ꯋꯥꯔꯤ ꯆꯐꯨꯅ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯑꯃꯨꯛ ꯇꯥꯕꯤꯔꯤꯕꯁꯤꯡꯒꯤꯗꯃꯛꯇ ꯄꯨꯖꯔꯛꯂꯤ ꯄꯥꯟꯊꯣꯏ ꯁꯤꯖꯟ 2꯫ ꯋꯥꯔꯤ ꯑꯁꯤ ꯑꯃꯤꯠ ꯀꯨꯃꯥꯔ ꯍꯨꯏꯗ꯭ꯔꯣꯝꯕꯅ ꯏꯕꯤꯔꯛꯄ ꯋꯥꯔꯤꯅꯤ꯫ ꯋꯥꯔꯤ ꯑꯁꯤ ꯍꯧꯖꯗ꯭ꯔꯤꯉꯩꯗ ꯇꯥꯕꯤꯔꯤꯕꯁꯤꯡꯗ ꯅꯤꯡꯁꯤꯡꯖꯕ ꯑꯃꯅ, ꯋꯥꯔꯤ ꯑꯁꯤꯗ ꯌꯥꯎꯔꯤꯕ ꯑꯃꯗꯤ ꯄꯜꯂꯤꯕ ꯀꯌꯥ ꯑꯁꯤ ꯀꯅꯥ ꯑꯃꯠꯇꯒ ꯃꯔꯤ ꯂꯩꯅꯖꯗꯦ꯫ ꯄꯨꯝꯅꯃꯛ ꯋꯥꯈꯜꯒꯤ ꯄꯔꯤꯡꯅꯤ꯫ ꯁꯣꯏꯈꯤꯕ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯒꯅꯤ꯫ ꯂꯧꯕꯤꯔꯁꯤ ꯑꯃꯤꯠ ꯀꯨꯃꯥꯔ ꯍꯨꯏꯗ꯭ꯔꯣꯝꯕꯒꯤ ꯄꯥꯟꯊꯣꯏ ꯁꯤꯖꯟ 2 ꯑꯍꯥꯟꯕ ꯇꯥꯡꯀꯛ꯫ ꯄꯨꯟꯁꯤꯒꯤ ꯑꯉꯟꯕ ꯑꯌꯨꯛ ꯀꯔꯤꯒꯕꯨ ꯆꯥꯡꯗꯝꯅꯒꯅꯤ? ꯅꯤꯡꯁꯤꯡꯂꯨꯕ ꯃꯇꯝꯗ ꯃꯤꯠꯇ ꯄꯤ ꯏꯍꯧꯔꯛꯄꯁꯨ ꯀꯌꯥꯅꯤ꯫ ꯕꯁꯟꯇꯒꯤ ꯔꯤꯇꯨ ꯈꯨꯗꯤꯡ ꯍꯧꯈꯤꯕ ꯃꯇꯝ, ꯁꯤꯠꯈꯤꯕ ꯍꯩꯅꯝ ꯂꯩꯅꯝ ꯑꯃꯨꯛ ꯍꯟꯅ ꯋꯥꯈꯜꯒꯤ ꯆꯦꯕꯥꯡꯗ ꯃꯌꯦꯛ ꯇꯥꯔꯛꯇꯕ ꯅꯠꯇꯦ꯫ ꯀꯥꯎꯔꯒꯦ ꯈꯜꯂꯁꯨ ꯀꯥꯎꯕ ꯌꯥꯔꯣꯏꯗꯧꯕ ꯁꯥꯒꯩ ꯉꯥꯟꯕꯒꯤ ꯋꯥꯔꯤꯗꯤ ꯄꯨꯝꯅꯃꯛꯇꯒꯤ ꯇꯣꯞ ꯇꯣꯞꯄꯤ꯫ ꯃꯗꯨꯃꯛꯅꯁꯨ ꯉꯁꯤꯁꯨ ꯃꯌꯥꯝꯒ ꯃꯤꯃꯥꯟꯅꯗ꯭ꯔꯦ ꯍꯥꯏꯕꯃꯛ ꯌꯥꯏ ꯃꯍꯥꯛꯀꯤ ꯏꯃꯨꯡꯗ ꯇꯧꯔꯤꯕꯁꯦ꯫ ꯄꯤꯛꯂꯤꯉꯩ ꯃꯇꯝꯗꯒꯤ ꯍꯧꯅ ꯇꯤꯛ ꯇꯤꯛ ꯂꯥꯎꯅ ꯃꯁꯥ ꯃꯎ ꯐꯅ ꯍꯧꯔꯛꯈꯤꯕ ꯄꯨꯟꯁꯤꯅꯤ ꯁꯥꯒꯩ ꯉꯥꯟꯕꯒꯤ ꯄꯨꯟꯁꯤ꯫ ꯑꯉꯥꯡ ꯑꯣꯏꯖꯕꯒꯤ ꯅꯨꯡꯁꯤꯕ ꯑꯣꯏꯔꯕꯁꯨ ꯊꯣꯏꯗꯣꯛ ꯍꯦꯟꯗꯣꯛꯄ ꯁꯑꯣꯡ ꯁꯕꯥꯟ ꯀꯌꯥꯗ ꯃꯤꯄꯨꯝ ꯈꯨꯗꯤꯡꯅ ꯃꯍꯥꯛꯄꯨ ꯅꯨꯡꯁꯤꯕꯤꯗꯕ ꯌꯥꯎꯗꯦ꯫ ꯅꯥꯏꯇꯣꯝ ꯄꯣꯛꯄ ꯑꯣꯏꯕꯅꯤꯅ ꯈꯔ ꯀꯦꯊꯣꯛꯄ ꯍꯥꯏꯕꯁꯤ ꯍꯧꯅ ꯁꯥꯅꯤ꯫ ꯑꯗꯨꯝ ꯑꯣꯏꯅꯃꯛ ꯃꯔꯝ ꯃꯣꯛꯄ ꯑꯉꯥꯡꯗꯤ ꯀꯦꯅ ꯌꯣꯛꯂꯕꯁꯨ ꯑꯀꯥꯏꯕ ꯀꯔꯤꯃꯠꯇ ꯂꯩꯇꯦ꯫ ꯐꯅ ꯆꯥꯎꯔꯕ ꯐꯥꯎ ꯃꯄꯥ ꯏꯕꯨꯡꯉꯣ ꯑꯍꯣꯡꯖꯥꯎꯅ ꯄꯣꯗꯨꯅ ꯄꯝꯗꯨꯅ ꯑꯗꯨꯃꯛ ꯍꯦꯛ ꯇꯧꯏ꯫ ꯃꯗꯨ ꯎꯕꯗ ꯃꯃꯥ ꯏꯉꯦꯂꯩꯗꯤ ꯃꯥꯏꯊꯣꯡ ꯃꯀꯥ ꯂꯥꯝꯅ ꯅꯣꯛꯅ ꯈꯦꯅ ꯂꯩ꯫ ꯏꯉꯦꯂꯩꯅ ꯍꯥꯏꯔꯛꯏ, "ꯃꯣꯏꯇꯌꯥꯏ, ꯑꯉꯥꯡꯗꯣ ꯁꯨꯝ ꯂꯝꯗꯝꯅꯈꯤꯅꯤꯀꯣ?" ꯑꯍꯣꯡꯆꯥꯎꯅ, "ꯑꯦ, ꯀꯩꯗꯧꯋꯦꯒꯦ ꯑꯗꯨꯕꯣ? ꯃꯄꯥ ꯃꯃꯥ ꯑꯩꯈꯣꯏꯗ ꯑꯣꯏꯅꯖꯕꯕꯣ? ꯏꯆꯥꯅꯗ ꯂꯝ ꯍꯦꯟꯗ꯭ꯔꯒ ꯂꯣꯏꯔꯦ꯫" ꯑꯁꯤ ꯍꯥꯏꯔꯒ ꯁꯥꯒꯩ ꯉꯥꯟꯕꯒꯤ ꯃꯃꯥꯏꯗꯣ ꯁꯤꯛꯂꯒ ꯃꯀꯣꯛꯇ ꯅꯥꯟꯗꯨꯅ ꯅꯨꯡꯁꯤꯅ ꯌꯦꯡꯖꯔꯤ꯫ ꯁꯥꯒꯩ ꯉꯥꯟꯕꯅ, "ꯕꯥꯕꯥ, ꯑꯩꯁꯦ ꯀꯔꯤꯒꯤꯅꯣ ꯑꯩꯈꯣꯏ ꯂꯩꯀꯥꯏꯒꯤ ꯑꯍꯜꯁꯤꯡꯅ ꯍꯦꯛ ꯎꯕꯒ ꯂꯛꯅꯗꯣꯏꯗ ꯇꯧꯔꯤꯁꯦ? ꯆꯪꯁꯤꯜꯂꯛꯑꯒ ꯄꯝꯒꯦꯗꯁꯨ ꯍꯥꯏ, ꯄꯣꯒꯦꯗꯁꯨ ꯍꯥꯏ꯫ ꯃꯣꯏꯅ ꯑꯩꯁꯦ ꯃꯆꯥ ꯑꯣꯏꯅ ꯎꯔꯖꯥꯠꯂꯥ?" ꯃꯆꯥꯒꯤ ꯏꯄꯪ ꯄꯪꯅ ꯏꯆꯝ ꯆꯝꯅ ꯍꯥꯏꯗꯣꯔꯛꯄ ꯑꯁꯤꯗꯗꯤ ꯃꯃꯥꯒ ꯃꯄꯥꯒꯗꯨ ꯃꯈꯣꯜ ꯊꯣꯛꯅ ꯅꯣꯛꯂꯛꯏ꯫ ꯑꯗꯨꯒ ꯏꯉꯦꯜꯂꯩꯅ ꯍꯥꯏꯔꯛꯏ, "ꯏꯆꯥꯗꯤ ꯃꯇꯧ ꯂꯩꯕꯅꯤ꯫ ꯃꯒꯨꯟꯅ ꯃꯤꯒꯤ ꯋꯥꯈꯜ ꯁꯨꯝꯍꯠꯄꯅꯤ꯫ ꯑꯗꯨꯅ ꯃꯈꯣꯏꯅ ꯏꯆꯥꯕꯨ ꯅꯨꯡꯁꯤꯗꯅ ꯂꯛꯅꯔꯤꯕꯅꯤ꯫" ꯃꯗꯨ ꯍꯥꯏꯅ ꯍꯥꯏꯅ ꯃꯃꯥꯒ ꯃꯄꯥꯒꯗꯤ ꯃꯆꯥꯒꯤ ꯀꯨꯝꯍꯩꯗ ꯆꯥꯗ꯭ꯔꯕꯁꯨ ꯊꯛꯇ꯭ꯔꯕꯁꯨ ꯂꯦꯟꯕ ꯉꯝꯂꯅꯤ ꯈꯟꯕꯒꯤ ꯃꯇꯧꯅꯤ꯫ ꯃꯆꯥꯒꯤ ꯅꯨꯡꯉꯥꯏꯕꯗ ꯁꯪꯁꯥꯔꯁꯤ ꯄꯨꯝꯑꯣꯟ ꯑꯣꯟꯈ꯭ꯔꯦ꯫ ꯄꯥꯈꯪ ꯂꯩꯁꯥ ꯑꯣꯏꯔꯤꯉꯩ ꯅꯨꯡꯁꯤꯕꯒꯤ ꯏꯄꯥꯛꯇ ꯇꯥꯎꯃꯤꯟꯅꯔꯛꯈꯤꯕ ꯏꯉꯦꯜꯂꯩ ꯑꯃꯗꯤ ꯑꯍꯣꯡꯖꯥꯎ, ꯃꯇꯝꯗꯨꯒꯤ ꯄꯨꯟꯁꯤꯔꯣꯜꯅ ꯃꯥꯡꯍꯜꯂꯦ ꯈꯜꯂꯨꯕ ꯑꯗꯨ ꯃꯆꯥꯒꯤ ꯄꯨꯡꯀꯛ ꯆꯥꯎꯕ ꯀꯨꯝꯍꯩꯁꯤꯅ ꯊꯨꯝꯍꯠꯈꯤꯗꯨꯅ ꯃꯗꯨꯕꯨ ꯍꯦꯟꯕ ꯅꯨꯡꯉꯥꯏꯕ ꯑꯅꯤ ꯁꯨꯅ ꯂꯩꯔꯝꯗ꯭ꯔꯦ꯫ ꯃꯆꯥꯒꯤꯗꯃꯛꯇꯅꯤ ꯍꯥꯏꯔꯕꯗꯤ ꯆꯥꯒꯗꯕ ꯀꯌꯥ ꯆꯥꯗꯅ ꯃꯆꯥꯒꯤ ꯌꯥꯅꯨꯡꯗ ꯏꯟꯁꯤꯟꯕꯤꯕꯅ ꯀꯣꯡꯒꯥꯏꯅꯤ꯫ ꯇꯞꯅ ꯇꯞꯅ ꯍꯧꯖꯤꯛꯇꯤ ꯁꯥꯒꯩ ꯉꯥꯟꯕ ꯆꯍꯤ 7 ꯐꯥꯔꯛꯂꯦ꯫ ꯑꯉꯥꯡ ꯑꯣꯏꯖꯔꯕꯁꯨ ꯐꯖꯕꯗꯤ ꯂꯝ ꯌꯧꯏ꯫ ꯃꯇꯝꯗꯨꯒꯤ ꯃꯣꯏꯔꯥꯡ ꯈꯝꯕꯁꯨ ꯃꯍꯥꯛꯀꯨꯝ ꯅꯤꯡꯊꯤꯕ ꯖꯥꯠꯂ ꯍꯥꯏꯕꯁꯤ ꯑꯎꯕ ꯃꯤꯒꯤ ꯋꯥꯈꯜꯗ ꯄꯣꯛꯄ ꯋꯥꯍꯪꯅꯤ꯫ ꯃꯁꯛ ꯃꯇꯧꯅꯒ ꯐꯖꯕꯅꯦ, ꯄꯥꯠ ꯃꯄꯥꯟ ꯑꯗꯨꯒꯤ ꯁꯟꯖꯥꯕꯨꯡ ꯑꯗꯨꯅꯒ ꯐꯖꯕꯅꯦ, ꯇꯥꯔꯝꯗꯥꯏ ꯀꯣꯔꯧꯒꯤ ꯃꯁꯦꯛ ꯃꯉꯥꯜꯅ ꯏꯁꯤꯡ ꯏꯌꯥꯏꯗꯒꯤ ꯊꯛꯇꯣꯔꯛꯄꯗꯨꯒꯤ ꯐꯖꯕꯗꯨꯒ ꯄꯨꯜꯂꯕ ꯃꯇꯝꯗꯗꯤ ꯁꯔꯒꯒꯤ ꯂꯩꯀꯣꯜꯗ ꯂꯥꯏꯅꯤꯡꯊꯧ ꯂꯥꯏꯔꯦꯝꯕꯤꯒꯤ ꯃꯄꯥꯔꯤꯅ ꯆꯦꯟ ꯆꯣꯡꯗꯨꯅ ꯁꯥꯟꯅꯕꯃꯛꯇꯨꯅꯤ ꯍꯥꯏꯕ ꯌꯥꯏ꯫ ꯁꯥꯒꯩ ꯉꯥꯟꯕꯅ ꯍꯥꯏ, "ꯏꯇꯥꯎ ꯃꯥꯂꯦꯝ, ꯑꯩꯒꯤ ꯐꯦꯅꯥꯠꯇꯨ ꯄꯤꯔꯛꯑꯣ꯫ ꯑꯩ ꯆꯦꯟꯕ ꯋꯥꯔꯦ, ꯇꯣꯛꯂꯁꯦ꯫" ꯃꯥꯂꯦꯝꯅ, "ꯇꯧꯁꯤꯟꯅꯒꯅꯨ꯫ ꯉꯁꯥꯏ ꯃꯈꯩꯗꯤ ꯑꯩꯈꯣꯏꯒꯤ ꯐꯦꯅꯥꯠ ꯂꯪ ꯂꯪꯗꯨꯅ ꯁꯥꯟꯅꯈꯤꯕꯅꯤ꯫ ꯑꯗꯨꯒ ꯅꯪꯒꯤ ꯄꯥꯂꯤ ꯂꯥꯛꯄ ꯀꯥꯟ ꯑꯁꯤꯗꯗꯤ ꯋꯥꯔꯦ ꯍꯥꯏꯖꯤꯟꯅꯕꯗꯤ ꯆꯨꯝꯕ꯭ꯔꯥ? ꯌꯥꯔꯣꯏ, ꯑꯩꯗꯤ ꯁꯥꯟꯅꯈꯤꯅꯤ꯫" ꯑꯁꯨꯝꯅ ꯃꯈꯣꯏ ꯃꯔꯨꯞ ꯃꯄꯥꯡ ꯃꯌꯥꯝ ꯑꯃ ꯁꯟꯖꯥꯕꯨꯡ ꯑꯗꯨꯗ ꯆꯦꯟ ꯆꯣꯡꯗꯨꯅ ꯑꯃꯅ ꯑꯃꯒꯤ ꯐꯦꯅꯥꯠ ꯂꯪꯅꯗꯨꯅ ꯑꯃꯅ ꯈꯨꯟꯕ ꯆꯦꯟꯅꯕ, ꯃꯗꯨ ꯐꯪꯗ꯭ꯔꯤꯉꯩꯗ ꯀꯣꯡꯀꯨꯠ ꯑꯗꯨꯗ ꯈꯨꯂꯣꯛꯄꯤ ꯁꯥꯟꯅꯅꯕ ꯅꯨꯡ ꯃꯆꯥ ꯃꯆꯥ ꯑꯗꯨ ꯃꯁꯤꯡ ꯊꯤꯔꯒ ꯍꯥꯞꯆꯤꯟꯕ꯫ ꯂꯣꯏꯔꯛꯄ ꯃꯇꯝꯗ ꯀꯅꯥꯅ ꯏꯌꯥꯝ ꯌꯥꯝꯅ ꯃꯁꯤꯡ ꯍꯥꯞꯀꯦ ꯍꯥꯏꯕꯗꯨ ꯈꯪꯂꯒ ꯁꯥꯟꯅꯔꯤꯕ ꯑꯗꯨ ꯊꯣꯏꯕ ꯁꯛꯅꯕꯅꯤ꯫ ꯃꯇꯥꯡ ꯑꯁꯤꯗꯗꯤ ꯇꯁꯦꯡꯅꯃꯛ ꯁꯥꯒꯩ ꯉꯥꯟꯕ ꯋꯥꯔꯗꯨꯅ ꯄꯣꯊꯥꯅꯤꯡꯂꯕꯅꯤ꯫ ꯑꯗꯨꯕꯨ ꯃꯍꯥꯛꯀꯤ ꯄꯥꯂꯤ ꯌꯧꯔꯛꯄ ꯃꯇꯝꯗ ꯍꯥꯏꯔꯨꯕ ꯀꯧꯕꯅꯤꯅ ꯁꯥꯟꯅꯃꯤꯟꯅꯔꯤꯕ ꯑꯇꯩꯗꯨꯅ ꯀꯩꯁꯨ ꯌꯥꯅꯤꯡꯒꯗꯕ ꯅꯠꯇꯦ꯫ ꯃꯃꯥꯟꯅꯕ ꯑꯃꯒꯤ ꯃꯔꯛꯇꯒꯤ ꯑꯃꯅ ꯃꯍꯥꯛꯀꯤ ꯐꯦꯅꯥꯠ ꯅꯥꯝꯃ ꯑꯗꯨ ꯀꯟꯅ ꯂꯪꯈ꯭ꯔꯦ꯫ ꯃꯁꯥ ꯃꯎ ꯐꯕ ꯑꯉꯥꯡ ꯑꯣꯏꯔꯝꯕꯒꯤ ꯐꯦꯅꯥꯠ ꯑꯗꯨ ꯀꯟꯅ ꯄꯥꯏꯈꯠꯂꯦ꯫ ꯑꯗꯨꯒ ꯑꯁꯣꯡꯕ ꯃꯔꯛ ꯄꯥꯠ ꯑꯗꯨꯒꯤ ꯍꯦꯛ ꯃꯄꯥꯟ ꯑꯗꯨꯗ ꯇꯥꯈ꯭ꯔꯦ꯫ ꯃꯗꯨ ꯎꯕꯗ ꯁꯥꯒꯩ ꯉꯥꯟꯕꯗꯤ ꯍꯩꯅꯤꯡꯗ ꯍꯩꯅꯤꯡꯗ ꯆꯦꯜꯂꯛꯏ꯫ ꯑꯗꯨꯒ ꯐꯦꯅꯥꯠ ꯑꯗꯨꯕꯨ ꯊꯤꯕ ꯍꯧꯔꯛꯏ꯫ ꯃꯃꯤꯠꯃꯛꯅ ꯎꯍꯧꯕ ꯃꯐꯝ ꯑꯣꯏꯔꯕꯁꯨ ꯃꯐꯝ ꯑꯗꯨ ꯁꯣꯡꯕꯅ ꯃꯔꯝ ꯑꯣꯏꯔꯒ ꯊꯤꯕꯗꯤ ꯍꯦꯛ ꯐꯪꯗꯦ꯫ ꯑꯉꯥꯡ ꯑꯣꯏꯕꯒꯤ ꯍꯧꯅꯕꯤ ꯑꯀꯤ ꯑꯈꯪꯁꯨ ꯊꯣꯏꯅ ꯂꯩꯇ꯭ꯔꯤꯕ ꯃꯇꯝꯅꯤꯅ ꯑꯁꯣꯡꯕ ꯃꯔꯛ ꯑꯁꯤꯗ ꯀꯔꯤ ꯂꯩꯔꯤꯕꯅꯣ, ꯀꯔꯤ ꯐꯠꯇꯕ ꯇꯤꯟ ꯀꯥꯡ ꯁꯥ ꯀꯩ ꯀꯔꯤ ꯂꯩꯕꯅꯣ ꯀꯔꯤꯝꯇ ꯈꯜꯂꯨꯕ ꯇꯧꯕ ꯅꯠꯇꯦ꯫ ꯑꯗꯨꯕꯨ ꯆꯦꯟ ꯆꯣꯡꯗꯨꯅ ꯁꯥꯟꯅꯔꯤꯕ ꯃꯇꯝ ꯑꯣꯏꯕꯅꯤꯅ ꯃꯍꯥꯛꯀꯤ ꯄꯣꯠꯁꯛ ꯑꯗꯨꯕꯨ ꯐꯪꯅꯅꯕ ꯀꯟꯅ ꯑꯁꯣꯡꯕ ꯃꯔꯛ ꯑꯗꯨꯗ ꯄꯥꯛꯊ ꯄꯥꯛꯊꯔꯗꯨꯅ ꯊꯤꯔꯤ꯫ ꯃꯇꯝ ꯑꯗꯨꯗ ꯑꯁꯣꯡꯕ ꯃꯔꯛ ꯑꯗꯨꯒꯤ ꯅꯥꯀꯟꯗꯒꯤ ꯃꯤꯒꯤ ꯈꯣꯟꯖꯦꯜ ꯃꯥꯟꯕ ꯅꯨꯄꯤ ꯑꯅꯤ ꯑꯍꯨꯝꯒꯤ ꯇꯥꯔꯛꯏ꯫ ꯃꯗꯨ ꯇꯥꯕꯗ ꯑꯉꯥꯡ ꯑꯣꯏꯔꯤꯕꯅꯤꯅ ꯀꯔꯤꯝꯇꯗꯤ ꯈꯟꯖꯤꯜꯂꯨꯗꯦ꯫ ꯑꯗꯨꯕꯨ ꯅꯥꯀꯜ ꯑꯗꯨꯗ ꯊꯣꯛꯂꯛꯇꯨꯅ ꯌꯦꯡꯕ ꯃꯇꯝ ꯑꯗꯨꯗꯗꯤ ꯀꯅꯥꯁꯨ ꯂꯩꯔꯝꯗ꯭ꯔꯦ꯫ ꯁꯥꯒꯩ ꯉꯥꯟꯕ ꯃꯃꯤꯠꯇꯨ ꯑꯔꯩꯕ ꯃꯈꯩ ꯂꯥꯎꯊꯣꯔꯛꯏ꯫ ꯑꯗꯨꯒ ꯍꯧꯖꯤꯛ ꯋꯥꯏꯗ ꯇꯥꯈꯤꯕ ꯈꯣꯟꯖꯦꯜ ꯑꯗꯨꯗ ꯀꯔꯤꯝꯇ ꯐꯥꯎ ꯂꯩꯔꯝꯗꯕ ꯑꯁꯤꯗꯗꯤ ꯉꯛꯄꯅ ꯂꯣꯏꯔꯦ꯫ ꯐꯦꯅꯥꯠ ꯊꯤꯅꯤ ꯍꯥꯏꯕꯒ ꯀꯥꯎꯈ꯭ꯔꯦ ꯋꯥꯈꯜ ꯑꯃꯗ ꯇꯥꯎꯔꯤꯉꯩ꯫ ꯑꯗꯨꯕꯨ ꯑꯁꯣꯝꯗ ꯃꯃꯥꯟꯅꯕꯁꯤꯡ ꯑꯗꯨꯅ, "ꯏꯇꯥꯎ ꯁꯥꯒꯩ, ꯈꯔ ꯊꯨꯖꯜꯂꯛꯑꯣ, ꯃꯤꯅ ꯊꯣꯏꯈꯤꯗꯧꯔꯦ!" ꯑꯁꯨꯝꯅ ꯂꯥꯎꯔꯛꯄ ꯃꯇꯝꯗꯗꯤ ꯑꯃꯨꯛꯁꯨ ꯍꯦꯛ ꯐꯦꯅꯥꯠ ꯑꯗꯨ ꯊꯤꯕ ꯍꯧꯔꯛꯂꯦ꯫ ꯑꯗꯨꯕꯨ ꯏꯁꯣꯔꯒꯤ ꯅꯣꯡꯗꯝ ꯑꯉꯛꯄꯅꯤ꯫ ꯐꯦꯅꯥꯠ ꯑꯗꯨꯗꯤ ꯐꯪꯗ꯭ꯔꯦ꯫ ꯐꯪꯉꯤꯕ ꯍꯥꯏꯕꯕꯨ ꯐꯤ ꯑꯉꯧꯕ ꯈꯔ ꯌꯣꯝꯁꯤꯟꯗꯨꯅ ꯊꯝꯂꯤꯕ ꯄꯣꯠ ꯃꯌꯣꯝ ꯑꯗꯨꯅꯤ꯫ ꯃꯗꯨ ꯎꯕꯗ ꯁꯥꯒꯩ ꯉꯥꯟꯕ ꯀꯔꯤꯅꯣꯃꯗꯤ ꯐꯥꯎꯏ꯫ ꯐꯦꯅꯥꯠ ꯐꯪꯗ꯭ꯔꯤꯉꯩ ꯎꯔꯤꯕ ꯄꯣꯠ ꯑꯁꯤ ꯀꯔꯤꯅꯣ ꯈꯪꯂꯒꯦ ꯍꯥꯏꯗꯨꯅ ꯃꯅꯥꯛꯇ ꯆꯪꯁꯤꯜꯂꯤ꯫ ꯃꯈꯨꯠ ꯑꯗꯨꯅ ꯁꯣꯛꯀꯦ ꯍꯦꯛ ꯇꯧꯕ ꯃꯤꯀꯨꯞꯇ ꯄꯣꯠꯌꯣꯝ ꯑꯗꯨ ꯂꯦꯡꯂꯛꯄꯗꯒꯤ ꯈꯪꯗꯨꯅ ꯂꯥꯎꯏ꯫ ꯉꯥꯏꯍꯥꯛ ꯄꯥꯈꯠꯂꯨꯔꯕꯁꯨ ꯍꯦꯟꯅ ꯈꯪꯅꯤꯡꯂꯨꯕ ꯀꯧꯕꯅꯤꯅ ꯆꯪꯁꯤꯟꯗꯨꯅ ꯄꯣꯠꯌꯣꯝ ꯑꯗꯨ ꯄꯥꯏꯔꯦ꯫ ꯑꯗꯨꯒ ꯇꯞꯅ ꯇꯞꯅ ꯐꯤ ꯑꯗꯨ ꯍꯥꯏꯗꯣꯛꯄ ꯃꯇꯝꯗꯗꯤ ꯇꯥꯏꯕꯪ ꯌꯥꯋꯥ ꯇꯝꯕ ꯀꯨꯏꯗ꯭ꯔꯤꯕ ꯏꯃꯣꯝꯂꯣꯏ ꯑꯣꯏꯔꯝꯂꯦ꯫ ꯃꯇꯝ ꯑꯗꯨꯗ ꯁꯥꯒꯩ ꯉꯥꯟꯕ ꯄꯥꯈꯠꯄꯗꯤ ꯂꯥꯏꯔꯗꯅ ꯑꯉꯥꯡ ꯑꯗꯨꯒꯤ ꯐꯖꯕ ꯃꯇꯤꯛ ꯃꯌꯥꯏꯅ ꯃꯃꯤꯠ ꯊꯛꯇꯨꯅ ꯂꯩꯈ꯭ꯔꯦ꯫ ꯇꯞꯅ ꯇꯞꯅ ꯄꯝꯈꯠꯂꯤ ꯑꯉꯥꯡ ꯑꯗꯨꯕꯨ꯫ ꯑꯗꯨꯕꯨ ꯍꯦꯟꯅ ꯉꯛꯂꯤꯕꯗꯤ ꯏꯃꯣꯝꯂꯣꯏ ꯑꯁꯤ ꯀꯞꯇꯨꯅ ꯇꯦꯡꯊꯥ ꯅꯥꯋꯣꯏꯃꯛꯇꯤ ꯇꯧꯔꯝꯗꯦ꯫ ꯃꯃꯤꯠ ꯑꯅꯤꯃꯛ ꯎꯏꯁꯤꯟꯗꯨꯅ ꯈꯨꯕꯥꯝ ꯆꯦꯠꯅ ꯄꯥꯏꯁꯤꯟꯗꯨꯅ ꯅꯤꯡꯉꯥꯏꯗꯅ ꯇꯨꯝꯂꯤ꯫ ꯐꯤꯚꯝ ꯑꯁꯤꯕꯨ ꯍꯥꯏꯔꯞ ꯈꯪꯍꯧꯕ ꯃꯐꯝ ꯑꯗꯨꯋꯥꯏꯗ ꯅꯣꯡꯃꯒꯤ ꯆꯔꯥ ꯊꯤꯕ ꯑꯣꯏꯅ ꯂꯥꯛꯂꯤꯕꯤ ꯂꯨꯈ꯭ꯔꯥꯕꯤ ꯏꯌꯥꯡꯂꯩꯃ ꯐꯝꯗꯨꯅ ꯄꯦꯔꯨꯛ ꯀꯟꯅ ꯐꯣꯏꯔꯤ꯫ ꯃꯍꯥꯛꯀꯤ ꯃꯅꯥꯀꯣꯡ ꯑꯗꯨꯗ ꯃꯐꯝ ꯑꯗꯨꯒꯤ ꯑꯅꯛꯄ ꯑꯗꯨꯋꯥꯏꯗ ꯑꯉꯥꯡꯒꯤ ꯈꯣꯟꯖꯦꯜ ꯇꯥꯈꯤ ꯍꯥꯏꯗꯨꯅ ꯃꯍꯥꯛꯀꯤ ꯈꯥꯎ ꯑꯗꯨ ꯊꯅꯝꯂꯒ ꯃꯐꯝ ꯑꯗꯨ ꯇꯝꯅ ꯄ꯭ꯔꯞ ꯄ꯭ꯔꯞ ꯆꯪꯁꯤꯜꯂꯛꯏ꯫ ꯃꯐꯝ ꯑꯗꯨ ꯍꯦꯛ ꯌꯧꯕꯒꯗꯤ ꯆꯍꯤ ꯅꯧꯔꯤꯕ ꯑꯉꯥꯡ ꯅꯨꯄꯥ ꯃꯆꯥ ꯑꯃꯅ ꯃꯈꯨꯠꯇ ꯄꯣꯛꯄꯗ ꯉꯥꯏꯔꯤꯕ ꯅꯋꯥ ꯑꯃ ꯄꯝꯗꯨꯅ ꯂꯩꯔꯝꯕꯗꯨ ꯍꯦꯛ ꯎꯔꯦ꯫ ꯃꯗꯨꯗ ꯆꯪꯁꯤꯜꯂꯛꯇꯨꯅ ꯅꯋꯥ ꯑꯗꯨꯕꯨ ꯇꯥꯞ ꯃꯨꯜꯂꯤ꯫ ꯏꯌꯥꯡꯂꯩꯃꯅ ꯍꯥꯏ, "ꯍꯦ ꯄꯥꯔꯤ ꯏꯕꯨꯡꯉꯣ ꯄꯤꯕꯥꯇꯣꯟ, ꯅꯍꯥꯛꯅ ꯄꯝꯗꯨꯅ ꯂꯩꯔꯝꯂꯤꯕ ꯅꯋꯥ ꯑꯁꯤ ꯀꯅꯥꯅꯣ?" ꯁꯥꯒꯩ ꯉꯥꯟꯕꯅ ꯍꯥꯏ, "ꯈꯪꯗꯦ ꯅꯦꯅꯦ꯫" ꯏꯌꯥꯡꯂꯩꯃꯅ, "ꯑꯦ, ꯑꯗꯨꯗꯤ ꯃꯐꯝꯁꯤꯗ ꯀꯝꯗꯧꯅ? ꯀꯅꯥꯒꯤ ꯃꯆꯥ ꯃꯁꯨꯅꯣ ꯅꯪꯗꯤ?" ꯃꯇꯝ ꯑꯗꯨꯗ ꯁꯥꯒꯩ ꯉꯥꯟꯕ ꯃꯇꯨꯡ ꯐꯠ ꯑꯣꯟꯊꯣꯛꯂꯒ ꯂꯥꯞꯅ ꯎꯔꯤꯕ ꯃꯌꯨꯝ ꯑꯗꯨꯗ ꯃꯈꯨꯠ ꯑꯗꯨ ꯊꯤꯠꯂꯤ꯫ ꯑꯗꯨꯒ ꯍꯥꯏꯔꯛꯏ, "ꯇꯨ, ꯑꯥꯗ ꯂꯥꯞꯅ ꯎꯔꯤꯕ ꯌꯨꯝ ꯑꯁꯤꯒꯤ ꯏꯃꯨꯡꯗꯒꯤꯅꯤ꯫ ꯄꯥꯕꯗꯤ ꯑꯍꯣꯡꯖꯥꯎ ꯀꯧꯏ, ꯑꯗꯨꯒ ꯏꯃꯥꯅ ꯏꯉꯦꯂꯩ ꯀꯧꯏ꯫" ꯅꯨꯡꯁꯤꯔꯕ, ꯊꯣꯠ ꯊꯣꯠ ꯂꯥꯎꯔꯕ ꯆꯤꯟꯕꯥꯜ ꯑꯗꯨꯅ ꯑꯗꯨꯝꯅ ꯍꯦꯛ ꯃꯌꯦꯛ ꯁꯦꯡꯅ ꯈꯨꯝꯗꯣꯔꯛꯄ ꯑꯗꯨꯗꯗꯤ ꯏꯌꯥꯡꯂꯩꯃ ꯅꯣꯛꯐꯦꯠ ꯇꯧꯏ꯫ ꯃꯍꯥꯛꯅ ꯅꯣꯛꯐꯦꯠ ꯇꯧꯔꯤꯕ ꯑꯗꯨꯁꯨ ꯁꯥꯒꯩ ꯉꯥꯟꯕꯒꯤ ꯃꯇꯧꯗ ꯅꯠꯇꯦ꯫ ꯃꯍꯥꯛꯀꯤ ꯄꯥꯎꯈꯨꯝ ꯑꯗꯨꯗ ꯀꯔꯤꯒꯨꯝꯕ ꯈꯔ ꯌꯥꯎꯕꯒꯤꯅꯤ꯫ ꯏꯌꯥꯡꯂꯩꯃꯅ ꯍꯥꯏ, "ꯐꯔꯦ ꯅꯨꯄꯥ ꯃꯆꯥ, ꯑꯩ ꯚꯥꯞ ꯇꯥꯔꯦ꯫ ꯌꯦꯡꯉꯣꯏ, ꯑꯉꯥꯡ ꯅꯋꯥ ꯑꯁꯦ ꯑꯩ ꯄꯨꯈ꯭ꯔꯒꯦ꯫ ꯑꯩꯒꯤꯗꯤ ꯅꯍꯥꯛꯀꯤ ꯅꯆꯟ ꯑꯣꯏꯒꯗꯕ ꯏꯃꯣꯝ ꯑꯃꯠꯇꯁꯨ ꯂꯩꯇꯦ꯫ ꯁꯨꯞꯅꯒꯤ ꯅꯌꯥꯝꯕ ꯇꯣꯝꯊꯤꯟꯒ ꯂꯩꯕꯅꯤ꯫ ꯌꯨꯝꯕꯨꯗꯤ ꯃꯃꯥꯡ ꯆꯤꯡ ꯑꯁꯤꯒꯤ ꯋꯥꯡꯃꯗꯒꯤꯅꯤ꯫ ꯅꯪꯅ ꯍꯣꯔꯦꯟ ꯌꯨꯝꯗ ꯍꯟꯈꯤꯕꯗ ꯑꯉꯥꯡ ꯅꯋꯥ ꯑꯁꯤꯒꯤ ꯃꯇꯥꯡꯗ ꯕꯕꯥ ꯏꯃꯥ ꯍꯣꯏꯗ ꯀꯔꯤꯝꯇ ꯇꯝꯒꯅꯨꯀꯣ꯫" ꯑꯁꯤ ꯍꯥꯏꯔꯝꯂꯒ ꯄꯦꯔꯨꯛ ꯊꯤꯕ ꯂꯥꯛꯄꯤ ꯂꯨꯈ꯭ꯔꯥꯕꯤ ꯏꯌꯥꯡꯂꯩꯃ ꯑꯉꯥꯡ ꯑꯗꯨꯕꯨ ꯄꯝꯗꯨꯅ ꯃꯐꯝ ꯑꯗꯨꯗꯒꯤ ꯄ꯭ꯔꯞ ꯄ꯭ꯔꯞ ꯆꯠꯈ꯭ꯔꯦ꯫ ꯀꯔꯤꯁꯨ ꯈꯪꯖꯗꯕ ꯆꯍꯤ ꯅꯧꯔꯤꯕ ꯁꯥꯒꯩ ꯉꯥꯟꯕꯗꯤ ꯇꯤꯉꯛ ꯇꯤꯉꯛ ꯌꯦꯡꯗꯨꯅ ꯂꯩꯍꯧꯏ꯫ ꯃꯍꯥꯛꯅ ꯇꯨꯃꯤꯟꯅ ꯂꯦꯞꯇꯨꯅ ꯂꯩꯔꯤꯉꯩ ꯃꯇꯝ ꯑꯗꯨꯗ ꯃꯍꯥꯛꯀꯤ ꯃꯔꯨꯞ ꯃꯌꯥꯝꯁꯤꯡ ꯑꯗꯨ ꯆꯦꯟꯁꯤꯜꯂꯛꯏ꯫ ꯃꯥꯂꯦꯝꯅ ꯍꯥꯏ, "ꯀꯩꯗꯧꯔꯦ ꯁꯥꯒꯩ ꯉꯥꯟꯕ? ꯊꯤꯕ ꯐꯪꯗ꯭ꯔꯕꯣ?" ꯁꯥꯒꯩ ꯉꯥꯟꯕꯅ ꯍꯥꯏ, "ꯐꯪꯗ꯭ꯔꯦ꯫ ꯀꯃꯥꯏꯅ ꯇꯧꯅꯤ? ꯅꯨꯃꯤꯠꯇꯤ ꯇꯥꯁꯤꯜꯂꯛꯀꯗꯧꯔꯦ꯫ ꯐꯦꯅꯥ ꯇꯣꯡꯗꯅ ꯍꯜꯂꯗꯤ ꯍꯣꯔꯦꯟ ꯄꯥꯕꯅ ꯁꯣꯏꯗꯅ ꯐꯨꯔꯅꯤ꯫" ꯃꯗꯨ ꯍꯥꯏꯔꯛꯄꯗ ꯃꯥꯂꯦꯝꯁꯨ ꯄꯥꯈꯠꯄꯅ ꯂꯣꯏꯔꯦ꯫ ꯂꯥꯛꯂꯤꯕ ꯃꯃꯥꯟꯅꯕꯁꯤꯡ ꯑꯗꯨ ꯑꯃꯒ ꯑꯃꯒ ꯌꯦꯡꯅꯩ꯫ ꯑꯗꯨꯒ ꯃꯥꯂꯦꯝꯅ ꯀꯣꯟꯅ ꯍꯥꯏꯔꯛꯏ, "ꯇꯨ, ꯑꯩꯁꯦ ꯇꯣꯡꯈ꯭ꯔꯣ꯫ ꯑꯩꯈꯣꯏꯒꯤꯗꯤ ꯄꯥꯕꯅ ꯐꯨꯗꯦ, ꯑꯗꯨꯒ ꯑꯩꯅ ꯍꯣꯔꯦꯟ ꯃꯥꯡꯈ꯭ꯔꯦ ꯍꯥꯏꯔꯁꯨ ꯀꯔꯤꯝꯇ ꯁꯥꯎꯕꯤꯔꯣꯏ꯫" ꯁꯥꯒꯩ ꯉꯥꯟꯕꯅ, "ꯑꯩ ꯄꯨꯔꯣꯏ꯫ ꯄꯥꯕꯅ ꯐꯦꯅꯥꯠ ꯑꯣꯟꯅꯩ ꯑꯗꯨꯝ ꯈꯪꯅꯤ꯫ ꯅꯪꯒꯤꯁꯤꯒ ꯑꯩꯒꯤꯗꯨꯒ ꯃꯁꯛꯁꯨ ꯃꯥꯟꯅꯗꯦ꯫" ꯃꯥꯂꯦꯝꯅ, "ꯑꯗꯨꯗꯤ ꯑꯩꯅ ꯂꯪꯊꯣꯛꯑꯒ ꯃꯥꯡꯍꯟꯕꯅꯤ ꯍꯥꯏꯗꯣꯏꯔꯥ?" ꯃꯗꯨꯗ ꯌꯥꯝꯅ ꯍꯩꯁꯤꯡꯅ ꯁꯥꯒꯩ ꯉꯥꯟꯕꯅ ꯈꯨꯝꯂꯛꯏ, "ꯍꯥꯏꯔꯣꯏꯌꯦ, ꯁꯥꯟꯅꯕꯗ ꯇꯥꯍꯧꯕꯅꯦꯅ ꯈꯨꯝꯗꯣꯏꯅꯤ꯫ ꯑꯁꯨꯝꯅ ꯁꯟꯖꯥꯕꯨꯡ ꯑꯁꯤꯗ ꯁꯥꯟꯅꯔꯤꯕ ꯃꯈꯣꯏ ꯃꯌꯥꯝ ꯑꯁꯤ ꯃꯍꯩ ꯃꯍꯩ ꯅꯨꯃꯤꯠ ꯇꯥꯁꯤꯜꯂꯛꯄ ꯑꯣꯏꯕꯅꯤꯅ ꯃꯌꯨꯝꯗ ꯍꯟꯅꯅꯕ ꯀꯥꯟꯅꯔꯛꯂꯦ꯫ ꯈꯔ ꯑꯃꯗꯤ ꯃꯃꯥ ꯃꯄꯥ, ꯃꯆꯦ ꯃꯌꯥꯝꯕꯅ ꯀꯧꯕ ꯂꯥꯛꯅꯩ꯫ ꯑꯗꯨꯕꯨ ꯁꯥꯒꯩ ꯉꯥꯟꯕꯒꯤꯗꯤ ꯂꯥꯛꯇ꯭ꯔꯦ꯫ ꯐꯦꯅꯥꯠ ꯅꯥꯝꯃ ꯌꯥꯎꯗꯅ ꯅꯥꯝꯃ ꯑꯗꯨꯈꯛ ꯇꯣꯡꯗꯨꯅ ꯂꯥꯛꯄꯗ ꯂꯩꯀꯨꯠ ꯂꯩꯇꯣꯡ ꯂꯩꯕ ꯂꯝꯕꯤ ꯑꯣꯏꯕꯒꯤ ꯇꯅꯧꯔꯕ ꯈꯣꯡꯁꯥ ꯑꯗꯨ ꯌꯥꯝꯅ ꯅꯥꯔꯦ꯫ ꯃꯌꯨꯝ ꯍꯦꯛ ꯌꯧꯕ ꯃꯇꯝ ꯑꯗꯨꯗꯗꯤ ꯃꯃꯥ ꯑꯗꯨꯅ ꯃꯆꯥꯕꯨ ꯎꯕꯗ ꯀꯧꯁꯤꯟꯗꯨꯅ ꯃꯈꯣꯡ ꯃꯈꯨꯠ ꯍꯥꯝꯅꯅꯕ ꯍꯥꯏꯔꯛꯏ꯫ ꯏꯉꯦꯂꯩꯅ, "ꯏꯃꯥꯒꯤ ꯏꯕꯨꯡꯉꯣ, ꯁꯥꯒꯩ ꯉꯥꯟꯕ, ꯀꯗꯥꯏ? ꯅꯪꯒꯤ ꯐꯦꯅꯥꯠ ꯑꯃꯗꯤ?" ꯁꯥꯒꯩ ꯉꯥꯟꯕꯅ, "ꯏꯃꯥ, ꯉꯁꯥꯏ ꯑꯩꯈꯣꯏ ꯃꯌꯥꯝ ꯁꯥꯟꯅꯕꯗ ꯇꯥꯍꯧꯔꯦ꯫" ꯏꯉꯦꯂꯩꯅ, "ꯑꯦ, ꯀꯝꯗꯧꯅ?" ꯁꯥꯒꯩ ꯉꯥꯟꯕꯅ, "ꯁꯨꯝ ꯁꯥꯟꯅꯕꯗ ꯇꯥꯍꯧꯕꯅꯦ꯫" ꯃꯆꯥ ꯑꯗꯨꯅ ꯉꯥꯡꯂꯤꯕꯗꯨ ꯑꯣꯏꯗꯕ ꯈꯔꯗꯤ ꯌꯥꯎꯔꯦ ꯈꯪꯂꯗꯨꯅ ꯃꯃꯥ ꯑꯗꯨ ꯋꯥ ꯃꯈꯥ ꯇꯥꯗ꯭ꯔꯦ꯫ ꯀꯣꯟꯅ ꯇꯞꯅ ꯍꯪꯂꯒꯦ ꯈꯜꯂꯤ꯫ ꯏꯃꯨꯡꯗ ꯆꯪꯂꯛꯇꯨꯅ ꯃꯈꯣꯡ ꯃꯈꯨꯠ ꯑꯗꯨꯕꯨ ꯍꯥꯝꯕꯤꯅꯕ ꯈꯨꯗꯦꯡ ꯑꯗꯨ ꯂꯧꯊꯣꯔꯛꯇꯨꯅ ꯏꯁꯤꯡ ꯑꯁꯥꯕ ꯍꯩꯕꯤꯔꯤ꯫ ꯏꯉꯦꯂꯩꯅ, "ꯅꯪꯕꯨ ꯉꯁꯤ ꯀꯔꯤ ꯀꯔꯤ ꯁꯥꯟꯅꯔꯛꯀꯦꯅꯦ?" ꯁꯥꯒꯩ ꯉꯥꯟꯕꯅ, "ꯏꯃꯥ, ꯐꯦꯅꯥꯠ ꯂꯪꯕꯤꯗꯨ ꯁꯥꯟꯅꯩꯌꯦ꯫" ꯏꯈꯪ ꯈꯪꯍꯧꯗꯅ ꯑꯉꯥꯡ ꯑꯣꯏꯔꯤꯕ ꯃꯍꯥꯛꯅ ꯑꯗꯨꯝꯅ ꯍꯦꯛ ꯍꯥꯏꯗꯣꯔꯛꯄꯗ ꯉꯁꯥꯏ ꯃꯥꯡꯂꯦ ꯍꯥꯏꯔꯤꯕꯗꯨꯒꯤ ꯃꯔꯝꯗꯨ ꯃꯃꯥ ꯑꯣꯏꯕꯤ ꯏꯉꯦꯂꯩꯅꯗꯤ ꯌꯥꯝꯅ ꯂꯥꯏꯅ ꯈꯪꯂꯦ꯫ ꯏꯉꯦꯂꯩꯅ, "ꯑꯗꯨꯕꯨ ꯅꯪ ꯉꯁꯥꯏ ꯁꯥꯟꯅꯔꯤꯉꯩꯗ ꯇꯥꯍꯧꯕꯅꯤ ꯍꯥꯏꯈꯤꯗꯥꯏꯅꯦ?" ꯁꯥꯒꯩ ꯉꯥꯟꯕꯅ, "ꯑꯗꯣ ꯁꯥꯟꯅꯕꯗ ꯇꯥꯍꯧꯕ ꯅꯠꯇ꯭ꯔꯣ?" ꯑꯁꯤꯒꯨꯝꯂꯕ ꯍꯩꯁꯤꯡꯂꯕ ꯄꯥꯎꯈꯨꯝ ꯑꯁꯤꯗ ꯃꯃꯥ ꯏꯕꯦꯝꯃꯁꯤꯗꯤ ꯄꯦꯟꯖꯔꯗꯨꯅ ꯅꯣꯛꯊꯣꯔꯛꯏ꯫ ꯑꯗꯨꯒ ꯍꯥꯏꯔꯛꯏ, "ꯍꯣꯏꯁꯦ, ꯍꯣꯏꯁꯦ, ꯑꯗꯣ ꯀꯃꯥꯏꯅ ꯀꯅꯥꯅ ꯂꯪꯕꯗ ꯊꯤꯕ ꯈꯪꯗ꯭ꯔꯤꯅꯣ?" ꯍꯟꯗꯛꯃꯨꯛꯇꯤ ꯁꯥꯒꯩ ꯉꯥꯟꯕ ꯃꯃꯥꯒꯤ ꯋꯥꯍꯪꯗꯨ ꯄꯥꯎꯈꯨꯝ ꯄꯤꯕ ꯉꯝꯃꯣꯏꯗꯧꯔꯦ꯫ ꯃꯔꯝꯗꯤ ꯃꯥꯅ ꯊꯦꯡꯅꯈꯤꯕ ꯑꯉꯥꯡ ꯅꯋꯥ ꯑꯗꯨꯒꯤ ꯃꯇꯥꯡꯗ ꯍꯥꯏꯗꯣꯛꯀꯅꯨ ꯍꯥꯏꯔꯝꯕꯅꯤꯅ꯫ ꯑꯗꯨꯕꯨ ꯑꯣꯏꯗꯕ ꯉꯥꯡꯕ ꯍꯥꯏꯕꯁꯤ ꯑꯉꯥꯡꯒꯤ ꯍꯛꯆꯥꯡꯗꯗꯤ ꯂꯩꯕ ꯅꯠꯇꯦꯗꯣ꯫ ꯃꯗꯨꯅ ꯃꯔꯝ ꯑꯣꯏꯔꯒ ꯁꯥꯒꯩ ꯉꯥꯟꯕ ꯃꯊꯪ ꯃꯊꯪ ꯇꯞꯅ ꯍꯥꯏꯗꯣꯔꯛꯂꯦ꯫ ꯁꯥꯒꯩ ꯉꯥꯟꯕꯅ, "ꯏꯃꯥ, ꯏꯃꯥ, ꯀꯩꯗꯧꯔꯦ ꯍꯥꯏꯌꯨꯅꯦ? ꯉꯁꯥꯏꯅꯦ, ꯑꯉꯥꯡ ꯑꯃ ꯇꯥꯔꯝꯃꯤ꯫" ꯏꯉꯦꯂꯩ ꯃꯆꯥꯒꯤ ꯋꯥ ꯑꯗꯨꯗ ꯄꯨꯡꯉꯛ ꯉꯛꯈ꯭ꯔꯦ꯫ ꯑꯗꯨꯒ ꯁꯥꯒꯩ ꯉꯥꯟꯕꯅ ꯑꯃꯨꯛ ꯃꯈꯥ ꯇꯥꯔꯛꯏ, "ꯑꯗꯨꯗꯣ ꯑꯩꯅ ꯐꯤꯅꯥꯠ ꯊꯤꯕ ꯆꯠꯄꯗ ꯊꯦꯡꯅꯕꯅꯦ꯫ ꯑꯗꯨꯒꯅꯦ, ꯍꯅꯨꯕꯤ ꯑꯃꯅ ꯄꯨꯔꯒ ꯆꯠꯈ꯭ꯔꯦ꯫ ꯃꯥꯏ ꯃꯆꯥ ꯑꯣꯏꯒꯦꯅ꯫" ꯏꯉꯦꯂꯩꯅ, "ꯀꯔꯤꯅꯣꯅꯦ ꯍꯥꯏꯔꯤꯁꯤꯕꯣ? ꯀꯅꯥꯅꯣ? ꯃꯁꯛꯇꯤ ꯈꯪꯍꯧꯕ꯭ꯔꯣ?" "ꯈꯪꯗꯦ꯫ ꯑꯁꯤꯒꯤ ꯆꯤꯡ ꯃꯃꯥꯡꯗꯨꯗꯩꯅꯦꯗꯤ ꯍꯥꯏꯔꯝꯃꯦ꯫ ꯑꯗꯨꯒ ꯇꯣꯝꯊꯤꯟ ꯀꯧꯕ ꯑꯃꯁꯨ ꯂꯩ ꯍꯥꯏ꯫" ꯏꯉꯦꯂꯩꯗꯤ ꯃꯆꯥꯒꯤ ꯋꯥꯐꯝ ꯑꯁꯤꯗ ꯄꯨꯡꯉꯛ ꯉꯛꯈ꯭ꯔꯦ꯫ ꯑꯃꯨꯛꯁꯨ ꯈꯜꯂꯤ, ꯑꯉꯥꯡ ꯑꯣꯏꯔꯤꯕ ꯃꯆꯥꯅꯨꯄꯥ ꯑꯁꯤꯅ ꯑꯁꯤꯒꯨꯝꯕꯒꯤ ꯃꯇꯥꯡꯗ ꯑꯣꯏꯗꯕꯗꯤ ꯉꯥꯡꯂꯣꯏ ꯍꯥꯏꯅ꯫ ꯃꯇꯥꯡ ꯑꯗꯨꯗ ꯋꯥꯔꯤꯁꯨ ꯂꯣꯏꯁꯤꯜꯂꯦ꯫ ꯍꯦꯟꯅ ꯀꯨꯞꯊꯅ ꯈꯪꯗ꯭ꯔꯦ꯫ ꯑꯗꯨꯕꯨ ꯁꯣꯝꯗꯅ ꯀꯝꯗꯧꯔꯤ? ꯍꯦꯂꯣꯏ ꯑꯍꯟ ꯑꯃꯁꯨꯡ ꯍꯦꯂꯣꯏ ꯌꯥꯏꯃ ꯄꯥꯠ ꯃꯄꯥꯟ ꯑꯗꯨꯒꯤ ꯊꯣꯡꯒ꯭ꯔꯥ ꯑꯗꯨꯗ ꯐꯝꯗꯨꯅ ꯋꯥꯔꯤ ꯁꯥꯟꯅꯔꯤ꯫ ꯍꯦꯂꯣꯏ ꯑꯍꯜ ꯑꯗꯨꯅ ꯍꯥꯏ, "ꯌꯦꯡꯉꯣꯏ ꯏꯅꯥꯎ, ꯑꯩꯈꯣꯏ ꯏꯔꯛꯇ ꯇꯤꯜꯂꯝꯕꯤ ꯑꯇꯣꯝꯕꯤ ꯑꯁꯤꯒꯤ ꯅꯤꯡꯉꯥꯏ ꯈꯥꯡꯕ ꯉꯝꯗ꯭ꯔꯗꯨꯅ ꯇꯥꯏꯕꯪ ꯀꯨꯝꯍꯩ ꯌꯥꯎꯔꯨꯔꯣꯅ ꯈꯣꯡꯗꯥꯈꯤꯕꯁꯤ ꯍꯦꯟꯅ ꯈꯨꯗꯣꯡ ꯊꯤꯒꯗꯕ ꯃꯥꯜꯂꯦ꯫" ꯌꯥꯏꯃꯅ ꯍꯥꯏ, "ꯑꯩꯁꯨ ꯈꯜꯂꯤ ꯏꯆꯦꯝꯁꯤ, ꯅꯨꯡꯁꯤꯠꯀꯤ ꯃꯥꯏꯑꯣꯟ ꯑꯃ ꯏꯆꯨꯝ ꯆꯨꯝꯗꯦ꯫ ꯌꯦꯠꯀꯤ ꯂꯝꯗꯥꯡ ꯑꯣꯏꯕ ꯄꯤꯕꯥ ꯑꯃꯅ ꯏꯍꯥꯟ ꯍꯥꯟꯅ ꯊꯦꯡꯅꯖꯈꯤꯕꯁꯤ ꯋꯥꯌꯣꯡ ꯀꯌꯥ ꯆꯥꯒꯗꯕ ꯃꯥꯟꯗꯦ꯫" ꯑꯍꯜ ꯑꯗꯨꯅ ꯍꯥꯏ, "ꯃꯗꯨꯃꯛꯅꯤ ꯑꯩꯍꯥꯛꯅ ꯈꯜꯂꯤꯕꯁꯨ꯫ ꯑꯗꯨꯕꯨ ꯌꯦꯡꯕ ꯇꯥꯔꯦ꯫ ꯏꯅꯥꯎ ꯑꯁꯤꯒꯤ ꯇꯥꯏꯕꯪ ꯀꯨꯝꯍꯩ, ꯃꯆꯦ ꯑꯩꯈꯣꯏꯒꯤ ꯌꯥꯊꯪꯕꯨ ꯇꯨꯡꯑꯣꯏꯅꯔꯝꯂꯒ ꯂꯌꯥꯝ ꯃꯌꯥꯝꯒꯤ ꯃꯥꯏ ꯈꯨꯒꯗꯕ ꯑꯣꯏꯔꯛꯂꯕꯗꯤ ꯉꯟꯅ ꯄꯨꯟꯁꯤ ꯇꯦꯝꯍꯟꯒꯦꯗꯣ꯫" ꯌꯥꯏꯃꯅ, "ꯑꯦ, ꯃꯗꯨꯗꯁꯨ ꯅꯠꯇꯦ, ꯑꯁꯤ ꯊꯣꯡꯗꯁꯨ ꯆꯪꯍꯜꯂꯣꯏ, ꯑꯆꯪ ꯊꯣꯡꯗꯁꯨ ꯌꯥꯇꯥꯍꯜꯂꯣꯏ꯫" ꯑꯍꯜꯅ ꯍꯥꯏ, "ꯏꯔꯦꯝꯈꯥꯛꯀꯤ ꯏꯅꯥꯎꯅꯤ, ꯑꯅꯤꯡꯕꯇ ꯄꯦꯜꯍꯟꯕꯅꯤ, ꯑꯄꯥꯝꯕꯇ ꯋꯥꯏꯊꯨꯡꯍꯟꯕꯅꯤ ꯍꯥꯏꯕꯒꯤ ꯋꯥꯈꯜꯗ ꯃꯥꯒꯤ ꯅꯤꯡꯉꯥꯏꯗ ꯈꯥꯡꯕ ꯉꯝꯍꯧꯗꯕ ꯑꯩꯈꯣꯏꯁꯦ ꯏꯀꯥꯏ ꯐꯤꯔꯨꯛ ꯈꯨꯝꯒꯗꯕ ꯑꯣꯏꯔꯕꯗꯤ ꯈꯜꯂꯤꯕ ꯋꯥꯈꯜ ꯄꯨꯝꯅꯃꯛꯁꯤ ꯄꯥꯡꯊꯣꯛꯑꯁꯤ꯫" ꯌꯥꯏꯃꯅ, "ꯐꯒꯅꯤ ꯏꯆꯦꯝꯁꯤ꯫" ꯑꯁꯨꯝꯅ ꯑꯃꯨꯛ ꯍꯦꯂꯣꯏꯁꯤꯡ ꯑꯁꯤ ꯃꯥꯡꯗꯨꯅ ꯄꯥꯏꯈ꯭ꯔꯦ꯫ ꯁꯣꯝꯗꯅ ꯀꯝꯗꯧꯔꯤ? ꯏꯌꯥꯡꯂꯩꯃ ꯋꯥꯈꯜꯗ ꯍꯔꯥꯎꯕ ꯑꯃꯒ ꯂꯣꯏꯅꯅ ꯃꯌꯨꯝ ꯃꯥꯏꯀꯩ ꯄꯥꯡꯂꯛꯂꯤ꯫ ꯁꯦꯒꯥꯗ ꯄꯝꯗꯨꯅ ꯄꯨꯔꯛꯂꯤꯕ ꯏꯪꯅ ꯆꯪꯈꯣꯜꯂꯕ ꯃꯆꯥꯃꯛꯅꯤ ꯈꯟꯅ ꯎꯈ꯭ꯔꯕ ꯑꯉꯥꯡ ꯑꯁꯤꯒꯤ ꯁꯛꯇꯝ ꯑꯗꯨꯕꯨ ꯑꯃꯨꯛ ꯑꯃꯨꯛꯁꯨ ꯅꯤꯡꯊꯥ ꯑꯗꯨ ꯍꯥꯏꯗꯣꯛꯇꯨꯅ ꯌꯦꯡꯖꯔꯤ꯫ ꯏꯌꯥꯡꯂꯩꯃꯅ, "ꯅꯨꯄꯥ ꯃꯆꯥ, ꯏꯕꯨꯡꯉꯣ ꯅꯨꯄꯥ ꯃꯆꯥ, ꯅꯪꯕꯨ ꯇꯥꯔꯤꯕ꯭ꯔꯣ?" ꯑꯁꯨꯝꯅ ꯃꯆꯥꯅꯨꯄꯥ ꯑꯗꯨꯕꯨ ꯀꯧꯔ ꯀꯧꯔꯗꯨꯅ ꯆꯪꯂꯛꯏ꯫ ꯀꯅꯥ ꯂꯩꯖꯗꯕ ꯏꯃꯨꯡ ꯑꯣꯏꯔꯕꯁꯨ ꯍꯥꯏꯅ ꯇꯥꯅꯕ ꯌꯥꯕ ꯅꯨꯄꯥ ꯃꯆꯥꯃꯛꯅꯤ ꯇꯣꯝꯊꯤꯟ꯫ ꯀꯣꯔꯧ ꯃꯥꯅ ꯂꯩꯊꯈ꯭ꯔꯕꯗ, ꯄꯨꯡꯖꯥ ꯃꯥꯅ ꯉꯥꯏꯔꯝꯗ꯭ꯔꯕꯗ, ꯅꯨꯃꯤꯗꯥꯡꯒꯤ ꯆꯥꯛꯂꯦꯟ ꯑꯃ ꯐꯪꯅꯅꯕ ꯀꯟꯅ ꯆꯥꯛꯈꯨꯝ ꯑꯗꯨꯗ ꯁꯦꯝ ꯁꯥꯔꯤ꯫ ꯃꯆꯥꯅꯨꯄꯥ ꯑꯗꯣ ꯃꯃꯥꯒꯤ ꯈꯣꯟꯖꯦꯜ ꯇꯥꯕ ꯑꯗꯨꯗ ꯇꯧꯔꯤꯕ ꯁꯤꯟꯒꯥꯏ ꯑꯁꯤꯗꯤ ꯍꯨꯟꯗꯣꯛꯂꯝꯕ ꯌꯥꯗꯕꯅꯤꯅ ꯐꯝꯗꯨꯅ ꯑꯗꯨꯃꯛ ꯃꯃꯥ ꯑꯗꯨꯕꯨ ꯆꯥꯛꯈꯨꯝ ꯇꯝꯅ ꯆꯪꯂꯛꯄꯗꯨ ꯉꯥꯏꯗꯨꯅ ꯂꯩꯔꯤ꯫ ꯄꯣꯠꯌꯣꯝ ꯑꯃ ꯇꯧꯗꯨꯅ ꯍꯥꯟꯅꯒ ꯃꯥꯟꯅꯗꯕ ꯃꯑꯣꯡꯗ ꯃꯃꯥ ꯑꯗꯨ ꯆꯪꯂꯛꯄ ꯃꯇꯝ ꯑꯗꯨꯗꯗꯤ ꯇꯣꯝꯊꯤꯟ ꯄꯨꯡꯉꯛ ꯉꯛꯈ꯭ꯔꯦ꯫ ꯇꯣꯝꯊꯤꯟ ꯍꯥꯏ, "ꯏꯃꯥ, ꯀꯔꯤꯅꯣ ꯑꯗꯨꯗꯤ? ꯄꯦꯔꯨꯛꯇꯤ ꯀꯗꯥꯏ? ꯏꯃꯥꯒꯤ ꯄꯦꯔꯨꯛꯇꯨꯅ ꯉꯁꯤꯒꯤ ꯏꯟꯖꯥꯡ ꯑꯣꯏꯒꯅꯤ ꯍꯥꯏꯗꯨꯅ ꯉꯁꯥꯏ ꯃꯈꯩ ꯏꯃꯥ ꯍꯜꯂꯛꯄ ꯉꯥꯏꯔꯝꯕꯅꯤ꯫" ꯏꯌꯥꯡꯂꯩꯃꯅ ꯍꯥꯏ, "ꯉꯁꯤꯗꯤ ꯏꯃꯥ ꯏꯆꯥ ꯄꯦꯔꯨꯛꯀꯤ ꯋꯥꯐꯝꯒ ꯊꯝꯈꯤꯁꯤ꯫ ꯑꯩꯅ ꯄꯨꯔꯛꯂꯤꯕꯁꯦ ꯀꯔꯤ ꯃꯥꯜꯂꯤ?" ꯑꯁꯤ ꯍꯥꯏꯗꯨꯅ ꯐꯤ ꯃꯌꯣꯝ ꯑꯗꯨ ꯌꯦꯡꯍꯜꯂꯤ꯫ ꯄꯥꯏꯗꯨꯅ ꯁꯣꯛꯇꯨꯅ ꯌꯦꯡꯒꯦ ꯍꯥꯏꯅ ꯇꯣꯝꯊꯤꯟꯅ ꯃꯈꯨꯠ ꯇꯤꯡꯊꯣꯔꯛꯄ ꯑꯗꯨ ꯃꯅꯥꯛ ꯌꯧꯁꯤꯜꯂꯨꯕ ꯃꯇꯝꯗꯗꯤ ꯐꯤ ꯑꯗꯨ ꯍꯥꯏꯐꯦꯠ ꯂꯦꯡꯂꯛꯄꯗꯒꯤ ꯀꯤꯔꯗꯨꯅ ꯑꯃꯨꯛ ꯐꯠ ꯃꯈꯨꯠꯇꯨ ꯆꯤꯡꯁꯤꯜꯂꯤ꯫ ꯇꯣꯝꯊꯤꯟꯅ, "ꯀꯔꯤꯅꯣ ꯏꯃꯥ ꯁꯤꯗꯤ? ꯂꯝ ꯍꯧꯗꯣꯡꯂꯥ? ꯅꯠꯇ꯭ꯔꯒ ꯋꯥꯔꯛꯀꯤ ꯁꯕꯤ ꯍꯥꯏꯅꯕꯗꯨꯔꯥ?" ꯏꯌꯥꯡꯂꯩꯃꯅ, "ꯍꯩ ꯑꯉꯥꯎꯕ, ꯑꯗꯨꯒꯨꯝꯕ ꯂꯝꯂꯛꯀꯤ ꯁꯥ ꯑꯗꯨꯕꯨ ꯑꯩꯅ ꯀꯩꯗꯧꯕꯒꯤ ꯌꯨꯝꯁꯤꯗ ꯐꯥꯔꯒ ꯄꯨꯔꯛꯇꯣꯏꯅꯣ?" "ꯑꯗꯨꯗꯤ ꯀꯔꯤ ꯏꯃꯥ? ꯇꯨ, ꯌꯦꯡꯖꯔꯣ, ꯀꯔꯤ ꯃꯥꯟꯒꯦ ꯍꯥꯏꯕꯗꯣ?" ꯇꯣꯝꯊꯤꯟ ꯐꯤ ꯑꯗꯨ ꯄꯥꯏꯗꯨꯅ ꯍꯥꯏꯗꯣꯛꯂꯒ ꯌꯦꯡꯉꯤ꯫ ꯃꯅꯨꯡ ꯑꯗꯨꯗ ꯇꯥꯏꯕꯪ ꯌꯥꯋꯥ ꯇꯝꯕ ꯀꯨꯏꯗ꯭ꯔꯤꯕꯤ ꯑꯉꯥꯡ ꯅꯨꯄꯤ ꯃꯆꯥ ꯑꯃ ꯌꯥꯎꯔꯝꯕ ꯑꯗꯨꯗ ꯄꯨꯡꯉꯛ ꯉꯛꯈ꯭ꯔꯦ꯫ ꯃꯍꯥꯛꯀꯤ ꯐꯖꯔꯕ ꯃꯁꯛ ꯃꯇꯧ, ꯑꯉꯥꯡ ꯃꯆꯥ ꯑꯃ ꯑꯣꯏꯖꯔꯕꯁꯨ ꯑꯌꯦꯡꯕ ꯃꯤꯒꯤ ꯄꯨꯛꯅꯤꯡꯗꯤ ꯁꯨꯝꯍꯠꯀꯅꯤ꯫ ꯃꯗꯨꯃꯛꯅꯤ ꯇꯣꯝꯊꯤꯟꯗ ꯑꯣꯏꯔꯤꯕꯁꯤꯁꯨ꯫ ꯉꯥꯏꯍꯥꯛꯇꯤ ꯃꯃꯤꯠ ꯀꯨꯞꯇꯅ ꯌꯦꯡꯂꯦ꯫ ꯑꯗꯨꯕꯨ ꯊꯪꯅꯕ ꯃꯤꯀꯨꯞꯇ ꯃꯩ ꯐ꯭ꯔꯪ ꯐ꯭ꯔꯪ ꯍꯧꯕ ꯃꯈꯩ ꯁꯥꯎꯔꯛꯏ꯫ "ꯀꯔꯤꯅꯣ ꯏꯃꯥ ꯑꯁꯤꯗꯤ? ꯀꯗꯥꯏꯗꯒꯤꯅꯣ?" ꯃꯆꯥ ꯑꯗꯨꯅ ꯁꯥꯎꯔꯤꯕ ꯑꯗꯨꯗꯤ ꯀꯔꯤꯃꯠꯇ ꯎꯗꯕ ꯃꯈꯩ ꯏꯌꯥꯡꯂꯩꯃ ꯃꯣꯃꯣꯟ ꯃꯣꯃꯣꯟ ꯇꯧꯔꯒ ꯑꯉꯥꯡ ꯑꯗꯨꯕꯨ ꯌꯦꯡꯂꯒ ꯋꯥ ꯃꯈꯥ ꯇꯥꯔꯛꯏ꯫ ꯏꯌꯥꯡꯂꯩꯃꯅ ꯍꯥꯏ, "ꯏꯆꯥꯅꯨꯄꯤꯅꯤ, ꯑꯩꯒꯤ ꯏꯆꯥ, ꯅꯪꯒꯤꯅ ꯅꯆꯜ꯫" "ꯏꯃꯥ, ꯃꯗꯨ ꯑꯣꯏꯕ ꯌꯥꯒꯗꯕ ꯅꯠꯇꯦ꯫ ꯀꯩꯔꯣꯏ ꯂꯩꯀꯥꯏꯅ ꯍꯪꯂꯛꯂꯗꯤ ꯀꯔꯤ ꯈꯨꯝꯗꯧꯔꯤꯕ ꯑꯩꯈꯣꯏꯕꯨ?" "ꯇꯨꯃꯤꯟ ꯂꯩꯌꯨ ꯅꯨꯄꯥ ꯃꯆꯥ꯫ ꯑꯄꯣꯛꯄ ꯑꯣꯏꯔꯁꯨ, ꯄꯣꯛꯇꯕ ꯑꯣꯏꯔꯁꯨ, ꯏꯆꯥꯒꯤ ꯏꯆꯥ ꯉꯥꯛꯇꯅꯤ꯫ ꯅꯪꯕꯨ ꯑꯉꯥꯡ ꯑꯁꯤ ꯅꯆꯜꯃꯛꯅꯤ ꯈꯟꯕ ꯉꯝꯃꯣꯏꯗ꯭ꯔꯅꯦ ꯅꯪꯕꯨ?" ꯃꯇꯝ ꯑꯗꯨꯗ ꯇꯣꯝꯊꯤꯟꯗꯨ ꯋꯥꯈꯜ ꯑꯃꯗꯤ ꯍꯣꯡꯂꯛꯏ꯫ ꯃꯔꯝꯗꯤ ꯑꯉꯥꯡ ꯑꯗꯨ ꯂꯥꯏꯒꯤ ꯃꯆꯥꯒꯨꯝ ꯐꯖꯩ ꯑꯃꯗꯤ ꯅꯨꯡꯁꯤ꯫ ꯍꯟꯗꯛꯃꯨꯛꯇꯤ ꯇꯣꯝꯊꯤꯟ ꯀꯔꯤꯃꯠꯇ ꯈꯨꯝꯂꯛꯇ꯭ꯔꯦ꯫ ꯃꯈꯨꯠ ꯑꯗꯨꯅ ꯃꯃꯥꯅ ꯄꯥꯝꯂꯤꯕ ꯑꯉꯥꯡ ꯑꯗꯨꯕꯨ ꯇꯞꯅ ꯂꯧꯏ꯫ ꯑꯗꯨꯒ ꯄꯝꯃꯤ꯫ ꯉꯥꯏꯍꯥꯛ ꯃꯨꯟꯅ ꯌꯦꯡꯂꯒ ꯈꯣꯟꯖꯦꯜ ꯇꯞꯂꯞꯅ ꯑꯉꯥꯡ ꯑꯗꯨꯗ ꯑꯣꯟꯁꯤꯟꯗꯨꯅ ꯍꯥꯏꯔꯛꯏ, ꯏꯆꯜꯒꯤ ꯁꯛꯇꯝꯁꯤ ꯃꯕꯨꯡ ꯑꯩꯗꯤ ꯈꯝꯕꯟꯕꯅ ꯂꯣꯏꯔꯦ꯫ ꯏꯆꯟꯒꯤ ꯀꯣꯂꯣꯏ ꯃꯤꯡꯂꯦꯟꯗꯤ ꯀꯔꯤꯅ ꯁꯩꯊꯥꯔꯒ ꯄꯦꯟꯒꯗꯕꯅꯣ ꯈꯪꯗ꯭ꯔꯦ꯫ ꯏꯃꯨꯡꯁꯤꯗ ꯅꯧꯅ ꯆꯪꯂꯛꯄ ꯂꯥꯏꯔꯦꯝꯕꯤ ꯍꯥꯏꯅ ꯈꯜꯂꯒꯦꯀꯣ ꯅꯕꯨꯡꯅ ꯉꯁꯤꯗꯒꯤ꯫ ꯏꯃꯥꯒꯤꯗꯤ ꯑꯩꯅ ꯊꯧꯅꯥꯅꯤ, ꯑꯗꯨꯒ ꯃꯍꯥꯛꯅ ꯂꯤꯡꯖꯦꯜꯅꯤ꯫ ꯑꯩꯈꯣꯏ ꯑꯅꯤꯒꯤ ꯊꯧꯅꯥ ꯂꯤꯡꯖꯦꯜꯅ ꯏꯃꯨꯡ ꯑꯁꯤ ꯉꯁꯤ ꯍꯥꯏꯕ ꯅꯨꯃꯤꯠ ꯑꯁꯤꯗꯒꯤ ꯍꯦꯟꯅ ꯌꯥꯏꯐꯕ ꯑꯃ ꯑꯣꯏꯍꯟꯁꯤꯀꯣ꯫" ꯑꯁꯤ ꯍꯥꯏꯔꯒ ꯃꯆꯜ ꯑꯗꯨꯒꯤ ꯃꯔꯥꯏꯕꯛꯇ ꯅꯨꯡꯁꯤꯅ ꯆꯨꯞꯄꯤꯔꯤ꯫ ꯑꯗꯨꯕꯨ ꯇꯧꯔꯤꯕ ꯄꯨꯝꯕ ꯑꯁꯤ ꯊꯣꯡꯅꯥꯎꯗꯒꯤ ꯀꯅꯥꯒꯨꯝꯕ ꯑꯃꯅꯗꯤ ꯂꯣꯟꯅ ꯌꯦꯡꯂꯤ꯫ ꯌꯦꯡꯂꯤꯕ ꯑꯗꯨ ꯑꯇꯩ ꯀꯅꯥꯁꯨ ꯅꯠꯇꯦ, ꯍꯦꯂꯣꯏ ꯑꯍꯜ ꯑꯗꯨꯅꯤ꯫ ꯏꯃꯨꯡ ꯑꯗꯨꯒꯤ ꯃꯇꯧ ꯎꯕꯗ ꯋꯥꯈꯜꯗꯤ ꯃꯀꯥ ꯈꯔ ꯂꯥꯝꯖꯩ꯫ ꯑꯗꯨꯕꯨ ꯇꯥꯏꯕꯪ ꯃꯤꯔꯣꯜ ꯍꯩꯈ꯭ꯔꯕ ꯃꯇꯨꯡꯗꯗꯤ ꯀꯔꯝ ꯊꯣꯛꯀꯅꯤ ꯍꯥꯏꯕꯒꯤ ꯋꯥꯈꯜꯗ ꯅꯨꯡꯁꯨꯛ ꯅꯨꯡꯆꯥꯟꯅꯕ ꯐꯥꯎꯗꯕꯗꯤ ꯅꯠꯇꯦ꯫ ꯂꯩꯌꯥꯝ ꯃꯔꯛꯇ ꯂꯩꯔꯤꯉꯩꯗ ꯑꯣꯏꯈꯤꯕ ꯐꯤꯕꯝ ꯑꯗꯨ ꯃꯤꯔꯛꯇ ꯇꯤꯟꯈ꯭ꯔꯕ ꯃꯇꯝꯗꯗꯤ ꯀꯔꯤꯝꯇ ꯅꯤꯡꯁꯤꯡꯉꯨꯕ ꯅꯠꯇꯦ꯫ ꯃꯗꯨꯒꯤꯗꯃꯛ ꯈꯟꯕꯗ ꯃꯆꯦ ꯑꯍꯜ ꯑꯁꯤ ꯊꯋꯥꯏ ꯌꯥꯝꯅ ꯋꯥꯖꯔꯝꯃꯤ꯫ ꯃꯅꯥꯎ ꯑꯁꯤꯒꯤ ꯅꯤꯡꯉꯥꯏ ꯆꯀ꯭ꯔꯤꯗ ꯈꯥꯡꯕ ꯉꯝꯗ꯭ꯔꯗꯨꯅ ꯇꯥꯏꯕꯪ ꯄꯥꯟꯕꯗ ꯅꯧꯅ ꯈꯣꯡꯗꯥꯈ꯭ꯔꯕ ꯃꯍꯥꯛꯀꯤ ꯃꯔꯥꯏꯕꯛꯀꯤ ꯈꯟꯕꯗ ꯃꯣꯃꯣꯟ ꯇꯧꯔꯝꯕ ꯃꯥꯏꯊꯣꯡ ꯏꯃꯛ ꯃꯛꯁꯤꯟꯗꯨꯅ ꯃꯐꯝ ꯑꯗꯨꯗꯒꯤ ꯃꯥꯡꯈ꯭ꯔꯦ꯫ ꯁꯥꯒꯩ ꯉꯥꯟꯕ ꯅꯨꯃꯤꯠ ꯑꯁꯤꯗꯒꯤ ꯍꯧꯔꯒ ꯃꯈꯣꯏ ꯁꯥꯟꯅꯐꯝ ꯂꯝꯄꯥꯛ ꯑꯗꯨꯗ ꯆꯠꯄꯗ ꯋꯥꯈꯜ ꯑꯃꯗ ꯑꯗꯨꯝ ꯇꯥꯎꯔꯦ꯫ ꯃꯐꯝ ꯑꯗꯨꯒꯤ ꯄꯥꯠ ꯃꯄꯥꯜ ꯑꯗꯨꯒꯤ ꯊꯣꯡꯒ꯭ꯔꯥ ꯑꯗꯨꯗ ꯑꯃꯨꯛ ꯑꯃꯨꯛ ꯆꯪꯗꯨꯅ ꯐꯝꯂꯒ ꯇꯨꯃꯤꯟꯅ ꯂꯩꯕꯁꯨ ꯌꯥꯎꯏ꯫ ꯑꯉꯥꯡ ꯑꯗꯨꯒꯤ ꯃꯇꯥꯡꯗ ꯃꯍꯥꯛꯇꯤ ꯃꯔꯤꯛ ꯆꯨꯝꯅ ꯌꯥꯝꯅ ꯈꯪꯅꯤꯡꯂꯦ꯫ ꯀꯝꯗꯧꯅ ꯂꯩꯔꯝꯂꯤꯕ, ꯑꯗꯨꯒ ꯍꯧꯖꯤꯛꯅ ꯀꯝꯗꯧꯅ ꯅꯨꯄꯤ ꯑꯗꯨꯅ ꯌꯣꯛꯈ꯭ꯔꯕ ꯍꯥꯏꯕꯁꯤꯒꯤ ꯋꯥꯈꯜꯗ ꯄꯤꯛꯂꯤꯕ ꯁꯥꯒꯩ ꯉꯥꯟꯕ ꯑꯉꯥꯡ ꯑꯣꯏꯕꯒꯤ ꯆꯦꯟꯕ ꯆꯣꯡꯕ ꯁꯥꯟꯅꯕ ꯄꯨꯝꯕ ꯀꯥꯎꯈ꯭ꯔꯦ꯫ ꯅꯣꯡꯃꯗꯤ ꯁꯣꯏꯗꯅ ꯅꯨꯄꯤ ꯑꯗꯨ ꯃꯐꯝ ꯑꯗꯨꯗ ꯂꯥꯛꯂꯕꯗꯤ ꯑꯃꯨꯛꯇ ꯐꯖꯅ ꯍꯪꯍꯧꯒꯦ ꯈꯟꯅ ꯉꯥꯏꯔꯛꯂꯤꯕꯁꯤ ꯅꯨꯃꯤꯠ ꯐꯅꯗꯤ ꯌꯥꯝꯂꯦ꯫ ꯅꯣꯡꯃ ꯃꯐꯝ ꯑꯗꯨꯗ ꯁꯥꯟꯅꯅꯕꯒꯤꯗꯃꯛꯇ ꯊꯣꯛꯂꯛꯄ ꯃꯇꯝꯗ ꯃꯥꯂꯦꯝꯅ ꯑꯁꯨꯝꯅ ꯍꯥꯏꯔꯛꯏ, "ꯏꯇꯥꯎ, ꯏꯇꯥꯎ ꯁꯥꯒꯩ ꯉꯥꯟꯕ, ꯅꯪ ꯍꯟꯗꯛ ꯃꯔꯛꯇꯤ ꯏꯁꯥꯟ ꯁꯥꯟꯅꯗ꯭ꯔꯕ ꯃꯥꯜꯂꯦ꯫ ꯀꯩꯗꯧꯔꯒꯦ? ꯌꯨꯝꯗ ꯄꯥꯕ ꯍꯣꯏꯅ ꯉꯥꯡꯕ꯭ꯔꯥ?" "ꯉꯥꯡꯗꯦ꯫ ꯑꯗꯨꯗꯤ ꯀꯩꯗꯧꯔꯒꯦ? ꯑꯩꯈꯣꯏꯒ ꯁꯥꯟꯅꯅꯤꯡꯗ꯭ꯔꯕꯣ?" "ꯑꯗꯨꯒꯤ ꯅꯠꯇꯦ, ꯀꯅꯥꯅꯣꯝ ꯂꯥꯛꯄ꯭ꯔꯥꯅ ꯌꯦꯡꯕꯅꯦ꯫" "ꯀꯅꯥꯅꯣ?" "ꯁꯤꯗ ꯍꯦꯛ ꯍꯦꯛ ꯂꯥꯛꯄ ꯄꯦꯔꯨꯛ ꯊꯤꯕ ꯂꯥꯛꯄꯗꯣ, ꯑꯍꯜ ꯅꯨꯄꯤꯗꯨꯔꯣ?" "ꯃꯥꯅꯦ꯫ ꯃꯥ ꯉꯥꯏꯔꯤꯗꯤ ꯀꯔꯤꯒꯤ?" "ꯑꯗꯣ ꯅꯪ ꯀꯅꯥꯝꯇꯗ ꯍꯥꯏꯔꯣꯏꯅ ꯍꯥꯟꯅ ꯋꯥꯁꯛꯑꯣ꯫" "ꯍꯥꯏꯔꯣꯏꯅꯦ, ꯍꯥꯏꯔꯣꯏꯅꯦ꯫ ꯑꯗꯨ ꯀꯩꯗꯧꯔꯒꯦꯕ? ꯃꯥꯅ ꯑꯩꯈꯣꯏ ꯁꯤꯗꯒꯤ ꯑꯉꯥꯡ ꯑꯃ ꯄꯨꯈꯤꯕꯅꯦ꯫ ꯑꯗꯨꯗꯤ ꯑꯗꯨꯝ ꯂꯥꯛꯇ꯭ꯔꯦ꯫ ꯀꯥꯏꯗꯩ ꯑꯉꯥꯡꯅꯣ? ꯇꯨ, ꯑꯁ꯭ꯋꯥꯏꯋꯥꯏꯗꯩ꯫" ꯑꯁꯤ ꯍꯥꯏꯔꯒ ꯃꯣꯡꯁꯣꯡ ꯃꯆꯥ ꯃꯆꯥ ꯂꯩꯕ ꯑꯗꯣꯝꯗ ꯈꯨꯠ ꯊꯤꯜꯂꯤ꯫ ꯑꯗꯨꯒ ꯃꯥꯂꯦꯝꯅ ꯍꯥꯏꯔꯛꯏ, "ꯁꯤꯗꯗꯤ ꯀꯅꯥꯒꯤ ꯃꯆꯥ ꯍꯨꯟꯗꯣꯛꯑꯝꯗꯣꯏꯕ?" "ꯈꯪꯗꯦ꯫ ꯑꯗꯨꯅꯦ ꯑꯩꯅ ꯍꯪꯗꯣꯏꯒꯤ ꯉꯥꯏꯔꯤꯅꯦ ꯍꯥꯏꯔꯤꯁꯦ꯫" "ꯑꯁ, ꯃꯆꯥ ꯑꯣꯏꯔꯝꯒꯅꯤ꯫ ꯑꯗꯨꯏ ꯁꯔꯨꯛ ꯁꯥꯟꯅꯔꯨꯁꯤ ꯂꯥꯛꯑꯣ꯫" "ꯅꯠꯇꯦꯕ, ꯑꯉꯥꯡꯗꯣ ꯑꯩꯅ ꯍꯥꯟꯅ ꯊꯦꯡꯅꯕꯅꯤ꯫ ꯑꯗꯨꯗ ꯃꯥꯅ ꯂꯥꯛꯑꯒ ꯑꯩꯉꯣꯟꯗꯩ ꯂꯧꯔꯒ ꯃꯥ ꯌꯣꯛꯆꯔꯒꯦ, ꯃꯥꯒꯤ ꯃꯆꯥ ꯑꯣꯏꯗꯣꯏꯅꯤ ꯍꯥꯏꯔꯝꯃꯦ꯫" "ꯑꯁ, ꯅꯪꯉꯣꯟꯗ ꯂꯛꯅꯕ ꯑꯣꯏꯔꯝꯒꯅꯤꯌꯦ ꯑꯗꯨꯗꯣ꯫" ꯁꯥꯒꯩ ꯉꯥꯟꯕꯅ, "ꯑꯗꯣ ꯅꯪ ꯑꯗꯨꯗꯣ ꯀꯥꯏꯗꯩꯅꯣ ꯈꯪꯕ꯭ꯔꯕ?" "ꯑꯗꯨꯕꯨꯗꯤ ꯈꯪꯉꯦ꯫ ꯇꯨ, ꯑꯥꯗꯒꯤ ꯆꯤꯡꯁꯦ ꯑꯁꯤꯒꯤ ꯋꯥꯡꯃꯗꯩꯅꯤ ꯍꯥꯏꯕꯅꯤ꯫ ꯅꯪ ꯃꯐꯝ ꯈꯪꯕ꯭ꯔꯥ?" "ꯈꯪꯗꯦ꯫ ꯆꯠꯂꯨꯁꯦ ꯏꯕꯥꯅꯤ꯫" "ꯑꯁ, ꯌꯥꯔꯣꯏꯍꯦ꯫ ꯌꯨꯝꯗ ꯄꯥꯕ ꯍꯣꯏꯅ ꯆꯩꯅꯤ꯫ ꯑꯁꯨꯛ ꯌꯥꯝ ꯂꯥꯞꯄꯁꯤꯕꯨ ꯀꯤꯖꯩ꯫" ꯁꯥꯒꯩ ꯉꯥꯟꯕꯅ, "ꯑꯗꯨ ꯑꯣꯏꯔꯒꯅ ꯑꯩ ꯏꯇꯣꯝꯗ ꯆꯠꯀꯅꯤ꯫" ꯄꯤꯛꯂꯤꯕ ꯑꯉꯥꯡ ꯑꯅꯤ ꯑꯁꯤꯒꯤ ꯋꯥꯔꯤꯁꯤ ꯇꯥꯕ ꯃꯇꯝꯗ ꯃꯤ ꯑꯃꯅꯗꯤ ꯁꯣꯏꯗꯅ ꯑꯉꯛꯄ ꯐꯥꯎꯒꯅꯤ꯫ ꯆꯍꯤ ꯌꯥꯝꯅ ꯅꯧꯔꯤꯕ ꯑꯣꯏꯔꯕꯁꯨ ꯃꯄꯨꯡ ꯃꯔꯩ ꯐꯥꯔꯕ ꯑꯃꯒꯨꯝꯅ ꯁꯥꯟꯅꯔꯤꯕ ꯋꯥꯔꯤꯁꯤ ꯑꯗꯨꯛꯀꯤ ꯃꯇꯤꯛ ꯃꯔꯧ ꯂꯩ꯫ ꯃꯁꯤꯒꯤ ꯃꯔꯝꯁꯨ ꯃꯃꯥ ꯃꯄꯥꯁꯤꯡꯒꯤ ꯃꯤꯠꯌꯦꯡꯒꯤ ꯃꯈꯥ ꯌꯥꯝꯅ ꯄꯣꯜꯂꯤ꯫ ꯆꯍꯤꯗ ꯌꯦꯡꯉꯨꯔꯗꯤ ꯑꯉꯥꯡꯅꯤ, ꯑꯗꯨꯕꯨ ꯐꯤꯕꯝ ꯃꯨꯔꯇꯤꯗ ꯌꯦꯡꯉꯨꯔꯕꯗꯤ ꯄꯨꯡꯀꯛ ꯆꯥꯎꯕꯕꯨ ꯍꯦꯜꯂꯕꯅꯤ꯫ ꯆꯥꯔꯤꯕ ꯆꯤꯟꯖꯥꯛ, ꯇꯧꯔꯤꯕ ꯊꯧꯒꯥꯏ ꯃꯌꯥꯝ ꯑꯁꯤꯅꯁꯨ ꯑꯉꯥꯡꯁꯤꯡ ꯑꯁꯤꯒꯤ ꯃꯁꯥ ꯃꯎ ꯌꯥꯝꯅꯁꯨ ꯐꯔꯤꯕꯅꯤ꯫ ꯁꯥꯒꯩ ꯉꯥꯟꯕꯒꯤ ꯋꯥꯍꯩ ꯑꯗꯨꯗ ꯃꯥꯂꯦꯝꯁꯨ ꯌꯥꯔꯦ꯫ ꯂꯣꯏꯅꯅ ꯃꯈꯣꯏ ꯑꯅꯤ ꯆꯠꯁꯤ ꯍꯥꯏꯅ ꯂꯦꯞꯅꯔꯦ꯫ ꯑꯗꯨꯕꯨ ꯉꯁꯤꯃꯛꯇꯤ ꯊꯦꯡꯂꯦ꯫ ꯍꯌꯦꯡꯗꯒꯤ ꯆꯠꯂꯁꯤ ꯍꯥꯏꯅꯔꯗꯨꯅ ꯃꯌꯨꯝ ꯃꯌꯨꯝꯗ ꯍꯜꯂꯛꯂꯦ꯫ ꯁꯣꯝꯗꯁꯨ ꯂꯤꯡꯖꯦꯜ ꯃꯃꯤꯠ ꯃꯃꯥꯏ ꯐꯖꯅ ꯄꯥꯡꯂꯦ꯫ ꯃꯔꯣꯜ ꯊꯣꯛꯄꯣꯏ ꯊꯣꯛꯇꯕꯣꯏ ꯑꯎ ꯑꯎꯕ ꯃꯤ ꯂꯛꯅꯅꯤꯡꯕ ꯃꯇꯝ ꯍꯥꯏꯕꯗꯨ ꯑꯣꯏꯔꯦ꯫ ꯑꯗꯨꯕꯨ ꯀꯩꯔꯣꯏ ꯂꯩꯀꯥꯏꯅꯗꯤ ꯀꯔꯤ ꯀꯔꯤ ꯍꯥꯏꯅꯔꯤ? ꯀꯗꯥꯏꯗꯒꯤꯅꯣ ꯈꯪꯗꯕ ꯑꯉꯥꯡ ꯄꯨꯔꯛꯂꯒ ꯌꯣꯛꯏ꯫ ꯃꯆꯥꯅꯤ ꯍꯦꯛꯇ ꯍꯥꯏ, ꯂꯝꯆꯠ ꯀꯥꯝꯕ ꯀꯅꯥꯒꯤ ꯃꯆꯥ ꯑꯣꯏꯔꯝꯂꯗꯤ ꯑꯐꯕ ꯑꯣꯏꯔꯣꯏ ꯏꯃꯨꯡꯁꯦ꯫ ꯑꯁꯨꯝꯅ ꯄꯉꯥꯡꯗ ꯉꯥꯡꯅꯩ꯫ ꯑꯗꯨꯕꯨ ꯊꯃꯣꯏꯗ ꯆꯞ ꯌꯨꯡꯅ ꯂꯦꯞꯈ꯭ꯔꯕ ꯏꯌꯥꯡꯂꯩꯃꯗꯤ ꯀꯅꯥꯒꯤ ꯃꯆꯤꯟꯕꯨ ꯇꯥꯔꯨꯗꯦ꯫ ꯃꯆꯥꯅꯨꯄꯥ ꯇꯣꯝꯊꯤꯟ ꯑꯗꯨꯁꯨ ꯍꯧꯖꯤꯛꯇꯤ ꯃꯆꯟꯒꯤ ꯀꯨꯝꯍꯩꯗ ꯂꯩꯀꯥꯏꯒꯤ ꯃꯤꯋꯥ ꯀꯔꯤꯃꯠꯇ ꯅꯥꯆꯨꯡꯂꯨꯗ꯭ꯔꯦ꯫ ꯊꯕꯛ ꯏꯪꯈꯥꯡ ꯇꯧꯔꯛꯄ ꯃꯇꯝꯗꯁꯨ ꯃꯍꯥꯛꯅꯇ ꯄꯣꯗꯨꯅ ꯄꯝꯗꯨꯅ ꯇꯧꯏ꯫ ꯌꯨꯝꯁꯨ ꯌꯨꯝꯗꯣꯝꯄꯣꯛ ꯑꯣꯏꯅ ꯇꯧꯕꯅꯤꯅ ꯍꯥꯟꯅ ꯃꯤ ꯑꯇꯩ ꯈꯔꯒ ꯆꯪꯗꯕꯒ ꯍꯟꯗꯛꯀꯤ ꯑꯉꯥꯡ ꯑꯁꯤꯒꯤ ꯋꯥꯍꯧꯗꯒꯤ ꯀꯅꯥꯃꯠꯇ ꯆꯪꯕꯤꯗ꯭ꯔꯦ꯫ ꯅꯣꯡꯃꯗꯤ ꯇꯣꯝꯊꯤꯟ ꯃꯆꯟ ꯑꯗꯨꯕꯨ ꯄꯣꯗꯨꯅ ꯃꯅꯤꯡ ꯊꯪꯕ ꯏꯪꯈꯣꯜꯗ ꯀꯔꯤꯒꯨꯝꯕ ꯌꯦꯟꯁꯥꯡ ꯑꯣꯏꯕ ꯌꯥꯕ ꯈꯔ ꯊꯥꯅꯅꯕ ꯌꯣꯠꯄꯥꯛ ꯑꯗꯨ ꯄꯥꯏꯗꯨꯅ ꯀꯟꯅ ꯊꯕꯛ ꯁꯨꯔꯤ꯫ ꯃꯃꯥ ꯏꯌꯥꯡꯂꯩꯃꯗꯤ ꯍꯥꯟꯅꯒꯤ ꯃꯇꯧꯒꯨꯝ ꯄꯦꯔꯨꯛ ꯃꯟꯕ ꯆꯠꯈꯤ꯫ ꯑꯗꯨꯕꯨ ꯄꯥꯠ ꯃꯄꯥꯜ ꯑꯗꯨꯒꯤ ꯃꯐꯝꯗꯗꯤ ꯑꯃꯨꯛ ꯍꯟꯅ ꯆꯠꯇ꯭ꯔꯦ꯫ ꯃꯅꯥꯎ ꯑꯗꯨꯅ ꯑꯉꯥꯡ ꯅꯥꯎꯊꯤ ꯁꯥꯖꯗꯨꯅ ꯂꯩꯔꯤꯕ ꯑꯗꯨꯕꯨ ꯀꯨꯞꯅ ꯌꯦꯡꯖꯔꯤꯕ ꯃꯆꯦꯁꯤꯡ ꯑꯗꯨ ꯉꯁꯤꯁꯨ ꯏꯪꯈꯣꯜ ꯑꯗꯨꯗ ꯀꯨꯝꯊꯔꯛꯂꯦ꯫ ꯃꯈꯣꯏꯅ ꯂꯩꯔꯤꯕ ꯑꯗꯨ ꯅꯋꯥ ꯑꯣꯏꯔꯤꯕ ꯂꯤꯡꯖꯦꯜꯒꯤ ꯃꯃꯤꯠꯇꯗꯤ ꯂꯣꯏꯅ ꯎꯔꯦ꯫ ꯍꯥꯏꯅꯕ ꯂꯩ, ꯑꯉꯥꯡꯗꯤ ꯂꯥꯏ ꯎꯏ ꯍꯥꯏꯅ꯫ ꯃꯗꯨꯃꯛꯅꯤ ꯇꯧꯔꯤꯕ ꯑꯁꯤꯁꯨ꯫ ꯃꯅꯥꯎ ꯑꯗꯨꯅ ꯎꯔꯦ ꯈꯪꯂꯕꯗ ꯃꯆꯦꯁꯤꯡ ꯑꯗꯨ ꯃꯣꯃꯣꯟ ꯅꯣꯛꯇꯨꯅ ꯌꯦꯡꯖꯔꯤ꯫ ꯑꯗꯨꯕꯨ ꯇꯥꯏꯕꯪ ꯆꯤꯟꯖꯥꯛ ꯇꯝꯈ꯭ꯔꯕ ꯑꯣꯏꯕꯅꯤꯅ ꯑꯉꯥꯡ ꯑꯁꯤꯗꯤ ꯍꯧꯈꯤꯕ ꯋꯥꯔꯤꯒ ꯑꯃꯠꯇ ꯃꯔꯤ ꯁꯝꯅꯈꯤꯗ꯭ꯔꯦ꯫ ꯃꯗꯨꯃꯛꯅ ꯃꯔꯝ ꯑꯣꯏꯔꯒ ꯈꯨꯗꯛꯁꯤꯗ ꯀꯟꯅ ꯀꯞꯈꯠꯂꯛꯏ꯫ ꯑꯉꯥꯡ ꯑꯣꯏꯕꯒꯤ ꯅꯤꯡꯉꯥꯏ ꯇꯧꯔꯤꯕꯣꯏ ꯈꯟꯅ ꯃꯕꯨꯡ ꯑꯁꯤꯅ ꯊꯕꯛ ꯑꯁꯤ ꯉꯥꯏꯍꯥꯛ ꯄꯣꯊꯥꯕ ꯑꯣꯏꯅ ꯂꯦꯞꯂꯒ ꯌꯦꯅꯈꯥ ꯑꯗꯨꯒꯤ ꯗꯥꯔꯤꯗ ꯐꯝꯊꯗꯨꯅ ꯄꯝꯂꯒ ꯊꯦꯝꯂꯤ꯫ ꯑꯗꯨꯕꯨ ꯇꯣꯛꯎ ꯍꯥꯏꯕꯗꯤ ꯌꯥꯗ꯭ꯔꯦ꯫ ꯁꯤꯊ ꯁꯤꯊꯕ ꯃꯈꯩ ꯀꯞꯇꯨꯅ ꯂꯩꯔꯤ꯫ ꯃꯃꯥꯏ ꯃꯃꯤꯠ ꯑꯗꯨꯁꯨ ꯀꯞꯄ ꯍꯦꯟꯃꯟꯕꯒꯤ ꯉꯥꯡꯁꯪ ꯉꯥꯡꯁꯤꯜꯂꯦ꯫ ꯍꯨꯃꯥꯡ ꯑꯃꯗꯤ ꯃꯄꯤꯇꯅ ꯌꯣꯝꯂꯕ ꯃꯃꯥꯏ ꯑꯗꯨ ꯃꯕꯨꯡ ꯑꯁꯤꯅ ꯈꯨꯗꯩ ꯃꯆꯤꯅ ꯀꯟꯅ ꯇꯩꯊꯣꯛꯄꯤꯔꯤ꯫ ꯀꯞꯄ ꯑꯗꯨ ꯇꯣꯛꯃꯟꯗ꯭ꯔꯕꯗ ꯇꯣꯝꯊꯤꯟꯗꯤ ꯍꯦꯟꯅ ꯍꯦꯟꯅ ꯄꯥꯈꯠꯂꯛꯏ꯫ ꯀꯔꯤ ꯇꯧꯒꯗꯕꯅꯣ ꯍꯥꯏꯕ ꯐꯥꯎ ꯈꯪꯖꯤꯜꯂꯛꯇ꯭ꯔꯦ꯫ ꯎꯄꯥꯏ ꯂꯩꯃꯟꯗ꯭ꯔꯕꯗꯨꯗ ꯃꯃꯥ ꯑꯗꯨꯕꯨ ꯍꯜꯂꯛꯄ ꯊꯣꯡꯒꯥꯜꯂꯣꯝꯗ ꯊꯣꯛꯂꯛꯇꯨꯅ ꯉꯥꯏꯔꯤ꯫ ꯁꯣꯝꯗꯁꯨ ꯃꯆꯦꯁꯤꯡ ꯑꯗꯨ ꯃꯊ꯭ꯋꯥꯏ ꯌꯥꯝꯅ ꯋꯥꯖꯔꯦ꯫ ꯃꯆꯦ ꯑꯍꯜꯅ, "ꯏꯁ, ꯀꯝꯗꯧꯅꯤ ꯁꯤꯗꯤ? ꯃꯆꯦ ꯑꯩꯈꯣꯏꯐꯥꯎ ꯃꯍꯥꯛꯅ ꯈꯪꯕꯤꯗ꯭ꯔꯦꯅ?" ꯃꯆꯦ ꯌꯥꯏꯃꯅ, "ꯈꯪꯂꯔꯣꯏ ꯏꯆꯦꯝꯁꯤ꯫ ꯏꯅꯥꯎ ꯑꯣꯏꯖꯔꯕꯁꯨ ꯇꯥꯏꯕꯪ ꯆꯤꯟꯖꯥꯛ ꯇꯝꯈ꯭ꯔꯦ꯫ ꯄꯨꯝꯅꯃꯛ ꯍꯣꯡꯈ꯭ꯔꯦ꯫" ꯃꯆꯦ ꯑꯍꯜꯅ, "ꯑꯁ, ꯂꯨꯔꯦꯗ ꯇꯧꯒꯗꯣꯏꯁꯦ꯫ ꯀꯔꯤꯒꯤꯅꯣ ꯑꯩꯅ ꯃꯗꯨꯕꯨ ꯍꯥꯟꯅ ꯈꯪꯍꯧꯗ꯭ꯔꯤꯕ? ꯍꯧꯖꯤꯛꯄꯨ ꯀꯔꯤ ꯎꯄꯥꯏꯅ ꯁꯤꯟꯅꯈꯤꯕ ꯊꯋꯥꯏ ꯃꯌꯥꯝꯗꯨ ꯅꯤꯡꯁꯤꯡꯍꯟꯒꯅꯤ ꯑꯩꯈꯣꯏꯅ?" ꯃꯆꯦ ꯌꯥꯏꯃꯅ, "ꯏꯆꯦꯝꯁꯤ, ꯂꯥꯏ ꯑꯣꯏꯕ ꯑꯩꯈꯣꯏꯒ ꯃꯤꯑꯣꯏꯕ ꯀꯧꯕ ꯃꯈꯣꯏꯒ ꯀꯩꯗꯧꯅꯨꯡꯗ ꯄꯨꯟꯗꯨꯅ ꯇꯣꯠꯅ ꯇꯤꯟꯅꯔꯒ ꯂꯩꯕ ꯌꯥꯕ ꯅꯠꯇꯦ꯫ ꯑꯗꯨꯕꯨ ꯌꯦꯡꯈꯤꯁꯤ, ꯃꯁꯤꯒꯤꯁꯨ ꯃꯇꯝ ꯁꯣꯏꯗꯅ ꯂꯥꯛꯀꯅꯤ꯫ ꯑꯩꯈꯣꯏꯅ ꯈꯟꯊꯍꯧꯗꯕꯗꯒꯤ ꯑꯣꯏꯈꯤꯕ ꯑꯁꯤꯒꯤ ꯁꯦꯝꯗꯣꯛꯐꯝ ꯇꯟꯖꯥ ꯂꯥꯛꯄ ꯉꯥꯏꯔꯁꯤ꯫" ꯃꯆꯦ ꯑꯍꯜꯅ, "ꯀꯔꯤꯒꯨꯝꯕ ꯏꯅꯥꯎ ꯑꯁꯤꯅ ꯊꯧꯔꯥꯡ ꯄꯨꯝꯕ ꯁꯣꯏꯔꯛꯂꯕꯗꯤ ꯃꯍꯥꯛ ꯈꯛꯇ ꯅꯠꯇꯅ ꯑꯩꯈꯣꯏꯕꯨꯁꯨ ꯍꯦꯟꯅ ꯈꯨꯗꯣꯡꯊꯤꯕ ꯑꯣꯏꯒꯅꯤ꯫" ꯑꯁꯤ ꯍꯥꯏꯅꯔꯗꯨꯅ ꯃꯈꯣꯏꯁꯨ ꯃꯐꯝ ꯑꯁꯤꯗꯒꯤ ꯃꯥꯡꯈ꯭ꯔꯦ꯫ ꯑꯁꯣꯝꯗꯅ ꯇꯣꯝꯊꯤꯟ ꯃꯃꯥ ꯍꯜꯂꯛꯄ ꯉꯥꯏꯕꯗ ꯑꯋꯥꯕ ꯑꯃ ꯑꯣꯏꯔꯦ꯫ ꯍꯜꯂꯛꯄ ꯌꯥꯕ ꯃꯇꯝꯗꯤ ꯑꯣꯏꯔꯦ, ꯑꯗꯨꯕꯨ ꯍꯜꯂꯛꯃꯟꯗꯕ ꯑꯁꯤꯗꯗꯤ ꯊꯣꯡꯒꯥꯜ ꯋꯥꯡꯃ ꯂꯥꯟꯗꯨꯅ ꯇꯦꯛ ꯇꯦꯛ ꯁꯨꯝ ꯁꯨꯝ ꯆꯠꯊꯣꯔꯛꯄꯅ ꯍꯧꯖꯤꯛꯇꯤ ꯃꯌꯨꯝꯗꯒꯤ ꯐꯅ ꯌꯥꯝꯗꯤ ꯊꯥꯞꯂꯦ꯫ ꯃꯇꯝ ꯑꯁꯤꯁꯨ ꯌꯥꯆꯪꯂꯛꯄ ꯃꯇꯝ ꯑꯣꯏꯔꯛꯄꯒꯤ ꯂꯧꯕꯨꯛꯇ ꯁꯖꯤꯛ ꯆꯥꯔꯨꯕ ꯁꯟ ꯏꯔꯣꯏ ꯄꯨꯝꯅꯃꯛ ꯃꯁꯥ ꯃꯁꯥꯒꯤ ꯃꯀꯣꯟꯗ ꯃꯄꯨꯁꯤꯡ ꯑꯗꯨꯅ ꯍꯣꯏꯒꯠꯅꯔꯛꯂꯦ꯫ ꯑꯃꯔꯣꯝꯗꯗꯤ ꯌꯥꯆꯪꯂꯛꯄꯒꯤ ꯁꯛꯇꯝ ꯑꯁꯤ ꯀꯅꯥꯒꯨꯝꯕ ꯑꯃꯅ ꯎꯔꯗꯤ ꯄꯪꯐꯗ ꯐꯖꯒꯅꯤ, ꯑꯗꯨꯕꯨ ꯇꯣꯝꯊꯤꯟꯒꯤ ꯃꯐꯝꯗꯗꯤ ꯄꯨꯔꯥ ꯇꯥꯏꯑꯣꯟꯅꯈ꯭ꯔꯦ꯫ ꯀꯞꯂꯤꯕ ꯃꯆꯟ ꯑꯗꯨ ꯊꯦꯝꯐꯝ ꯈꯪꯗꯕꯒꯤ ꯑꯋꯥꯕ ꯑꯁꯤꯗ ꯃꯃꯥ ꯑꯗꯨꯁꯨ ꯍꯜꯂꯛꯇꯕꯒꯤ ꯅꯨꯡꯁꯥ ꯊꯤꯕꯒ ꯄꯨꯟꯗꯨꯅ ꯎꯔꯤꯕ ꯈꯨꯗꯤꯡꯃꯛ ꯍꯩꯅꯗ꯭ꯔꯦ꯫ ꯇꯞꯅ ꯇꯞꯅ ꯅꯨꯃꯤꯠꯁꯨ ꯂꯩꯊꯈꯤꯗꯨꯅ ꯆꯤꯡꯌꯥꯒ ꯆꯦꯟ ꯆꯣꯡꯗꯨꯅ ꯁꯝꯅꯔꯝꯕ ꯀꯣꯔꯧ ꯃꯥꯁꯨ ꯋꯥꯔ ꯃꯥꯜꯂꯦ꯫ ꯆꯪꯂꯒꯦ ꯍꯥꯏꯔꯝꯗꯨꯅ ꯆꯪꯈ꯭ꯔꯦ꯫ ꯑꯁꯨꯝ ꯑꯁꯨꯝ ꯃꯝꯁꯤꯜꯂꯛꯄ ꯃꯇꯝ ꯑꯁꯤꯗꯗꯤ ꯍꯦꯟꯅ ꯃꯊ꯭ꯋꯥꯏ ꯋꯥꯕ ꯍꯥꯏꯕꯗꯨ ꯑꯣꯏꯔꯦ꯫ ꯎꯄꯥꯏ ꯂꯩꯇ꯭ꯔꯗꯨꯅ ꯑꯃꯨꯛ ꯃꯃꯥꯏ ꯃꯅꯤꯡ ꯑꯣꯜꯂꯗꯨꯅ ꯃꯌꯨꯝ ꯇꯝꯅ ꯂꯥꯛꯂꯦ꯫ ꯑꯗꯨꯕꯨ ꯌꯨꯝ ꯌꯧꯔꯝꯗꯥꯏ ꯃꯇꯝ ꯑꯁꯤꯗꯗꯤ ꯏꯃꯨꯡ ꯑꯗꯨꯗ ꯃꯩꯉꯥꯜ ꯈꯔ ꯎꯔꯛꯄꯗꯒꯤ ꯑꯃꯨꯛꯁꯨ ꯍꯦꯛ ꯄꯥꯈꯠꯄ ꯐꯥꯎꯏ꯫ ꯀꯅꯥꯅꯕꯨ ꯏꯃꯨꯡ ꯑꯗꯨꯗ ꯆꯪꯂꯒ ꯀꯔꯤꯒꯤꯗꯃꯛ ꯃꯩ ꯊꯥꯟꯗꯨꯅ ꯂꯩꯔꯤꯕꯅꯣ ꯈꯟꯗꯨꯅ ꯏꯃꯨꯡ ꯌꯧꯅꯅꯕ ꯄ꯭ꯔꯞ ꯄ꯭ꯔꯞ ꯆꯪꯂꯛꯏ꯫ ꯃꯥꯡꯒꯣꯟ ꯍꯦꯛ ꯀꯥꯈꯠꯀꯦ ꯇꯧꯕꯗ ꯏꯃꯨꯡꯗ ꯊꯥꯜꯂꯤꯕ ꯂꯦꯟꯇꯔꯟ ꯑꯗꯨ ꯃꯨꯠꯈ꯭ꯔ ꯃꯥꯜꯂꯦ꯫ ꯄꯨꯝꯃꯝ ꯃꯝꯈ꯭ꯔꯦ꯫ ꯇꯣꯝꯊꯤꯟ ꯍꯦꯟꯅ ꯆꯤꯡꯅꯕ ꯐꯥꯎꯔꯦ꯫ ꯏꯃꯨꯡꯗꯨꯗ ꯀꯅꯥꯒꯨꯝꯕ ꯑꯃꯅ ꯄꯣꯠ ꯆꯩ ꯍꯨꯔꯥꯟꯒꯦ ꯍꯥꯏꯕ ꯃꯇꯧꯒꯨꯝꯅ ꯆꯪꯂꯛꯄ ꯃꯥꯜꯂꯛꯄꯗꯒꯤ ꯇꯨꯃꯤꯟꯅ ꯆꯪꯒꯦ ꯈꯜꯂꯤ꯫ ꯑꯗꯨꯕꯨ ꯇꯨꯡꯗ ꯄꯣꯔꯤꯕ ꯃꯆꯟ ꯑꯗꯨꯗꯤ ꯇꯦꯡꯊꯥ ꯇꯦꯡꯊꯥꯅ ꯀꯞꯄꯅ ꯃꯔꯝ ꯑꯣꯏꯔꯒ ꯌꯥꯗ꯭ꯔꯦ꯫ ꯅꯨꯄꯥ ꯑꯣꯏꯔꯁꯨ, ꯅꯨꯄꯤ ꯑꯣꯏꯔꯁꯨ ꯐꯥꯔꯒꯦ ꯃꯇꯥꯒꯨꯝ ꯈꯣꯟꯖꯦꯜ ꯍꯧꯔꯞꯅ ꯂꯥꯎꯔꯛꯏ, "ꯀꯅꯥꯅꯣ ꯏꯃꯨꯡꯗ ꯂꯩꯔꯤꯁꯦ?" ꯑꯗꯨꯕꯨ ꯀꯔꯤꯝꯇꯗꯤ ꯈꯨꯝꯂꯛꯇꯦ꯫ ꯑꯃꯨꯛꯀꯁꯨ ꯍꯟꯅ ꯂꯥꯎꯏ, "ꯀꯅꯥꯅꯣ ꯍꯥꯏꯕꯅꯦ ꯏꯃꯨꯡꯗ ꯂꯩꯔꯤꯁꯦ? ꯊꯣꯛꯂꯛꯑꯣ꯫ ꯏꯃꯥꯔꯣ?" ꯍꯟꯗꯛꯁꯨ ꯀꯔꯤꯃꯠꯇ ꯈꯨꯝꯂꯛꯇꯦ꯫ ꯑꯗꯨꯕꯨ ꯀꯣꯜ ꯂꯤꯛ ꯆꯈꯥꯏꯕꯒꯤ ꯃꯈꯣꯜ ꯑꯃꯨꯛ ꯇꯥꯔꯛꯄ ꯑꯁꯤꯗꯗꯤ ꯏꯃꯨꯡꯗꯨꯗ ꯄ꯭ꯔꯞ ꯄ꯭ꯔꯞ ꯆꯪꯁꯤꯜꯂꯤ꯫ ꯃꯁꯥꯒꯤ ꯃꯌꯨꯝ ꯑꯣꯏꯖꯕꯅꯤꯅ ꯃꯝꯂꯕꯁꯨ ꯃꯝꯅ ꯍꯥꯏꯐꯦꯠ ꯍꯥꯏꯐꯦꯠ ꯃꯈꯨꯠ ꯑꯗꯨꯅ ꯃꯥꯔꯒ ꯂꯥꯛꯄꯗ ꯃꯐꯝ ꯈꯨꯗꯤꯡ ꯏꯔꯥꯏ ꯂꯥꯏꯅ ꯆꯠꯄ ꯉꯝꯃꯤ꯫ ꯄ꯭ꯔꯞ ꯄ꯭ꯔꯞ ꯃꯈꯨꯠ ꯑꯅꯤꯗꯨ ꯀꯣꯏꯃꯥ ꯃꯥꯔꯒ ꯂꯥꯛꯄꯗ ꯀꯔꯤꯒꯨꯝꯕ ꯄꯣꯠꯁꯛ ꯑꯃꯗ ꯃꯈꯣꯡꯅ ꯄꯜꯂꯒ ꯇꯨꯁꯤꯜꯂꯤ꯫ ꯃꯗꯨꯗ ꯍꯧꯒꯠꯇꯨꯅ ꯃꯥꯔꯒ ꯌꯦꯡꯕꯗ ꯃꯤ ꯑꯃꯅꯤ ꯍꯥꯏꯕ ꯈꯪꯂꯦ꯫ ꯃꯇꯝ ꯑꯗꯨꯗ ꯇꯣꯝꯊꯤꯟ ꯂꯋꯥꯏ ꯂꯨꯇꯣꯟ ꯁꯥꯠꯈ꯭ꯔꯦ꯫ ꯄ꯭ꯔꯞ ꯄ꯭ꯔꯞ ꯆꯥꯛꯈꯨꯝ ꯑꯗꯨꯒꯤ ꯃꯥꯏꯀꯩ ꯑꯃꯗꯤ ꯊꯥꯎꯃꯩ ꯑꯗꯨ ꯊꯝꯐꯝꯗ ꯀꯣꯏꯂꯥꯝ ꯂꯥꯝꯃꯤ꯫ ꯑꯗꯨꯒ ꯃꯩꯈꯦꯠ ꯑꯗꯨ ꯇꯧꯔꯒ ꯆꯨꯈꯠꯂꯒ ꯌꯦꯡꯕ ꯃꯇꯝꯗꯗꯤ ꯂꯩꯃꯥꯏꯗ ꯇꯥꯗꯨꯅ ꯂꯩꯔꯤꯕꯗꯨ ꯃꯍꯥꯛꯀꯤ ꯃꯃꯥ ꯑꯗꯨ ꯑꯣꯏꯔꯝꯂꯦ꯫ ꯇꯣꯝꯊꯤꯟꯅ, "ꯏꯃꯥ! ꯏꯃꯥ! ꯏꯁ! ꯀꯔꯤꯅꯣ ꯇꯧꯔꯤꯕ ꯃꯇꯧꯁꯤꯗꯤ? ꯏꯃꯥ!" ꯃꯃꯥ ꯑꯗꯨ ꯁꯣꯔꯗꯤ ꯍꯣꯜꯂꯤ, ꯑꯗꯨꯕꯨ ꯌꯥꯝꯅ ꯋꯥꯕꯗꯤ ꯃꯥꯜꯂꯤ꯫ ꯇꯨꯡꯗꯁꯨ ꯃꯆꯟ ꯑꯗꯨ ꯄꯣꯕꯅ ꯃꯔꯝ ꯑꯣꯏꯔꯒ ꯃꯃꯥ ꯑꯗꯨꯕꯨ ꯌꯥꯝꯅ ꯋꯥꯅ ꯆꯤꯡꯈꯠꯆꯩ꯫ ꯑꯗꯨꯒ ꯐꯛꯂꯥꯡꯗ ꯉꯥꯊꯍꯟꯗꯨꯅ ꯐꯝꯂꯤ꯫ ꯃꯃꯤꯠ ꯄꯥꯡꯕꯣꯏ ꯄꯥꯡꯗꯕꯣꯏ ꯏꯌꯥꯡꯂꯩꯃ ꯈꯨꯗꯣꯝꯕꯤ ꯑꯗꯨꯅ ꯏꯁꯤꯡ ꯂꯩꯕ ꯃꯥꯏꯀꯩ ꯑꯗꯨꯗ ꯊꯤꯜꯂꯛꯏ꯫ ꯃꯇꯝ ꯑꯗꯨꯗ ꯇꯣꯝꯊꯤꯟꯁꯨ ꯈꯪꯂꯦ, ꯃꯗꯨꯗꯤ ꯃꯃꯥꯅ ꯄꯥꯝꯂꯤꯕꯁꯤ ꯏꯁꯤꯡꯅꯤ ꯍꯥꯏꯕꯁꯦ꯫ ꯐꯨꯛ ꯍꯧꯒꯠꯇꯨꯅ ꯏꯁꯤꯡ ꯒ꯭ꯂꯥꯁ ꯑꯃ ꯀꯜꯂꯤ, ꯑꯗꯨꯒ ꯃꯃꯥꯗ ꯄꯤꯊꯛꯂꯦ꯫ ꯉꯥꯏꯍꯥꯛ ꯁꯣꯔ ꯆꯥꯅꯤꯡ ꯇꯥꯅ ꯍꯣꯜꯂꯒ ꯍꯥꯏꯔꯛꯏ ꯏꯌꯥꯡꯂꯩꯃꯅ, "ꯑꯁ, ꯑꯩ ꯁꯤꯔꯝꯗꯧꯔꯦꯗꯅ꯫ ꯏꯃꯥ, ꯀꯃꯥꯏꯅ ꯇꯧꯔꯝꯂꯤꯅꯣ? ꯇꯨꯔꯒ ꯂꯩꯔꯝꯂꯤꯁꯤꯕꯣ? ꯇꯨꯔꯒ ꯂꯩꯔꯝꯂꯤꯁꯤꯕꯣ? ꯉꯁꯥꯏ ꯏꯁꯥꯁꯦ ꯅꯨꯡꯉꯥꯏꯃꯟꯗ꯭ꯔꯗꯨꯅ ꯄ꯭ꯔꯞ ꯄ꯭ꯔꯞ ꯍꯜꯂꯛꯄꯅꯤ꯫ ꯏꯃꯨꯡꯗꯗꯤ ꯅꯪꯁꯨ ꯂꯩꯔꯝꯗ꯭ꯔꯦ꯫ ꯂꯦꯟꯇꯔꯟ ꯑꯁꯤ ꯆꯨꯈꯠꯇꯨꯅ ꯏꯁꯤꯡ ꯈꯔ ꯊꯛꯀꯦꯅ ꯇꯧꯕꯕꯨ ꯀꯣꯛꯁꯤ ꯈꯪꯉꯥꯎ ꯉꯥꯎꯔꯛꯏ꯫ ꯃꯗꯨꯗ ꯇꯨꯔꯛꯇꯨꯅ ꯃꯩꯗꯨꯁꯨ ꯃꯨꯠꯂꯦ꯫ ꯑꯩꯁꯨ ꯒ꯭ꯌꯥꯟ ꯃꯥꯡꯉꯨꯔꯦꯗꯅ ꯉꯥꯏꯍꯥꯛꯇꯤ꯫ ꯑꯦ, ꯀꯝꯗꯧꯅ? ꯑꯩꯅꯗꯤ ꯏꯃꯥꯕꯨ ꯊꯣꯡꯒꯥꯟꯗꯩ ꯍꯦꯟꯗꯣꯔꯛꯇꯅ ꯐꯅ ꯌꯥꯝ ꯁꯥꯡꯅ ꯆꯠꯂꯨꯔꯕꯅꯤ ꯏꯃꯥ ꯍꯜꯂꯛꯄ ꯉꯥꯏꯕ꯫ ꯇꯨ, ꯏꯆꯟꯁꯦ ꯑꯗꯨꯝꯁꯨ ꯀꯞ ꯂꯩꯔꯦ ꯉꯁꯥꯏꯗꯒꯤꯅꯤ꯫ ꯀꯝꯗꯧꯔꯕꯅꯣ ꯈꯪꯗꯦ꯫ ꯍꯥ? ꯀꯩꯗꯧꯔꯕ? ꯏꯁ, ꯏꯆꯥꯕꯨ ꯀꯞꯄ ꯐꯠꯇ꯭ꯔꯤꯕ? ꯑꯗꯨꯗꯤ ꯑꯈꯪ ꯑꯍꯩ ꯑꯃ ꯀꯧꯔꯨꯕꯅ ꯐꯒꯅꯤ꯫ ꯀꯅꯥꯕꯨꯅꯣ ꯏꯃꯥ? ꯏꯆꯥꯁꯦ ꯅꯨꯡꯁꯤꯠ ꯁꯣꯏꯗꯅ ꯑꯣꯛꯅꯔꯝꯂꯅꯤ꯫ ꯑꯗꯨꯅꯅꯤ ꯇꯧꯔꯤꯕꯁꯦ꯫ ꯑꯗꯨꯗꯤ ꯀꯅꯥ ꯀꯧꯗꯣꯏꯕ? ꯍꯥꯏꯔꯛꯑꯣ, ꯑꯩ ꯀꯧꯔꯒꯦ꯫ ꯏꯃꯥꯗꯣ ꯑꯗꯨꯝ ꯏꯆꯟꯒ ꯂꯩꯃꯤꯟꯅꯔꯝꯃꯣ꯫ ꯏꯄꯨ ꯀꯦꯁꯣꯗꯣ ꯀꯧꯔꯨꯁꯣ꯫ ꯌꯥꯔꯗꯤ ꯈꯤꯇꯪ ꯊꯨꯕꯤꯔꯛꯎ ꯍꯥꯏꯌꯨ꯫ ꯑꯁꯤ ꯍꯥꯏꯔꯒ ꯇꯣꯝꯊꯤꯟ ꯃꯆꯟ ꯑꯗꯨꯕꯨ ꯅꯥꯍꯣꯡ ꯑꯗꯨꯗꯒꯤ ꯂꯧꯊꯔꯒ ꯃꯃꯥꯒꯤ ꯃꯇꯝꯕꯥꯛꯇ ꯁꯤꯟꯅꯔꯝꯂꯦ꯫ ꯇꯨꯔꯒ ꯃꯨꯠꯂꯨꯔꯕ ꯂꯦꯟꯇꯔꯟ ꯑꯗꯨꯁꯨ ꯃꯩ ꯆꯨꯈꯠꯂꯦ, ꯑꯗꯨꯒ ꯌꯨꯝꯌꯥꯏꯗ ꯊꯝꯂꯝꯂꯦ꯫ ꯃꯉꯛꯁꯝꯗ ꯈꯨꯗꯩ ꯑꯃ ꯐꯠ ꯌꯥꯟꯁꯤꯜꯂꯒ ꯏꯃꯨꯡ ꯑꯗꯨꯗꯒꯤ ꯄ꯭ꯔꯞ ꯄ꯭ꯔꯞ ꯊꯣꯛꯂꯛꯏ ꯀꯦꯁꯣꯕꯨ ꯀꯧꯕ꯫ ꯂꯝꯕꯤꯗ ꯆꯠꯅ ꯆꯠꯅ ꯈꯜꯂꯤ ꯃꯗꯨꯗꯤ ꯃꯍꯥꯛꯀꯤ ꯃꯃꯥ ꯑꯗꯨꯅ ꯃꯇꯧ ꯀꯔꯝꯅ ꯏꯃꯨꯡꯗꯨꯗ ꯂꯩꯔꯝꯂꯤꯕꯅꯣ ꯍꯥꯏꯅ꯫ ꯑꯗꯨꯕꯨ ꯀꯣꯟꯅꯊꯪꯗ ꯋꯥꯈꯜ ꯂꯥꯛꯂꯦ ꯃꯗꯨꯗꯤ ꯍꯥꯟꯅꯒꯨꯝꯅ ꯃꯅꯤꯡꯂꯣꯝꯗꯒꯤ ꯄꯥꯠ ꯃꯄꯥꯟ ꯑꯗꯨꯒꯤ ꯁꯥꯟꯅꯕꯨꯡꯗꯨ ꯑꯃꯨꯛ ꯍꯟꯅ ꯆꯠꯇ꯭ꯔꯦ꯫ ꯑꯇꯣꯞꯄ ꯑꯋꯥꯡꯂꯣꯝꯗ ꯅꯠꯇ꯭ꯔꯒ ꯃꯈꯥꯔꯣꯝꯗ ꯆꯠꯂꯦ ꯍꯥꯏꯈꯤꯕꯅꯤ ꯍꯥꯏꯕꯁꯦ꯫ ꯃꯗꯨꯅ ꯃꯔꯝ ꯑꯣꯏꯔꯒ ꯃꯍꯥꯛꯅ ꯁꯟꯖꯥꯕꯨꯡ ꯑꯗꯣꯝꯗ ꯍꯜꯂꯛꯄ ꯉꯥꯏꯔꯤꯕ ꯑꯗꯨ ꯃꯐꯝ ꯑꯇꯣꯞꯄꯗꯒꯤ ꯍꯜꯂꯛꯄ ꯑꯣꯏꯕꯅꯤꯅ ꯂꯝꯕꯤꯗ ꯊꯦꯡꯅꯗꯕꯅꯤ ꯍꯥꯏꯕꯁꯤ ꯈꯪꯖꯔꯦ꯫ ꯃꯍꯥꯛꯅ ꯊꯣꯛꯂꯛꯂꯤꯕ ꯑꯁꯤ ꯄꯨꯝꯃꯝꯗꯤ ꯃꯝꯃꯤ꯫ ꯃꯔꯩꯀꯥꯏ ꯃꯌꯨꯝꯒꯤ ꯂꯩꯔꯛ ꯈꯨꯜꯂꯛ ꯑꯣꯏꯕꯅꯤꯅ ꯃꯝꯂꯕꯁꯨ ꯃꯝꯅ ꯂꯝꯕꯤ ꯄꯨꯝꯕ ꯆꯤꯟꯐꯥꯗꯤ ꯄꯨꯔꯤ꯫ ꯃꯍꯥꯛꯅ ꯎꯔꯤꯕ ꯍꯥꯏꯕꯕꯨ ꯅꯥꯛ ꯌꯦꯠꯇ ꯂꯩꯔꯤꯕ ꯌꯨꯝꯁꯤꯡ ꯑꯗꯨꯒꯤ ꯏꯃꯨꯡꯗ ꯃꯨꯁꯤ ꯃꯨꯁꯤ ꯊꯥꯜꯂꯤꯕ ꯊꯥꯎꯃꯩ ꯑꯃꯗꯤ ꯂꯦꯟꯇꯔꯟꯁꯤꯡ ꯑꯗꯨꯒꯤ ꯃꯩꯉꯥꯜ ꯈꯔ ꯑꯗꯨꯅꯤ꯫ ꯏꯈꯪ ꯈꯪꯍꯧꯗꯅ ꯑꯃꯨꯛ ꯑꯃꯨꯛ ꯀꯗꯣꯝꯗꯩꯅꯣ ꯈꯪꯗꯕ ꯅꯨꯡꯁꯤꯠ ꯑꯁꯥꯕ ꯍꯦꯛ ꯍꯦꯛ ꯁꯤꯠꯂꯛꯏ꯫ ꯑꯍꯥꯟꯕꯗꯗꯤ ꯀꯔꯤꯁꯨ ꯊꯣꯏꯅ ꯈꯜꯂꯝꯗꯕꯅꯤ, ꯑꯗꯨꯕꯨ ꯁꯨꯝ ꯁꯨꯝ ꯇꯣꯏꯁꯤꯜꯂꯛꯄ ꯑꯁꯤꯗꯗꯤ ꯃꯍꯥꯛꯅ ꯀꯔꯤꯅꯣꯃꯗꯤ ꯈꯜꯂꯛꯏ꯫ ꯀꯣꯏꯂꯩ ꯀꯣꯏꯂꯩ ꯂꯩꯗꯨꯅ ꯑꯃꯨꯛ ꯑꯃꯨꯛ ꯌꯦꯡꯂꯁꯨ ꯀꯔꯤꯒꯨꯝꯕ ꯑꯃꯠꯇꯗꯤ ꯎꯗꯦ꯫ ꯈꯔ ꯑꯃꯨꯛ ꯆꯠꯂꯒ ꯃꯤꯍꯤꯡ ꯃꯅꯝ ꯑꯃꯨꯛ ꯅꯝꯂꯛꯏ꯫ ꯃꯅꯝ ꯑꯗꯨ ꯅꯍꯥ ꯑꯣꯏꯔꯤꯕ ꯃꯍꯥꯛꯅꯗꯤ ꯀꯔꯤ ꯃꯅꯝꯅꯣ ꯈꯪꯖꯗꯕꯅꯤ, ꯑꯗꯨꯕꯨ ꯑꯃꯨꯛꯇ ꯅꯝꯗ꯭ꯔꯤꯕ ꯑꯍꯤꯡꯕ ꯖꯤꯕ ꯑꯃꯒꯤ ꯃꯅꯝ ꯑꯣꯏꯔꯦ ꯈꯪꯕ ꯃꯇꯝ ꯑꯁꯤꯗꯗꯤ ꯆꯤꯡꯅꯔꯛꯂꯦ꯫ ꯑꯊꯥꯞꯄꯗ ꯂꯝꯍꯨꯏ ꯀꯌꯥꯅ ꯈꯣꯡꯂꯤꯕ ꯑꯗꯨꯒꯤ ꯃꯈꯣꯜꯅ ꯑꯃꯨꯛꯀ ꯍꯦꯟꯅ ꯑꯀꯤꯕ ꯑꯃꯗꯤ ꯄꯣꯛꯍꯜꯂꯦ꯫ ꯏꯄꯨ ꯀꯦꯁꯣꯒꯤ ꯃꯌꯨꯝ ꯑꯁꯤ ꯐꯅꯗꯤ ꯅꯛꯄ꯭ꯔꯥ ꯈꯟꯕꯅꯤ, ꯑꯗꯨꯕꯨ ꯄꯥꯛ ꯍꯦꯛ ꯌꯧꯗꯦ꯫ ꯂꯩꯔꯛ ꯑꯃꯒ ꯑꯃꯒ ꯏꯃꯥꯟ ꯃꯥꯟꯅꯕꯩꯅꯤ ꯍꯥꯏꯗꯣꯏꯔꯥ ꯈꯪꯗꯦ, ꯍꯟꯖꯤꯟ ꯍꯟꯖꯤꯟ ꯎꯕꯒꯨꯝ ꯇꯧꯏ꯫ ꯑꯗꯨꯕꯨ ꯀꯤꯔꯤꯉꯩ ꯇꯥꯟꯖꯥ ꯑꯁꯤꯗ ꯑꯃꯨꯛꯁꯨ ꯃꯃꯥꯡ ꯍꯦꯛ ꯁꯝꯅ ꯁꯦꯛꯄꯤ ꯃꯥꯟꯕ ꯑꯃꯅꯁꯨ ꯁꯝꯂꯒ ꯄꯥꯏꯈꯤ꯫ ꯃꯗꯨꯗ ꯃꯍꯥꯛ ꯈꯪꯄ꯭ꯔꯦꯛ ꯈꯪꯗꯨꯅ ꯃꯁꯥ ꯃꯇꯣꯝꯇ ꯃꯀꯣꯛ ꯑꯗꯨ ꯄꯥꯏꯖꯩ꯫ ꯃꯄꯨ ꯀꯦꯁꯣ ꯑꯗꯨꯒꯤ ꯌꯨꯝꯗꯕꯨ ꯌꯧꯔꯗꯤ ꯈꯟꯗꯨꯅ ꯆꯦꯟꯆꯠ ꯆꯠꯄꯗ ꯀꯥꯏꯅꯊꯪꯗ ꯌꯨꯝ ꯑꯗꯨ ꯌꯧꯔꯦ꯫ ꯇꯣꯝꯊꯤꯟꯅ, "ꯏꯄꯨ! ꯏꯄꯨ! ꯏꯄꯨ ꯂꯩꯕ꯭ꯔꯣ?" ꯌꯨꯝ ꯃꯅꯨꯡ ꯑꯗꯨꯗꯒꯤ ꯃꯩ ꯑꯃ ꯄꯥꯏꯔꯒ ꯀꯦꯁꯣ ꯑꯗꯨ ꯊꯣꯛꯂꯛꯏ꯫ ꯑꯗꯨꯒ ꯍꯥꯏꯔꯛꯏ, "ꯍꯥꯏ, ꯀꯩꯗꯧꯔꯦ ꯅꯨꯄꯥ ꯃꯆꯥ? ꯅꯪꯅ ꯅꯨꯃꯤꯗꯥꯡꯁꯤꯗ ꯅꯇꯣꯝꯇ ꯂꯥꯛꯏꯕꯁꯤꯗꯤ?" "ꯏꯄꯨ, ꯑꯩꯈꯣꯏ ꯏꯆꯟꯗꯣ ꯀꯞꯇꯨꯅ ꯑꯗꯨꯝ ꯂꯩꯍꯧꯔꯦ꯫ ꯊꯦꯝꯕꯁꯨ ꯌꯥꯗ꯭ꯔꯦ꯫ ꯑꯃꯨꯛꯇ ꯌꯦꯡꯕꯤꯔꯨ ꯂꯥꯛꯑꯣ꯫" ꯃꯆꯟ ꯍꯦꯛ ꯄꯜꯂꯛꯄ ꯑꯗꯨꯗꯗꯤ ꯅꯨꯄꯥ ꯑꯗꯨ ꯈꯧꯇꯛ ꯆꯥꯏ꯫ ꯍꯩꯅꯗꯕ ꯑꯃ ꯐꯥꯎꯔꯛꯏ꯫ ꯀꯔꯝꯅ ꯇꯥꯟꯖꯥ ꯑꯁꯤ ꯅꯥꯟꯊꯣꯛꯀꯅꯤ ꯈꯜꯂꯤꯉꯩ ꯑꯃꯨꯛꯀꯁꯨ ꯇꯣꯝꯊꯤꯟꯅ ꯋꯥ ꯃꯈꯥ ꯇꯥꯔꯛꯏ꯫ "ꯏꯄꯨ, ꯑꯃꯨꯛꯇ ꯂꯥꯛꯄꯤꯌꯨꯕ꯫ ꯏꯃꯥꯗꯨꯁꯨ ꯃꯁꯥ ꯉꯝꯍꯧꯗꯦ꯫" ꯐꯅ ꯍꯩꯅꯗ꯭ꯔꯕꯁꯨ, ꯐꯅ ꯄꯥꯝꯗ꯭ꯔꯕꯁꯨ ꯃꯤꯑꯣꯏꯕ ꯀꯧꯔꯨꯕꯅꯤꯅ ꯃꯤꯅꯨꯡꯁꯤꯗꯤ ꯄꯣꯛꯂꯦ꯫ ꯃꯐꯝ ꯃꯔꯥꯡ ꯈꯪꯗꯅ ꯄꯨꯔꯛꯈꯤꯕ ꯑꯉꯥꯡ ꯑꯗꯨ ꯂꯥꯏꯔꯣꯟ ꯇꯤꯜꯂꯣꯜ ꯈꯔ ꯈꯪꯉꯨꯕ ꯀꯦꯁꯣꯗꯤ ꯍꯥꯟꯅꯗꯤ ꯍꯧꯅ ꯆꯤꯡꯅꯔꯤꯕꯅꯤ꯫ ꯃꯗꯨꯅ ꯃꯔꯝ ꯑꯣꯏꯔꯒ ꯃꯍꯥꯛ ꯃꯗꯨꯕꯨ ꯍꯩꯅꯗꯕꯅꯤ꯫ ꯍꯩꯅꯗꯦ ꯍꯥꯏꯗꯨꯅ ꯂꯩꯊꯣꯛꯀꯦ ꯇꯧꯔꯝꯕꯁꯤ ꯌꯨꯝ ꯑꯗꯨꯒꯤ ꯑꯍꯜ ꯏꯌꯥꯡꯂꯩꯃꯁꯨ ꯃꯁꯥ ꯉꯝꯍꯧꯗꯦ ꯍꯥꯏꯔꯛꯄꯗ ꯀꯔꯤꯁꯨ ꯈꯪꯖꯗꯕ ꯇꯣꯝꯊꯤꯟ ꯋꯥꯔꯝꯂꯅꯤ ꯑꯃꯗꯤ ꯍꯦꯟꯅ ꯋꯥꯔꯅꯤ ꯈꯜꯂꯗꯨꯅ ꯆꯠꯄꯤꯔꯨꯔꯒꯦ ꯈꯜꯂꯤ꯫ ꯃꯗꯨꯗ ꯃꯍꯥꯛ ꯏꯃꯨꯡꯂꯣꯝꯗ ꯑꯣꯟꯁꯤꯜꯂꯒ ꯃꯍꯥꯛꯀꯤ ꯅꯨꯄꯤꯗ ꯌꯥꯊꯪ ꯁꯤꯟꯅꯔꯝꯃꯤ꯫ "ꯍꯥꯏ, ꯅꯨꯄꯤ, ꯇꯥꯔꯤꯕ꯭ꯔꯥ? ꯑꯩ ꯉꯥꯏꯍꯥꯛꯇ ꯏꯌꯥꯡꯂꯩꯃ ꯍꯣꯏꯗ ꯑꯅꯥꯕ ꯍꯪꯂꯨꯒꯦ꯫ ꯆꯦꯛꯁꯤꯟꯅ ꯂꯩꯔꯝꯃꯨ꯫ ꯅꯨꯡꯁꯤꯠ ꯅꯨꯡꯁꯥ ꯁꯦꯡꯗꯦ꯫ ꯑꯩ ꯍꯪꯕ ꯃꯤ ꯂꯥꯛꯂꯁꯨ ꯍꯌꯦꯡ ꯑꯌꯨꯛ ꯉꯟꯅ ꯂꯥꯛꯑꯣ ꯍꯥꯏꯔꯣ꯫ ꯀꯨꯏꯔꯛꯑꯣꯏꯀꯣ ꯑꯩ꯫" ꯏꯃꯨꯡꯗ ꯃꯍꯥꯛꯀꯤ ꯅꯨꯄꯤ ꯂꯩꯕ꯭ꯔꯥ ꯂꯩꯇꯕ꯭ꯔꯥ ꯈꯪꯗꯦ꯫ ꯀꯔꯤꯝꯇ ꯍꯣꯏ ꯃꯥꯏꯗꯤ ꯍꯥꯏꯔꯛꯇꯦ꯫ ꯑꯗꯨꯕꯨ ꯀꯦꯁꯣ ꯃꯍꯥꯛꯀꯤ ꯈꯨꯗꯩ ꯑꯗꯨ ꯅꯥꯃꯩ ꯐꯖꯅ ꯁꯦꯝꯖꯤꯜꯂꯒ ꯃꯍꯥꯛꯀꯤ ꯂꯦꯟꯇꯔꯟ ꯑꯗꯨ ꯄꯥꯏꯔꯒ ꯇꯣꯝꯊꯤꯟꯒ ꯄꯨꯟꯅ ꯊꯣꯛꯃꯤꯟꯅꯔꯛꯂꯦ꯫ ꯃꯍꯥꯛꯅ ꯂꯥꯛꯄ ꯃꯇꯝ ꯑꯗꯨꯗꯁꯨ ꯂꯝꯕꯤꯗ ꯇꯣꯝꯊꯤꯟꯅ ꯊꯦꯡꯅꯔꯛꯄ ꯑꯗꯨꯒꯨꯝꯅ ꯆꯞ ꯃꯥꯟꯅꯅ ꯑꯁꯥꯕ ꯅꯨꯡꯁꯤꯠ ꯊꯦꯡꯅꯕ, ꯃꯤꯍꯤꯡ ꯃꯅꯝ ꯅꯝꯕ, ꯇꯨꯡ ꯃꯥꯡ ꯈꯪꯗꯅ ꯁꯦꯛꯄꯤꯒꯨꯝꯕ ꯑꯃ ꯄꯥꯏꯕꯁꯤ ꯊꯦꯡꯅꯔꯦ꯫ ꯃꯗꯨꯗ ꯃꯍꯥꯛꯇꯤ ꯏꯔꯥꯏ ꯂꯥꯏꯅ ꯈꯪꯂꯦ꯫ ꯃꯗꯨꯗꯤ ꯅꯨꯃꯤꯠ ꯑꯁꯤ ꯑꯆꯝꯕ ꯅꯨꯃꯤꯠꯇꯤ ꯅꯠꯇ꯭ꯔꯦ꯫ ꯂꯥꯏꯅ ꯃꯤ ꯆꯥꯕ ꯅꯨꯃꯤꯠ ꯍꯥꯏꯕꯗꯨ ꯑꯣꯏꯔꯕ꯭ꯔꯥ ꯍꯥꯏꯅ ꯐꯥꯎ ꯆꯤꯡꯅꯔꯦ꯫ ꯑꯗꯨꯕꯨ ꯀꯔꯤꯁꯨ ꯈꯪꯗꯕ ꯇꯣꯝꯊꯤꯟꯒꯤ ꯃꯐꯝꯗꯗꯤ ꯍꯥꯏꯔꯔꯣꯏ ꯈꯜꯂꯗꯨꯅ ꯌꯨꯝ ꯌꯧꯅꯅꯕ ꯄ꯭ꯔꯞ ꯄ꯭ꯔꯞ ꯂꯥꯛꯏ꯫ ꯃꯌꯨꯝ ꯌꯧꯕ ꯃꯇꯝ ꯑꯗꯨꯗꯗꯤ ꯏꯃꯨꯡꯗ ꯏꯌꯥꯡꯂꯩꯃ ꯃꯆꯥ ꯑꯗꯨꯕꯨ ꯄꯝꯂꯒ ꯀꯞꯄ ꯊꯦꯝꯂꯝꯕ ꯑꯗꯨꯒꯤ ꯃꯅꯥꯛ ꯇꯝꯅ ꯆꯪꯂꯦ꯫ ꯀꯦꯁꯣꯅ, "ꯏꯁ, ꯀꯗꯥꯏꯅꯣꯅꯦ, ꯀꯗꯥꯏꯅꯣꯅꯦ ꯏꯁꯨꯗꯨꯕꯣ? ꯏꯁꯦ, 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 ꯑꯣꯟꯊꯣꯛꯅ ꯋꯥꯅ ꯀꯞꯈ꯭ꯔꯦꯗ꯫ ꯀꯔꯤ ꯄꯦꯟꯗ꯭ꯔꯕꯖꯥꯠꯅꯣꯅꯦ?" ꯑꯁꯤ ꯍꯥꯏꯔꯒ ꯑꯉꯥꯡ ꯑꯗꯨꯒꯤ ꯃꯔꯥꯏꯕꯛꯇ ꯊꯝꯗꯨꯅ ꯑꯏꯪ ꯑꯁꯥ ꯌꯦꯡꯉꯤ꯫ ꯑꯗꯨꯒ ꯈꯨꯗꯥꯡꯒꯤ ꯃꯤꯍꯨꯟ ꯑꯗꯨ ꯑꯃꯨꯛ ꯄꯥꯏꯔꯒ ꯌꯦꯡꯉꯤ꯫ "ꯑꯉꯥꯡꯁꯤ ꯃꯩ ꯑꯃꯨꯛꯇ ꯑꯣꯛꯊꯣꯛꯁꯤ꯫ ꯇꯣꯝꯊꯤꯟ, ꯆꯠꯂꯣ, ꯃꯩꯈꯦꯠ ꯄꯥꯏꯔꯛꯎ ꯆꯥꯛꯈꯨꯝꯗꯒꯤ꯫" ꯇꯣꯝꯊꯤꯟ ꯆꯥꯛꯈꯨꯝꯗ ꯆꯪꯈ꯭ꯔꯦ꯫ ꯑꯗꯨꯒ ꯃꯩꯈꯦꯠ ꯑꯗꯨ ꯄꯥꯏꯔꯒ ꯆꯪꯂꯛꯏ꯫ ꯃꯩꯈꯦꯠ ꯑꯗꯨ ꯄꯥꯏꯔꯒ ꯀꯦꯁꯣꯅ ꯀꯔꯤꯒꯨꯝꯕ ꯈꯔ ꯁꯣꯜꯂꯤ, ꯑꯗꯨꯒ ꯐꯠ ꯆꯨꯈꯠꯂꯤ꯫ ꯃꯇꯝ ꯑꯗꯨꯗ ꯃꯈꯣꯏꯒꯤ ꯊꯣꯡ ꯑꯗꯨ ꯒꯝ ꯂꯥꯎꯅ ꯊꯤꯡꯖꯤꯜꯂꯛꯏ꯫ ꯇꯣꯝꯊꯤꯟꯗꯤ ꯀꯔꯤꯅꯣ ꯍꯥꯏꯗꯨꯅ ꯌꯦꯡꯊꯣꯛꯏ꯫ ꯇꯧꯔꯤꯕ ꯑꯗꯨ ꯀꯦꯁꯣꯁꯨ ꯈꯪꯏ, ꯀꯔꯤꯒꯨꯝꯕ ꯑꯃꯗꯤ ꯂꯩꯔꯦ ꯍꯥꯏꯕꯁꯦ꯫ ꯑꯗꯨꯕꯨ ꯃꯣꯡ ꯍꯥꯗꯅ ꯑꯇꯩꯗꯨ ꯀꯤꯈꯤꯗꯅꯕ ꯍꯥꯏꯗꯨꯅ ꯀꯔꯤꯝꯇ ꯂꯦꯡꯗꯅ ꯃꯩꯈꯦꯠ ꯑꯗꯨꯕꯨ ꯐꯖꯅ ꯆꯨꯈꯠꯂꯤ꯫ ꯑꯗꯨꯒ ꯑꯉꯥꯡ ꯑꯗꯨꯒꯤ ꯃꯁꯥ ꯄꯨꯝꯕꯗꯨ ꯑꯣꯛꯊꯣꯛꯂꯦ꯫ ꯀꯦꯁꯣꯅ, "ꯀꯔꯤꯁꯨ ꯇꯧꯔꯣꯏ, ꯂꯣꯏꯅ ꯐꯔꯗꯕꯅꯤ꯫ ꯏꯁꯨꯕꯨ ꯍꯦꯛꯇ ꯀꯞꯄ ꯌꯥꯕ꯭ꯔꯥꯅꯦ?" ꯑꯁꯤ ꯍꯥꯏꯔꯒ ꯑꯉꯥꯡꯗꯨꯒꯤ ꯃꯈꯖꯥꯏ ꯑꯅꯤꯃꯛꯇ ꯅꯥꯟꯗꯨꯅ ꯌꯦꯡꯂꯤ꯫ ꯉꯁꯥꯏꯗꯒꯤ ꯃꯥꯅ ꯍꯩꯅꯔꯝꯗꯕ ꯈꯜꯂꯝꯕ ꯑꯗꯨ ꯑꯉꯥꯡ ꯑꯁꯤꯒꯤ ꯃꯁꯛ ꯃꯇꯧ ꯌꯦꯡꯂꯨꯕ ꯃꯇꯝ ꯑꯁꯤꯗꯗꯤ ꯄꯨꯡꯉꯥꯎ ꯍꯦꯛ ꯉꯥꯎꯈ꯭ꯔꯦ꯫ ꯉꯥꯏꯍꯥꯛꯇꯪꯗꯤ ꯃꯍꯥꯛꯁꯨ ꯐꯖꯈ꯭ꯔꯕ ꯑꯉꯥꯡ ꯑꯁꯤꯗ ꯍꯦꯛ ꯃꯃꯤꯠ ꯀꯨꯞꯇꯕ ꯃꯈꯩ ꯌꯦꯡꯂꯨꯔꯦ꯫ ꯑꯗꯨꯕꯨ ꯒ꯭ꯌꯥꯟ ꯈꯪꯂꯥꯛ ꯂꯥꯛꯏ꯫ ꯃꯇꯝ ꯑꯗꯨꯗꯁꯨ ꯇꯦꯡꯊꯥ ꯇꯦꯡꯊꯥꯅ ꯀꯞꯂꯝꯕ ꯂꯤꯡꯖꯦꯜ ꯇꯞꯅ ꯇꯞꯅ ꯐꯔꯛꯂꯦ꯫ ꯑꯗꯨꯒ ꯇꯨꯝꯅꯤꯡꯂꯛꯄꯒꯤ ꯎꯏꯊꯕꯁꯨ ꯍꯧꯔꯛꯂꯦ꯫ ꯃꯗꯨ ꯎꯕꯗ ꯃꯃꯥ ꯑꯃꯗꯤ ꯅꯨꯄꯥ ꯃꯆꯥ ꯑꯗꯨ ꯑꯗꯨꯛꯀꯤ ꯃꯇꯤꯛ ꯍꯔꯥꯎꯔꯝꯃꯤ꯫ ꯃꯗꯨꯗ ꯄꯦꯜꯂꯗꯨꯅ ꯏꯌꯥꯡ ꯂꯩꯃꯅ ꯑꯁꯨꯝꯅ ꯍꯥꯏꯔꯛꯏ, "ꯈꯨꯔꯥ ꯀꯦꯁꯣ, ꯀꯔꯤꯅ ꯂꯃꯟ ꯃꯟꯇꯤꯛꯅꯒꯅꯤ ꯇꯧꯔꯤꯁꯤꯗꯤ? ꯅꯆꯥ ꯅꯅꯥꯎ ꯑꯩꯈꯣꯏꯗꯤ ꯑꯗꯨꯛꯀꯤ ꯃꯇꯤꯛ ꯄꯦꯟꯖꯔꯦ꯫ ꯀꯔꯤꯅ ꯁꯦꯕꯥ ꯇꯧꯖꯔꯛꯎꯒꯦ?" ꯃꯇꯥꯡ ꯑꯗꯨꯗ ꯍꯩꯁꯤꯡꯂꯕ ꯀꯦꯁꯣ ꯅꯣꯛꯃꯤ ꯅꯣꯛꯃꯤ ꯇꯧꯔꯒ ꯄꯥꯎꯈꯨꯝ ꯄꯤꯔꯛꯏ, "ꯏꯍꯦ, ꯏꯍꯦ, ꯀꯗꯥꯏꯗꯒꯤ, ꯀꯗꯥꯏꯗꯒꯤ? ꯏꯆꯥ ꯏꯅꯥꯎꯒꯤ ꯃꯇꯦꯡ ꯄꯥꯡꯕꯕꯨ ꯃꯟꯇꯤꯛꯅꯩꯌꯦꯔꯥꯅꯦ? ꯑꯗꯨꯕꯨ ꯅꯈꯣꯏ ꯈꯔꯗꯤ ꯆꯦꯛꯁꯤꯜꯂꯨ꯫ ꯑꯉꯥꯡ ꯑꯁꯦ ꯃꯇꯤꯛ ꯃꯌꯥꯏꯗꯤ ꯀꯜꯂꯤ꯫ ꯑꯗꯨꯅ ꯃꯔꯝ ꯑꯣꯏꯔꯒ ꯂꯌꯥꯝꯅ ꯈꯔꯗꯤ ꯌꯦꯡꯁꯤꯟꯕ ꯃꯥꯜꯂꯤ꯫ ꯃꯇꯝ ꯆꯨꯞꯄꯗ ꯆꯦꯛꯁꯤꯟꯅ ꯍꯦꯛ ꯁꯦꯟꯅꯧ, ꯅꯠꯇ꯭ꯔꯗꯤ ꯈꯨꯗꯣꯡꯊꯤꯕ ꯃꯆꯥ ꯃꯆꯥ ꯊꯣꯛꯂꯛꯄ ꯌꯥꯏ꯫ ꯑꯩꯅ ꯍꯥꯏꯔꯤꯁꯦ ꯐꯠꯇꯦ ꯍꯥꯏꯕ ꯅꯠꯇꯦꯀꯣ, ꯆꯦꯛꯁꯤꯟ ꯋꯥꯍꯩꯅꯤ꯫" ꯏꯌꯥꯡ ꯂꯩꯃꯅ, "ꯐꯅꯤ ꯈꯨꯔꯥ, ꯅꯨꯄꯥ ꯃꯆꯥ, ꯁꯦ, ꯗꯈꯤꯅꯥ ꯈꯨꯠꯁꯤꯟꯅꯧ, ꯑꯗꯨꯒ ꯑꯐꯕ ꯕꯣꯔ ꯅꯤꯖꯍꯧ꯫" ꯑꯁꯤ ꯍꯥꯏꯔꯒ ꯃꯣꯟ ꯃꯈꯥꯗ ꯊꯝꯕ ꯂꯨꯄꯥ 5 ꯑꯗꯨ ꯄꯨꯊꯣꯔꯛꯂꯒ ꯃꯆꯥꯅꯨꯄꯥ ꯑꯗꯨꯗ ꯄꯤ꯫ ꯇꯣꯝꯊꯤꯟꯅ, "ꯏꯄꯨ, ꯏꯄꯨꯒꯤ ꯑꯋꯥꯃꯜ ꯌꯥꯝꯗꯤ ꯌꯥꯝꯗ꯭ꯔꯦ, ꯑꯗꯨꯕꯨ ꯅꯁꯨ ꯑꯩꯈꯣꯏꯕꯨ ꯐꯠꯇꯕꯗꯒꯤ ꯉꯥꯛꯄꯤ ꯁꯦꯟꯕꯤꯌꯨꯀꯣ꯫" ꯑꯁꯤ ꯍꯥꯏꯔꯒ ꯃꯈꯣꯡ ꯁꯣꯛꯅ ꯈꯨꯔꯨꯝꯂꯒ ꯗꯈꯤꯅꯥ ꯑꯗꯨ ꯀꯠꯂꯤ꯫ ꯀꯦꯁꯣ ꯃꯁꯨꯒꯨꯝꯂꯕ ꯇꯣꯝꯊꯤꯟ ꯍꯧꯒꯠꯄꯤꯔꯒ ꯗꯈꯤꯅꯥ ꯑꯗꯨꯕꯨ ꯂꯧꯁꯤꯜꯂꯦ꯫ ꯑꯗꯨꯒ ꯆꯠꯈꯤꯅꯕꯒꯤꯗꯃꯛ ꯑꯃꯨꯛ ꯊꯣꯛꯂꯛꯂꯦ꯫ ꯊꯤꯟꯗꯣꯛꯇ꯭ꯔꯁꯨ ꯌꯥꯔꯅꯤ ꯍꯥꯏꯕꯒꯤ ꯃꯇꯥꯒꯨꯝ ꯃꯁꯥ ꯃꯊꯟꯇ ꯌꯨꯝ ꯑꯗꯨꯗꯒꯤ ꯊꯣꯛꯂꯛꯏ꯫ ꯁꯨꯃꯥꯡ ꯑꯗꯨ ꯍꯦꯛ ꯌꯧꯕꯒ ꯌꯨꯝ ꯑꯗꯨꯗ ꯑꯣꯟꯁꯤꯟꯗꯨꯅ ꯃꯃꯤꯠ ꯀꯨꯞꯇꯅ ꯌꯦꯡꯏ꯫ ꯃꯇꯝ ꯑꯗꯨꯗ ꯃꯍꯥꯛꯇꯤ ꯈꯪꯂꯦ, ꯃꯗꯨꯗꯤ ꯏꯃꯨꯡ ꯑꯁꯤ ꯁꯣꯏꯗꯅ ꯑꯋꯥꯐꯝꯗ ꯇꯥꯔꯅꯤ꯫ ꯇꯤꯟꯃꯨ ꯂꯥꯏꯃꯨ ꯀꯌꯥꯅ ꯀꯣꯏꯁꯦꯟ ꯁꯦꯟꯅꯔꯦ ꯍꯥꯏꯕꯁꯤ ꯃꯃꯤꯠꯇ ꯂꯣꯏꯅ ꯎꯔꯦ꯫ ꯑꯗꯨꯕꯨ ꯃꯁꯥꯅ ꯇꯧꯖꯕꯒꯤ, ꯃꯁꯥꯅ ꯐꯪꯖꯕꯅꯤ ꯈꯟꯗꯣꯛꯂꯒ ꯃꯁꯥ ꯁꯣꯛꯇ꯭ꯔꯒ ꯂꯣꯏꯔꯦ ꯍꯥꯏꯕꯒꯤ ꯃꯑꯣꯡꯗ ꯃꯍꯥꯛꯀꯤ ꯄꯥꯏꯔꯤꯕ ꯂꯦꯡꯌꯥꯟ ꯐꯤ ꯑꯗꯨꯅ ꯐꯠ ꯀꯜꯂꯒ ꯌꯥꯝꯅ ꯊꯧꯁꯥꯗꯕ ꯃꯑꯣꯡꯗ ꯃꯌꯨꯝ ꯃꯥꯏꯀꯩ ꯄꯥꯡꯈ꯭ꯔꯦ꯫ ꯀꯌꯥꯗ ꯆꯥꯟꯅ ꯆꯨꯅꯔꯕꯅꯣ ꯇꯝꯕ ꯃꯤꯑꯣꯏ ꯑꯅꯤꯁꯦ꯫ ꯁꯥꯒꯩ ꯉꯥꯟꯕ ꯅꯥꯏꯇꯣꯝ ꯄꯣꯛꯆꯕꯅꯤ꯫ ꯃꯃꯥ ꯃꯄꯥꯒꯤ ꯃꯅꯤ ꯃꯨꯛꯇꯥꯗꯒꯤ ꯍꯦꯟꯅꯁꯨ ꯇꯥꯡꯖꯅ ꯐꯪꯖꯕꯅꯤ꯫ ꯑꯗꯨꯒꯤꯁꯨ ꯃꯊꯛꯇ ꯑꯌꯦꯡꯕ ꯀꯅꯥꯒꯤ ꯃꯤꯠꯌꯦꯡꯕꯨ ꯍꯨꯒꯗꯕ ꯁꯛꯇꯝꯅꯤ꯫ ꯁꯥꯒꯩ ꯉꯥꯟꯕꯒꯤ ꯁꯛꯇꯝ꯫ ꯁꯛꯇ ꯆꯨꯗ ꯀꯔꯤꯗꯕꯨ ꯋꯥꯠꯂꯤ? ꯌꯦꯡꯕꯗ ꯄꯦꯟꯕ ꯅꯥꯏꯗ꯭ꯔꯦ꯫ ꯁꯣꯝꯗꯁꯨ ꯂꯤꯡꯖꯦꯜ, ꯃꯤꯔꯣꯜ ꯉꯥꯡꯕ ꯍꯩꯇ꯭ꯔꯕꯁꯨ ꯉꯝꯅꯃꯛ ꯂꯥꯏ ꯃꯆꯥꯗꯧꯅ ꯐꯖꯔꯤꯕꯅꯤ꯫ ꯏꯃꯨꯡꯗꯨꯒꯤ ꯅꯥꯏꯇꯣꯝ ꯁꯥꯠꯄꯤ ꯂꯩꯔꯥꯡꯅꯤ ꯍꯥꯏꯗꯨꯅ ꯁꯅꯥꯗꯒꯤꯁꯨ ꯍꯦꯟꯅ ꯇꯥꯡꯅ ꯊꯝꯖꯔꯤꯕꯅꯤ꯫ ꯑꯗꯨꯕꯨ ꯅꯣꯡꯗꯝꯕꯒꯤ ꯕꯤꯙꯤꯅ ꯀꯗꯣꯝꯗ ꯑꯣꯏꯒꯗꯧꯔꯤꯕ? ꯂꯥꯏꯕꯛꯇ ꯁꯦꯝꯂꯝꯕꯅ ꯀꯔꯤꯕꯨ ꯊꯣꯛꯂꯒꯕ ꯀꯅꯥꯅꯁꯨ ꯎꯗꯦ꯫ ꯑꯗꯨꯕꯨ ꯀꯔꯤꯒꯨꯝꯕ ꯈꯔ ꯍꯦꯟꯅ ꯍꯩ ꯁꯤꯡꯂꯨꯕ ꯀꯦꯁꯣꯅꯗꯤ ꯈꯔ ꯃꯈꯩꯗꯤ ꯎꯔꯦ꯫ ꯃꯇꯝ ꯈꯔ ꯍꯧꯈ꯭ꯔꯦ꯫ ꯂꯤꯡꯖꯦꯜ ꯆꯍꯤ 5 ꯃꯄꯨꯡ ꯐꯥꯔꯛꯂꯦ꯫ ꯆꯦꯟ ꯆꯣꯡꯕ ꯄꯨꯝꯅꯃꯛ ꯉꯝꯂꯦ꯫ ꯍꯩꯇ ꯍꯩꯇ ꯉꯥꯡꯂꯛꯄ ꯃꯔꯣꯜ ꯑꯗꯨꯅ ꯑꯃꯨꯛꯀꯁꯨ ꯍꯦꯟꯅ ꯅꯨꯡꯁꯤꯍꯜꯂꯦ꯫ ꯂꯝꯕꯤꯗ ꯆꯠꯄ ꯑꯆꯠ ꯑꯋꯣꯡꯁꯤꯡ ꯎꯕꯗ ꯁꯣꯔ ꯍꯣꯟꯒꯅꯤ ꯀꯥꯎꯕ ꯃꯈꯩ ꯌꯦꯡꯅꯤꯡꯏ ꯍꯥꯏꯗꯨꯅꯤ꯫ ꯑꯗꯨꯕꯨ ꯃꯍꯩ ꯃꯍꯩ ꯏꯃꯨꯡ ꯑꯗꯨꯗ ꯆꯪꯗꯨꯅ ꯑꯋꯥ ꯄꯣꯊꯥꯕꯗꯤ ꯀꯅꯥꯁꯨ ꯄꯥꯝꯂꯝꯗꯦ꯫ ꯁꯣꯝꯗꯗꯤ ꯁꯥꯒꯩ ꯉꯥꯟꯕ ꯂꯤꯡꯖꯦꯜꯕꯨ ꯌꯦꯡꯕ ꯆꯠꯅꯤꯡꯂꯕꯁꯨ ꯑꯉꯥꯡ ꯑꯣꯏꯕꯅꯤꯅ ꯆꯠꯀꯦ ꯈꯟꯅ ꯈꯟꯅ ꯆꯠꯄꯗꯤ ꯉꯝꯗ꯭ꯔꯦ꯫ ꯑꯗꯨꯕꯨ ꯍꯧꯖꯤꯛꯇꯤ ꯆꯥꯎꯔꯛ ꯁꯥꯡꯂꯛꯄ ꯃꯇꯝ ꯑꯣꯏꯕꯅꯤꯅ ꯑꯀꯤꯕ ꯍꯥꯏꯕꯗꯨ ꯏꯔꯩ ꯂꯩꯁꯤꯜꯂꯛꯇ꯭ꯔꯦ꯫ ꯅꯣꯡꯃꯗꯤ ꯁꯣꯏꯗꯅ ꯆꯠꯂꯨꯔꯒꯦ ꯈꯟꯅ ꯋꯥꯈꯜ ꯃꯆꯥ ꯑꯃ ꯁꯥꯒꯠꯂꯛꯏ꯫ ꯁꯥꯒꯩ ꯉꯥꯟꯕꯅ, "ꯏꯃꯥ, ꯏꯃꯥ, ꯕꯥꯕꯥ, ꯕꯥꯕꯥ, ꯑꯩ ꯉꯁꯤꯗꯤ ꯌꯥꯝ ꯁꯥꯟꯅꯅꯤꯡꯉꯤ꯫ ꯑꯩ ꯁꯥꯟꯅꯕ ꯊꯣꯛꯂꯒꯦ꯫ ꯏꯃꯥꯟꯅꯕ ꯍꯣꯏꯁꯨ ꯂꯥꯛꯅꯔꯅꯤ꯫" ꯏꯃꯨꯡꯗꯒꯤ ꯃꯆꯥꯅ ꯀꯧꯔꯤꯕ ꯑꯗꯨ ꯇꯥꯔꯗꯨꯅ ꯏꯉꯦꯜꯂꯩ ꯄ꯭ꯔꯞ ꯄ꯭ꯔꯞ ꯃꯥꯡꯒꯣꯜ ꯑꯗꯨꯗ ꯊꯣꯛꯂꯛꯏ꯫ ꯑꯗꯨꯒ ꯏꯉꯦꯜꯂꯩꯅ ꯍꯥꯏꯔꯛꯏ, "ꯏꯕꯨꯡꯉꯣ, ꯅꯪꯕꯨ ꯍꯧꯖꯤꯛ ꯅꯨꯃꯤꯠꯁꯨ ꯀꯔꯤꯝꯇ ꯂꯩꯊꯗ꯭ꯔꯤ, ꯍꯧꯖꯤꯛꯇꯩ ꯁꯥꯟꯅꯔꯨꯔꯗꯤ ꯅꯁꯥꯗꯣ ꯋꯥꯔꯅꯤ꯫ ꯈꯔ ꯊꯦꯡꯊꯔꯒ ꯆꯠꯂꯨꯗꯅ꯫" "ꯑꯁ, ꯉꯝꯃꯣꯏ, ꯉꯝꯃꯣꯏ꯫ ꯃꯤ ꯂꯣꯏꯅ ꯁꯥꯟꯅꯕ ꯍꯧꯔꯝꯂꯅꯤ꯫ ꯃꯥꯂꯦꯝ ꯍꯣꯏꯁꯨ ꯉꯁꯥꯏꯅ ꯊꯣꯛꯈ꯭ꯔꯕꯅꯤ꯫ ꯑꯗꯣ ꯑꯗꯨꯝ ꯃꯣꯏ ꯃꯔꯥꯏꯅ ꯁꯥꯟꯅꯖꯔꯝꯅꯤ꯫ ꯅꯪ ꯅꯁꯥꯗꯣ ꯋꯥꯅꯤ ꯍꯥꯏꯕ꯫" "ꯀꯩꯁꯨ ꯋꯥꯔꯣꯏ ꯏꯃꯥ, ꯑꯩ ꯌꯥꯝ ꯁꯥꯟꯅꯅꯤꯡꯉꯦ ꯇꯧꯕꯅꯤ꯫" ꯃꯆꯥꯒꯤ ꯅꯤꯡꯉꯥꯏ ꯑꯁꯤꯗ ꯅꯨꯡꯉꯥꯏꯇ꯭ꯔꯗꯨꯅ ꯆꯠꯆꯔꯨꯔꯣ ꯍꯥꯏꯗꯨꯅ ꯊꯥꯗꯣꯔꯛꯂꯦ꯫ ꯁꯥꯒꯩ ꯉꯥꯟꯕ ꯄ꯭ꯔꯞ ꯄ꯭ꯔꯞ ꯈꯣꯡꯂꯣꯏ ꯊꯨꯅ ꯆꯦꯟꯊꯣꯔꯛꯇꯨꯅ ꯃꯥꯂꯦꯝꯅ ꯉꯥꯏꯗꯨꯅ ꯂꯩꯔꯝꯒꯗꯕ ꯃꯐꯝ ꯇꯝꯅ ꯂꯥꯛꯏ꯫ ꯃꯥꯂꯦꯝ ꯍꯥꯟꯅ ꯍꯥꯏꯅꯈꯤꯕꯒꯤ ꯃꯇꯨꯡ ꯏꯟꯅ ꯁꯟꯖꯥꯕꯨꯡ ꯑꯗꯨꯗ ꯉꯥꯏꯗꯨꯅ ꯂꯩꯔꯝꯃꯤ꯫ ꯃꯐꯝ ꯑꯗꯨꯗ ꯌꯧꯕꯒꯗꯤ ꯃꯈꯣꯏ ꯑꯅꯤ ꯆꯠꯂꯁꯤ ꯍꯥꯏꯗꯨꯅ ꯁꯦꯝ ꯁꯥꯔꯦ꯫ ꯑꯉꯛꯄꯅꯤ, ꯀꯔꯤꯁꯨ ꯈꯪꯗ꯭ꯔꯤꯕ ꯆꯍꯤ 12ꯃꯨꯛꯇ ꯉꯥꯏꯔꯤꯕ ꯃꯈꯣꯏ ꯑꯅꯤꯅ ꯁꯤꯜꯂꯤꯕ ꯊꯧꯔꯥꯡ ꯑꯁꯤ ꯀꯌꯥꯗ ꯅꯨꯡꯁꯤꯔꯕꯅꯣ꯫ ꯅꯨꯃꯤꯠ ꯐꯥꯎ ꯀꯣꯛꯇꯣꯟꯗꯒꯤ ꯐꯖꯅ ꯂꯩꯊꯗ꯭ꯔꯤꯕ ꯃꯇꯝꯅꯤ꯫ ꯀꯅꯥꯁꯨ ꯊꯣꯛꯂꯛꯇꯨꯅ ꯂꯩꯕ ꯅꯠꯇꯦ꯫ ꯃꯐꯝ ꯑꯗꯨꯗ ꯆꯥꯛꯇꯥꯔꯤꯕ ꯁꯥ ꯁꯟ ꯐꯥꯎꯕ ꯎꯔꯨꯝ ꯊꯤꯗꯨꯅ ꯂꯩꯅꯔꯤꯕꯅꯤ꯫ ꯑꯊꯥꯞꯄꯗꯒꯤ ꯄꯥꯏꯔꯛꯇꯨꯅ ꯆꯥꯛꯇꯥꯕ ꯂꯝꯒꯤ ꯎꯆꯦꯛꯁꯨ ꯅꯨꯃꯤꯠ ꯅꯦꯝꯊꯔꯛꯄ ꯃꯇꯝ ꯑꯣꯏꯗ꯭ꯔꯤꯕꯅꯤꯅ ꯑꯃꯠꯇ ꯂꯩꯇ꯭ꯔꯦ꯫ ꯑꯗꯨꯕꯨ ꯇꯧꯒꯦ ꯅꯤꯡꯈ꯭ꯔꯕ ꯃꯈꯣꯏ ꯑꯅꯤꯗꯤ ꯑꯆꯤꯛꯄ ꯑꯁꯤꯒꯤ ꯇꯥꯟꯖꯥ ꯂꯧꯗꯨꯅ ꯂꯧꯕꯨꯛ ꯑꯗꯨꯗ ꯀꯨꯝꯊꯔꯛꯂꯦ꯫ ꯆꯤꯡꯈꯣꯡ ꯑꯗꯨ ꯌꯧꯗ꯭ꯔꯤ ꯐꯥꯎꯕꯗꯤ ꯂꯧꯕꯨꯛ ꯉꯥꯛꯇ ꯑꯣꯏꯕꯅꯤꯅ ꯏꯍꯥꯡ ꯍꯥꯡꯏ꯫ ꯑꯗꯨꯕꯨ ꯀꯅꯥꯁꯨ ꯂꯩꯇ꯭ꯔꯕꯅꯤꯅ ꯎꯔꯔꯣꯏ ꯈꯟꯗꯨꯅ ꯆꯠꯂꯤꯕꯅꯤ꯫ ꯃꯈꯣꯏ ꯑꯅꯤ ꯑꯍꯥꯡꯕꯗꯨꯗ ꯆꯠꯅ ꯆꯠꯅ ꯋꯥꯔꯤ ꯁꯨꯝ ꯁꯥꯟꯅꯩ꯫ ꯃꯥꯂꯦꯝꯅ ꯍꯥꯏ, "ꯑꯗꯣ ꯏꯇꯥꯎ, ꯀꯃꯥꯏꯅ ꯊꯤꯗꯣꯏꯅꯣ ꯏꯕꯥꯅꯤ?" ꯁꯥꯒꯩ ꯉꯥꯟꯕꯅ, "ꯑꯩ ꯑꯉꯥꯡꯗꯣ ꯎꯕꯗ ꯑꯗꯨꯝ ꯏꯔꯥꯏ ꯂꯥꯏꯅ ꯈꯪꯅꯤ꯫" ꯃꯥꯂꯦꯝꯅ, "ꯑꯗꯣ ꯐꯪꯗ꯭ꯔꯗꯤ ꯀꯃꯥꯏꯅ ꯍꯪꯗꯣꯏꯅꯣ?" ꯁꯥꯒꯩ ꯉꯥꯟꯕꯅ, "ꯑꯩꯅ ꯍꯥꯏꯕ ꯊꯥꯖꯧ, ꯍꯪꯗ꯭ꯔꯁꯨ ꯑꯩ ꯃꯁꯛꯇꯣ ꯈꯪꯉꯤ꯫ ꯍꯦꯛ ꯎꯕꯗ ꯏꯔꯥꯏ ꯂꯥꯏꯅ ꯈꯪꯅꯤ꯫" ꯃꯥꯂꯦꯝꯅ, "ꯅꯪꯅ ꯈꯪꯅꯤ ꯍꯥꯏꯔꯤꯗꯨ ꯆꯍꯤꯗꯤ ꯐꯅ ꯌꯥꯝꯃꯦ, ꯃꯁꯛꯇꯨ ꯑꯣꯜꯂꯝꯃꯣꯏꯗ꯭ꯔꯣ?" ꯁꯥꯒꯩ ꯉꯥꯟꯕꯅ, "ꯑꯩꯉꯣꯟꯗ ꯌꯦꯡꯉꯛꯑꯣ ꯑꯗꯨꯗꯤ꯫" ꯑꯁꯤ ꯍꯥꯏꯔꯒ ꯃꯥꯡꯗ ꯆꯠꯂꯤꯕ ꯁꯥꯒꯩ ꯉꯥꯟꯕ ꯐꯠ ꯑꯣꯟꯊꯣꯛꯇꯨꯅ ꯂꯦꯞꯄꯤ꯫ ꯁꯥꯒꯩ ꯉꯥꯟꯕꯅ ꯍꯥꯏ, "ꯇꯨ, ꯑꯩꯒꯤ ꯁꯛꯁꯤ ꯍꯣꯡꯕ꯭ꯔꯥ?" ꯃꯥꯂꯦꯝꯅ, "ꯑꯗꯨꯕꯨꯗꯤ ꯍꯣꯡꯗꯦ꯫ ꯑꯗꯣ ꯏꯕꯥꯅꯤꯗꯤ ꯑꯗꯨꯝ ꯎꯅ ꯂꯩꯕꯅꯤꯅ ꯈꯪꯅꯕꯩ ꯋꯥꯅꯤ꯫ ꯑꯉꯥꯡ ꯑꯗꯨꯗꯤ ꯀꯨꯏꯔꯕꯅꯤꯅ ꯑꯣꯜꯂꯝꯂꯅꯤ ꯍꯥꯏꯕ꯫" ꯁꯥꯒꯩ ꯉꯥꯟꯕꯅ, "ꯇꯣꯛꯑꯣ ꯌꯥꯔꯦ꯫ ꯑꯣꯜꯂꯁꯨ ꯑꯩ ꯈꯪꯅꯤ, ꯑꯣꯟꯗ꯭ꯔꯁꯨ ꯑꯩ ꯈꯪꯅꯤ꯫ ꯌꯥꯔꯕ?" ꯃꯃꯥꯟꯅꯕ ꯑꯁꯤꯒꯤ ꯑꯅꯝ ꯀꯟꯕ ꯃꯇꯧ ꯑꯁꯤꯗ ꯎꯄꯥꯏ ꯂꯩꯔꯔꯣꯏ, ꯉꯥꯡꯅꯕ ꯉꯝꯂꯔꯣꯏ ꯈꯟꯗꯨꯅ ꯇꯨꯃꯤꯟꯅ ꯂꯩ꯫ ꯑꯗꯨꯒ ꯃꯈꯣꯏ ꯑꯅꯤꯒꯤ ꯈꯣꯡꯆꯠ ꯑꯗꯨ ꯃꯈꯥ ꯇꯥꯅ ꯆꯠꯂꯤ꯫ ꯆꯠꯅ ꯆꯠꯅ ꯑꯁꯨꯝ ꯋꯥꯔꯤ ꯁꯥꯟꯅꯔꯒ ꯆꯠꯂꯕꯁꯨ ꯑꯃꯨꯛ ꯑꯃꯨꯛ ꯅꯥꯛ ꯌꯦꯠꯇ ꯀꯔꯤ ꯀꯔꯤꯒꯤ ꯈꯣꯟꯖꯦꯜꯅꯣ ꯈꯪꯗꯕ ꯃꯌꯥꯝ ꯑꯃꯗꯤ ꯃꯈꯣꯏ ꯑꯅꯤꯒꯤ ꯅꯥꯀꯣꯡꯗ ꯇꯥꯔꯤ꯫ ꯃꯈꯣꯜ ꯑꯗꯨ ꯑꯇꯩ ꯀꯔꯤꯁꯨ ꯅꯠꯇꯦ, ꯍꯦꯂꯣꯏꯁꯤꯡ ꯑꯗꯨꯅ ꯃꯈꯣꯏꯕꯨ ꯀꯨꯞꯁꯦꯟ ꯁꯦꯟꯅꯔꯤꯕꯅꯤꯅ ꯀꯣꯏꯏꯟ ꯏꯟꯅꯕꯅꯤ꯫ ꯃꯈꯣꯏꯒꯤ ꯂꯝꯕꯤ ꯑꯗꯨꯕꯨ ꯊꯤꯡꯅꯅꯕ ꯍꯣꯠꯅꯕꯗ ꯖꯥꯠ ꯖꯥꯠ ꯊꯕꯛ ꯃꯌꯥꯝ ꯑꯃꯁꯨ ꯇꯧꯔꯛꯂꯦ꯫ ꯑꯁꯨꯝ ꯆꯠꯂꯤꯉꯩ ꯃꯇꯝꯗ ꯈꯔ ꯂꯥꯞꯅ ꯃꯃꯥꯡꯗ ꯃꯌꯦꯛꯇꯤ ꯏꯁꯦꯡ ꯁꯦꯡꯗꯅ ꯐꯤꯉꯧ ꯁꯦꯠꯄ ꯃꯤ ꯑꯃ ꯂꯦꯞꯄꯗꯨ ꯃꯈꯣꯏ ꯑꯅꯤ ꯎꯔꯦ꯫ ꯑꯃꯨꯛꯁꯨ ꯍꯦꯛ ꯃꯥꯡꯈ꯭ꯔꯦ꯫ ꯃꯈꯣꯏ ꯑꯅꯤꯗꯨ ꯍꯥꯏꯔꯞꯇꯤ ꯆꯤꯡꯅꯔꯗꯨꯅ ꯑꯃꯒ ꯑꯃꯒ ꯑꯣꯟꯁꯤꯟꯅꯔꯒ ꯌꯦꯡꯅꯩ꯫ ꯇꯨꯡꯂꯣꯝꯗ ꯑꯣꯟꯊꯣꯛꯇꯨꯅ ꯌꯦꯡꯂꯨꯕꯗꯗꯤ ꯃꯈꯣꯏꯒꯤ ꯇꯥꯝꯍꯧꯔꯕ ꯈꯨꯡꯒꯪꯗꯨ ꯐꯅ ꯂꯥꯞꯅ ꯂꯩꯍꯧꯔꯝꯂꯦ꯫ ꯃꯥꯂꯦꯝꯗꯤ ꯑꯃꯨꯛ ꯑꯃꯨꯛꯁꯨ ꯆꯠꯅꯤꯡꯉꯛꯇꯕ ꯐꯥꯎꯏ꯫ ꯑꯗꯨꯕꯨ ꯁꯣꯝꯗꯗꯤ ꯁꯥꯒꯩ ꯉꯥꯟꯕ ꯊꯧꯅꯥ ꯀꯔꯤꯁꯨ ꯍꯟꯗꯅ ꯆꯠꯂꯤ꯫ ꯃꯗꯨꯒꯤ ꯃꯇꯧ ꯑꯗꯨꯗ ꯃꯍꯥꯛꯁꯨ ꯅꯨꯡꯉꯥꯏꯇ꯭ꯔꯗꯨꯅ ꯃꯇꯨꯡ ꯑꯗꯨꯝ ꯏꯜꯂꯛꯂꯤ꯫ ꯁꯣꯝꯗꯗꯤ ꯑꯍꯣꯡꯖꯥꯎ ꯁꯥꯎꯕꯅ ꯂꯣꯏꯔꯦ꯫ ꯅꯨꯃꯤꯠ ꯆꯞ ꯌꯨꯡꯂꯤꯕ ꯃꯇꯝ ꯑꯁꯤꯗ ꯃꯆꯥ ꯑꯗꯨꯕꯨ ꯁꯥꯟꯅꯅꯤꯡꯏ ꯍꯥꯏꯗꯨꯅ ꯊꯥꯗꯣꯛꯂꯝꯕ ꯑꯁꯤꯗ ꯃꯍꯥꯛꯀꯤ ꯅꯨꯄꯤꯗ ꯆꯩꯔꯤ꯫ ꯑꯍꯣꯡꯖꯥꯎꯅ, "ꯅꯪꯅꯁꯨ ꯈꯪꯉꯤꯗꯨꯅꯤ, ꯑꯩꯈꯣꯏꯒꯤ ꯌꯨꯝꯁꯦ ꯌꯨꯝꯗꯣꯝꯄꯣꯛꯅꯤ꯫ ꯂꯝꯍꯥꯡ ꯇꯨꯝꯍꯥꯡ, ꯃꯐꯝ ꯃꯔꯥꯡ ꯈꯪꯗꯕꯁꯤꯗ ꯅꯆꯥꯅ ꯆꯠꯅꯤꯡꯉꯤ ꯍꯥꯏꯗꯨꯅ ꯍꯦꯛꯇ ꯊꯥꯗꯣꯛꯈꯤꯕꯁꯦ ꯑꯐꯕꯔꯣ?" ꯏꯉꯦꯂꯩꯅ, "ꯑꯗꯨꯝꯅꯁꯨ ꯍꯦꯛ ꯐꯤꯡꯒꯠꯄꯤꯅꯨ꯫ ꯏꯆꯥꯗꯣ ꯍꯩꯁꯤꯡꯕꯅꯤ꯫ ꯀꯅꯥꯝꯇꯅ ꯂꯥꯛꯆ ꯈꯨꯗꯨꯝ ꯆꯜꯂꯝꯃꯣꯏꯗ꯫" ꯑꯍꯣꯡꯖꯥꯎꯅ, "ꯏꯍꯦ, ꯑꯩꯅ ꯍꯥꯏꯔꯤꯁꯦ ꯃꯤꯗ ꯍꯥꯏꯕ ꯅꯠꯇꯦ꯫ ꯇꯤꯟꯃꯨ ꯂꯥꯏꯃꯨ ꯍꯥꯏꯕ ꯑꯃ ꯂꯩꯕꯅꯤ, ꯑꯗꯨꯕꯨꯅꯦ ꯍꯥꯏꯔꯤꯁꯦ꯫ ꯆꯠꯂꯣ, ꯄ꯭ꯔꯞ ꯄ꯭ꯔꯞ ꯆꯠꯂꯣ, ꯑꯃꯨꯛꯇ ꯀꯧꯁꯤꯜꯂꯛꯑꯣ꯫" ꯏꯉꯦꯂꯩ ꯃꯁꯥꯅ ꯈꯟꯊꯕ ꯈꯖꯤꯛ ꯋꯥꯠꯍꯧꯕꯒꯤ ꯑꯁꯣꯏꯕꯗꯨ ꯌꯥꯖꯔꯗꯨꯅ ꯃꯐꯤ ꯃꯔꯣꯜ ꯁꯦꯝ ꯁꯥꯔꯒ ꯃꯆꯥ ꯑꯗꯨꯕꯨ ꯀꯧꯕ ꯊꯣꯛꯂꯛꯂꯦ꯫ ꯃꯁꯥ ꯃꯇꯣꯝꯇ ꯂꯝꯕꯤꯗ ꯆꯠꯅ ꯆꯠꯅ ꯅꯤꯟꯗꯥ ꯇꯧꯖꯩ꯫ "ꯑꯁ, ꯑꯩꯕꯨ ꯀꯗꯥꯏꯗꯒꯤ ꯋꯥꯈꯜꯅ ꯏꯆꯥꯗꯨꯕꯨ ꯊꯥꯗꯣꯛꯈ꯭ꯔꯤꯅꯣ? ꯒ꯭ꯌꯥꯟ ꯇꯥꯍꯧꯗ꯭ꯔꯦꯅꯦ꯫" ꯁꯣꯝꯗꯗꯤ ꯃꯈꯣꯏ ꯑꯅꯤ ꯆꯤꯡꯈꯣꯡ ꯅꯛꯁꯤꯜꯂꯛꯑꯦ꯫ ꯃꯅꯥꯛ ꯑꯗꯨꯗ ꯂꯩꯔꯝꯕ ꯑꯆꯧꯕ ꯄꯨꯈ꯭ꯔꯤ ꯑꯃꯗꯤ ꯐꯖꯔꯕ ꯎ ꯄꯥꯝꯕꯤ ꯑꯗꯨꯒꯤ ꯃꯈꯣꯡ ꯇꯝꯅ ꯆꯪꯁꯤꯜꯂꯤ꯫ ꯀꯔꯤꯝꯇ ꯍꯥꯏꯅꯗ꯭ꯔꯁꯨ ꯃꯈꯣꯏ ꯑꯅꯤꯃꯛ ꯂꯣꯏꯅ ꯋꯥꯅꯔꯕꯅꯤꯅ ꯎꯈꯣꯡ ꯑꯗꯨꯗ ꯉꯥꯊꯗꯨꯅ ꯐꯝꯃꯤ꯫ ꯑꯉꯥꯡ ꯅꯍꯥꯒ ꯑꯣꯏꯕꯅꯤꯅ ꯆꯣꯛꯊꯕꯅꯁꯨ ꯂꯣꯏꯔꯦ꯫ ꯉꯥꯊ ꯉꯥꯊꯅ ꯂꯩꯔꯝꯕ ꯑꯗꯨ ꯈꯪꯍꯧꯗꯅ ꯃꯈꯣꯏ ꯑꯅꯤꯃꯛ ꯇꯨꯝꯊꯈ꯭ꯔꯦ꯫ ꯇꯥꯟꯖꯥ ꯑꯁꯤ ꯑꯗꯨꯛꯀꯤ ꯃꯇꯤꯛ ꯈꯨꯗꯣꯡꯊꯤꯕ ꯑꯣꯏꯔꯛꯂꯅꯤ ꯍꯥꯏꯕ ꯉꯝꯗꯦ꯫ ꯇꯨꯝꯂꯤꯉꯩ ꯃꯇꯝ ꯍꯥꯏꯕꯁꯤ ꯑꯁꯤꯕꯒꯤ ꯃꯅꯥꯛꯅꯤ꯫ ꯃꯁꯤ ꯐꯠꯇꯕꯒꯤ ꯈꯨꯗꯣꯡꯆꯥꯕ ꯂꯧꯐꯝ ꯑꯃ ꯏꯔꯥꯏ ꯂꯥꯏꯅ ꯑꯣꯏ꯫ ꯉꯥꯊꯗꯨꯅ ꯇꯨꯝꯂꯤꯕ ꯑꯅꯤꯃꯛ ꯑꯗꯨ ꯎꯕꯗ ꯇꯤꯟꯃꯨ ꯂꯥꯏꯃꯨꯒꯤꯗꯤ ꯍꯔꯥꯎꯕꯅ ꯂꯣꯏꯔꯦ꯫ ꯁꯥꯒꯩ ꯉꯥꯟꯕꯒꯤ ꯃꯈꯣꯡ ꯑꯗꯨ ꯇꯞꯅ ꯄꯥꯏꯗꯨꯅ ꯁꯣꯔꯣ ꯁꯣꯔꯣ ꯆꯤꯡꯏ꯫ ꯑꯗꯨꯒ ꯄꯨꯈ꯭ꯔꯤ ꯑꯗꯨꯗ ꯇꯥꯍꯟꯅꯕ ꯀꯟꯅ ꯍꯣꯠꯅꯔꯤ꯫ ꯁꯥꯒꯩ ꯉꯥꯟꯕꯗꯤ ꯆꯣꯛꯊꯃꯟꯕꯩ ꯇꯨꯝꯊꯈꯤꯕ ꯑꯣꯏꯕꯅꯤꯅ ꯀꯔꯤꯝꯇ ꯈꯪꯗ꯭ꯔꯦ꯫ ꯎꯆꯥꯎ ꯑꯗꯨꯒꯤ ꯃꯅꯥꯛꯇ ꯇꯣꯡꯂꯤꯕ ꯐꯠꯇ꯭ꯔꯕ ꯂꯥꯏ ꯀꯌꯥ ꯑꯗꯨꯗꯤ ꯆꯥꯒꯗꯕꯒꯤ ꯃꯑꯣꯡꯗ ꯎꯁꯥ ꯑꯃꯗꯒꯤ ꯑꯃꯗ ꯀꯣꯏꯆꯣꯡ ꯆꯣꯡꯂꯤ꯫ ꯃꯥꯂꯦꯝꯕꯁꯨ ꯃꯈꯣꯏꯅ ꯃꯊ꯭ꯋꯥꯏ ꯂꯧꯅꯅꯕ ꯍꯣꯠꯅꯕ ꯑꯣꯏꯅ ꯇꯣꯡꯂꯤꯕ ꯂꯩꯌꯥꯝꯁꯤꯡ ꯑꯗꯨ ꯃꯀꯣꯛ ꯌꯨꯡꯊꯔꯒ ꯇꯞꯅ ꯇꯞꯅ ꯀꯨꯝꯊꯔꯛꯏ꯫ ꯀꯥꯊꯣꯛꯂꯤꯕ ꯃꯌꯥꯁꯤꯡ ꯑꯗꯨꯗꯒꯤꯁꯨ ꯇꯤꯟꯕꯣꯡ ꯇꯞ ꯇꯞ ꯇꯥꯏ꯫ ꯁꯥꯒꯩ ꯉꯥꯟꯕꯁꯨ ꯇꯞꯅ ꯇꯞꯅ ꯆꯤꯡꯈꯤꯕꯗꯨꯅ ꯍꯧꯖꯤꯛꯇꯤ ꯂꯩꯔꯥꯏ ꯑꯗꯨꯒꯤ ꯑꯔꯣꯏꯕ ꯅꯥꯄꯤ ꯍꯧꯗꯕ ꯃꯄꯥ ꯌꯧꯔꯦ꯫ ꯑꯗꯨꯕꯨ ꯃꯥꯂꯦꯝ ꯃꯍꯥꯛꯀꯤ ꯃꯅꯥꯀꯣꯡ ꯑꯗꯨꯗ ꯃꯃꯥꯅ ꯀꯟꯅ ꯀꯧꯗꯨꯅ ꯂꯥꯎꯁꯤꯜꯂꯛꯄ ꯑꯗꯨ ꯇꯥꯔꯛꯏ꯫ ꯃꯇꯝ ꯑꯗꯨꯗ ꯃꯍꯥꯛ ꯈꯪꯂꯗꯨꯅ ꯃꯤꯀꯞ ꯊꯣꯛꯂꯛꯏ꯫ ꯃꯍꯥꯛꯅ ꯃꯤꯀꯞ ꯊꯣꯛꯂꯛꯄ ꯃꯇꯝ ꯑꯁꯤꯗꯗꯤ ꯑꯣꯏꯔꯝꯂꯤꯕ ꯐꯤꯕꯝꯁꯤ ꯎꯕꯗ ꯀꯤꯕꯅ ꯂꯣꯏꯔꯦ꯫ ꯁꯥꯒꯩ ꯉꯥꯟꯕꯒꯤ ꯃꯈꯣꯡꯗ ꯃꯨꯁꯤꯟ ꯃꯨꯕ ꯈꯨꯖꯤꯟ ꯌꯥꯝꯅ ꯁꯥꯡꯕ ꯈꯨꯠꯁꯥ ꯑꯃꯅ ꯄꯥꯏꯔꯒ ꯆꯤꯡꯊꯕ ꯑꯗꯨ ꯃꯍꯥꯛ ꯎꯔꯦ꯫ ꯃꯇꯝ ꯑꯗꯨꯗ ꯃꯍꯥꯛꯅ ꯈꯪꯂꯥꯎ ꯂꯥꯎꯏ꯫ ꯁꯥꯒꯩ ꯉꯥꯟꯕꯁꯨ ꯂꯥꯎꯔꯛꯂꯤꯕ ꯈꯣꯟꯖꯦꯜ ꯑꯗꯨꯗ ꯃꯤꯀꯞ ꯊꯣꯛꯂꯛꯂꯦ꯫ ꯑꯗꯨꯕꯨ ꯃꯇꯝ ꯑꯗꯨꯗꯤ ꯌꯥꯝꯅ ꯊꯦꯡꯖꯤꯟꯈ꯭ꯔꯦ꯫ ꯃꯈꯣꯡꯒꯤ ꯑꯌꯥꯝꯕ ꯁꯔꯨꯛ ꯑꯗꯨ ꯏꯁꯤꯡꯗ ꯂꯨꯞꯁꯤꯟꯗꯨꯅ ꯂꯩꯔꯝꯂꯦ꯫ ꯃꯗꯨꯗ ꯃꯍꯥꯛ ꯄꯥꯈꯠꯂꯗꯨꯅ ꯃꯈꯨꯠ ꯑꯅꯤꯗꯨꯅ ꯑꯐꯪꯕ ꯅꯥꯄꯤ ꯑꯃꯗ ꯄꯥꯏꯔꯒ ꯌꯥꯟꯒꯦ ꯇꯧꯏ꯫ ꯑꯗꯨꯕꯨ ꯁꯤꯠ ꯅꯥꯟꯕ ꯃꯐꯝ ꯑꯣꯏꯕꯅ ꯑꯔꯦꯡ ꯈꯨꯗꯤꯡ ꯍꯦꯟꯅ ꯍꯦꯟꯅ ꯅꯥꯟꯊꯔꯦ꯫ ꯑꯃꯨꯛꯇꯪ ꯃꯍꯥꯛꯀꯤ ꯃꯔꯨꯞꯄꯨ ꯀꯧꯔꯝꯂꯒ ꯏꯁꯤꯡ ꯑꯗꯨꯗ ꯂꯨꯞꯁꯤꯟꯈ꯭ꯔꯦ꯫ ꯃꯥꯂꯦꯝꯁꯨ ꯆꯦꯟꯁꯤꯜꯂꯛꯇꯨꯅ ꯃꯈꯨꯠꯇꯨ ꯇꯤꯡꯊꯣꯛꯂꯒ ꯂꯥꯝꯕꯅꯤ꯫ ꯑꯗꯨꯕꯨ ꯅꯪꯍꯧꯗꯅ ꯑꯗꯨꯝ ꯎꯅ ꯎꯅ ꯂꯨꯞꯊꯈ꯭ꯔꯦ꯫ ꯏꯁꯤꯡ ꯃꯅꯨꯡ ꯑꯗꯨꯗ ꯁꯥꯒꯩ ꯉꯥꯟꯕ ꯃꯊꯣꯡ ꯃꯔꯝ ꯈꯪꯗꯅ ꯃꯈꯣꯡ ꯃꯈꯨꯠꯇꯨ ꯀꯥꯎ ꯀꯥꯎꯗꯨꯅ ꯏꯁꯤꯡꯗꯒꯤ ꯃꯀꯣꯛ ꯑꯗꯨ ꯂꯤꯈꯠꯅꯕ ꯀꯟꯅ ꯍꯣꯠꯅꯩ꯫ ꯑꯗꯨꯕꯨ ꯈꯨꯠꯁꯥ ꯃꯌꯥꯝ ꯑꯃꯅ ꯃꯁꯥ ꯄꯨꯝꯕ ꯑꯗꯨ ꯐꯥꯖꯤꯜꯂꯛꯇꯨꯅ ꯆꯤꯡꯊꯕ ꯑꯁꯤꯗꯗꯤ ꯇꯁꯦꯡꯅꯃꯛ ꯏꯔꯥꯛꯅꯕ ꯍꯥꯏꯕꯗꯨ ꯑꯣꯏꯔꯦ꯫ ꯃꯥꯂꯦꯝꯁꯨ ꯃꯍꯥꯛꯀꯤ ꯃꯔꯨꯞ ꯑꯗꯨꯕꯨ ꯏꯔꯣꯏꯕ ꯍꯩꯇꯦ ꯈꯪꯏ꯫ ꯑꯗꯨꯃꯛꯅ ꯆꯣꯡꯊꯗꯨꯅ ꯀꯟꯒꯦ ꯍꯥꯏꯔꯕꯁꯨ ꯃꯍꯥꯛꯁꯨ ꯏꯔꯣꯏꯕ ꯍꯩꯕ ꯅꯠꯇꯦ꯫ ꯃꯔꯨꯞ ꯑꯗꯨꯕꯨ ꯀꯟꯅꯅꯕ ꯍꯣꯠꯅꯔꯛꯄꯗ ꯈꯨꯗꯛꯇ ꯃꯅꯥꯛ ꯅꯛꯄꯗ ꯀꯔꯤ ꯀꯔꯤ ꯇꯥꯒꯦ ꯍꯥꯏꯗꯨꯅ ꯌꯦꯡꯉꯛꯄꯗ ꯎꯒꯤ ꯃꯁꯥ ꯈꯔ ꯁꯥꯡꯕ ꯑꯃ ꯇꯥꯔꯝꯕꯗꯨ ꯎꯔꯦ꯫ ꯃꯗꯨ ꯄꯥꯏꯔꯒ ꯃꯇꯣꯟ ꯑꯗꯨ ꯏꯁꯤꯡꯗ ꯂꯪꯊꯩ꯫ ꯃꯇꯝ ꯑꯗꯨꯗ ꯏꯔꯥꯛꯅꯗꯨꯅ ꯂꯩꯔꯤꯕ ꯁꯥꯒꯩ ꯉꯥꯟꯕꯅ ꯃꯈꯨꯠ ꯑꯗꯨ ꯀꯣꯏꯂꯥꯝ ꯂꯥꯝꯕ ꯑꯗꯨꯗꯗꯤ ꯎꯁꯥ ꯑꯗꯨ ꯊꯦꯡꯅꯔꯗꯨꯅ ꯇꯥꯞ ꯄꯥꯏ꯫ ꯃꯇꯝ ꯑꯗꯨꯗ ꯃꯥꯂꯦꯝꯁꯨ ꯀꯟꯅ ꯆꯤꯡꯈꯠꯂꯦ꯫ ꯌꯣꯞꯁꯤꯟꯈ꯭ꯔꯕ ꯁꯥꯒꯩ ꯉꯥꯟꯕ ꯏꯁꯤꯡꯗꯒꯤ ꯐꯥꯎꯒꯠꯂꯛꯇꯨꯅ ꯂꯩꯔꯥꯏꯗ ꯇꯞꯅ ꯆꯤꯡꯈꯠꯂꯛꯏ꯫ ꯈꯨꯠꯅ ꯑꯃꯨꯛ ꯂꯥꯝꯕ ꯃꯐꯝ ꯌꯧꯕꯗꯒꯤ ꯃꯥꯂꯦꯝ ꯄꯥꯏꯔꯒ ꯆꯤꯡꯈꯠꯂꯤ꯫ ꯁꯥꯒꯩ ꯉꯥꯟꯕ ꯏꯁꯤꯡ ꯊꯛꯆꯤꯟꯈꯤꯕ ꯃꯌꯥꯝꯗꯨ ꯈꯔꯁꯨ ꯑꯣꯊꯣꯔꯛꯏ꯫ ꯃꯁꯥꯗꯨ ꯒ꯭ꯌꯥꯟ ꯃꯦꯟ ꯇꯥꯍꯧꯗꯅ ꯇꯧꯕꯅꯤꯅ ꯋꯥꯔꯗꯨꯅ ꯂꯣꯡꯅ ꯍꯤꯞꯄꯤ꯫ ꯃꯗꯨꯗ ꯃꯥꯂꯦꯝꯅ ꯑꯁꯨꯝꯅ ꯍꯥꯏꯔꯛꯏ, "ꯏꯇꯥꯎ, ꯑꯩꯈꯣꯏ ꯆꯠꯂꯁꯦ, ꯌꯨꯝ ꯍꯜꯂꯁꯦ, ꯍꯌꯦꯡ ꯀꯣꯟꯅ ꯂꯥꯛꯂꯁꯦ꯫ ꯑꯩ ꯌꯥꯝꯅ ꯀꯤꯔꯦ ꯃꯐꯝꯁꯦ꯫" ꯁꯥꯒꯩ ꯉꯥꯟꯕꯅ, "ꯍꯥ? ꯀꯩꯗꯧꯔꯒꯦ?" ꯃꯥꯂꯦꯝꯅ, "ꯉꯁꯥꯏ ꯅꯪꯒꯤ ꯈꯣꯡꯗ ꯑꯃꯨꯕ ꯃꯈꯨꯠ ꯑꯃꯅ ꯄꯥꯏꯔꯒ ꯆꯤꯡꯊꯩ꯫" ꯁꯥꯒꯩ ꯉꯥꯟꯕꯅ, "ꯑꯁꯦꯡꯕꯩꯔꯥ?" ꯃꯥꯂꯦꯝꯅ, "ꯎꯝ, ꯃꯥꯅꯦ꯫ ꯆꯠꯂꯁꯦ, ꯍꯧꯒꯠꯂꯣ꯫" ꯃꯇꯥꯡ ꯑꯁꯤꯗ ꯁꯥꯒꯩ ꯉꯥꯟꯕꯁꯨ ꯏꯁꯤꯡ ꯃꯅꯨꯡꯗ ꯀꯣꯏꯆꯤꯡ ꯆꯤꯡꯕ ꯑꯗꯨꯁꯨ ꯈꯪꯅꯤꯡ ꯅꯤꯡꯁꯤꯡꯂꯛꯇꯨꯅ ꯃꯗꯨꯒꯤ ꯃꯇꯥꯡꯗꯨꯐꯥꯎ ꯇꯝꯗꯨꯅ ꯑꯋꯥꯕ ꯀꯥꯎꯔꯗꯨꯅ ꯐꯨꯛ ꯍꯧꯒꯠꯂꯒ ꯆꯦꯟꯈ꯭ꯔꯦ꯫ ꯀꯤꯔꯕ ꯃꯇꯥꯎ ꯑꯗꯨꯁꯨ ꯃꯍꯥꯛꯀꯤ ꯃꯇꯨꯡꯗ ꯆꯦꯜꯂꯛꯏ꯫ ꯂꯥꯛꯈꯤꯕ ꯃꯇꯝꯗ ꯋꯥꯈꯤꯕ ꯑꯗꯨ ꯂꯣꯏꯅ ꯀꯥꯎꯈ꯭ꯔꯦ꯫ ꯀꯤꯃꯟꯕꯅ ꯃꯔꯝ ꯑꯣꯏꯔꯒ ꯁꯥꯈ꯭ꯔꯕ ꯅꯨꯡꯁꯥ ꯃꯔꯛ ꯑꯗꯨꯗ ꯄꯥꯛ ꯆꯥꯎꯔꯕ ꯂꯧꯕꯨꯛ ꯑꯗꯨ ꯐꯥꯎꯗꯨꯅ ꯆꯦꯜꯂꯛꯏ꯫ ꯁꯣꯝꯗꯁꯨ ꯏꯉꯦꯂꯩ ꯄꯥꯝꯕꯣꯝ ꯐꯥꯎ ꯆꯣꯡꯁꯤꯜꯂꯛꯄ ꯑꯁꯤꯗ ꯂꯩꯕ ꯌꯥꯗ꯭ꯔꯗꯨꯅ ꯈꯣꯡꯂꯩ ꯈꯤꯇꯪ ꯊꯨꯖꯤꯜꯂꯛꯏ꯫ ꯌꯨꯝꯗꯒꯤꯗꯤ ꯃꯐꯝ ꯑꯗꯨ ꯎꯖꯔꯕꯁꯨ ꯂꯝꯕꯤꯔꯣꯝꯗ ꯂꯥꯛꯑꯗꯤ ꯅꯥꯔꯛ ꯃꯣꯡꯁꯣꯡ ꯎꯄꯥꯜ ꯋꯥꯄꯥꯜ ꯂꯩꯕꯅꯤꯅ ꯎꯗꯦ꯫ ꯑꯗꯨꯒ ꯈꯤꯇꯪꯁꯨ ꯁꯥꯡꯕ ꯃꯐꯝꯅꯤ꯫ ꯄꯥꯈꯠ ꯄꯥꯈꯠꯅ ꯂꯥꯛꯄ ꯑꯗꯨꯗꯗꯤ ꯅꯨꯡ ꯃꯆꯤꯟ ꯇꯨꯝꯕ ꯑꯃꯗ ꯈꯨꯗꯤ ꯊꯤꯗꯨꯅ ꯇꯨꯁꯤꯟꯕꯗ ꯃꯈꯣꯡ ꯑꯗꯨ ꯈꯔ ꯍꯨꯕꯥꯠꯂꯦ꯫ ꯃꯗꯨꯗ ꯃꯍꯥꯛ ꯅꯥꯔꯗꯨꯅ ꯁꯥꯎꯅꯤꯡꯕꯣꯏ ꯀꯔꯤꯕꯣꯏ ꯄꯦꯔꯤ ꯄꯦꯔꯤ ꯇꯧꯏ꯫ ꯑꯗꯨꯒ ꯃꯆꯤꯟꯗꯁꯨ ꯑꯁꯨꯝꯅ ꯁꯣꯜꯂꯤ, "ꯀꯔꯤꯅꯣ ꯉꯁꯤ ꯇꯧꯔꯤꯁꯤꯕꯣ? ꯇꯥꯟꯖꯥꯁꯤꯗ ꯅꯨꯡ ꯑꯁꯤꯁꯨ ꯃꯇꯥꯡ ꯆꯥꯈꯤꯗ꯭ꯔꯦ꯫" ꯃꯐꯤ ꯃꯔꯣꯜ ꯑꯗꯨ ꯎꯐꯨꯜ ꯇꯩꯊꯣꯛꯂꯒ ꯑꯁꯣꯛꯄ ꯃꯐꯝꯗ ꯇꯤꯟ ꯈꯔ ꯊꯥꯛꯆꯤꯜꯂꯒ ꯑꯃꯨꯛ ꯂꯥꯛꯏ꯫ ꯑꯗꯨꯕꯨ ꯊꯨꯞꯄꯅꯤꯅ ꯍꯦꯟꯅ ꯁꯥꯎꯅꯤꯡꯉꯤ ꯍꯥꯏꯗꯨꯅꯤ꯫ ꯃꯥꯂꯦꯝ ꯑꯃꯗꯤ ꯁꯥꯒꯩ ꯉꯥꯟꯕꯁꯨ ꯂꯧꯕꯨꯛ ꯑꯗꯨꯗ ꯀꯟꯅ ꯆꯦꯜꯂꯛꯏ꯫ ꯅꯨꯡꯁꯥꯅꯒ ꯁꯥꯕꯅꯤꯅ ꯃꯐꯤ ꯃꯔꯣꯜ ꯄꯨꯝꯆꯣꯠ ꯆꯣꯠꯂꯝꯕ ꯑꯗꯨ ꯐꯅ ꯌꯥꯝꯅꯕꯨ ꯀꯪꯈ꯭ꯔꯦ꯫ ꯃꯆꯤ ꯃꯆꯤ ꯀꯪꯗꯕ ꯑꯗꯨꯗꯤ ꯍꯦꯛ ꯌꯦꯡꯕꯗ ꯆꯦꯟ ꯆꯣꯡꯗꯨꯅ ꯁꯥꯟꯅꯔꯨꯕꯒꯤ ꯍꯨꯃꯥꯡꯅ ꯆꯣꯠꯄꯁꯨ ꯍꯦꯛ ꯃꯥꯜꯂꯤ꯫ ꯂꯦꯞꯇꯅ ꯆꯦꯜꯂꯛꯄ ꯀꯧꯕꯅꯤꯅ ꯁꯣꯔ ꯊꯕꯦꯠ ꯊꯕꯦꯠꯁꯨ ꯍꯣꯜꯂꯤ꯫ ꯑꯗꯨꯕꯨ ꯃꯈꯣꯏꯒꯤ ꯁꯟꯖꯥꯕꯨꯡ ꯑꯗꯨ ꯌꯧꯁꯤꯜꯂꯛꯄ ꯀꯥꯟꯗꯗꯤ ꯃꯍꯥꯛꯀꯤ ꯃꯃꯥ ꯑꯗꯨ ꯂꯥꯛꯂꯤꯕꯗꯨ ꯎꯔꯦ꯫ ꯃꯃꯥ ꯑꯗꯨꯅꯁꯨ ꯂꯧꯕꯨꯛꯂꯣꯝꯗꯒꯤ ꯃꯆꯥ ꯆꯦꯟꯈꯠꯂꯛꯄꯗꯨ ꯎꯕꯗꯒꯤ ꯍꯦꯟꯅ ꯑꯃꯨꯛꯀ ꯁꯥꯎꯅꯤꯡꯂꯦ꯫ ꯃꯅꯥꯛ ꯍꯦꯛ ꯌꯧꯔꯛꯄ ꯃꯇꯝ ꯑꯗꯨꯗ ꯑꯁꯨꯝꯅ ꯆꯩꯔꯛꯏ, "ꯅꯈꯣꯏꯕꯨ ꯑꯍꯥꯡꯕ ꯃꯐꯝꯁꯤꯗ ꯁꯥꯟꯅꯒꯦꯗꯤ ꯍꯥꯏꯗꯗꯅ ꯂꯧꯕꯨꯛꯇ ꯀꯩꯗꯧꯕꯩ ꯆꯠꯂꯨꯏꯅꯣ, ꯍꯥ?" ꯐꯅ ꯌꯥꯝ ꯂꯥꯞꯅ ꯆꯦꯜꯂꯛꯄꯒꯤ ꯋꯥꯔꯗꯨꯅ ꯁꯣꯔ ꯃꯄꯨꯡ ꯐꯥꯅ ꯍꯣꯟꯗꯕ ꯃꯈꯩ ꯃꯥꯂꯦꯝ ꯃꯍꯥꯛꯀꯤ ꯃꯔꯨꯞ ꯑꯗꯨꯕꯨ ꯀꯟꯕ ꯑꯣꯏꯅ ꯍꯩꯁꯤꯡꯅ ꯈꯨꯝꯂꯛꯏ, "ꯅꯦꯅꯦ, ꯏꯕꯥꯅꯤ ꯁꯥꯟꯅꯕꯗ ꯐꯦꯅꯥꯇꯣ ꯂꯧꯕꯨꯛꯂꯣꯝꯗ ꯄꯥꯏꯊꯣꯛꯈꯤꯕꯗꯒꯤ ꯈꯨꯜꯂꯨꯕꯅꯤ꯫ ꯃꯈꯣꯏꯅ ꯉꯥꯡꯂꯤꯕ ꯑꯗꯨ ꯆꯨꯝꯃꯤꯁꯨ ꯈꯜꯂꯨꯗꯦ, ꯂꯥꯜꯂꯤꯁꯨ ꯈꯜꯂꯨꯗꯦ꯫ ꯃꯍꯥꯛꯀꯤ ꯍꯥꯏꯕꯕꯨ ꯌꯨꯝꯗ ꯑꯉꯥꯡꯁꯤꯡ ꯑꯁꯤ ꯄꯨꯔꯛꯄ ꯍꯥꯏꯕꯅꯤꯅ ꯊꯣꯏꯅ ꯇꯥꯁꯤꯜꯂꯨꯗꯅ ꯌꯨꯝꯂꯣꯝꯗ ꯆꯠꯅꯕ ꯏꯪꯒꯤꯠ ꯇꯧꯔꯛꯏ꯫" ꯃꯗꯨꯗ ꯃꯈꯣꯏ ꯑꯅꯤ ꯃꯃꯥ ꯑꯗꯨ ꯁꯥꯎꯔꯦ ꯈꯪꯕꯗꯒꯤ ꯋꯥ ꯃꯈꯥ ꯇꯥꯗꯦ, ꯇꯨꯃꯤꯟꯅ ꯂꯥꯛꯏ꯫ ꯇꯨꯡꯗꯅ ꯏꯉꯦꯂꯩ ꯁꯥꯎꯅꯤꯡ ꯁꯥꯎꯅꯤꯡꯅ ꯂꯥꯛꯏ꯫ ꯑꯗꯨꯕꯨ ꯇꯨꯡꯂꯣꯝꯗ ꯃꯤ ꯑꯅꯤ ꯑꯍꯨꯝ ꯃꯨꯔꯨꯝ ꯃꯨꯔꯨꯝ ꯁꯣꯜꯂꯒ ꯋꯥꯔꯤ ꯁꯥꯟꯅꯕꯒꯤ ꯃꯈꯣꯜ ꯇꯥꯔꯛꯄ ꯑꯗꯨꯗ ꯏꯉꯦꯂꯩ ꯐꯠ ꯂꯩꯊꯣꯛꯂꯒ ꯌꯦꯡꯂꯨꯏ꯫ ꯑꯗꯨꯕꯨ ꯀꯅꯥꯁꯨ ꯂꯩꯔꯝꯗꯦ꯫ ꯍꯥꯏꯐꯦꯠꯇꯤ ꯏꯉꯦꯂꯩꯁꯨ ꯆꯤꯡꯅꯩ꯫ ꯑꯗꯨꯕꯨ ꯀꯔꯤꯁꯨ ꯑꯃꯨꯛꯁꯨ ꯈꯟꯗꯅ ꯑꯣꯟꯊꯣꯔꯛꯂꯒ ꯃꯆꯥꯗꯨꯒꯤ ꯃꯇꯨꯡ ꯏꯟꯅꯔꯛꯏ꯫ ꯃꯥꯡ ꯑꯣꯏꯔꯞꯅ ꯆꯠꯂꯤꯕ ꯑꯅꯤꯗꯨꯗꯤ ꯃꯃꯥ ꯇꯥꯍꯟꯗꯅ ꯂꯣꯟꯅ ꯋꯥꯔꯤ ꯁꯥꯟꯅꯔꯤ꯫ ꯃꯥꯂꯦꯝꯅ ꯍꯥꯏ, "ꯏꯇꯥꯎ, ꯉꯁꯥꯏꯒꯤꯗꯣ ꯑꯩ ꯀꯤꯖꯩ꯫ ꯍꯣꯔꯦꯟ ꯏꯃꯥꯗ ꯇꯝꯒꯦ꯫" ꯁꯥꯒꯩ ꯉꯥꯟꯕꯅ, "ꯇꯝꯒꯅꯨ꯫ ꯑꯗꯨ ꯇꯝꯃꯨꯔꯗꯤ ꯏꯕꯥꯅꯤ ꯆꯩ ꯁꯣꯏꯗꯅ ꯆꯥꯔꯅꯤ꯫ ꯑꯗꯨꯒ ꯑꯃꯨꯛ ꯍꯟꯅ ꯑꯩꯅ ꯆꯠꯁꯦ ꯍꯥꯏꯔꯤꯁꯤ ꯆꯠꯄ ꯐꯪꯉꯣꯏ꯫ ꯌꯥꯔꯛꯑꯣꯏ꯫" ꯃꯥꯂꯦꯝꯅ, "ꯑꯩꯗꯤ ꯆꯠꯅꯤꯡꯗ꯭ꯔꯦ ꯃꯐꯝꯗꯣ꯫ ꯀꯤꯖꯔꯦ꯫" ꯁꯥꯒꯩ ꯉꯥꯟꯕꯅ, "ꯑꯗꯣꯝꯗ ꯆꯠꯂꯒꯨꯝꯁꯦ꯫ ꯅꯥꯀꯜ ꯑꯃꯔꯣꯝꯗ ꯑꯃꯨꯛ ꯆꯠꯁꯦ꯫" ꯃꯃꯥꯟꯅꯕ ꯑꯁꯤꯒꯤ ꯆꯠꯅꯤꯡꯕ ꯑꯁꯤ ꯎꯕꯗ ꯃꯥꯂꯦꯝꯁꯨ ꯎꯄꯥꯏ ꯂꯩꯇ꯭ꯔꯦ꯫ ꯃꯥꯅ ꯌꯥꯗ꯭ꯔꯕꯁꯨ ꯁꯥꯒꯩ ꯉꯥꯟꯕꯗꯤ ꯁꯣꯏꯗꯅ ꯆꯠꯈꯤꯅꯤ ꯍꯥꯏꯕꯁꯤ ꯈꯪꯂꯗꯨꯅ ꯇꯤꯟꯅꯔꯨꯕ ꯀꯧꯕꯗꯒꯤ ꯍꯤꯛꯇꯣꯛꯄꯁꯨ ꯉꯝꯗ꯭ꯔꯦ꯫ ꯑꯁꯨꯝꯅ ꯃꯈꯣꯏ ꯃꯌꯨꯝꯗ ꯍꯟꯅꯔꯛꯂꯦ꯫ ꯃꯥꯂꯦꯝꯁꯨ ꯊꯣꯏꯅ ꯌꯨꯝ ꯂꯥꯞꯄ ꯅꯠꯇꯕꯅꯤꯅ ꯆꯠꯍꯟꯈ꯭ꯔꯦ꯫ ꯑꯗꯨꯒ ꯁꯥꯒꯩ ꯉꯥꯟꯕꯁꯨ ꯄꯨꯁꯤꯜꯂꯛꯏ꯫ ꯇꯨꯡꯗ ꯂꯥꯛꯏꯕ ꯏꯉꯦꯂꯩ ꯉꯁꯥꯏ ꯇꯥꯈꯤꯕ ꯃꯅꯤꯟ ꯑꯗꯨ ꯍꯧꯖꯤꯛꯁꯨ ꯑꯃꯨꯛ ꯑꯃꯨꯛ ꯇꯥꯔꯤ꯫ ꯑꯗꯨꯕꯨ ꯊꯣꯡꯒꯥꯜ ꯑꯗꯨ ꯍꯦꯛ ꯌꯧꯕꯒ ꯀꯣꯟꯗꯣꯡ ꯆꯩ ꯑꯗꯨ ꯍꯥꯡꯗꯣꯛꯂꯒ ꯆꯪꯉꯤ꯫ ꯑꯗꯨꯒ ꯑꯀꯣꯏꯕꯗꯨ ꯀꯣꯏꯌꯦꯡ ꯌꯦꯡꯉꯤ꯫ ꯀꯔꯤꯁꯨ ꯊꯣꯏꯗꯣꯛꯄꯗꯤ ꯎꯗꯦ꯫ ꯑꯗꯨꯒ ꯇꯥꯔꯝꯕ ꯈꯣꯟꯖꯦꯜ ꯀꯌꯥ ꯑꯗꯨꯁꯨ ꯇꯥꯈꯤꯗ꯭ꯔꯦ꯫ ꯑꯗꯨꯕꯨ ꯂꯥꯞꯅ ꯎꯔꯤꯕ ꯄꯥꯠ ꯃꯄꯥꯜ ꯑꯗꯨꯗꯗꯤ ꯀꯅꯥꯒꯨꯝꯕ ꯃꯤ ꯑꯅꯤ ꯑꯍꯨꯝ ꯁꯥꯟꯅꯕ ꯑꯗꯨ ꯎꯔꯦ꯫ ꯃꯨꯟꯅ ꯌꯦꯡꯁꯤꯜꯂꯨꯔꯕꯁꯨ ꯂꯥꯞꯅ ꯂꯩꯕꯅꯤꯅ ꯊꯣꯏꯅꯗꯤ ꯑꯃꯠꯇ ꯈꯪꯗ꯭ꯔꯦ꯫ ꯑꯗꯨꯕꯨ ꯀꯔꯤꯁꯨ ꯊꯧꯁꯥꯗꯅ ꯏꯃꯨꯡꯗ ꯆꯪꯈ꯭ꯔꯦ꯫ ꯍꯤꯌꯥꯡꯂꯩꯃ꯫ ꯃꯆꯥꯅꯨꯄꯤ ꯑꯗꯨꯅ ꯃꯈꯣꯡꯅ ꯀꯣꯏꯆꯠ ꯆꯠꯇꯨꯅ ꯃꯔꯣꯜ ꯁꯦꯡꯕꯣꯏ ꯁꯦꯡꯗꯕꯣꯏ ꯉꯥꯡꯂꯤꯕ ꯀꯌꯥ ꯑꯗꯨ ꯌꯦꯡꯖꯔꯗꯨꯅ ꯅꯣꯛꯆꯔꯤ꯫ ꯇꯣꯝꯊꯤꯟꯗꯤ ꯏꯃꯨꯡꯗ ꯅꯨꯄꯥ ꯃꯆꯥ ꯑꯣꯏꯖꯔꯕꯁꯨ ꯀꯅꯥ ꯂꯩꯖꯗꯕꯅꯤꯅ ꯁꯤꯠ ꯁꯦꯡꯕ ꯀꯟꯅ ꯍꯣꯠꯅꯔꯤ꯫ ꯉꯥꯏꯍꯥꯛ ꯂꯩꯔꯒ ꯈꯔ ꯃꯤꯌꯥꯏ ꯆꯟꯕꯤ ꯂꯩꯀꯥꯏꯗꯨꯒꯤ ꯃꯌꯥꯝꯅ ꯑꯣꯟꯁꯤꯟꯅꯕꯗ ꯇꯟꯕꯤ ꯑꯃꯈꯛ ꯌꯨꯝ ꯑꯗꯨꯗ ꯆꯪꯂꯛꯏ꯫ ꯍꯤꯌꯥꯡꯂꯩꯃꯅ ꯍꯥꯏ, "ꯑꯦ, ꯀꯗꯣꯝꯗꯅꯣ? ꯌꯥꯝ ꯊꯥꯖꯗꯅ ꯆꯪꯂꯛꯏ꯫ ꯏꯆꯦ, ꯏꯆꯦ ꯄꯥꯁꯣꯠ꯫" ꯄꯥꯁꯣꯠꯅ ꯍꯥꯏ, "ꯏꯁ, ꯀꯔꯤꯅꯣ? ꯆꯪꯂꯛꯄꯒ ꯌꯥꯗ꯭ꯔꯕꯣ? ꯂꯩꯀꯥꯏ ꯑꯃꯠꯇ ꯂꯩꯃꯤꯟꯅꯔꯒ?" ꯍꯪꯂꯛꯏꯕ ꯋꯥꯇꯥ ꯑꯗꯨ ꯐꯥꯒꯤ ꯑꯣꯏꯖꯔꯕꯁꯨ ꯃꯔꯧꯗꯤ ꯑꯗꯨꯝ ꯂꯩ꯫ ꯍꯤꯌꯥꯡꯂꯩꯃꯅ, "ꯑꯗꯨꯒꯤ ꯅꯠꯇꯦꯗ, ꯆꯪꯂꯛꯑꯣ, ꯃꯣꯔꯥꯁꯤꯗ ꯐꯝꯃꯣ꯫" ꯄꯥꯁꯣꯠꯅ ꯍꯥꯏ, "ꯅꯆꯥꯗꯤ ꯌꯥꯝ ꯆꯥꯎꯔꯦꯅꯦ, ꯃꯁꯛ ꯃꯇꯧꯒ ꯌꯥꯝ ꯐꯖꯗꯧꯔꯤ꯫" ꯍꯤꯌꯥꯡꯂꯩꯃ ꯋꯥꯍꯩꯗꯨꯗ ꯃꯣꯃꯣꯟ ꯇꯧꯖꯔꯒ ꯃꯆꯥꯅ ꯁꯥꯟꯅꯔꯤꯕ ꯑꯗꯨ ꯌꯦꯡꯂꯤ꯫ ꯃꯈꯥ ꯇꯥꯅ ꯄꯥꯁꯣꯠ ꯋꯥꯆꯣꯏ ꯉꯥꯡꯕ ꯍꯧꯔꯛꯏ꯫ ꯄꯥꯁꯣꯠꯅ ꯍꯥꯏ, "ꯅꯆꯥꯁꯤ ꯎꯕꯗ ꯑꯩꯗꯤ ꯋꯥꯈꯜ ꯑꯃꯕꯨ ꯂꯥꯛꯏꯗ꯫" ꯍꯤꯌꯥꯡꯂꯩꯃꯅ, "ꯀꯩꯗꯧꯔꯒꯦ ꯏꯆꯦ?" ꯄꯥꯁꯣꯠꯅ, "ꯏꯆꯥꯗꯨꯁꯨ ꯑꯩ ꯂꯧꯕꯅꯤꯅ ꯄꯪꯊꯤꯗꯤ ꯊꯤꯗꯦ, ꯂꯦꯡꯒꯥꯁꯨ ꯑꯃꯠꯇ ꯑꯣꯏꯅꯤ꯫ ꯆꯥꯎꯔꯛꯂꯒ ꯍꯌꯦꯡꯋꯥꯏ ꯅꯆꯥ ꯏꯆꯥ ꯄꯤꯅꯕꯕꯨ ꯌꯥꯔꯅꯤ ꯍꯥꯏꯕ꯫" ꯑꯁꯤ ꯍꯥꯏꯔꯒ ꯌꯥꯝꯅ ꯎꯁꯤꯠꯇꯕ ꯃꯑꯣꯡꯗ ꯅꯣꯛꯁꯤꯜꯂꯛꯏ꯫ ꯃꯗꯨꯗ ꯍꯤꯌꯥꯡꯂꯩꯃꯗꯤ ꯀꯌꯥ ꯄꯥꯝꯂꯝꯗꯦ꯫ ꯑꯗꯨꯅ ꯋꯥ ꯑꯗꯨ ꯊꯩꯗꯣꯔꯛꯏ꯫ "ꯉꯥꯏꯈꯣꯗ ꯏꯆꯦ, ꯏꯆꯥꯁꯦ ꯍꯥꯟꯅ ꯑꯃꯨꯛꯇ ꯁꯦꯝꯈꯤꯒꯦ꯫" ꯄꯥꯁꯣꯠꯅ, "ꯍꯣꯏꯅꯦ, ꯍꯣꯏꯅꯦ, ꯑꯗꯣ ꯑꯩꯅ ꯍꯥꯏꯔꯤꯁꯤꯗꯤ ꯀꯩꯁꯨ ꯀꯥꯏꯗꯦꯕ ꯅꯠꯇ꯭ꯔꯥ?" ꯃꯈꯣꯏꯅ ꯁꯥꯔꯤꯕ ꯋꯥꯔꯤ ꯑꯗꯨ ꯏꯃꯨꯡꯗ ꯂꯩꯔꯤꯕ ꯃꯕꯨꯡ ꯑꯗꯨꯁꯨ ꯇꯥꯔꯤ꯫ ꯍꯥꯟꯅꯗꯒꯤ ꯍꯧꯅ ꯅꯨꯡꯁꯤꯗꯕ ꯑꯍꯜ ꯑꯣꯏꯕꯅꯤꯅ ꯉꯥꯡꯊꯣꯔꯛꯂꯤꯕ ꯋꯥꯇꯥ ꯑꯁꯤꯗ ꯍꯦꯟꯅ ꯁꯥꯎꯅꯤꯡꯍꯜꯂꯦ꯫ ꯊꯣꯡꯅꯥꯎ ꯑꯃꯗ ꯂꯤꯊꯣꯔꯛꯂꯒ ꯄꯥꯎꯈꯨꯝ ꯑꯃ ꯄꯤꯔꯛꯏ꯫ ꯇꯣꯝꯊꯤꯟꯅ, "ꯑꯩꯒꯤ ꯏꯆꯟꯗꯤ ꯃꯕꯨꯡ ꯑꯩꯒꯤ ꯑꯌꯥꯕ ꯌꯥꯎꯗꯅ ꯀꯔꯤꯒꯨꯝꯕ ꯑꯃꯠꯇ ꯇꯧꯍꯜꯂꯣꯏ꯫ ꯐꯠꯇꯕ ꯃꯤꯗꯤ ꯏꯀꯥꯏꯕ ꯈꯪꯗꯦ꯫ ꯉꯥꯡꯂꯛꯂꯤꯕ ꯋꯥꯗꯨ ꯀꯔꯤꯅꯣ ꯍꯥꯏꯕꯁꯨ ꯈꯟꯗꯦ꯫ ꯃꯗꯨꯃꯛꯅ ꯍꯦꯟꯅ ꯐꯠꯇꯕ ꯋꯥꯀꯥꯏ ꯁꯨꯕ ꯑꯁꯤ ꯑꯗꯨꯝ ꯇꯧꯔꯛꯏ꯫" ꯄꯥꯁꯣꯠꯅ, "ꯑꯗꯣ ꯆꯍꯤꯁꯨ ꯐꯅ ꯌꯥꯝꯂꯦ, ꯃꯃꯥ ꯃꯄꯥꯗꯣ ꯃꯁꯛꯇꯤ ꯑꯃꯨꯛꯇ ꯈꯪꯗꯣꯛꯎꯗꯅ ꯊꯤꯗꯣꯛꯑꯒ꯫" ꯍꯤꯌꯥꯡꯂꯩꯃ ꯋꯥꯐꯝ ꯑꯗꯨꯗ ꯑꯃꯨꯛꯀ ꯍꯦꯟꯅ ꯁꯥꯎꯅꯤꯡꯂꯦ꯫ ꯁꯥꯎꯅꯤꯡꯂꯕꯁꯨ ꯁꯥꯎꯅꯤꯡꯅ ꯋꯥꯗꯤ ꯃꯆꯦꯠ ꯑꯃ ꯐꯥꯎꯕ ꯉꯥꯡꯗꯦ꯫ ꯑꯗꯨꯒꯤ ꯃꯍꯨꯠ ꯄꯥꯁꯣꯠ ꯃꯥꯒꯤ ꯃꯕꯨꯛꯆꯦꯜ ꯄꯤꯛꯄ ꯃꯇꯧꯗꯨ ꯑꯗꯨꯝ ꯎꯊꯣꯔꯛꯏ꯫ ꯄꯥꯁꯣꯠꯅ, "ꯀꯅꯥꯅ ꯈꯪꯅꯤ? ꯌꯦꯡꯉꯨ, ꯅꯪꯅ ꯄꯤꯁꯛ ꯄꯤꯛꯂꯤꯉꯩꯗꯒꯤ ꯌꯣꯛꯆꯔꯦ, ꯍꯧꯖꯤꯛ ꯆꯥꯎꯔꯦ꯫ ꯃꯇꯝ ꯈꯔ ꯂꯩꯔꯒ ꯃꯄꯨꯡ ꯃꯔꯩ ꯍꯦꯟꯅ ꯐꯥꯔꯛꯂꯒ ꯃꯃꯥꯅꯤ ꯃꯄꯥꯅꯤ ꯍꯥꯏꯕ ꯑꯃ ꯂꯥꯛꯑꯒ ꯂꯧꯈ꯭ꯔꯗꯤ ꯅꯪ ꯅꯤꯡꯉꯝꯍꯧꯔꯣꯏꯗ꯫" ꯏꯌꯥꯡꯂꯩꯃ ꯍꯟꯗꯛꯇꯤ ꯁꯥꯎꯅꯤꯡꯅ ꯋꯥ ꯈꯨꯝꯂꯛꯂꯦ꯫ "ꯃꯗꯨ ꯍꯦꯛꯇ ꯌꯥꯕ ꯅꯠꯇꯦꯗ ꯏꯆꯦ꯫ ꯍꯧꯖꯤꯛꯇꯤ ꯀꯅꯥꯝꯇ ꯑꯩꯉꯣꯟꯗ ꯂꯧꯕ ꯌꯥꯗꯧꯕ ꯅꯠꯇꯦ꯫ ꯑꯩ ꯃꯍꯥꯛꯀꯤ ꯃꯃꯥ ꯅꯠꯇꯦ ꯍꯥꯏꯕꯁꯨ ꯀꯅꯥꯝꯇꯅ ꯌꯥꯔꯣꯏ꯫ ꯑꯩ ꯃꯍꯥꯛꯀꯤ ꯃꯃꯥꯅꯤ꯫" ꯌꯥꯝꯅ ꯎꯁꯤꯠꯇꯕ ꯃꯑꯣꯡꯅ ꯄꯥꯁꯣꯇꯤ ꯅꯣꯛꯀꯦꯝ ꯍꯥꯏꯒꯦꯝꯅꯕꯒꯤ ꯃꯑꯣꯡꯗ ꯑꯗꯨꯝ ꯉꯥꯡꯂꯦ꯫ "ꯍꯥꯏꯕꯤꯗꯦ ꯍꯥꯏꯖꯅꯨ꯫ ꯃꯃꯥ ꯃꯄꯥ ꯃꯁꯛ ꯈꯪꯗꯕ ꯑꯉꯥꯡꯁꯤꯒꯤꯅꯦ ꯍꯥꯛꯇꯛꯇ ꯅꯪ ꯃꯊꯥ ꯌꯥꯝꯅ ꯁꯥꯖꯅꯤ꯫" ꯍꯦꯟꯅ ꯁꯥꯎꯅꯤꯡꯂꯕ ꯏꯌꯥꯡꯂꯩꯃ ꯃꯆꯥ ꯑꯗꯨ ꯄꯝꯈꯠꯇꯨꯅ ꯏꯃꯨꯡꯗ ꯄ꯭ꯔꯞ ꯄ꯭ꯔꯞ ꯆꯪꯈꯤ꯫ ꯃꯗꯨꯗ ꯄꯥꯁꯣꯠ ꯏꯀꯥꯏꯔꯛꯂꯦ꯫ ꯐꯝꯂꯝꯕꯗꯒꯤ ꯃꯥꯁꯨ ꯍꯧꯒꯠꯂꯒ ꯊꯣꯡꯒꯥꯜꯂꯣꯝꯗ ꯊꯣꯛꯂꯛꯏ꯫ ꯑꯗꯨꯒ ꯃꯆꯤꯟꯗ ꯃꯨꯔꯨꯝ ꯃꯨꯔꯨꯝ ꯁꯣꯜꯂꯤ꯫ "ꯑꯉꯥꯎꯕꯁꯤꯗꯤ ꯑꯐꯕ ꯇꯥꯛꯄꯤꯕꯅꯤ, ꯌꯥꯗꯦꯅꯦ ꯇꯧꯔꯤꯁꯦ꯫ ꯃꯤꯅ ꯉꯥꯡꯅꯔꯤꯕ ꯀꯌꯥꯁꯤꯁꯨ ꯈꯟꯖꯤꯟꯗꯦ꯫ ꯃꯆꯠ ꯀꯥꯝꯕ ꯃꯤꯒꯤ ꯑꯉꯥꯡꯅꯁꯨ ꯈꯪꯗꯦ꯫ ꯑꯉꯥꯡꯁꯤꯒꯤ ꯍꯥꯛꯇꯛꯇ ꯂꯩꯈꯥ ꯇꯥꯅꯤꯗꯤ ꯃꯥ ꯈꯪꯗ꯭ꯔꯤ꯫" ꯑꯁꯤ ꯍꯥꯏꯅ ꯆꯠꯈꯤꯕ ꯑꯗꯨ ꯊꯣꯡꯒꯥꯜ ꯋꯥꯡꯃ ꯂꯥꯟꯈꯤꯕꯒ ꯀꯔꯤꯒꯨꯝꯕ ꯄꯣꯠꯁꯛ ꯑꯃ ꯂꯝꯕꯤ ꯃꯄꯥꯟꯗ ꯍꯧꯔꯤꯕ ꯎꯖꯥꯎ ꯑꯗꯨꯒꯤ ꯃꯊꯛꯇꯒꯤ ꯇꯥꯔꯛꯂꯒ ꯃꯀꯣꯛ ꯑꯗꯨꯗ ꯌꯩꯈ꯭ꯔꯦ꯫ ꯅꯥꯃꯟꯕꯗꯒꯤ ꯃꯀꯣꯛ ꯑꯗꯨ ꯁꯨꯔꯨ ꯁꯨꯔꯨ ꯅꯩꯗꯨꯅ ꯈꯥꯡꯉꯤ꯫ ꯑꯗꯨꯒ ꯇꯥꯔꯛꯈꯤꯕ ꯄꯣꯠꯇꯨ ꯀꯔꯤꯅꯣ ꯍꯥꯏꯅ ꯑꯀꯣꯏꯕꯗ ꯀꯣꯏꯌꯦꯡ ꯌꯦꯡꯉꯤ꯫ ꯑꯗꯨꯕꯨ ꯑꯀꯤꯕꯒꯤ ꯃꯁꯛꯅꯤ꯫ ꯇꯥꯔꯛꯂꯤꯕ ꯑꯗꯨ ꯑꯇꯩ ꯀꯔꯤꯝꯇ ꯑꯣꯏꯔꯝꯗ꯭ꯔꯦ꯫ ꯑꯁꯤꯕ ꯃꯤꯒꯤ ꯃꯀꯣꯛꯅꯤ꯫ ꯃꯗꯨꯁꯨ ꯃꯁꯥꯒꯤ ꯃꯀꯣꯛ꯫ ꯃꯗꯨ ꯎꯕꯗ ꯃꯍꯥꯛꯇꯤ ꯃꯃꯤꯠ ꯃꯅꯥ ꯆꯞ ꯌꯨꯡꯈ꯭ꯔꯦ꯫ ꯀꯔꯤꯅꯣ, ꯀꯝꯗꯧꯕꯅꯣ ꯍꯥꯏꯕꯗꯨ ꯈꯪꯅꯤꯡꯗꯨꯅ ꯎꯊꯛꯂꯣꯝꯗ ꯌꯦꯡꯈꯠꯂꯨꯕꯅꯤ꯫ ꯃꯇꯝ ꯑꯗꯨꯗꯁꯨ ꯃꯍꯥꯛꯀꯤ ꯃꯀꯣꯛ ꯌꯥꯎꯗ꯭ꯔꯕ ꯍꯛꯆꯥꯡ ꯑꯗꯨꯃꯛ ꯎꯁꯥ ꯑꯃꯗ ꯃꯈꯣꯡ ꯌꯥꯟꯊꯗꯨꯅ ꯐꯝꯂꯝꯕ ꯑꯗꯨꯗꯗꯤ ꯉꯛꯄꯅ ꯍꯦꯟꯃꯟꯈꯤꯗꯨꯅ ꯂꯩꯃꯥꯏꯗ ꯐꯝꯊꯩ꯫ ꯑꯅꯥꯕ ꯑꯗꯨꯒ ꯂꯣꯏꯅ ꯀꯥꯎꯈ꯭ꯔꯦ꯫ ꯅꯥꯀꯟꯗ ꯇꯥꯔꯤꯕ ꯃꯍꯥꯛꯀꯤ ꯃꯀꯣꯛꯇꯨ ꯑꯃꯨꯛ ꯌꯦꯡꯉꯨꯕ ꯃꯇꯝ ꯑꯗꯨꯗꯗꯤ ꯑꯃꯨꯛ ꯂꯩꯔꯝꯗ꯭ꯔꯦ꯫ ꯑꯗꯨꯒ ꯎꯊꯛꯇ ꯑꯃꯨꯛ ꯌꯦꯡꯉꯨꯕ ꯀꯥꯟꯗꯗꯤ ꯀꯔꯤꯒꯨꯝꯕ ꯑꯃꯠꯇ ꯂꯩꯔꯝꯗ꯭ꯔꯦ꯫ ꯃꯇꯝ ꯑꯁꯤꯗ ꯑꯅꯥꯕ ꯑꯗꯨꯗꯤ ꯑꯗꯨꯝ ꯅꯥꯔꯤ꯫ ꯀꯔꯤꯅꯣ ꯑꯃꯗꯤ ꯃꯐꯝ ꯑꯁꯤꯗ ꯊꯣꯛꯂꯦ ꯍꯥꯏꯕꯗꯨ ꯈꯟꯖꯔꯗꯨꯅ ꯃꯍꯥꯛ ꯐꯨꯛ ꯍꯧꯒꯠꯇꯨꯅ ꯃꯌꯨꯝ ꯇꯝꯅ ꯃꯀꯣꯛꯇꯨ ꯅꯥꯜꯂ ꯅꯥꯜꯂꯒ ꯆꯦꯜꯂꯛꯏ꯫ ꯃꯁꯤꯁꯨ ꯁꯥꯒꯩ ꯉꯥꯟꯕ ꯍꯟꯕ ꯂꯩꯇꯦ꯫ ꯈꯪꯅꯤꯡꯉꯨꯕ, ꯌꯦꯡꯅꯤꯡꯉꯨꯕ ꯀꯧꯕꯅꯤꯅ ꯑꯃꯨꯛꯀꯁꯨ ꯃꯐꯝ ꯑꯗꯨꯗ ꯆꯠꯀꯦ ꯈꯜꯂꯤ꯫ ꯑꯗꯨꯕꯨ ꯍꯥꯟꯅꯒꯨꯝ ꯆꯤꯡꯅꯈꯤꯗꯧꯕ ꯃꯑꯣꯡꯗꯗꯤ ꯈꯟꯗ꯭ꯔꯦ꯫ ꯑꯗꯨꯅ ꯃꯍꯥꯛ ꯅꯍꯥꯟꯈꯩ ꯁꯥꯟꯅꯕ ꯃꯇꯝ ꯑꯗꯨꯗꯕꯨ ꯉꯥꯏꯗꯨꯅ ꯂꯩ꯫ ꯅꯨꯡꯁꯥ ꯈꯔ ꯅꯦꯝꯊꯔꯛꯄ ꯃꯇꯝ ꯑꯁꯤꯗ ꯂꯩꯀꯥꯏ ꯑꯗꯨꯒꯤ ꯑꯍꯜ ꯑꯉꯥꯡ ꯈꯥꯛꯇꯅ ꯌꯨꯝꯗꯒꯤ ꯃꯄꯥꯟ ꯊꯣꯛꯅꯔꯛꯂꯒ ꯃꯥꯒꯤ ꯃꯥꯒꯤ ꯇꯧꯒꯗꯕ ꯊꯕꯛꯀꯤꯗꯃꯛ ꯆꯠꯅꯕ ꯍꯧꯔꯛꯏ꯫ ꯃꯗꯨꯗ ꯑꯉꯥꯡ ꯃꯆꯥꯁꯤꯡꯁꯨ ꯁꯥꯟꯅꯕꯨꯡ ꯑꯁꯤꯗ ꯁꯥꯟꯅꯅꯕ ꯂꯥꯡꯗꯨꯅ ꯆꯦꯟ ꯆꯣꯡꯗꯨꯅ ꯊꯣꯛꯅꯔꯛꯄꯒꯤ ꯁꯥꯃꯟ ꯐꯪꯕꯗ ꯁꯥꯒꯩ ꯉꯥꯟꯕ ꯄ꯭ꯔꯞ ꯄ꯭ꯔꯞ ꯂꯣꯏꯁꯤꯜꯂꯤ꯫ ꯃꯄꯥ ꯃꯃꯥꯗ ꯍꯥꯏꯔꯝꯗ꯭ꯔꯁꯨ ꯌꯥꯔꯅꯤ ꯈꯜꯂꯨꯗꯨꯅ ꯈꯣꯡꯂꯩ ꯊꯨꯅ ꯆꯦꯟꯊꯣꯔꯛꯂꯦ꯫ ꯇꯥꯟꯅ ꯆꯥꯔꯤꯁꯨ ꯃꯍꯥꯛꯀꯤ ꯃꯔꯨꯞ ꯃꯥꯂꯦꯝꯁꯨ ꯃꯈꯣꯏꯒꯤ ꯊꯣꯡꯒꯥꯜ ꯃꯄꯥ ꯌꯧꯁꯤꯜꯂꯛꯂꯝꯂꯦ꯫ ꯃꯗꯨ ꯎꯕꯗ ꯃꯇꯥꯎ ꯑꯗꯨꯕꯨ ꯀꯧꯔꯗꯨꯅ ꯀꯟꯅ ꯁꯟꯖꯥꯕꯨꯡ ꯇꯝꯅ ꯆꯦꯟꯈ꯭ꯔꯦ꯫ ꯁꯟꯖꯥꯕꯨꯡ ꯍꯦꯛ ꯌꯧꯕꯒꯗꯤ ꯃꯈꯣꯏꯅ ꯃꯐꯝ ꯑꯗꯨ ꯌꯧꯕ ꯏꯍꯥꯟ ꯍꯥꯜꯂꯕꯅꯤꯅ ꯇꯥꯟꯖꯥ ꯑꯁꯤ ꯂꯦꯝꯅ ꯃꯥꯡꯍꯜꯂꯔꯣꯏꯁꯤ ꯍꯥꯏꯕꯒꯤ ꯃꯇꯥꯒꯨꯝ ꯏꯪꯒꯤꯠ ꯇꯧꯅꯔꯗꯨꯅ ꯂꯧꯕꯨꯛ ꯂꯣꯝꯗ ꯆꯦꯟꯊꯈ꯭ꯔꯦ꯫ ꯃꯈꯣꯏꯅ ꯐꯅ ꯌꯥꯝꯅ ꯂꯥꯞꯊꯣꯛꯈ꯭ꯔꯕ ꯃꯇꯝ ꯑꯗꯨꯗ ꯑꯇꯩ ꯃꯤꯁꯤꯡꯁꯨ ꯁꯟꯖꯥꯕꯨꯡ ꯌꯧꯅꯔꯛꯂꯦ꯫ ꯃꯇꯝ ꯑꯗꯨꯗ ꯃꯈꯣꯏ ꯑꯅꯤ ꯃꯃꯥꯏ ꯂꯩꯊꯣꯔꯛꯇꯨꯅ ꯌꯦꯡꯏ꯫ ꯁꯥꯒꯩ ꯉꯥꯟꯕꯅ, "ꯁꯤ ꯑꯣꯏꯔꯗꯤ ꯏꯇꯥꯎ, ꯃꯈꯣꯏꯅꯁꯨ ꯑꯩꯈꯣꯏ ꯑꯅꯤꯕꯨ ꯈꯪꯂꯔꯣꯏ꯫" ꯃꯥꯂꯦꯝꯅ, "ꯑꯗꯣ ꯃꯤꯗꯤ ꯃꯌꯥꯝ ꯊꯣꯛꯂꯛꯏꯁꯤꯗꯤ?" ꯁꯥꯒꯩ ꯉꯥꯟꯕꯅ, "ꯅꯪꯕꯨ ꯊꯣꯛꯂꯛꯏꯕ ꯃꯤꯁꯤꯡꯁꯤ ꯀꯅꯥ ꯀꯅꯥꯅꯣ ꯈꯪꯕ꯭ꯔꯅꯦ?" ꯃꯥꯂꯦꯝꯅ, "ꯈꯪꯗꯦ, ꯐꯖꯅ ꯎꯗꯦꯕꯨ꯫" ꯁꯥꯒꯩ ꯉꯥꯟꯕꯅ, "ꯑꯗꯨꯃꯛꯅꯤ ꯃꯈꯣꯏꯅꯁꯨ ꯏꯕꯥꯅꯤꯗ ꯎꯔꯝꯗꯣꯏꯁꯦ꯫" ꯍꯩꯁꯤꯡꯂꯕ ꯁꯥꯒꯩ ꯉꯥꯟꯕꯒꯤ ꯋꯥꯈꯜꯂꯣꯟ ꯑꯁꯤꯗ ꯃꯥꯂꯦꯝꯁꯨ ꯒ꯭ꯌꯥꯟ ꯇꯥꯔꯦ꯫ ꯂꯣꯏꯅꯅ ꯃꯕꯥꯅꯤꯒꯤ ꯈꯣꯡꯆꯠ ꯑꯗꯨ ꯃꯈꯥ ꯁꯝꯊꯩ꯫ ꯆꯦꯟꯆꯠ ꯆꯠꯄ ꯑꯣꯏꯕꯅꯤꯅ ꯆꯤꯡꯈꯣꯡ ꯑꯗꯨ ꯌꯧꯕꯗꯗꯤ ꯀꯨꯏꯍꯧꯗꯦ꯫ ꯍꯥꯟꯅꯒꯤ ꯄꯨꯈ꯭ꯔꯤ ꯂꯩꯕ ꯑꯗꯣꯝꯗꯁꯨ ꯆꯠꯇ꯭ꯔꯦ꯫ ꯑꯗꯨꯕꯨ ꯃꯃꯤꯠꯅ ꯃꯐꯝ ꯑꯗꯨ ꯎꯕꯗꯤ ꯎꯔꯤ꯫ ꯃꯗꯨ ꯎꯕꯗ ꯃꯕꯥꯅꯤꯃꯛ ꯑꯀꯤꯕꯗꯤ ꯄꯣꯛꯏ꯫ ꯃꯕꯥꯅꯤꯒꯤ ꯄꯨꯟꯁꯤ ꯂꯣꯝꯒꯦ ꯇꯧꯔꯝꯕ ꯃꯐꯝ ꯑꯣꯏꯕꯅꯤꯅ ꯀꯔꯤꯒꯤꯗꯤ ꯀꯤꯔꯣꯏ? ꯑꯗꯨꯒꯤꯁꯨ ꯃꯊꯛꯇ ꯃꯤꯔ ꯂꯥꯏꯔ ꯈꯪꯗꯅ ꯀꯔꯤ ꯀꯔꯤ ꯎꯈꯤꯕ ꯃꯐꯝ ꯑꯗꯨꯅ ꯑꯃꯨꯛꯀꯁꯨ ꯍꯦꯟꯅ ꯀꯤꯍꯜꯂꯤꯕꯅꯤ꯫ ꯑꯗꯨꯕꯨ ꯍꯟꯗꯛꯅ ꯀꯝꯗꯧꯕ? ꯆꯤꯡ ꯑꯁꯤꯁꯨ ꯄꯪꯄꯤꯛ ꯄꯤꯛꯄꯗꯤ ꯅꯠꯇꯦ꯫ ꯍꯥꯟꯅ ꯃꯤꯅ ꯆꯠꯅꯕ ꯈꯣꯡ ꯂꯝꯕꯤꯒꯨꯝꯕ ꯊꯣꯏꯅꯗꯤ ꯎꯗꯦ꯫ ꯑꯗꯨꯕꯨ ꯃꯈꯣꯏꯅ ꯂꯥꯛꯂꯤꯕ ꯑꯁꯤ ꯂꯥꯏꯕꯛ ꯐꯕꯗꯒꯤ ꯂꯝꯕꯤ ꯑꯃꯗꯤ ꯊꯦꯡꯅꯔꯦ꯫ ꯃꯗꯨꯗ ꯃꯈꯣꯏ ꯑꯁꯥ ꯑꯃꯗꯤ ꯎꯔꯦ꯫ ꯃꯥꯂꯦꯝꯅ ꯍꯥꯏ, "ꯑꯗꯨ ꯏꯇꯥꯎ, ꯍꯣꯔꯦꯟ ꯍꯜꯂꯛꯄꯗꯗꯤ ꯊꯦꯡꯉꯣꯏꯗ꯭ꯔꯣ?" ꯁꯥꯒꯩ ꯉꯥꯟꯕꯅ, "ꯊꯦꯡꯉꯣꯏ, ꯊꯦꯡꯗꯅꯕ ꯇꯧꯁꯤ꯫ ꯉꯁꯤ ꯍꯦꯛꯇ ꯊꯦꯡꯅꯅꯤ ꯍꯥꯏꯕ ꯂꯩꯇꯦ꯫ ꯑꯗꯨꯅ ꯍꯌꯦꯡꯁꯨ ꯂꯥꯛꯑꯁꯨ ꯌꯥꯏ꯫" ꯍꯌꯦꯡꯒꯤ ꯋꯥ ꯑꯃꯨꯛ ꯄꯜꯂꯛꯄ ꯃꯇꯝ ꯑꯁꯤꯗꯗꯤ ꯃꯥꯂꯦꯝ ꯑꯃꯨꯛ ꯑꯃꯨꯛ ꯇꯟꯁꯤꯜꯂꯛꯏ꯫ ꯃꯇꯥꯎꯒꯤꯗꯃꯛꯇ ꯑꯣꯏꯔꯕꯁꯨ ꯑꯁꯤꯒꯨꯝꯕ ꯑꯉꯥꯡ ꯃꯆꯥ ꯃꯣꯏꯅ ꯑꯊꯥꯞꯄ ꯃꯐꯝ, ꯑꯁꯣꯛ ꯑꯄꯟ, ꯑꯀꯤ ꯑꯈꯪ, ꯃꯐꯝ ꯃꯔꯥꯡ ꯈꯪꯗꯕ ꯑꯁꯤꯗ ꯆꯠꯄ ꯑꯁꯤꯗꯤ ꯇꯁꯦꯡꯅ ꯃꯄꯥ ꯃꯃꯥꯅ ꯉꯥꯡꯒꯅꯤ ꯆꯩꯒꯅꯤ ꯈꯟꯕꯗ ꯍꯦꯟꯅ ꯀꯤꯔꯤꯕꯅꯤ꯫ ꯑꯗꯨꯕꯨ ꯃꯃꯥꯡꯊꯛꯇ ꯁꯥꯒꯩ ꯉꯥꯟꯕꯅ ꯃꯍꯥꯛꯀꯤꯁꯨ ꯇꯧꯕꯤꯈꯤꯕ ꯃꯌꯥꯝꯗꯨ ꯅꯤꯡꯁꯤꯡꯂꯨꯔꯒ ꯍꯨꯟꯗꯣꯛꯄꯁꯨ ꯉꯝꯗ꯭ꯔꯦ꯫ ꯂꯨꯅ ꯇꯤꯟꯅꯔꯨꯕ ꯀꯧꯕꯅꯤꯅ ꯍꯤꯛꯇꯣꯛꯄꯁꯨ ꯄꯥꯝꯗ꯭ꯔꯦ꯫ ꯑꯗꯨꯅ ꯃꯔꯝ ꯑꯣꯏꯔꯒ ꯀꯩꯁꯨ ꯑꯀꯥꯏꯕ ꯊꯕꯛ ꯅꯠꯇ꯭ꯔꯦ ꯍꯥꯏꯅ ꯃꯁꯥꯅ ꯈꯟꯗꯣꯔꯛꯏ꯫ ꯆꯤꯡꯆꯦꯞ ꯑꯗꯨ ꯀꯥꯕ ꯍꯧꯔꯛꯏ꯫ ꯅꯥꯛ ꯌꯦꯠꯇꯤ ꯉꯛꯁꯝ ꯌꯧꯕ ꯃꯈꯩ ꯅꯥꯄꯤ ꯁꯤꯡꯕꯤꯅ ꯍꯧꯏ꯫ ꯃꯔꯛ ꯃꯔꯛꯇ ꯂꯪꯅ ꯂꯪꯅ ꯎꯆꯥꯟ ꯄꯥꯝꯕꯤ ꯀꯌꯥꯁꯨ ꯎꯔꯤ꯫ ꯈꯔ ꯋꯥꯡꯅ ꯀꯥꯈꯠꯂꯛꯄ ꯃꯇꯝꯗꯗꯤ ꯅꯨꯡꯁꯤ ꯅꯨꯡꯁꯤꯔꯕ ꯎꯆꯦꯛ ꯋꯥꯌꯥꯒꯤ ꯈꯣꯟꯖꯦꯜ, ꯀꯥꯎꯖꯦꯡ ꯍꯥꯔꯧꯒꯤ ꯃꯈꯣꯜ ꯑꯗꯨꯅ ꯑꯆꯤꯛꯄꯗ ꯃꯊꯦꯜ ꯑꯃ ꯍꯥꯞꯂꯤ꯫ ꯇꯨꯡ ꯑꯣꯟꯊꯣꯔꯛꯇꯨꯅ ꯇꯥꯝꯍꯧꯔꯕ ꯃꯈꯣꯏꯒꯤ ꯈꯨꯡꯒꯪ ꯑꯗꯨꯕꯨ ꯌꯦꯡꯂꯨꯕ ꯃꯇꯝ ꯑꯗꯨꯗꯁꯨ ꯍꯦꯟꯅ ꯄꯨꯛꯅꯤꯡ ꯍꯨꯅ ꯐꯖꯔꯤ꯫ ꯄꯥꯛꯂꯕ ꯏꯄꯥꯛ ꯑꯗꯨꯒꯤ ꯏꯁꯤꯡ ꯏꯄꯣꯝꯅ ꯂꯦꯡ ꯂꯦꯡ ꯂꯥꯎꯅ ꯆꯠꯄꯗꯤ ꯀꯣꯔꯧꯒꯤ ꯃꯉꯥꯜ ꯃꯁꯦꯛꯅ ꯌꯩꯕꯒꯤ ꯂꯪꯇ꯭ꯔꯤꯛ ꯂꯪꯅ ꯐꯖꯔꯕ ꯑꯁꯤ ꯑꯉꯥꯡ ꯑꯣꯏꯖꯔꯕꯁꯨ ꯁꯩꯊꯥꯅꯤꯡꯕ ꯑꯃꯗꯤ ꯁꯩꯔꯦꯡ ꯏꯔꯒ ꯏꯁꯩ ꯐꯥꯎꯕ ꯁꯛꯅꯤꯡꯗꯕ ꯅꯠꯇꯦ꯫ ꯑꯗꯨꯕꯨ ꯆꯠꯂꯤꯕ ꯑꯁꯤ ꯁꯣꯏꯕ ꯌꯥꯗꯦ ꯈꯟꯅ ꯆꯠꯄꯗꯤ ꯂꯦꯞꯇꯦ꯫ ꯑꯁꯨꯝ ꯆꯠꯂꯤꯉꯩ ꯃꯈꯣꯏꯒꯤ ꯇꯨꯡꯂꯣꯝꯗ ꯁ꯭ꯔꯣꯠ ꯁ꯭ꯔꯣꯠ ꯇꯧꯕꯒꯤ ꯃꯈꯣꯜꯁꯨ ꯍꯦꯛ ꯇꯥꯔꯛꯏ꯫ ꯑꯣꯟꯊꯣꯛꯇꯨꯅ ꯌꯦꯡꯕꯗꯗꯤ ꯀꯔꯤꯁꯨ ꯎꯗꯦ꯫ ꯑꯃꯨꯛꯁꯨ ꯈꯟꯖꯩ, ꯃꯈꯣꯏꯅ ꯑꯁꯣꯡꯕ ꯃꯔꯛ ꯑꯁꯤꯗ ꯆꯠꯄꯒꯤ ꯈꯣꯡꯊꯥꯡ ꯑꯣꯏꯔꯝꯒꯅꯤ ꯍꯥꯏꯅ꯫ ꯑꯗꯨꯕꯨ ꯑꯃꯨꯛꯂꯛ ꯑꯅꯤꯔꯛ ꯍꯦꯛ ꯇꯥꯔꯛꯄ ꯑꯗꯨꯗꯗꯤ ꯍꯦꯟꯅ ꯆꯤꯡꯅꯕ ꯄꯣꯛꯍꯜꯂꯦ꯫ ꯃꯈꯣꯏ ꯑꯅꯤꯃꯛ ꯀꯔꯤꯅꯣ ꯍꯥꯏꯕꯗꯨ ꯈꯪꯗꯣꯛꯂꯁꯤ ꯍꯥꯏꯗꯨꯅ ꯇꯨꯃꯤꯟꯅ ꯐꯝꯊꯗꯨꯅ ꯂꯩ꯫ ꯃꯇꯝ ꯑꯗꯨꯗꯁꯨ ꯃꯈꯣꯜ ꯑꯗꯨ ꯑꯗꯨꯃꯛ ꯇꯥꯔꯤ꯫ ꯇꯨꯡꯗ ꯈꯛ ꯇꯥꯔꯝꯕ ꯃꯈꯣꯜ ꯑꯗꯨ ꯅꯥꯛ ꯌꯦꯠ ꯑꯅꯤꯃꯛꯇ ꯌꯥꯝꯅ ꯊꯨꯕ ꯃꯑꯣꯡꯗ ꯆꯣꯡ ꯆꯣꯡꯂꯒ ꯆꯦꯟꯕꯒꯤ ꯃꯈꯣꯜ ꯇꯥꯔꯛꯂꯦ꯫ ꯃꯇꯝ ꯑꯗꯨꯗꯗꯤ ꯃꯈꯣꯏ ꯑꯅꯤꯃꯛ ꯇꯁꯦꯡꯅ ꯀꯤꯔꯦ꯫ ꯁꯥ ꯀꯩ ꯑꯣꯏꯔꯝꯂꯗꯤ ꯃꯈꯣꯏ ꯃꯊ꯭ꯋꯥꯏ ꯃꯥꯡꯂꯅꯤ ꯍꯥꯏꯕ ꯐꯥꯎ ꯈꯜꯂꯦ꯫ ꯑꯗꯨꯕꯨ ꯏꯈꯪ ꯈꯪꯍꯧꯗꯅ ꯇꯨꯡꯂꯣꯝꯗꯒꯤ ꯁꯥꯒꯩ ꯉꯥꯟꯕꯗ ꯀꯔꯤꯒꯨꯝꯕ ꯑꯆꯧꯕ ꯄꯣꯠ ꯑꯃꯅ ꯊꯣꯝꯂꯛꯏ꯫ ꯃꯇꯝ ꯑꯗꯨꯗ ꯃꯍꯥꯛ ꯂꯩꯃꯥꯏꯗ ꯎꯞꯁꯤꯟꯗꯨꯅ ꯇꯨꯏ꯫ ꯑꯗꯨꯕꯨ ꯃꯥꯂꯦꯝꯅ ꯃꯗꯨ ꯐꯖꯅ ꯎꯍꯧꯔꯦ꯫ ꯃꯇꯥꯎ ꯇꯨꯔꯤꯕ ꯑꯗꯨ ꯍꯨꯒꯠꯄꯤꯔꯒ ꯃꯐꯤ ꯃꯔꯣꯜ ꯑꯃꯣꯠꯄ ꯑꯗꯨ ꯇꯩꯊꯣꯛꯏ꯫ ꯁꯥꯒꯩ ꯉꯥꯟꯕꯅ, "ꯑꯁ, ꯀꯔꯤꯅꯣ ꯍꯧꯖꯤꯛꯀꯤꯗꯨꯕꯣ?" ꯃꯥꯂꯦꯝꯅ, "ꯀꯩꯁꯨ ꯅꯠꯇꯦ, ꯁꯖꯤꯅꯤ꯫ ꯑꯁ, ꯑꯩꯗꯤ ꯄꯥꯈꯠꯂꯨꯔꯦꯗꯅ꯫" ꯑꯁꯤ ꯍꯥꯏꯅꯗꯨꯅ ꯀꯤꯃꯟꯕ ꯑꯗꯨꯗꯤ ꯈꯔ ꯐꯔꯦ꯫ ꯑꯗꯨꯒ ꯑꯃꯨꯛ ꯈꯣꯡꯆꯠꯇꯨ ꯃꯈꯥ ꯆꯠꯊꯩ꯫ ꯑꯗꯨꯕꯨ ꯁꯖꯤꯗꯨꯅ ꯀꯗꯣꯝꯗꯒꯤ ꯀꯝꯗꯧꯅ ꯃꯤ ꯂꯩꯕ ꯑꯗꯣꯝꯗ ꯆꯦꯟꯁꯤꯜꯂꯛꯀꯗꯧꯔꯤꯕ? ꯃꯤꯑꯣꯏꯕ ꯑꯩꯈꯣꯏꯕꯨ ꯀꯤꯗꯨꯅ ꯀꯣꯏꯆꯦꯟ ꯆꯦꯟꯖꯕ ꯁꯥ ꯃꯈꯜ ꯑꯁꯤꯅ ꯆꯦꯟꯁꯤꯜꯂꯛꯇꯨꯅ ꯊꯣꯝꯖꯤꯜꯂꯛꯄ ꯑꯁꯤ ꯃꯔꯝ ꯑꯃꯗꯤ ꯂꯩꯐꯝ ꯊꯣꯛꯏ꯫ ꯃꯔꯝ ꯑꯗꯨꯗꯤ ꯑꯇꯩ ꯀꯔꯤꯁꯨ ꯅꯠꯇꯦ, ꯆꯥꯎ ꯁꯥꯡꯂꯕ ꯂꯤꯜ ꯑꯗꯨꯅꯅꯤ꯫ ꯊꯣꯏꯗꯣꯛ ꯍꯦꯟꯗꯣꯛꯅ ꯆꯥꯎꯕ ꯍꯥꯏꯕꯕꯨ ꯂꯥꯏꯔꯦꯜ ꯑꯃꯗꯤ ꯏꯔꯥꯏ ꯂꯥꯏꯅ ꯌꯣꯠꯈꯤꯅꯤ꯫ ꯃꯗꯨꯒꯤ ꯃꯊꯛꯇ ꯍꯦꯟꯅ ꯀꯤꯔꯤꯕꯗꯤ ꯂꯤꯜ ꯑꯗꯨ ꯃꯀꯣꯛ ꯑꯍꯨꯝ ꯂꯣꯡꯏ꯫ ꯂꯤꯟ ꯈꯥꯔꯧ ꯑꯃꯅ ꯈꯟꯕ ꯑꯃꯒꯨꯝ ꯈꯟꯗꯣꯔꯛꯄ ꯃꯇꯝꯗꯗꯤ ꯑꯗꯨꯛꯀꯤ ꯃꯇꯤꯛ ꯄꯥꯛ ꯆꯥꯎꯏ꯫ ꯑꯗꯨꯕꯨ ꯂꯥꯏꯕꯛ ꯐꯕꯗꯒꯤ ꯂꯤꯜ ꯑꯁꯤ ꯑꯉꯥꯡ ꯑꯅꯤꯁꯤꯅꯗꯤ ꯎꯍꯧꯗ꯭ꯔꯦ꯫ ꯍꯥꯏꯔꯤꯕ ꯂꯤꯜ ꯑꯁꯤꯁꯨ ꯍꯦꯂꯣꯏꯁꯤꯡ ꯑꯗꯨꯅ ꯃꯈꯣꯏꯗ ꯑꯌꯦꯠꯄ ꯑꯄꯟꯕ ꯄꯤꯅꯅꯕ ꯁꯤꯜꯂꯛꯈꯤꯕ ꯉꯥꯛꯇꯅꯤ꯫ ꯃꯈꯣꯏꯅꯗꯤ ꯁꯣꯏꯗꯅ ꯁꯥꯒꯩ ꯉꯥꯟꯕꯒ ꯋꯥꯏꯊꯨꯡꯅꯈ꯭ꯔꯅꯤ ꯍꯥꯏꯕꯁꯤ ꯆꯤꯡꯅꯔꯗꯨꯅ ꯈꯨꯔꯧ ꯀꯌꯥ ꯊꯥꯡꯅꯅꯕ ꯁꯤꯟꯖꯔꯤ꯫ ꯑꯗꯨꯕꯨ ꯂꯥꯏꯕꯛꯇꯅ ꯀꯔꯤ ꯇꯝꯂꯝꯕ? ꯂꯤꯜ ꯑꯗꯨ ꯃꯈꯣꯏꯅ ꯆꯠꯈꯤꯕ ꯃꯥꯏꯀꯩ ꯑꯗꯨꯗ ꯇꯞꯅ ꯇꯞꯅ ꯏꯟꯅꯔꯤ꯫ ꯑꯗꯨꯕꯨ ꯃꯈꯣꯏꯗꯤ ꯀꯔꯤꯁꯨ ꯊꯧꯁꯥꯗ꯭ꯔꯦ꯫ ꯆꯤꯡꯗꯣꯜ ꯑꯗꯨꯁꯨ ꯂꯦꯞꯇꯅ ꯂꯥꯛꯄꯅꯤꯅ ꯌꯧꯁꯤꯜꯂꯛꯏ꯫ ꯃꯐꯝ ꯑꯗꯨ ꯍꯦꯛ ꯌꯧꯕꯒ ꯑꯣꯟꯊꯣꯔꯛꯇꯨꯅ ꯑꯃꯨꯛꯀꯁꯨ ꯇꯥꯝꯍꯧꯔꯕ ꯈꯨꯡꯒꯪ ꯑꯗꯨꯕꯨ ꯌꯦꯡꯖꯔꯤ꯫ ꯅꯨꯃꯤꯠꯇꯨ ꯈꯔꯒꯤ ꯍꯦꯟꯅ ꯂꯩꯊꯔꯛꯄ ꯑꯣꯏꯕꯅꯤꯅ ꯍꯦꯟꯅ ꯄꯨꯛꯅꯤꯡ ꯍꯨꯅ ꯐꯖꯔꯦ꯫ ꯑꯗꯨꯕꯨ ꯈꯪꯍꯧꯗꯅ ꯑꯁꯣꯡꯕ ꯃꯔꯛ ꯑꯁꯤꯗ ꯃꯈꯥꯗ ꯁꯥ ꯀꯩ ꯆꯠꯄꯒꯤ ꯃꯑꯣꯡꯗ ꯎꯔꯛꯄ ꯑꯁꯤꯗꯗꯤ ꯃꯈꯣꯏ ꯑꯀꯤꯕ ꯄꯣꯛꯂꯦ꯫ ꯑꯁꯨꯝ ꯑꯁꯨꯝ ꯌꯦꯡꯂꯝꯕꯗꯒꯤ ꯈꯪꯍꯧꯗꯅ ꯃꯈꯣꯏꯒꯤ ꯍꯦꯛ ꯃꯃꯥꯡꯗ ꯆꯥꯎꯈ꯭ꯔꯕ ꯂꯤꯜ ꯑꯗꯨ ꯐꯠ ꯐꯥꯎꯒꯠꯂꯛꯏ꯫ ꯃꯗꯨ ꯎꯕꯗ ꯃꯈꯣꯏ ꯃꯃꯤꯠ ꯃꯅꯥ ꯆꯞ ꯌꯨꯡꯏ꯫ ꯃꯀꯣꯛ ꯑꯍꯨꯝ ꯐꯥꯡꯕ ꯂꯤꯜ ꯑꯗꯨꯅ ꯈꯨꯗꯛꯇ ꯐꯟꯗꯣꯔꯛꯇꯨꯅ ꯃꯈꯣꯏꯗ ꯆꯤꯛꯀꯗꯕꯒꯤ ꯐꯤ ꯐꯤ ꯀꯥꯝꯕ ꯑꯗꯨꯗꯗꯤ ꯃꯈꯣꯏ ꯑꯅꯤꯃꯛ ꯑꯃꯨꯛꯇꯪ ꯀꯟꯅ ꯂꯥꯎꯔꯝꯂꯒ ꯆꯦꯟꯊꯔꯛꯀꯦ ꯇꯧꯕꯗ ꯑꯉꯝꯕ ꯃꯐꯝ ꯑꯣꯏꯕꯅꯤꯅ ꯈꯨꯔꯧ ꯊꯥꯡꯗꯨꯅ ꯇꯨꯁꯤꯜꯂꯤ꯫ ꯑꯗꯨꯒ ꯃꯐꯝ ꯃꯔꯥꯡ ꯈꯪꯗꯅ ꯊꯔꯣ ꯊꯔꯣ ꯑꯣꯟꯊꯔꯛꯏ꯫ ꯐꯅ ꯌꯥꯝ ꯁꯥꯡꯅ ꯑꯁꯣꯡꯕ ꯃꯔꯛ ꯐꯥꯎꯔ ꯐꯥꯎꯔꯒ ꯑꯣꯟꯊꯔꯛꯄꯗ ꯈꯔ ꯉꯝꯕ ꯐꯈꯤꯗꯨꯅ ꯃꯣꯡꯁꯣꯡ ꯑꯃꯗ ꯃꯈꯣꯏ ꯑꯅꯤꯃꯛ ꯄꯜꯂꯦ꯫ ꯇꯨꯡꯗꯁꯨ ꯂꯤꯜ ꯑꯗꯨ ꯈꯣꯡꯂꯩ ꯊꯨꯅ ꯇꯥꯟꯅꯔꯛꯏ꯫ ꯑꯗꯨꯕꯨ ꯃꯈꯣꯏ ꯑꯅꯤꯒꯤ ꯂꯥꯏ ꯂꯩ ꯍꯥꯏꯕꯗꯨꯃꯛ ꯇꯧꯏ꯫ ꯐꯅ ꯁꯥꯡꯅ ꯑꯣꯟꯊꯔꯛꯄ ꯑꯗꯨ ꯊꯣꯏꯅ ꯀꯌꯥꯗꯤ ꯁꯣꯛꯇ꯭ꯔꯦ, ꯍꯨꯕꯥꯠꯄꯈꯛ ꯅꯠꯇꯅ꯫ ꯑꯗꯨꯒ ꯒ꯭ꯌꯥꯟꯁꯨ ꯃꯈꯣꯏ ꯑꯅꯤ ꯃꯥꯡꯗ꯭ꯔꯤ꯫ ꯇꯨꯡꯗ ꯂꯤꯜ ꯑꯗꯨꯅ ꯇꯥꯟꯅꯔꯛꯂꯤ ꯈꯪꯕꯅꯤꯅ ꯃꯈꯣꯏ ꯑꯅꯤꯃꯛ ꯐꯨꯛ ꯍꯧꯒꯠꯇꯨꯅ ꯌꯦꯡꯂ ꯌꯦꯡꯂꯒ ꯆꯦꯟꯊꯔꯛꯄꯅ ꯍꯧꯖꯤꯛ ꯆꯤꯡꯈꯣꯡ ꯑꯗꯨ ꯌꯧꯔꯦ꯫ ꯑꯗꯨꯕꯨ ꯂꯤꯜ ꯑꯁꯤꯗꯤ ꯀꯝꯗꯧꯔꯤ? ꯏꯁꯣꯔꯒꯤ ꯂꯤꯂꯥꯒꯤ ꯃꯇꯨꯡ ꯏꯟꯅ ꯆꯥꯎꯈ꯭ꯔꯕ ꯂꯤꯜ ꯑꯗꯨꯅ ꯁꯤꯠ ꯁꯤꯠꯂꯒ ꯂꯥꯛꯄꯗ ꯃꯆꯤꯟ ꯇꯨꯝꯕ ꯎꯁꯥ ꯑꯃꯗ ꯊꯦꯡꯅꯔꯨꯗꯨꯅ ꯃꯕꯨꯛ ꯑꯗꯨꯗ ꯊꯤꯜꯂꯦ꯫ ꯑꯅꯥꯕꯒꯤ ꯆꯩꯅꯥ ꯑꯗꯨꯅ ꯃꯔꯝ ꯑꯣꯏꯔꯒ ꯅꯥꯛ ꯌꯦꯠꯇ ꯃꯃꯩ ꯑꯗꯨꯅ ꯀꯣꯏꯍꯥꯏ ꯍꯥꯏꯕꯗ ꯎꯖꯥꯎ ꯑꯃꯗ ꯊꯣꯝꯖꯤꯜꯂꯨꯔꯦ꯫ ꯃꯗꯨꯁꯨ ꯍꯦꯛ ꯇꯦꯛꯊꯔꯛꯇꯨꯅ ꯇꯥꯔꯛꯄꯗ ꯂꯤꯜ ꯃꯁꯥꯃꯛꯀꯤ ꯃꯊꯛꯇ ꯅꯟꯁꯤꯟꯈ꯭ꯔꯦ꯫ ꯃꯁꯥ ꯃꯔꯦꯡ ꯃꯌꯥꯝ ꯑꯗꯨꯅ ꯃꯁꯤꯡ ꯈꯪꯗꯅ ꯃꯐꯝ ꯈꯨꯗꯤꯡ ꯌꯨꯡꯁꯤꯟꯈ꯭ꯔꯦ꯫ ꯌꯨꯡꯁꯤꯟꯕꯗ ꯅꯠꯇꯅ ꯅꯟꯁꯤꯜꯂꯕꯅꯤꯅ ꯎꯄꯥꯏ ꯂꯩꯇꯅ ꯐꯤ ꯐꯤ ꯀꯥꯝꯂꯗꯨꯅ ꯑꯗꯨꯝ ꯇꯥꯗꯨꯅ ꯂꯩꯔꯤ꯫ ꯃꯊ꯭ꯋꯥꯏ ꯃꯥꯡꯗꯦꯗ ꯈꯥꯛꯂꯕꯁꯨ ꯃꯐꯝ ꯑꯗꯨꯗ ꯁꯣꯏꯗꯅꯗꯤ ꯁꯤꯔꯅꯤ ꯍꯥꯏꯕꯁꯤ ꯑꯉꯥꯡ ꯑꯅꯤꯁꯤꯅꯗꯤ ꯍꯦꯛ ꯎꯕꯗꯗꯤ ꯏꯔꯥꯏ ꯂꯥꯏꯅ ꯈꯪꯂꯦ꯫ ꯃꯗꯨꯗ ꯃꯈꯣꯏ ꯈꯤꯇꯪ ꯁꯥꯐꯔꯦ ꯈꯟꯅ ꯄ꯭ꯔꯞ ꯄ꯭ꯔꯞ ꯌꯨꯝ ꯃꯌꯥꯝ ꯂꯩꯔꯤꯕ ꯑꯗꯣꯝꯗ ꯆꯦꯟꯁꯤꯜꯂꯛꯏ꯫ ꯃꯈꯣꯏꯅ ꯆꯦꯟꯁꯤꯟꯈ꯭ꯔꯕ ꯃꯇꯨꯡꯗꯗꯤ ꯂꯤꯜ ꯑꯗꯨ ꯇꯞꯅ ꯇꯞꯅ ꯑꯁꯨꯝ ꯑꯁꯨꯝ ꯄꯤꯛꯁꯤꯜꯂꯛꯇꯨꯅ ꯃꯤ ꯑꯃ ꯑꯣꯟꯊꯣꯛꯈ꯭ꯔꯦ꯫ ꯑꯗꯨꯕꯨ ꯃꯤ ꯑꯗꯨꯗꯤ ꯅꯣꯔꯣꯛꯀꯤ ꯀꯣꯝꯗ ꯇꯥꯗꯨꯅ ꯂꯩꯔꯕ ꯐꯠꯇ꯭ꯔꯕ ꯊꯋꯥꯏ ꯑꯃꯒꯤ ꯁꯥꯌꯣꯟ ꯑꯣꯏꯔꯝꯂꯦ꯫ ꯃꯍꯥꯛ ꯃꯐꯝ ꯑꯗꯨꯗ ꯑꯗꯨꯝ ꯎꯄꯥꯏ ꯂꯩꯇꯅ ꯂꯦꯡꯁꯤꯟꯈ꯭ꯔꯕ ꯎꯁꯥ ꯃꯌꯥꯝꯗꯨ ꯁꯠꯇꯣꯛꯄ ꯉꯝꯗꯅ ꯁꯤꯈ꯭ꯔꯦ꯫ ꯁꯣꯝꯗꯁꯨ ꯃꯈꯣꯏ ꯑꯅꯤ ꯃꯐꯤ ꯃꯔꯣꯜ ꯑꯗꯨ ꯇꯩꯊꯣꯛꯏ꯫ ꯃꯈꯨꯠ ꯈꯔ ꯍꯨꯕꯥꯠꯄ, ꯃꯅꯪꯒꯟ ꯈꯔ ꯍꯨꯕꯥꯠꯄ ꯅꯠꯇꯅ ꯊꯣꯏꯗꯣꯛꯄꯗꯤ ꯇꯧꯗ꯭ꯔꯦ꯫ ꯁꯥꯒꯩ ꯉꯥꯟꯕꯅ ꯍꯥꯏ, "ꯀꯗꯣꯝꯗ ꯂꯥꯛꯄ ꯂꯤꯟꯅꯣ? ꯑꯃꯨꯛꯇ ꯎꯗ꯭ꯔꯤ ꯑꯗꯨꯝꯕ꯫" ꯃꯥꯂꯦꯝꯅ, "ꯏꯁ, ꯑꯩꯗꯤ ꯀꯤꯕꯅ ꯌꯥꯗ꯭ꯔꯦ꯫ ꯍꯣꯔꯦꯟ ꯀꯃꯥꯏꯅ ꯍꯟꯅꯤ? ꯅꯨꯃꯤꯠꯁꯤꯁꯨ ꯊꯨꯅ ꯇꯥꯁꯤꯜꯂꯛꯑꯦ꯫" ꯁꯥꯒꯩ ꯉꯥꯟꯕꯅ, "ꯁꯤꯍꯧꯔꯗꯨꯗꯤ, ꯁꯤꯍꯧꯔꯕꯅꯤꯅ ꯀꯩꯁꯨ ꯇꯧꯔꯔꯣꯏ꯫" ꯃꯇꯥꯎ ꯑꯁꯤꯒꯤ ꯊꯧꯅꯥ ꯑꯁꯤꯗ ꯃꯥꯂꯦꯝ ꯀꯤꯕꯒ ꯁꯪꯗ꯭ꯔꯦ꯫ ꯍꯦꯟꯅ ꯑꯗꯨꯝ ꯅꯨꯡꯉꯥꯏꯕ ꯑꯃ ꯐꯥꯎꯔꯛꯂꯦ꯫ ꯑꯁꯨꯝꯅ ꯃꯈꯣꯏ ꯌꯨꯝ ꯑꯃ ꯑꯅꯤ ꯂꯩꯕ ꯎꯔꯛꯄ ꯑꯗꯨꯗꯗꯤ ꯋꯥꯈꯜ ꯈꯔ ꯁꯥꯐꯔꯦ꯫ ꯂꯝꯕꯤ ꯂꯝꯖꯥꯎꯗ, ꯂꯩꯔꯛ ꯈꯨꯂꯛꯇ, ꯁꯨꯃꯥꯡ ꯊꯦꯂꯣꯡꯗ ꯑꯆꯠ ꯑꯋꯣꯡꯁꯤꯡ ꯑꯗꯨꯕꯨ ꯀꯣꯏꯌꯦꯡ ꯌꯦꯡꯉꯤ꯫ ꯑꯃꯨꯛꯇ ꯎꯗ꯭ꯔꯤꯕ ꯃꯤ ꯉꯥꯛꯇ ꯎꯕꯅꯤꯅ ꯃꯃꯤꯠꯇꯨ ꯀꯨꯞꯇꯦ ꯍꯥꯏꯕꯃꯛꯅꯤ ꯃꯈꯣꯏꯅ ꯌꯦꯡꯂꯤꯕꯁꯦ꯫ ꯑꯗꯨꯕꯨ ꯑꯍꯥꯟꯕ ꯁꯩꯍꯦꯛꯇ ꯀꯕꯤ ꯑꯣꯏꯈꯤꯕ ꯑꯗꯨꯒꯨꯝꯅ ꯑꯍꯥꯟꯕ ꯍꯣꯠꯅꯕꯗ ꯃꯥꯏ ꯄꯥꯛꯄ ꯍꯥꯏꯕꯁꯤꯒꯤ ꯃꯅꯨꯡꯗ ꯃꯈꯣꯏꯁꯨ ꯑꯃ ꯑꯣꯏꯔꯦ꯫ ꯌꯥꯝꯅ ꯋꯥꯅ ꯂꯥꯛꯄ ꯑꯁꯤꯗ ꯃꯤꯌꯥꯝ ꯃꯔꯛ ꯑꯁꯤꯗ ꯅꯨꯄꯤ ꯑꯃꯈꯛꯅ ꯃꯀꯣꯛꯇ ꯁꯤꯡ ꯃꯄꯨꯟ ꯄꯨꯔꯒ ꯑꯉꯥꯡ ꯅꯨꯄꯤ ꯃꯆꯥ ꯑꯃ ꯄꯣꯔꯒ ꯆꯠꯂꯤꯕꯗꯨ ꯍꯦꯛ ꯎꯔꯨꯔꯦ꯫ ꯆꯍꯤ ꯈꯔ ꯈꯦꯠꯅꯅ ꯍꯧꯈ꯭ꯔꯕꯁꯨ ꯇꯨꯡꯗꯒꯤ ꯎꯕ ꯃꯇꯝꯗ ꯏꯔꯥꯏ ꯂꯥꯏꯅ ꯁꯥꯒꯩ ꯉꯥꯟꯕꯗꯤ ꯆꯤꯡꯅꯔꯦ꯫ ꯑꯉꯥꯡ ꯑꯗꯨꯒꯤ ꯃꯈꯣꯡ ꯑꯅꯤ ꯌꯥꯟꯊꯔꯤꯕ ꯑꯗꯨꯁꯨ ꯀꯌꯥꯗ ꯅꯨꯡꯉꯥꯏꯅ ꯍꯥꯏꯔꯤ꯫ ꯂꯥꯞꯇꯛꯅ ꯃꯈꯣꯏ ꯑꯅꯤꯗꯨ ꯁꯨꯝ ꯏꯟꯅꯩ꯫ ꯁꯥꯒꯩ ꯉꯥꯟꯕꯒꯤ ꯌꯥꯝꯅ ꯊꯥꯖꯗꯕ ꯃꯇꯧ ꯑꯗꯨꯗ ꯍꯟꯗꯛꯇꯤ ꯃꯥꯂꯦꯝ ꯀꯔꯤꯁꯨ ꯊꯣꯏꯅ ꯍꯪꯖꯤꯜꯂꯨꯗ꯭ꯔꯦ꯫ ꯃꯍꯥꯛꯀꯤ ꯃꯇꯨꯡꯗꯃꯛ ꯀꯣꯏꯏꯟ ꯏꯟꯅꯩ꯫ ꯑꯁꯨꯝ ꯏꯟꯅꯔꯛꯄꯅ ꯈꯨꯟꯗꯨꯒꯤ ꯆꯤꯗꯥꯏ ꯋꯥꯏꯔꯞ ꯑꯣꯏꯕ ꯊꯣꯡꯒꯥꯜ ꯑꯃꯗ ꯆꯪꯈꯤ꯫ ꯃꯇꯝ ꯑꯗꯨꯗꯗꯤ ꯃꯈꯣꯏ ꯆꯪꯕ ꯌꯥꯗ꯭ꯔꯕꯅꯤꯅ ꯁꯝꯕꯜ ꯂꯩ ꯃꯔꯨꯝꯗ ꯂꯨꯝꯗꯨꯅ ꯇꯨꯃꯤꯟꯅ ꯌꯦꯡꯂꯤ꯫ ꯅꯨꯄꯤ ꯑꯗꯨ ꯏꯃꯨꯡꯗ ꯑꯣꯟꯁꯤꯟꯗꯨꯅ ꯀꯔꯤꯅꯣꯃ ꯀꯧꯏ꯫ ꯉꯥꯏꯍꯥꯛ ꯂꯩꯔꯒ ꯁꯑꯣꯡ ꯁꯕꯥꯟ ꯐꯖꯔꯕ ꯅꯨꯄꯥ ꯅꯍꯥ ꯑꯃ ꯊꯣꯛꯂꯛꯂꯦ꯫ ꯃꯗꯨ ꯇꯣꯝꯊꯤꯟꯅꯤ꯫ ꯃꯀꯣꯛꯇ ꯄꯣꯔꯤꯕ ꯁꯤꯡ ꯃꯄꯨꯜ ꯑꯗꯨ ꯃꯍꯥꯛꯅ ꯇꯧꯔꯒ ꯊꯥꯡꯊꯈ꯭ꯔꯦ꯫ ꯑꯗꯨꯕꯨ ꯅꯨꯄꯤ ꯑꯗꯨꯅ ꯇꯞꯅ ꯅꯥꯍꯣꯡ ꯑꯗꯨ ꯀꯣꯝꯍꯟꯗꯨꯅ ꯇꯨꯡꯗ ꯄꯣꯔꯤꯕ ꯅꯨꯄꯤ ꯃꯆꯥ ꯑꯗꯨ ꯂꯩꯊꯣꯔꯛꯂꯒ ꯃꯉꯣꯟꯗ ꯊꯝꯕ ꯃꯇꯝ ꯑꯗꯨꯗꯗꯤ ꯁꯥꯒꯩ ꯉꯥꯟꯕ ꯄꯨꯡꯉꯛ ꯉꯛꯈ꯭ꯔꯦ꯫ ꯃꯍꯥꯛꯅ ꯌꯦꯡꯉꯨꯅꯤ ꯈꯟꯅ ꯂꯥꯛꯆꯕ ꯑꯗꯨꯃꯛ ꯑꯣꯏꯔꯝꯂꯦ꯫ ꯑꯉꯥꯡ ꯑꯣꯏꯔꯤꯉꯩ ꯎꯈꯤꯕ ꯁꯛꯐꯝ ꯑꯗꯨꯃꯛꯅꯤ ꯎꯔꯤꯕꯁꯦ꯫ ꯍꯣꯡꯂꯤꯕ ꯍꯥꯏꯕꯕꯨ ꯁꯝ ꯐꯖꯅ ꯁꯥꯡꯂꯦ꯫ ꯁꯑꯣꯡ ꯁꯕꯥꯟꯁꯨ ꯐꯖꯔꯝꯂꯦ꯫ ꯆꯦꯟ ꯆꯣꯡꯗꯨꯅ ꯆꯠꯄ ꯎꯕꯗꯅ ꯑꯃꯨꯛꯀ ꯍꯦꯟꯅ ꯑꯉꯛꯄ ꯐꯥꯎꯈ꯭ꯔꯦ꯫ ꯍꯦꯟꯅ ꯑꯗꯨꯝ ꯅꯨꯡꯁꯤꯔꯛꯄ ꯑꯃ ꯐꯥꯎꯔꯛꯂꯦ꯫ ꯃꯇꯥꯡ ꯑꯗꯨꯗ ꯇꯨꯃꯤꯟꯅ ꯃꯥꯂꯦꯝꯅ ꯋꯥ ꯍꯥꯏꯔꯛꯏ꯫ "ꯑꯁꯤꯔ ꯅꯪꯅ ꯍꯥꯏꯕꯗꯣ?" ꯁꯥꯒꯩ ꯉꯥꯟꯕꯅ, "ꯃꯥꯅꯤ", ꯃꯥꯂꯦꯝꯅ ꯍꯥꯏ꯫ "ꯑꯁꯤꯗꯤ ꯂꯥꯏꯒꯤ ꯃꯆꯥ ꯀꯥꯏꯗꯣ ꯁꯨꯃꯥꯏꯅ ꯇꯧꯔꯝꯗꯧ ꯃꯥꯜꯂꯦ꯫" ꯁꯥꯒꯩ ꯉꯥꯟꯕꯅ, "ꯑꯣꯏꯔꯝꯕꯁꯨ ꯌꯥꯏ꯫" ꯃꯥꯂꯦꯝꯅ, "ꯑꯦ, ꯀꯃꯥꯏꯅ?" ꯁꯥꯒꯩ ꯉꯥꯟꯕꯅ ꯍꯥꯏ, "ꯃꯗꯨꯅꯕꯨ ꯄꯥꯠ ꯃꯄꯥꯟ ꯑꯗꯨꯗ ꯀꯝꯗꯧꯅ ꯀꯃꯥꯏꯅ ꯂꯩꯔꯝꯗꯣꯏꯅꯣ?" ꯃꯥꯂꯦꯝꯅ, "ꯑꯗꯨ ꯌꯥꯔꯦ, ꯉꯁꯤꯒꯤꯗꯤ ꯍꯜꯂꯁꯦ꯫ ꯍꯟꯗꯣꯏ ꯂꯝꯕꯤꯁꯤ ꯌꯥꯝꯅ ꯂꯥꯞꯄꯤ꯫ ꯅꯨꯃꯤꯠꯀꯤ ꯃꯉꯥꯜꯁꯨ ꯎꯁꯤꯜꯂꯛꯑꯣꯏꯗꯧꯔꯦ꯫" ꯁꯥꯒꯩ ꯉꯥꯟꯕ ꯍꯣꯏꯁꯨ ꯍꯥꯏꯗꯦ, ꯃꯥꯏꯁꯨ ꯍꯥꯏꯗꯦ꯫ ꯑꯉꯥꯡ ꯑꯗꯨꯕꯨ ꯑꯗꯨꯝ ꯌꯦꯡꯂꯤ꯫ ꯑꯗꯨꯕꯨ ꯁꯨꯃꯥꯏꯅ ꯁꯨꯝ ꯂꯩꯔꯗꯤ ꯌꯥꯔꯔꯣꯏ ꯈꯜꯂꯗꯨꯅ ꯃꯈꯨꯠ ꯑꯗꯨ ꯄꯥꯏꯗꯨꯅ ꯆꯤꯡꯏ꯫ ꯃꯁꯥꯇꯃꯛ ꯆꯠꯂꯤ꯫ ꯑꯗꯨꯕꯨ ꯃꯤꯠꯌꯦꯡꯗꯤ ꯑꯉꯥꯡ ꯑꯗꯨꯗꯒꯤ ꯍꯣꯡꯗ꯭ꯔꯤ꯫ ꯑꯗꯨꯕꯨ ꯏꯈꯪ ꯈꯪꯍꯧꯗꯅ ꯌꯨꯝ ꯑꯗꯨꯒꯤ ꯌꯦꯅꯈꯥꯔꯣꯝ ꯑꯗꯣꯝꯗꯒꯤ ꯑꯃꯨꯕ, ꯃꯨꯁꯤꯟ ꯃꯨꯕ ꯃꯤ ꯑꯃꯈꯛꯅ ꯆꯦꯞꯊꯅ ꯌꯦꯡꯉꯛꯄ ꯎꯕꯗ ꯁꯥꯒꯩ ꯉꯥꯟꯕ ꯍꯥꯏꯔꯞꯇꯤ ꯈꯧꯇꯛ ꯆꯥꯏ꯫ ꯅꯨꯃꯤꯠꯀꯤ ꯃꯉꯥꯜ ꯅꯤꯡꯊꯤ ꯅꯨꯡꯉꯥꯏꯅ ꯐꯪꯗ꯭ꯔꯕꯗꯨꯗ ꯐꯖꯅ ꯎꯗ꯭ꯔꯤꯔꯥ ꯈꯜꯂꯦ꯫ ꯃꯗꯨꯒꯤ ꯋꯥꯈꯜ ꯆꯣꯏꯊꯣꯛꯂꯤꯉꯩ ꯃꯇꯝꯗ ꯃꯇꯥꯎ ꯑꯗꯨꯅ ꯃꯈꯨꯠ ꯄꯥꯏꯔꯒ ꯆꯤꯡꯉꯝꯕ ꯑꯗꯨꯗ ꯒ꯭ꯌꯥꯟ ꯂꯥꯛꯇꯨꯅ ꯑꯣꯟꯊꯣꯔꯛꯂꯒ ꯆꯤꯡ ꯑꯗꯨꯕꯨ ꯂꯥꯟꯊꯣꯛꯅꯅꯕ ꯑꯗꯨꯝ ꯆꯦꯜꯂꯛꯂꯦ꯫ ꯍꯟꯗꯛꯁꯨ ꯍꯥꯟꯅꯒꯤ ꯂꯝꯕꯤꯗ ꯀꯥꯁꯤꯔ ꯈꯟꯅꯩ꯫ ꯑꯗꯨꯕꯨ ꯈꯔ ꯀꯣꯏꯊꯣꯛꯑꯁꯤ ꯍꯥꯏꯗꯨꯅ ꯀꯣꯏꯊꯣꯛꯂꯦ꯫ ꯃꯈꯣꯏꯅ ꯆꯤꯡꯗꯣꯜ ꯍꯦꯛ ꯌꯧꯕ ꯃꯇꯝꯗꯗꯤ ꯅꯨꯃꯤꯠ ꯑꯗꯨ ꯆꯤꯡꯗꯣꯜ ꯃꯥꯄꯜ ꯂꯥꯟꯊꯣꯛꯇꯨꯅ ꯃꯌꯨꯝ ꯃꯥꯏꯀꯩ ꯄꯥꯡꯅꯅꯕ ꯁꯦꯝ ꯁꯥꯔꯝꯂꯦ꯫ ꯃꯗꯨꯗ ꯍꯦꯟꯅ ꯄꯥꯈꯠꯂꯗꯨꯅ ꯀꯨꯝꯊꯐꯝ ꯊꯤꯔꯛꯄꯗ ꯀꯦꯅꯦꯜ ꯑꯃ ꯎꯔꯛꯏ꯫ ꯅꯥꯛ ꯌꯦꯠ ꯑꯗꯨ ꯈꯔ ꯁꯣꯡꯖꯔꯕꯁꯨ ꯀꯦꯅꯦꯜ ꯑꯗꯨꯅ ꯁꯨꯝ ꯆꯠꯈꯤꯕꯗꯗꯤ ꯃꯈꯣꯏ ꯈꯨꯜꯒꯤ ꯁꯟꯖꯥꯕꯨꯡ ꯑꯗꯨꯒꯤ ꯍꯦꯛ ꯅꯥꯀꯟꯗ ꯂꯩꯕ ꯀꯦꯅꯦꯜ ꯑꯗꯨ ꯑꯣꯏꯔꯝꯂꯦ꯫ ꯃꯗꯨꯗꯅ ꯍꯦꯟꯅ ꯐꯔꯅꯤ ꯈꯟꯗꯨꯅ ꯄ꯭ꯔꯞ ꯄ꯭ꯔꯞ ꯂꯥꯛꯏ꯫ ꯀꯨꯏꯍꯧꯗꯦ, ꯆꯤꯡꯈꯣꯡ ꯌꯧꯗꯨꯅ ꯀꯦꯅꯦꯜ ꯑꯗꯨꯗ ꯂꯥꯛꯄ ꯍꯧꯔꯦ꯫ ꯅꯨꯃꯤꯠꯅ ꯇꯥꯔꯝꯗꯥꯏ ꯃꯇꯝ ꯑꯁꯤꯗꯗꯤ ꯍꯦꯟꯅ ꯈꯣꯡꯂꯩ ꯊꯨꯏ ꯍꯥꯏꯕꯗꯨꯃꯛꯅꯤ ꯇꯧꯔꯤꯕꯁꯦ꯫ ꯅꯨꯡꯁꯥ ꯃꯆꯦꯠ ꯑꯃ ꯐꯪꯉꯝꯕ ꯃꯐꯝ ꯑꯗꯨ ꯈꯣꯡꯀꯥꯞ ꯑꯅꯤ ꯑꯍꯨꯝꯅ ꯇꯥꯟꯅꯕ ꯐꯪꯖꯤꯜꯂꯛꯇ꯭ꯔꯦ꯫ ꯎꯔꯨꯝ ꯂꯥꯡꯁꯤꯟꯈꯤꯕꯅ ꯍꯥꯟꯗꯨꯅ, ꯂꯣꯏꯅꯅ ꯃꯈꯣꯏ ꯍꯦꯟꯅ ꯊꯦꯡꯖꯤꯟꯈ꯭ꯔꯕꯗꯤ ꯉꯥꯡꯂꯅꯤ ꯈꯟꯗꯨꯅ ꯆꯦꯟꯆꯠ ꯆꯠꯄ ꯑꯃꯨꯛ ꯍꯧꯔꯛꯂꯦ꯫ ꯃꯇꯝ ꯑꯁꯤꯗ ꯀꯦꯅꯦꯜ ꯑꯃ ꯍꯥꯏꯕꯁꯤ ꯑꯅꯝꯕꯅ ꯂꯧꯕꯨꯛ ꯂꯝꯍꯥꯡꯗ ꯐꯥꯎꯗꯨꯅ ꯆꯠꯅꯕꯅꯤꯅ ꯏꯆꯤꯛ ꯆꯤꯛꯏ꯫ ꯇꯥꯔꯤꯕ ꯍꯥꯏꯕꯕꯨ ꯃꯈꯣꯏ ꯑꯅꯤꯒꯤ ꯈꯣꯡꯊꯥꯡ ꯃꯈꯣꯜ ꯑꯗꯨꯈꯛꯅꯤ꯫ ꯑꯗꯨꯕꯨ ꯈꯪꯍꯧꯗꯅ ꯑꯇꯣꯞꯄ ꯈꯣꯡꯊꯥꯡ ꯑꯃꯒꯤ ꯃꯈꯣꯜꯁꯨ ꯇꯥꯔꯛꯏ꯫ ꯃꯈꯣꯏ ꯑꯅꯤꯃꯛ ꯈꯣꯡꯊꯥꯡ ꯃꯈꯣꯜ ꯑꯗꯨ ꯇꯥꯔꯤ꯫ ꯑꯗꯨꯕꯨ ꯑꯃꯅ ꯑꯃꯗ ꯍꯪꯅꯗ꯭ꯔꯒꯁꯨ ꯈꯣꯡꯊꯥꯡ ꯃꯈꯣꯜꯗꯨ ꯈꯣꯟꯊꯥꯡ ꯅꯥꯏꯕ ꯑꯣꯏꯔꯝꯒꯅꯤ ꯈꯟꯅꯔꯤ꯫ ꯑꯗꯨꯕꯨ ꯃꯈꯣꯜ ꯑꯗꯨꯗꯤ ꯅꯥꯛ ꯌꯦꯠ ꯇꯨꯡ ꯃꯥꯡ ꯑꯃꯠꯇ ꯈꯥꯛꯇꯅ ꯌꯥꯝꯁꯤꯜꯂꯛꯂꯦ꯫ ꯃꯇꯝ ꯑꯗꯨꯗ ꯃꯥꯂꯦꯝꯗꯤ ꯑꯀꯤꯕ ꯄꯣꯛꯂꯛꯇꯨꯅ ꯃꯆꯤꯟꯗꯒꯤ ꯀꯔꯤ ꯀꯔꯤꯅꯣ ꯉꯥꯡꯕ ꯍꯧꯔꯛꯏ꯫ "ꯏꯇꯥꯎ, ꯀꯔꯤꯅꯣ, ꯀꯔꯤꯅꯣ? ꯀꯗꯥꯏ ꯀꯗꯥꯏꯗꯩ ꯃꯈꯣꯜꯅꯣ ꯇꯥꯔꯤꯁꯤꯕꯣ?" ꯁꯥꯒꯩ ꯉꯥꯟꯕꯁꯨ ꯈꯪꯅ ꯈꯪꯅ ꯃꯔꯨꯞ ꯑꯗꯨꯕꯨ ꯀꯤꯗꯅꯕ ꯍꯥꯏꯗꯨꯅ ꯍꯥꯏꯖꯤꯟ ꯋꯥꯍꯩꯅ ꯄꯥꯎꯈꯨꯝ ꯄꯤꯔꯛꯏ꯫ "ꯀꯔꯤꯁꯨ ꯈꯟꯅꯨ, ꯏꯕꯥꯅꯤꯒꯤ ꯈꯣꯡꯊꯥꯡ ꯑꯁꯤꯒꯤ ꯈꯣꯟꯊꯥꯡ ꯏꯕꯅꯤ꯫" ꯑꯗꯨꯕꯨ ꯃꯥꯂꯦꯝꯒꯤ ꯑꯀꯤꯕꯗꯤ ꯍꯟꯗ꯭ꯔꯤ꯫ ꯃꯈꯥ ꯇꯥꯅ ꯍꯪꯗ꯭ꯔꯁꯨ ꯑꯀꯤꯕꯅ ꯃꯔꯝ ꯑꯣꯏꯔꯒ ꯇꯨꯡꯗꯒꯤ ꯀꯟꯅ ꯏꯜꯂꯛꯄꯒꯤ ꯃꯑꯣꯡꯗ ꯆꯦꯜꯂꯤꯕ ꯑꯗꯨ ꯌꯥꯡꯈꯠꯂꯛꯏ꯫ ꯑꯗꯨꯒ ꯏꯈꯪ ꯈꯪꯍꯧꯗꯅ ꯃꯈꯣꯏ ꯑꯅꯤꯒꯤ ꯃꯃꯥꯡꯗ ꯑꯃꯨꯕ ꯍꯧꯗꯣꯡ ꯑꯃ ꯐꯠ ꯂꯥꯟꯈꯤꯕ ꯑꯗꯨꯗ ꯈꯪꯄ꯭ꯔꯦꯛ ꯈꯪꯅ ꯃꯥꯂꯦꯝ ꯑꯗꯨ ꯂꯥꯎꯔꯝꯂꯒ ꯇꯨꯁꯤꯜꯂꯤ꯫ ꯃꯗꯨꯗ ꯃꯍꯥꯛꯇꯤ ꯃꯤꯍꯨꯟꯗꯨ ꯆꯦꯟꯈꯠꯈ꯭ꯔꯕ ꯃꯥꯜꯂꯦ꯫ ꯃꯃꯤꯠ ꯃꯅꯥ ꯌꯨꯡꯈꯠꯈ꯭ꯔꯦ꯫ ꯈꯨꯗꯣꯡꯊꯤꯕ ꯇꯥꯔꯦ ꯈꯟꯗꯨꯅ ꯃꯇꯥꯎ ꯑꯗꯨꯕꯨ ꯒ꯭ꯌꯥꯟ ꯂꯥꯛꯅꯅꯕ ꯀꯔꯤ ꯀꯔꯤ ꯇꯧꯁꯤꯒꯦ ꯈꯟꯕꯗ ꯃꯀꯣꯛ ꯑꯗꯨꯗ ꯁꯣꯔ ꯀꯥꯝꯂꯤ꯫ ꯑꯗꯨꯒ ꯃꯁꯥ ꯑꯗꯨꯁꯨ ꯀꯣꯏꯅꯣꯝ ꯅꯣꯝꯗꯨꯅ ꯀꯧꯔꯤ꯫ ꯃꯔꯤꯔꯛ ꯃꯉꯥꯔꯛ ꯀꯧꯕ ꯃꯇꯝ ꯑꯗꯨꯗꯗꯤ ꯒ꯭ꯌꯥꯟ ꯂꯥꯛꯂꯦ꯫ ꯃꯇꯝꯗꯨꯗ ꯊꯦꯡꯂꯅꯤ, ꯆꯠꯂꯁꯤ ꯍꯥꯏꯗꯨꯅ ꯑꯃꯨꯛꯁꯨ ꯁꯣꯔ ꯊꯕꯦꯠ ꯊꯕꯦꯠ ꯍꯣꯜꯂꯗꯨꯅ ꯆꯦꯜꯂꯛꯏ꯫ ꯂꯥꯏꯕꯛ ꯊꯤꯕꯗꯤ ꯍꯧꯖꯤꯛꯇꯤ ꯅꯨꯃꯤꯠꯀꯤ ꯃꯉꯥꯜ ꯀꯔꯤꯝꯇ ꯎꯈꯤꯗ꯭ꯔꯦ꯫ ꯆꯤꯡꯂꯣꯟꯁꯤꯡ ꯑꯗꯨꯒꯤ ꯃꯔꯨꯝꯗ ꯅꯨꯃꯤꯠ ꯆꯪꯈ꯭ꯔꯦ꯫ ꯃꯇꯝ ꯑꯗꯨꯗ ꯃꯈꯣꯏꯁꯨ ꯁꯟꯖꯥꯕꯨꯡ ꯑꯗꯨ ꯌꯧꯕꯗꯤ ꯌꯧꯔꯛꯀꯗꯧꯔꯦ꯫ ꯌꯧꯔꯝꯗꯥꯏ ꯃꯤꯀꯨꯞ ꯑꯁꯤꯗ ꯂꯥꯞꯇꯛꯅ ꯃꯤ ꯍꯟꯅꯈꯤꯕ ꯑꯗꯨꯒꯤ ꯃꯔꯛꯇ ꯑꯃꯈꯛꯇꯤ ꯂꯦꯞꯇꯨꯅ ꯂꯩꯕꯗꯨ ꯍꯦꯛ ꯎꯏ꯫ ꯃꯗꯨꯗ ꯃꯥꯂꯦꯝ ꯑꯃꯨꯛꯀꯁꯨ ꯑꯀꯤꯕ ꯐꯥꯎꯔꯦ, ꯃꯍꯥꯛꯀꯤ ꯃꯃꯥ ꯑꯣꯏꯔꯝꯂꯅꯤ ꯍꯥꯏꯗꯨꯅ꯫ ꯑꯗꯨꯕꯨ ꯈꯔ ꯅꯛꯁꯤꯜꯂꯛꯄ ꯃꯇꯝ ꯑꯗꯨꯗꯗꯤ ꯑꯣꯏꯔꯝꯗ꯭ꯔꯦ, ꯏꯉꯦꯂꯩ ꯑꯣꯏꯔꯝꯂꯦ꯫ ꯏꯉꯦꯂꯩꯁꯨ ꯃꯆꯥ ꯑꯅꯤꯗꯨꯅ ꯀꯦꯅꯦꯜ ꯑꯗꯨꯗꯒꯤ ꯆꯦꯟꯊꯣꯔꯛꯄ ꯎꯕꯗ ꯆꯪꯁꯤꯟꯗꯨꯅ ꯍꯪꯉꯤ꯫ ꯏꯉꯦꯂꯩꯅ, "ꯅꯕꯥꯅꯤꯗꯤ ꯑꯁꯣꯝꯗ ꯀꯩꯗꯧꯔꯨꯏꯕ?" ꯁꯥꯒꯩ ꯉꯥꯟꯕꯅ, "ꯏꯃꯥ, ꯀꯨꯔꯥꯛ ꯇꯥꯟꯅꯔꯨꯕꯅꯦ꯫" ꯏꯉꯦꯂꯩꯅ, "ꯑꯗꯨꯕꯨ ꯅꯈꯣꯏ ꯊꯦꯡꯂꯦ ꯈꯪꯂꯗꯤ ꯍꯜꯂꯛꯄ ꯌꯥꯗ꯭ꯔꯣ? ꯃꯤ ꯍꯟꯅꯔꯛꯏꯁꯦ꯫" ꯃꯥꯂꯦꯝꯅ, "ꯑꯩꯅ ꯍꯜꯂꯁꯦ ꯍꯥꯏꯕꯅꯤ, ꯃꯥꯅ ꯌꯥꯗ꯭ꯔꯤꯅꯤ꯫" ꯃꯥꯂꯦꯝꯁꯨ ꯄꯪꯂꯤ ꯄꯪꯂꯤ ꯋꯥ ꯃꯇꯦꯡ ꯄꯥꯡꯉꯤꯅꯤ ꯍꯥꯏꯗꯨꯅ ꯄꯥꯡꯂꯛꯂꯤꯁꯤ ꯁꯥꯒꯩ ꯉꯥꯟꯕꯗꯤ ꯑꯁꯦꯡꯕ ꯍꯥꯏꯗꯣꯔꯛꯂꯗ꯭ꯔꯥ ꯈꯟꯕꯗ ꯄꯥꯈꯠꯂꯦ꯫ ꯃꯗꯨꯅ ꯃꯔꯝ ꯑꯣꯏꯔꯒ ꯋꯥ ꯊꯩꯗꯣꯔꯛꯏ꯫ ꯁꯥꯒꯩ ꯉꯥꯟꯕꯅ, "ꯆꯠꯂꯁꯤ ꯏꯃꯥ, ꯑꯩ ꯆꯥꯛ ꯂꯥꯝꯃꯦ꯫" ꯃꯆꯥꯒꯤ ꯃꯇꯧ ꯑꯁꯤꯗ ꯊꯣꯏꯅ ꯍꯪꯉꯨꯕ ꯇꯧꯗꯅ ꯃꯈꯣꯏ ꯀꯥꯃꯤꯟꯅꯔꯛꯂꯦ꯫ ꯑꯗꯨꯕꯨ ꯃꯈꯣꯏꯒꯤ ꯃꯇꯨꯡꯗꯗꯤ ꯍꯥꯟꯅꯒꯤ ꯃꯇꯧꯒꯨꯝꯅ ꯀꯔꯤꯒꯨꯝꯕ ꯍꯩꯅꯗꯕ ꯁꯥꯃꯤꯜ ꯈꯔꯗꯤ ꯑꯗꯨꯃꯛ ꯐꯪꯂꯤ꯫ ꯃꯃꯤꯠꯅ ꯌꯦꯡꯁꯤꯜꯂꯨꯕ ꯇꯧꯗ꯭ꯔꯒꯁꯨ ꯇꯨꯡꯂꯣꯝꯗ ꯂꯩꯍꯧꯕ ꯑꯁꯨꯛ ꯑꯁꯨꯛꯄ ꯃꯐꯝꯁꯤꯡꯗ ꯀꯅꯥꯒꯨꯝꯕ ꯑꯃꯅ ꯃꯨꯟꯅ ꯃꯨꯟꯅ ꯌꯦꯡꯗꯨꯅ ꯂꯩꯍꯧꯕ ꯃꯥꯟꯕꯒꯤ ꯁꯥꯎꯍꯨꯝꯁꯤ ꯉꯁꯤꯁꯨ ꯏꯉꯦꯂꯩꯗ ꯐꯥꯎꯔꯤ꯫ ꯌꯦꯡꯗ ꯌꯦꯡꯂꯕ꯭ꯔꯥ ꯍꯥꯏꯗꯨꯅ ꯑꯣꯟꯊꯣꯛꯇꯨꯅ ꯌꯦꯡꯂꯨꯔꯁꯨ ꯀꯅꯥꯝꯇ ꯍꯦꯛ ꯂꯩꯔꯝꯗꯦ꯫ ꯚꯥꯞꯅꯁꯨ ꯑꯣꯏꯔꯝꯕ ꯌꯥꯏ ꯈꯟꯅ ꯑꯗꯨꯃꯛ ꯌꯨꯝꯗ ꯍꯜꯂꯛꯂꯦ꯫ ꯊꯣꯡꯒꯥꯜꯗ ꯆꯪꯕꯗꯁꯨ ꯑꯁꯤꯃꯛꯅꯤ꯫ ꯍꯧꯔꯤꯕ ꯎꯖꯥꯎ ꯑꯁꯤꯒꯤ ꯃꯁꯥ ꯃꯔꯦꯡ ꯑꯁꯤ ꯀꯣꯏꯍꯥꯏ ꯍꯥꯏꯔꯒ ꯃꯈꯣꯏꯕꯨ ꯐꯥꯒꯗꯧꯕꯒꯤ ꯃꯑꯣꯡ ꯃꯥꯟꯕꯁꯨ ꯏꯉꯦꯂꯩꯅ ꯍꯦꯛ ꯍꯦꯛ ꯐꯥꯎꯔꯤ꯫ ꯎꯊꯛꯇꯅ ꯌꯣꯡꯂ ꯃꯤꯔꯥ ꯅꯠꯇ꯭ꯔꯒꯅ ꯀꯔꯤꯅꯣ ꯈꯪꯗꯕꯅ ꯆꯣꯡ ꯆꯣꯡꯗꯨꯅ ꯂꯩꯕꯒꯤ ꯃꯑꯣꯡ ꯃꯥꯟꯕꯁꯤꯗ ꯍꯦꯟꯅ ꯑꯀꯤꯕ ꯐꯥꯎꯔꯤꯕꯅꯤ꯫ ꯑꯗꯨꯕꯨ ꯀꯔꯤꯁꯨ ꯇꯧꯗ꯭ꯔꯤꯁꯤꯕꯨ ꯀꯔꯤꯁꯨ ꯇꯧꯔꯛꯂꯣꯏ ꯈꯟꯅ ꯈꯟꯗꯣꯛꯂꯒ ꯂꯩꯔꯛꯄꯅꯤ꯫ ꯊꯣꯡꯒꯥꯜ ꯆꯪꯂꯛꯄ ꯑꯁꯤꯗ ꯃꯆꯥ ꯑꯗꯨꯅ ꯑꯁꯨꯝꯅ ꯍꯥꯏꯔꯛꯏ꯫ ꯁꯥꯒꯩ ꯉꯥꯟꯕꯅ, "ꯏꯃꯥ, ꯍꯌꯦꯡꯈꯩꯗꯤ ꯑꯩ ꯂꯧꯕ ꯂꯥꯛꯀꯅꯨ꯫ ꯃꯔꯨꯞꯁꯤꯡꯒꯤ ꯃꯃꯥꯡꯗ ꯌꯥꯝ ꯏꯀꯥꯏ꯫ ꯃꯤꯒꯤꯗꯤ ꯃꯃꯥ ꯃꯄꯥ ꯀꯅꯥꯝ ꯂꯥꯛꯇꯦ꯫" ꯏꯉꯦꯂꯩꯅ, "ꯃꯣꯏ ꯂꯥꯛꯇ꯭ꯔꯦꯅ ꯑꯩꯁꯨ ꯂꯥꯛꯇꯕꯗꯤ ꯌꯥꯗꯦ꯫" ꯁꯥꯒꯩ ꯉꯥꯟꯕꯅ, "ꯑꯗꯨꯁꯨ ꯑꯩ ꯊꯦꯡꯅ ꯀꯩꯁꯨ ꯍꯟꯖꯤꯜꯂꯛꯇ꯭ꯔꯤꯗꯨꯕꯨ꯫" ꯏꯉꯦꯂꯩꯅ, "ꯑꯗꯨ ꯑꯣꯏꯔꯁꯨ ꯌꯥꯗꯦ꯫" ꯁꯥꯒꯩ ꯉꯥꯟꯕꯅ ꯍꯥꯏ, "ꯑꯗꯣ ꯑꯗꯨ ꯑꯣꯏꯔꯁꯨ ꯂꯥꯛꯀꯅꯣꯕ꯫" ꯏꯉꯦꯂꯩꯅ, "ꯑꯗꯨꯗꯤ ꯍꯌꯦꯡꯈꯩ ꯊꯦꯡꯅ ꯍꯟꯖꯤꯜꯂꯛꯄ ꯌꯥꯔꯣꯏꯀꯣ꯫" ꯁꯥꯒꯩ ꯉꯥꯟꯕꯅ, "ꯎꯝ꯫" ꯃꯈꯣꯏ ꯑꯅꯤꯒꯤ ꯋꯥꯔꯤꯁꯤ ꯁꯣꯝꯗꯗꯤ ꯅꯣꯛꯃꯤ ꯅꯣꯛꯃꯤ ꯅꯨꯡꯉꯥꯏꯅ ꯇꯥꯔꯤ꯫ ꯑꯆꯤꯛꯄ ꯑꯀꯣꯝꯕ ꯇꯥꯟꯖꯥ ꯐꯪꯂꯅꯤ ꯈꯜꯂꯨꯕꯗ ꯍꯦꯂꯣꯏꯁꯤꯡ ꯑꯗꯨꯒꯤ ꯁꯦꯕꯣꯛ ꯑꯣꯏꯔꯤꯕ ꯐꯠꯇ꯭ꯔꯕ ꯊꯋꯥꯏ ꯑꯁꯤ ꯎꯊꯛ ꯑꯃꯗꯒꯤ ꯎꯊꯛ ꯑꯃꯗ ꯆꯣꯡꯂ ꯆꯣꯡꯂꯒ ꯂꯩꯔꯤ꯫ ꯅꯤꯡꯈ꯭ꯔꯕ ꯁꯥꯒꯩ ꯉꯥꯟꯕꯒꯤ ꯋꯥꯈꯜ, ꯂꯦꯞꯈ꯭ꯔꯕ ꯃꯍꯥꯛꯀꯤ ꯄꯥꯟꯗꯝ ꯍꯣꯡꯕ ꯂꯩꯇꯅ ꯑꯗꯨꯃꯛ ꯅꯤꯡꯂꯤ꯫ ꯆꯠꯀꯦ ꯍꯥꯏꯅ ꯂꯦꯞꯈ꯭ꯔꯕꯅꯤꯅ ꯅꯣꯡꯃꯒꯤ ꯁꯣꯏꯗꯅꯕ ꯉꯝꯅꯅꯕ ꯁꯦꯝ ꯁꯥꯔꯒ ꯑꯗꯨꯃꯛ ꯑꯉꯥꯡ ꯑꯗꯨꯕꯨ ꯌꯦꯡꯕ ꯆꯠꯂꯤ꯫ ꯃꯍꯥꯛꯀꯤ ꯃꯔꯨꯞ ꯃꯥꯂꯦꯝꯒ ꯄꯨꯟꯅ ꯆꯠꯂꯤꯕꯁꯤ ꯀꯅꯥꯅꯁꯨ ꯆꯤꯡꯅꯗꯦ꯫ ꯃꯔꯝꯗꯤ ꯃꯈꯣꯏ ꯑꯅꯤꯒꯤ ꯍꯩꯁꯤꯡꯕ ꯃꯇꯧ ꯑꯃꯗꯤ ꯋꯥꯍꯩ ꯋꯥꯇꯥꯅ ꯀꯅꯥꯝꯇꯅ ꯊꯥꯞꯅ ꯆꯠꯂꯤ ꯍꯥꯏꯕꯁꯤ ꯊꯥꯖꯗꯦ꯫ ꯃꯔꯛ ꯑꯁꯤꯗ ꯃꯈꯣꯏꯗ ꯈꯨꯔꯧ ꯊꯥꯡꯒꯗꯕ ꯍꯦꯂꯣꯏꯁꯤꯡ ꯑꯗꯨꯁꯨ ꯉꯝꯅꯃꯛ ꯎꯄꯥꯏ ꯂꯩꯈꯤꯗꯦ꯫ ꯑꯌꯦꯠꯄ ꯑꯄꯟꯕ ꯀꯌꯥ ꯄꯤꯔꯕꯁꯨ ꯃꯗꯨꯕꯨ ꯅꯝꯈꯥꯏꯔꯒ ꯆꯠꯄ ꯑꯣꯏꯕꯅ ꯍꯦꯂꯣꯏꯁꯤꯡꯁꯤꯕꯨ ꯍꯦꯟꯅ ꯁꯥꯎꯅꯤꯡꯍꯜꯂꯦ꯫ ꯑꯀꯤ ꯑꯈꯪ ꯀꯌꯥ ꯇꯧꯔꯤ꯫ ꯑꯗꯨꯕꯨ ꯊꯧꯅꯥ ꯐꯔꯕ ꯃꯔꯨꯞ ꯑꯅꯤꯅ ꯍꯦꯟꯅ ꯑꯗꯨꯝ ꯃꯈꯜ ꯃꯊꯦꯜ ꯑꯃ ꯑꯣꯏꯅ ꯅꯨꯡꯉꯥꯏꯕ ꯑꯗꯨꯝ ꯄꯣꯛꯂ ꯃꯥꯜꯂꯦ ꯃꯔꯨꯞ ꯑꯅꯤꯁꯤꯗꯤ꯫ ꯑꯁꯨꯝ ꯇꯧꯅ ꯃꯇꯝ ꯐꯅ ꯌꯥꯝꯅ ꯍꯧꯖꯤꯟꯈ꯭ꯔꯦ꯫ ꯍꯧꯖꯤꯛꯇꯤ ꯁꯥꯒꯩ ꯉꯥꯟꯕ ꯆꯍꯤ 19 ꯃꯄꯨꯡ ꯐꯥꯔꯦ꯫ ꯁꯣꯝꯗꯁꯨ ꯂꯤꯡꯖꯦꯜ ꯆꯍꯤ 14 ꯃꯄꯨꯡ ꯐꯥꯔꯦ꯫ ꯁꯥꯒꯩ ꯉꯥꯟꯕꯅ ꯃꯁꯥ ꯃꯎ ꯇꯤꯛ ꯇꯤꯛ ꯂꯥꯎꯅ ꯐꯕ ꯃꯇꯝ ꯑꯣꯏꯔꯦ꯫ ꯑꯗꯨꯒ ꯂꯤꯡꯖꯦꯜꯅ ꯏꯟꯈꯠꯂꯛꯄꯒꯤ ꯊꯣꯠ ꯊꯣꯠ ꯂꯥꯎꯕ ꯐꯖꯕ ꯃꯇꯝꯅꯤ꯫ ꯂꯩꯔꯥꯡꯂꯛꯇ ꯁꯩꯊꯥꯔꯒꯅ ꯄꯣꯝꯂꯕꯁꯨ ꯍꯦꯛꯇꯨꯅ ꯅꯥꯞꯄꯗ ꯅꯥꯆꯣꯝ ꯑꯣꯏꯅ ꯆꯤꯅꯤꯡꯕ ꯃꯇꯥꯡ ꯑꯗꯨꯃꯛꯅꯤ ꯂꯤꯡꯖꯦꯜꯒꯤ ꯃꯒꯨꯟ꯫ ꯅꯣꯡꯃ ꯍꯥꯟꯅꯒꯤ ꯃꯇꯧꯒꯨꯝ ꯁꯥꯒꯩ ꯉꯥꯟꯕ ꯑꯃꯗꯤ ꯃꯥꯂꯦꯝ ꯈꯨꯜ ꯑꯗꯨꯗ ꯆꯠꯅꯕ ꯋꯥꯔꯤ ꯇꯥꯟꯅꯔꯤ꯫ ꯉꯁꯤꯗꯤ ꯈꯔ ꯉꯟꯅ ꯆꯠꯁꯤ ꯍꯥꯏꯅꯗꯨꯅ ꯂꯦꯞꯅꯔꯦ꯫ ꯆꯥꯎꯔꯛꯂꯕꯅꯤ, ꯄꯥꯈꯪ ꯐꯥꯔꯕꯅꯤ ꯍꯥꯏꯗꯨꯅ ꯍꯥꯟꯅꯒꯨꯝꯅ ꯄꯪꯊꯤꯡ ꯊꯤꯡꯕꯁꯨ ꯇꯧꯗ꯭ꯔꯦ꯫ ꯃꯗꯨꯒꯤ ꯃꯊꯛꯇ ꯂꯩꯀꯥꯏ ꯋꯥꯡꯃ ꯂꯥꯟꯅ ꯈꯨꯜ ꯑꯃꯗꯒꯤ ꯑꯃꯗ ꯀꯣꯏꯕ ꯆꯠꯄ ꯑꯣꯏꯕꯒꯤ ꯃꯇꯝꯅꯤꯅ ꯃꯃꯥꯒ ꯃꯄꯥꯒꯅꯁꯨ ꯏꯊꯤꯡꯃꯛꯇꯤ ꯊꯤꯡꯗ꯭ꯔꯦ꯫ ꯉꯁꯤꯗꯤ ꯈꯔ ꯉꯟꯅ ꯆꯠꯀꯦ ꯍꯥꯏꯗꯨꯅ ꯁꯥꯒꯩ ꯉꯥꯟꯕ ꯃꯐꯤ ꯃꯔꯣꯜ ꯁꯨꯗꯣꯛ ꯆꯥꯝꯊꯣꯛꯂꯕꯗꯨ ꯁꯦꯠꯆꯤꯜꯂꯤ꯫ ꯑꯗꯨꯒ ꯌꯨꯝ ꯑꯗꯨꯗꯒꯤ ꯊꯣꯛꯂꯛꯏ꯫ ꯁꯨꯃꯥꯡ ꯍꯦꯛ ꯌꯧꯔꯛꯄ ꯃꯇꯝꯗ ꯌꯨꯝꯒꯤ ꯌꯨꯝꯊꯛ ꯑꯗꯨꯗ ꯑꯔꯨꯝꯕ ꯄꯣꯠꯁꯛ ꯑꯃ ꯇꯥꯈꯤꯕꯒꯤ ꯃꯈꯣꯜ ꯇꯥꯔꯛꯏ꯫ ꯐꯠ ꯂꯩꯊꯣꯛꯇꯨꯅ ꯌꯦꯡꯉꯨꯕ ꯃꯇꯝꯗꯗꯤ ꯀꯔꯤꯝꯇ ꯎꯗꯦ꯫ ꯑꯗꯨꯕꯨ ꯅꯍꯥꯟꯈꯩ ꯐꯥꯎꯗꯕ ꯋꯥꯈꯜ ꯑꯃꯗꯤ ꯈꯜꯂꯤ꯫ ꯃꯔꯝꯗꯤ ꯃꯍꯥꯛꯀꯤ ꯁꯪꯂꯦꯟ ꯑꯁꯤ ꯏꯃꯛ ꯃꯛꯁꯤꯟꯕꯗꯧꯅ ꯇꯧꯏ꯫ ꯀꯔꯤꯒꯨꯝꯕ ꯃꯤꯑꯣꯏꯕꯒꯤ ꯁꯛꯐꯝꯗ ꯍꯥꯏꯔꯒꯅ ꯃꯁꯥ ꯉꯝꯗꯕ, ꯊꯋꯥꯏ ꯋꯥꯖꯕꯒꯤ ꯁꯛꯇꯝꯗꯨꯃꯛꯅꯤ ꯃꯍꯥꯛꯅ ꯃꯍꯥꯛꯀꯤ ꯁꯪꯂꯦꯟ ꯑꯁꯤꯗ ꯎꯔꯤꯕꯁꯦ꯫ ꯇꯥꯟꯖꯥ ꯑꯁꯤꯃꯛꯇꯗꯁꯨ ꯃꯍꯥꯛꯀꯤ ꯄꯥꯝꯕꯣꯝ ꯑꯗꯨ ꯐ꯭ꯔꯤꯡ ꯐ꯭ꯔꯤꯡ ꯆꯣꯡꯂꯛꯏ꯫ ꯉꯥꯏꯍꯥꯛꯇꯪꯗꯤ ꯃꯍꯥꯛ ꯄꯥꯈꯠꯂꯤ꯫ ꯑꯗꯨꯕꯨ ꯍꯥꯟꯅꯗꯤ ꯍꯧꯅ ꯑꯁꯤꯒꯨꯝꯕ ꯀꯌꯥ ꯑꯁꯤꯗꯤ ꯊꯦꯡꯅꯔꯕꯅꯤꯅ ꯑꯃꯨꯛꯁꯨ ꯍꯦꯛ ꯀꯩꯁꯨ ꯅꯠꯇꯅ ꯈꯟꯗꯣꯛꯏ꯫ ꯃꯇꯥꯡ ꯑꯗꯨꯗ ꯊꯣꯡꯒꯥꯜꯂꯣꯝꯗꯩ ꯃꯍꯥꯛꯀꯤ ꯃꯔꯨꯞ ꯑꯗꯨꯅ ꯀꯧꯔꯛꯂꯦ, "ꯏꯇꯥꯎ, ꯍꯣ ꯏꯇꯥꯎ!" ꯃꯍꯥꯛꯀꯤ ꯃꯔꯨꯞꯅ ꯀꯧꯔꯤꯕ ꯑꯗꯨ ꯎꯔꯕꯅꯤꯅ ꯈꯨꯝꯕꯗꯤ ꯈꯨꯝꯗ꯭ꯔꯦ꯫ ꯅꯣꯛꯐꯦꯠ ꯇꯧꯔꯒ ꯊꯣꯡꯒꯥꯜꯂꯣꯝꯗ ꯊꯣꯛꯂꯛꯏ꯫ ꯑꯗꯨꯕꯨ ꯃꯍꯥꯛꯅ ꯎꯔꯤꯕ ꯃꯔꯨꯞ ꯑꯗꯨꯒꯤ ꯂꯦꯡꯕꯥꯟꯗ ꯄꯤꯛꯇꯛ ꯇꯧꯕ ꯑꯉꯥꯡ ꯑꯃꯒꯤ ꯈꯨꯠꯁꯥ ꯑꯃ ꯇꯞꯅ ꯊꯤꯟꯒꯠꯂꯛꯂꯒ ꯄꯥꯏꯔꯛꯄꯗꯨ ꯍꯦꯛ ꯎꯔꯨꯔꯦ꯫ ꯃꯗꯨꯗ ꯁꯥꯒꯩ ꯉꯥꯟꯕ ꯆꯞ ꯂꯦꯞꯄꯤ꯫ ꯑꯗꯨꯒ ꯈꯪꯀꯧ ꯀꯧꯏ, "ꯏꯇꯥꯎ, ꯏꯇꯥꯎ, ꯀꯅꯥꯅꯣ ꯇꯨꯡꯗ ꯂꯩꯔꯤꯗꯣ?" ꯃꯥꯂꯦꯝꯅ, "ꯍꯥ? ꯀꯅꯥꯕꯣ?" ꯑꯁꯤ ꯍꯥꯏꯔꯒ ꯃꯇꯨꯡ ꯑꯣꯟꯊꯣꯛꯇꯨꯅ ꯌꯦꯡꯏ꯫ ꯑꯗꯨꯕꯨ ꯀꯅꯥꯁꯨ ꯎꯗ꯭ꯔꯕꯗ ꯑꯃꯨꯛ ꯂꯩꯁꯤꯜꯂꯛꯂꯒ ꯍꯥꯏꯔꯛꯏ, "ꯑꯁ, ꯅꯪꯁꯨꯕ, ꯃꯇꯥꯡ ꯆꯥꯗꯅ ꯍꯦꯛ ꯐꯥꯒꯤ ꯇꯧꯔꯗꯅ꯫" ꯑꯗꯨꯕꯨ ꯐꯥꯒꯤꯃꯛꯇꯤ ꯅꯠꯇꯕꯅꯤꯅ ꯁꯥꯒꯩ ꯉꯥꯟꯕ ꯃꯅꯥꯛꯇ ꯄ꯭ꯔꯞ ꯄ꯭ꯔꯞ ꯆꯪꯁꯤꯜꯂꯤ꯫ ꯑꯗꯨꯒ ꯂꯦꯡꯕꯥꯟ ꯑꯗꯨꯗ ꯈꯨꯠꯁꯥ ꯃꯃꯤ ꯇꯥꯕ꯭ꯔꯥ ꯍꯥꯏꯅ ꯌꯦꯡꯏ꯫ ꯃꯥꯂꯦꯝꯅ, "ꯀꯔꯤꯅꯣ ꯅꯪ ꯇꯧꯔꯤꯗꯨꯕꯣ? ꯍꯟꯗꯣꯛꯁꯦ, ꯑꯃꯨꯛ ꯑꯁꯦꯡꯕ ꯃꯥꯜꯍꯜꯂꯅꯨ꯫" ꯁꯥꯒꯩ ꯉꯥꯟꯕꯅ, "ꯅꯠꯇꯦ, ꯑꯁꯦꯡꯕꯅꯤ꯫ ꯑꯩ ꯎꯍꯧꯏ꯫ ꯑꯗꯨꯒꯤꯅꯤ ꯌꯦꯡꯉꯤꯁꯦ꯫" ꯃꯥꯂꯦꯝꯅ, "ꯑꯁꯦꯡꯕꯩꯔꯅꯦ?" ꯍꯟꯗꯛꯇꯤ ꯃꯥꯂꯦꯝꯁꯨ ꯃꯍꯥꯛꯀꯤ ꯃꯔꯨꯞ ꯑꯗꯨꯒꯤ ꯃꯑꯣꯡ ꯃꯇꯧ ꯑꯗꯨꯗ ꯆꯤꯡꯅꯔꯦ꯫ ꯁꯥꯒꯩ ꯉꯥꯟꯕꯅ, "ꯍꯧꯖꯤꯛꯇꯅꯦ ꯁꯨꯃꯥꯏꯅ ꯅꯪꯒꯤ ꯂꯦꯡꯖꯨꯝꯗ ꯊꯝꯃꯛꯄꯗꯣ꯫" ꯑꯁꯤ ꯍꯥꯏꯔꯒ ꯃꯍꯥꯛꯀꯤ ꯃꯈꯨꯠ ꯑꯗꯨ ꯊꯝꯂꯒ ꯃꯑꯣꯡ ꯑꯗꯨ ꯇꯥꯛꯂꯤ꯫ ꯑꯗꯨꯕꯨ ꯃꯃꯥꯟꯅꯕ ꯑꯗꯨꯗꯤ ꯀꯤꯔꯗꯨꯅ ꯇꯨ ꯐꯥꯎ ꯈ꯭ꯌꯥꯎ ꯆꯨꯡꯏ꯫ ꯁꯥꯒꯩ ꯉꯥꯟꯕꯅ ꯍꯥꯏ, "ꯈꯪꯗꯦ, ꯑꯩꯒꯤ ꯚꯥꯞꯅꯔ ꯀꯩꯅꯣ, ꯉꯁꯤꯁꯦ ꯀꯩꯅꯣꯝ ꯏꯇꯧ ꯇꯧꯏ꯫ ꯉꯁꯥꯏꯗꯩꯁꯨꯅꯦ ꯑꯩꯅ ꯏꯆꯤꯡ ꯆꯤꯡꯅꯕ ꯃꯑꯣꯡ ꯑꯃ ꯏꯐꯥꯎ ꯐꯥꯎꯔꯤꯁꯦ꯫" ꯃꯥꯂꯦꯝꯅ, "ꯑꯗꯨ ꯑꯣꯏꯔꯒꯅ ꯉꯁꯤꯗꯤ ꯆꯠꯂꯒꯨꯝꯁꯤꯔꯥ?" ꯃꯔꯨꯞ ꯑꯗꯨꯅ ꯆꯠꯂꯔꯣꯏꯁꯤ ꯍꯥꯏꯅ ꯍꯪꯂꯛꯄ ꯑꯗꯨꯗ ꯈꯨꯗꯛꯇ ꯁꯥꯒꯩ ꯉꯥꯟꯕ ꯂꯤꯡꯖꯦꯜꯒꯤ ꯇꯔꯥꯎꯔꯕꯤ ꯃꯤꯠꯁꯅꯥ ꯑꯅꯤꯗꯨꯒꯤ ꯃꯤꯅꯣꯛꯇꯨ ꯎꯔꯛꯈꯤ꯫ ꯃꯗꯨꯗ ꯑꯀꯤꯕ ꯄꯨꯝꯕ ꯀꯥꯎꯈ꯭ꯔꯦ꯫ ꯑꯗꯨꯒ ꯁꯥꯒꯩ ꯉꯥꯟꯕꯅ ꯍꯥꯏ, "ꯆꯠꯁꯤ꯫ ꯉꯁꯤꯗꯤ ꯑꯩ ꯃꯉꯣꯟꯗ ꯋꯥꯔꯤ ꯁꯥꯗꯕ ꯌꯥꯗꯦ꯫" ꯃꯥꯂꯦꯝꯅ ꯍꯥꯏ, ꯅꯪꯅ ꯑꯗꯨꯃꯥꯏꯅ ꯋꯥꯔꯤ ꯁꯥꯗꯕ ꯌꯥꯗꯦ ꯍꯥꯏꯔꯛꯂꯤꯁꯤ ꯐꯅ ꯌꯥꯝꯗꯤ ꯀꯨꯏꯔꯦ꯫ ꯀꯔꯝ ꯀꯥꯟꯗꯅꯣ ꯅꯪꯅ ꯉꯝꯗꯣꯏꯁꯤꯕꯣ? ꯃꯇꯥꯡ ꯑꯁꯤꯗ ꯐꯥꯒꯤ ꯑꯣꯏꯔꯕꯁꯨ ꯁꯥꯒꯩ ꯉꯥꯟꯕ ꯏꯀꯥꯏꯕꯗꯤ ꯐꯥꯎꯏ꯫ ꯃꯔꯝꯗꯤ ꯅꯨꯄꯤ ꯃꯆꯥ ꯑꯃꯒꯤꯗꯃꯛ ꯆꯍꯤ ꯆꯨꯞꯄ ꯁꯦꯟꯅꯖꯔꯛꯄ ꯑꯁꯤ ꯋꯥꯍꯩ ꯑꯃ ꯐꯥꯎꯕ ꯍꯥꯏꯕ ꯉꯝꯗꯦ ꯍꯥꯏꯗꯨꯅ꯫ ꯑꯗꯨꯅ ꯍꯟꯕꯗꯤ ꯂꯩꯇꯦ ꯃꯍꯥꯛꯀꯤ ꯅꯨꯡꯁꯤꯕ꯫ ꯁꯥꯒꯩ ꯉꯥꯟꯕꯅ ꯍꯥꯏ, "ꯉꯁꯤꯗꯤ ꯁꯣꯏꯗꯅ ꯍꯥꯏꯒꯦ꯫ ꯌꯦꯡꯉꯨ, ꯉꯝꯃꯤ ꯉꯝꯗꯦꯗꯣ꯫" ꯃꯥꯂꯦꯝꯅ, "ꯅꯪꯒꯤ ꯆꯞ ꯃꯥꯟꯅꯕ ꯋꯥꯍꯩꯁꯦ ꯐꯅꯗꯤ ꯀꯨꯏꯔꯦ ꯑꯩꯅ ꯇꯥꯁꯤꯜꯂꯛꯏꯁꯦ꯫" ꯑꯁꯨꯝꯅ ꯃꯈꯣꯏ ꯑꯅꯤ ꯅꯣꯛ ꯅꯣꯛꯇꯨꯅ ꯊꯣꯛꯂꯛꯂꯦ꯫ ꯃꯈꯣꯏꯅ ꯆꯠꯂꯤꯕ ꯈꯨꯜ ꯑꯁꯤ ꯆꯨꯝꯅꯒꯤ ꯃꯌꯥꯝꯅ ꯆꯠꯅꯕ ꯂꯝꯕꯤꯗ ꯆꯠꯂꯕꯗꯤ ꯑꯋꯥꯡ ꯄꯥꯡꯅ ꯌꯥꯝꯅ ꯁꯥꯡꯅ ꯀꯣꯏꯊꯣꯛꯏ꯫ ꯑꯗꯨꯕꯨ ꯀꯦꯅꯦꯜ ꯑꯗꯨꯗ ꯁꯝꯂꯕꯗꯤ ꯏꯅꯛ ꯅꯛꯏ꯫ ꯑꯗꯨꯅ ꯑꯅꯛꯄ ꯃꯐꯝ ꯑꯁꯣꯝꯗ ꯑꯣꯏꯅ ꯆꯠꯂꯤꯕꯅꯤ꯫ ꯍꯥꯏꯔꯤꯕ ꯑꯁꯤ ꯑꯇꯩ ꯑꯇꯣꯞꯄꯅꯗꯤ ꯊꯣꯏꯅ ꯈꯜꯂꯨꯗꯦ, ꯃꯔꯝꯗꯤ ꯃꯕꯥꯅꯤ ꯄꯥꯈꯪꯅꯤ ꯍꯥꯏꯅ ꯈꯟꯗꯣꯛꯅꯩ꯫ ꯀꯦꯅꯦꯜ ꯑꯗꯨꯗ ꯆꯠꯅ ꯆꯠꯅ ꯃꯈꯣꯏ ꯑꯅꯤ ꯋꯥꯔꯤ ꯁꯥꯟꯅꯔꯤ꯫ ꯃꯥꯂꯦꯝꯅ ꯍꯥꯏ, "ꯏꯇꯥꯎ, ꯅꯍꯥꯟꯒꯤ ꯑꯗꯨꯃꯥꯏꯅ ꯇꯧꯔꯗꯤ ꯀꯝꯗꯧꯅꯤ?" ꯁꯥꯒꯩ ꯉꯥꯟꯕꯅ, "ꯑꯁ, ꯑꯗꯨꯒꯤ ꯅꯨꯄꯥꯗꯣ ꯑꯩꯅ ꯑꯃꯨꯛꯇꯗꯤ ꯌꯦꯡꯅꯤꯡꯕꯅꯤ꯫ ꯃꯤ ꯅꯨꯄꯤ ꯃꯁꯥꯅ ꯌꯥꯗ꯭ꯔꯕꯗꯨꯕꯨ ꯒꯤꯔꯤ ꯒꯤꯔꯤ ꯇꯛꯄꯩ ꯃꯑꯣꯡꯗ ꯇꯧꯏꯅꯦ꯫" ꯃꯥꯂꯦꯝꯅ, "ꯑꯗꯨꯅ ꯅꯨꯄꯤ ꯃꯁꯥꯅ ꯌꯥꯅꯤꯡꯗ꯭ꯔꯦ ꯍꯥꯏꯗꯨ ꯎꯠꯂꯕꯅꯤꯅ ꯀꯣꯛ ꯇꯣꯛꯀꯦ ꯍꯥꯏꯗꯦ꯫ ꯑꯩꯗꯤ ꯑꯩꯈꯣꯏ ꯏꯃꯥꯡꯗ ꯑꯗꯨꯃꯥꯏꯅ ꯇꯧꯔꯛꯄꯗꯨꯗꯗꯤ ꯐꯨꯅꯤꯡꯂꯨꯔꯕꯅꯤ꯫" ꯁꯥꯒꯩ ꯉꯥꯟꯕꯅ, "ꯑꯩꯁꯨꯅꯤ꯫ ꯑꯗꯣ ꯑꯗꯨꯗ ꯅꯤꯡꯖꯦꯜ ꯃꯁꯥꯃꯛꯅ ꯌꯥꯗꯕꯅꯤꯅ ꯑꯩꯁꯨ ꯑꯗꯨꯝ ꯌꯦꯡꯊꯣꯛꯑꯒ ꯂꯩꯔꯕꯩ ꯋꯥꯅꯤ꯫" ꯃꯥꯂꯦꯝꯅ, "ꯍꯣꯏꯅꯦ, ꯅꯤꯡꯖꯦꯜꯁꯨ ꯅꯪꯕꯨ ꯈꯜꯂꯤꯔꯥ ꯍꯥꯏꯁꯨ ꯈꯪꯗꯦ, ꯃꯥꯒꯤ ꯃꯤꯠꯌꯦꯡꯗꯨꯁꯨ ꯃꯔꯧꯗꯤ ꯂꯩ꯫" ꯁꯥꯒꯩ ꯉꯥꯟꯕꯅ ꯍꯥꯏꯔꯛꯏ, "ꯃꯗꯨꯗꯅꯤ ꯑꯩꯅ ꯃꯥꯒꯤ ꯃꯅꯥꯛꯇꯗ ꯆꯠꯂꯤꯕꯁꯦ꯫" ꯑꯁꯨꯝꯅ ꯋꯥꯔꯤ ꯁꯥꯔ ꯁꯥꯔꯗꯨꯅ ꯂꯥꯛꯄꯁꯤꯅ ꯂꯤꯡꯖꯦꯜ ꯍꯣꯏꯒꯤ ꯊꯣꯡꯒꯥꯜ ꯑꯗꯨ ꯌꯧꯁꯤꯜꯂꯛꯂꯦ꯫ ꯃꯥꯕꯨ ꯂꯨꯡꯕ ꯌꯦꯡꯕ ꯂꯥꯛꯄ ꯈꯔꯁꯨ ꯃꯐꯝ ꯑꯗꯨꯋꯥꯏꯗ ꯍꯪꯒꯠ ꯍꯟꯗꯥ ꯆꯠꯄꯗꯨ ꯃꯈꯣꯏ ꯑꯅꯤꯅ ꯊꯦꯡꯅꯔꯦ꯫ ꯑꯗꯨꯕꯨ ꯁꯥꯒꯩ ꯉꯥꯟꯕꯗꯤ ꯊꯧꯁꯥꯗꯦ, ꯃꯔꯝꯗꯤ ꯂꯤꯡꯖꯦꯜꯅꯁꯨ ꯃꯥꯒꯤ ꯃꯤꯠꯌꯦꯡ ꯈꯪꯕꯤꯔꯤ꯫ ꯑꯗꯨꯕꯨ ꯇꯥꯟꯖꯥ ꯑꯁꯤꯗ ꯂꯩꯀꯥꯏ ꯑꯗꯨꯒꯤ ꯃꯤꯑꯣꯏ ꯈꯔ ꯀꯣꯏꯆꯦꯟ ꯆꯦꯟꯕꯗꯨ ꯍꯦꯛ ꯎꯔꯨꯔꯦ꯫ ꯃꯗꯨꯗ ꯃꯈꯣꯏꯁꯨ ꯀꯩꯗꯧꯔꯕꯅꯣ ꯈꯟꯅ ꯄꯥꯈꯠꯂꯤ꯫ ꯑꯗꯨꯋꯥꯏ ꯃꯅꯥꯛ ꯅꯛꯅ ꯆꯦꯟꯈꯤꯕ ꯑꯃꯗ ꯇꯥꯟꯅꯔꯒ ꯍꯪꯉꯤ, "ꯀꯔꯤꯒꯤꯅꯣ?" ꯍꯥꯏꯅ꯫ ꯅꯨꯄꯥ ꯃꯆꯥ ꯑꯃꯅ ꯈꯨꯝꯂꯝꯃꯤ, "ꯑꯕꯣꯛ ꯄꯥꯁꯣꯜ ꯀꯩꯅꯣꯝ ꯇꯧꯍꯧꯔꯦ꯫" ꯃꯇꯝ ꯑꯗꯨꯗ ꯃꯈꯣꯏ ꯑꯅꯤꯁꯨ ꯆꯦꯟꯅꯔꯤꯕ ꯃꯌꯥꯝꯗꯨꯒꯤ ꯃꯇꯨꯡ ꯏꯟꯅꯩ꯫ ꯑꯁꯨꯝ ꯏꯟꯅꯔꯛꯄ ꯃꯇꯝꯗ ꯃꯤ ꯈꯔ ꯑꯣꯝꯁꯤꯟꯗꯨꯅ ꯇꯥꯗꯨꯅ ꯂꯩꯔꯝꯃꯤ꯫ ꯃꯌꯥꯝꯅ ꯏꯀꯣꯏ ꯀꯣꯏꯅ ꯌꯦꯡꯉꯤꯕ ꯑꯗꯨ ꯑꯇꯩ ꯀꯅꯥꯁꯨ ꯑꯣꯏꯔꯝꯗ꯭ꯔꯦ, ꯄꯥꯁꯣꯠꯇꯨꯕꯨꯅꯤ꯫ ꯃꯈꯣꯡ ꯃꯈꯨꯠ ꯑꯗꯨ ꯆꯤꯡꯊꯦꯛꯇꯨꯅ ꯐꯤꯗ꯭ꯔꯤꯡ ꯐꯤꯗ꯭ꯔꯤꯡ ꯆꯣꯡꯂꯤ꯫ ꯑꯗꯨꯕꯨ ꯃꯗꯨ ꯃꯌꯥꯝ ꯑꯗꯨꯗꯤ ꯀꯤꯅꯔꯗꯨꯅ ꯇꯨꯃꯤꯟ ꯇꯨꯃꯤꯟꯅ ꯃꯆꯤꯟ ꯈꯨꯝꯂꯒ ꯌꯦꯡꯅꯔꯤ꯫ ꯃꯅꯥꯛꯇꯗꯤ ꯃꯆꯥꯁꯤꯡ ꯑꯗꯨꯅ ꯀꯟꯅ ꯁꯦꯕꯥ ꯇꯧꯅꯔꯤ꯫ ꯏꯀꯨꯏ ꯀꯨꯏꯗꯅ ꯀꯦꯁꯣꯁꯨ ꯃꯐꯝ ꯑꯗꯨꯗ ꯌꯧꯁꯤꯜꯂꯛꯏ꯫ ꯑꯗꯨꯒ ꯃꯌꯥꯝ ꯃꯔꯛꯇꯒꯤ ꯐꯥꯎꯖꯤꯜꯂꯛꯑꯒ ꯑꯅꯥꯕ ꯑꯗꯨꯕꯨ ꯌꯦꯡꯂꯤ꯫ ꯀꯦꯁꯣꯅ ꯍꯥꯏ, "ꯏꯁ, ꯀꯔꯤꯅꯣ ꯇꯧꯔꯝꯂꯤꯁꯤꯗꯤ? ꯃꯁꯥꯁꯤ ꯎꯟ ꯇꯥꯕ ꯃꯈꯩ ꯏꯪꯂꯦꯅꯦ꯫" ꯃꯆꯥꯅꯨꯄꯥꯅ ꯍꯥꯏꯔꯛꯏ, "ꯏꯄꯨ, ꯀꯝꯗꯧꯗꯣꯏꯅꯣ ꯁꯤꯕꯣ?" ꯃꯆꯥꯅꯨꯄꯥ ꯑꯣꯏꯔ ꯃꯥꯜꯂꯦ, ꯄꯦꯔꯤ ꯄꯦꯔꯤ ꯇꯧꯗꯨꯅ ꯃꯃꯥ ꯑꯗꯨꯕꯨ ꯄꯦꯟꯖꯗꯅ ꯌꯦꯡꯂꯤꯕꯗꯣ꯫ ꯀꯦꯁꯣꯅ ꯍꯥꯏ, "ꯅꯍꯥꯛꯀꯤ ꯏꯃꯥ ꯑꯁꯤꯕꯨ ꯑꯩꯅ ꯀꯣꯟꯊꯣꯡ ꯋꯥꯡꯃ ꯂꯥꯜꯍꯟꯒꯅꯨ ꯍꯥꯏꯕ ꯅꯠꯇ꯭ꯔꯣ?" ꯃꯆꯥꯅꯨꯄꯥꯅ, "ꯀꯨꯏꯔꯦ ꯊꯣꯡꯒꯥꯟ ꯊꯣꯛꯇꯕ, ꯂꯩꯀꯥꯏꯁꯤꯒꯤ ꯈꯨꯡꯒꯪꯁꯤꯒꯤ ꯐꯖꯕꯗꯣ ꯌꯦꯡꯒꯦꯅ ꯍꯥꯏꯕꯗꯨꯗ ꯄꯨꯊꯣꯔꯛꯄꯅꯦ꯫ ꯑꯗꯨ ꯈꯪꯍꯧꯗꯦ, ꯂꯦꯛꯊꯔꯛꯏ꯫ ꯑꯗꯨꯒ ꯇꯧꯔꯤꯕ ꯃꯑꯣꯡ ꯑꯁꯤꯅꯤ꯫" ꯃꯆꯥꯅꯨꯄꯥ ꯑꯗꯨ ꯃꯊ꯭ꯋꯥꯏ ꯋꯥꯅ ꯀꯞꯅ ꯀꯞꯅ ꯑꯁꯨꯝꯅ ꯍꯥꯏꯔꯛꯏ꯫ ꯑꯗꯨꯒ ꯀꯦꯁꯣꯅ ꯑꯃꯨꯛ ꯈꯨꯝꯃꯤ, "ꯑꯁ, ꯃꯥꯡꯂꯦ, ꯃꯥꯡꯂꯦ꯫ ꯑꯩꯅꯗꯤ ꯅꯉꯣꯟꯗ ꯑꯗꯨꯛ ꯐꯖꯅ ꯁꯣꯏꯕ ꯌꯥꯕ ꯅꯠꯇꯦ, ꯅꯃꯥ ꯁꯤꯂꯥꯒꯤ ꯅꯨꯡꯁꯤꯠ ꯆꯦꯜꯂꯦ ꯍꯥꯏꯔꯝꯕꯅꯦꯕ꯫" ꯍꯥꯏꯅ ꯍꯥꯏꯅ ꯀꯦꯁꯣ ꯄꯥꯁꯣꯠꯀꯤ ꯃꯈꯨꯠ ꯑꯗꯨ ꯁꯨꯔꯨ ꯁꯨꯔꯨ ꯅꯣꯏꯔꯤ꯫ ꯑꯃꯨꯛ ꯑꯃꯨꯛꯁꯨ ꯃꯍꯥꯛꯀꯤ ꯄꯨꯔꯛꯂꯤꯕ ꯈꯥꯎ ꯑꯗꯨ ꯍꯥꯡꯗꯣꯛꯇꯨꯅ ꯄꯣꯠꯂꯝ ꯈꯔ ꯂꯧꯊꯣꯔꯛꯂꯒ ꯊꯧꯔꯝ ꯍꯧꯒꯦ ꯇꯧꯏ꯫ ꯑꯗꯨꯕꯨ ꯑꯀꯣꯏꯕꯗ ꯃꯤ ꯃꯌꯥꯝ ꯑꯃ ꯂꯩꯁꯤꯟꯕ ꯑꯗꯨꯗ ꯆꯞ ꯂꯦꯞꯄꯤ꯫ ꯑꯗꯨꯒ ꯅꯨꯄꯥ ꯃꯆꯥ ꯑꯗꯨꯗ ꯍꯥꯏꯔꯛꯏ, "ꯃꯐꯝꯁꯤ ꯅꯨꯡꯉꯥꯏꯔꯣꯏ꯫ ꯏꯃꯨꯡ ꯆꯪꯁꯤ꯫ ꯅꯃꯥꯁꯤ ꯊꯥꯡꯉꯛꯎ꯫" ꯑꯁꯤ ꯍꯥꯏꯗꯨꯅ ꯀꯦꯁꯣꯅ ꯃꯥꯡ ꯊꯪꯂꯒ ꯊꯣꯡꯒꯥꯜꯂꯣꯝꯗ ꯄ꯭ꯔꯞ ꯄ꯭ꯔꯞ ꯆꯪꯈ꯭ꯔꯦ꯫ ꯃꯆꯥꯅꯨꯄꯥ ꯑꯗꯨꯅꯗꯤ ꯃꯃꯥ ꯑꯗꯨꯕꯨ ꯃꯊꯟꯇ ꯆꯤꯡꯈꯠꯄ ꯉꯝꯗ꯭ꯔꯕꯗ ꯃꯅꯥꯛ ꯅꯛꯅ ꯂꯩꯔꯤꯕ ꯃꯌꯥꯝ ꯃꯔꯛ ꯑꯗꯨꯗꯒꯤ ꯃꯥꯂꯦꯝꯗꯨ ꯐꯠ ꯊꯣꯛꯂꯛꯂꯒ ꯄꯨꯟꯅ ꯄꯥꯁꯣꯠꯄꯨ ꯄꯝꯈꯠꯃꯤꯟꯅꯔꯦ꯫ ꯑꯗꯨꯒ ꯌꯨꯝ ꯑꯗꯨꯗ ꯆꯪꯂꯛꯏ꯫ ꯑꯇꯩ ꯃꯤꯌꯥꯝ ꯑꯗꯨꯗꯤ ꯈꯨꯅꯤꯡ ꯀꯥꯡꯈꯠ ꯀꯥꯡꯈꯠꯂꯒ ꯌꯦꯡꯗꯨꯅ ꯂꯩꯍꯧꯏ꯫ ꯁꯥꯒꯩ ꯉꯥꯟꯕꯁꯨ ꯆꯪꯕꯗꯤ ꯆꯪꯂꯛꯏ꯫ ꯑꯗꯨꯕꯨ ꯃꯈꯣꯏꯅ ꯆꯪꯈꯤꯕꯗꯨꯅ ꯈꯔ ꯍꯥꯟꯈꯤꯕꯅ ꯏꯃꯨꯡ ꯌꯧꯈ꯭ꯔꯦ꯫ ꯑꯗꯨꯒ ꯃꯍꯥꯛꯇꯤ ꯏꯃꯨꯡ ꯑꯗꯨꯗ ꯍꯦꯛꯇ ꯆꯪꯁꯤꯟꯕꯁꯨ ꯍꯪꯒꯣꯏꯔꯗꯨꯅ ꯃꯥꯡꯒꯣꯜ ꯑꯗꯨꯗ ꯂꯩꯔꯝꯂꯤꯕ ꯐꯛꯁꯥꯡ ꯑꯗꯨꯗ ꯐꯝꯊꯩ꯫ ꯀꯃꯥꯏꯅ, ꯀꯝꯗꯧꯅ ꯇꯧꯔꯤꯕꯅꯣ ꯀꯔꯤꯝꯇ ꯈꯪꯗꯅ ꯃꯤꯒꯤ ꯃꯌꯨꯝ ꯑꯁꯤꯗ ꯍꯦꯛꯇ ꯆꯪꯁꯤꯜꯂꯨꯕ ꯑꯁꯤ ꯌꯥꯝꯅ ꯀꯥꯏꯔꯕ꯭ꯔꯥ ꯑꯃꯨꯛꯁꯨ ꯈꯟꯖꯩ꯫ ꯑꯃꯨꯛ ꯑꯃꯨꯛ ꯂꯩꯊꯣꯛꯇꯨꯅ ꯌꯦꯡꯂꯛꯄ ꯃꯇꯝꯗꯗꯤ ꯃꯤꯌꯥꯝ ꯃꯔꯛ ꯑꯗꯨꯗ ꯂꯤꯡꯖꯦꯜꯁꯨ ꯂꯦꯞꯇꯨꯅ ꯂꯩꯔꯝꯃꯤ꯫ ꯑꯁꯨꯛ ꯐꯖꯈ꯭ꯔꯕ ꯅꯤꯉꯣꯜ ꯑꯁꯤ ꯉꯁꯤꯗꯤ ꯑꯀꯤꯕꯒꯤ ꯃꯁꯛꯅꯤ꯫ ꯃꯃꯤꯠ ꯑꯅꯤꯃꯛ ꯌꯨꯝꯂꯣꯝꯁꯤꯗ ꯈꯥꯅ ꯌꯦꯡꯂꯤ꯫ ꯃꯁꯝ ꯃꯅꯥ ꯏꯆꯣꯏ ꯆꯣꯏꯖꯅ ꯇꯥꯕ ꯑꯗꯨꯁꯨ ꯃꯍꯥꯛꯀꯤ ꯁꯛꯐꯝꯁꯤꯅ ꯍꯦꯟꯅ ꯀꯤꯍꯟꯕ ꯍꯥꯏꯕꯗꯨ ꯑꯣꯏꯔꯦ꯫ ꯋꯥꯆꯦꯠ ꯈꯔ ꯈꯥꯔꯤꯕ ꯊꯣꯡꯒꯥꯜꯒꯤ ꯁꯝꯕꯜ ꯑꯗꯨꯗ ꯃꯈꯨꯠ ꯑꯅꯤꯃꯛꯇꯨ ꯄꯥꯏꯔꯒ ꯃꯃꯤꯠꯇꯃꯛ ꯂꯤꯊꯣꯔꯛꯂꯒ ꯌꯦꯡꯂꯛꯄ ꯑꯗꯨꯗꯗꯤ ꯁꯥꯒꯩ ꯉꯥꯟꯕꯁꯨ ꯍꯦꯛ ꯃꯤꯠ ꯆꯥꯟꯅꯔꯨꯕꯗ ꯑꯀꯤꯕ ꯄꯣꯛꯏ꯫ ꯑꯗꯨꯕꯨ ꯈꯪꯍꯧꯗꯅ ꯇꯨꯡꯂꯣꯝꯗꯒꯤ ꯅꯨꯄꯥ ꯑꯃꯅ ꯀꯧꯔꯛꯇꯨꯅ ꯆꯠꯈ꯭ꯔꯦ꯫ ꯅꯨꯄꯥ ꯑꯗꯨ ꯇꯣꯝꯊꯤꯟꯅꯤ꯫ ꯑꯁꯨꯝꯅ ꯀꯤꯗꯨꯅ ꯂꯩꯔꯤꯉꯩ ꯃꯇꯝ ꯑꯁꯤꯗ ꯏꯃꯨꯡꯗꯒꯤ ꯈꯪꯂꯥꯎ ꯂꯥꯎꯔꯛꯄꯗ ꯈꯪꯂꯗꯨꯅ ꯆꯣꯡꯏ꯫ ꯆꯪꯁꯤꯟꯗꯨꯅ ꯌꯦꯡꯂꯨꯔꯒꯦ ꯈꯟꯅ ꯆꯪꯁꯤꯟꯕꯗꯗꯤ ꯃꯆꯥꯅꯨꯄꯥ ꯑꯗꯨꯒ ꯃꯥꯂꯦꯝꯒꯅ ꯃꯈꯣꯡ ꯃꯈꯨꯠ ꯐꯥꯔꯒ ꯀꯦꯁꯣꯅ ꯃꯊꯛꯇ ꯏꯁꯤꯡ ꯀꯟꯅ ꯀꯟꯅ ꯈꯤꯛꯂꯤ꯫ ꯃꯃꯥꯏ ꯑꯗꯨ ꯃꯩꯅ ꯆꯥꯛꯊꯦꯛꯄꯒꯤ ꯂꯣꯏꯅ ꯍꯨꯕꯥꯠꯂꯦ꯫ ꯑꯗꯨꯁꯨ ꯏꯁꯤꯡ ꯑꯁꯤꯅ ꯁꯣꯛꯄ ꯃꯇꯝꯗ ꯑꯣꯏꯕ ꯃꯇꯧꯅꯤ꯫ ꯀꯦꯁꯣꯅ ꯍꯥꯏ, "ꯅꯇꯦꯐꯝꯗ ꯇꯦꯔꯣ, ꯅꯍꯟꯐꯝꯗ ꯍꯜꯂꯣ꯫ ꯅꯈꯣꯏꯒ ꯑꯩꯈꯣꯏꯒ ꯄꯨꯟꯕ ꯌꯥꯕ ꯅꯠꯇꯦ꯫ ꯅꯍꯥꯛꯀꯤ ꯆꯥꯛꯊꯥꯛ ꯄꯤꯔꯒꯦ, ꯆꯠꯈ꯭ꯔꯣ, ꯆꯠꯂꯨ ꯍꯣꯏ!" ꯑꯁꯨꯝꯅ ꯑꯃꯨꯛ ꯑꯃꯨꯛ ꯀꯟꯅ ꯀꯟꯅ ꯂꯥꯎꯔꯒ ꯏꯁꯤꯡ ꯑꯗꯨ ꯆꯥꯏꯁꯤꯟꯕ ꯃꯇꯝꯗ ꯄꯥꯁꯣꯠ ꯑꯅꯥꯕ ꯈꯥꯡꯕꯒꯤ ꯃꯑꯣꯡꯗ ꯀꯟꯅ ꯀꯟꯅ ꯂꯥꯎꯔꯤ꯫ ꯑꯗꯨꯕꯨ ꯍꯟꯗꯛꯇꯤ ꯑꯃꯨꯛꯇꯪ ꯀꯟꯅ ꯂꯥꯎꯔꯝꯂꯒ ꯇꯨꯃꯤꯟꯅ ꯂꯩꯈ꯭ꯔꯦ꯫ ꯃꯇꯝ ꯑꯗꯨꯗ ꯀꯦꯁꯣ ꯁꯣꯔ ꯁꯥꯡꯅ ꯍꯣꯟꯗꯣꯔꯛꯂꯒ ꯈꯧꯔꯥꯡꯅ ꯌꯦꯡꯂꯤꯕ ꯃꯆꯥꯅꯨꯄꯥ ꯑꯗꯨꯗ ꯑꯁꯨꯝꯅ ꯍꯥꯏꯔꯛꯏ, "ꯑꯩꯅ ꯍꯥꯏꯔꯤꯕꯗꯨꯅꯤ, ꯅꯍꯥꯛꯀꯤ ꯏꯃꯥꯁꯦ ꯐꯠꯇꯕ ꯂꯥꯏꯇꯅ ꯌꯣꯝꯂꯦ꯫ ꯃꯉꯣꯟꯗ ꯇꯁꯦꯡꯅ ꯁꯤꯡꯅꯕ ꯑꯃ ꯂꯩꯔꯛꯄꯗꯒꯤ ꯇꯧꯔꯛꯄꯅꯤ꯫ ꯃꯗꯨꯕꯨ ꯐꯅꯅꯕ ꯃꯇꯝ ꯈꯔ ꯀꯨꯏꯔꯕꯁꯨ ꯀꯨꯏꯅ, ꯆꯍꯤ ꯀꯌꯥ ꯑꯣꯏꯔꯒꯁꯨ ꯌꯨꯝꯗꯒꯤ ꯃꯄꯥꯟ ꯊꯣꯛꯍꯟꯒꯅꯨꯅ ꯍꯥꯏꯗꯨꯅ ꯊꯝꯂꯕꯅꯤ꯫ ꯑꯗꯨꯕꯨ ꯉꯁꯤꯗꯤ ꯈꯤꯇꯪ ꯆꯦꯛꯁꯤꯜꯍꯧꯗꯕ ꯃꯤꯀꯨꯞꯇ ꯑꯣꯏꯔꯤꯕꯁꯦ ꯑꯩꯁꯨ ꯅꯨꯡꯉꯥꯏꯇꯦ꯫ ꯆꯍꯤ ꯀꯌꯥꯗꯒꯤ ꯇꯝꯊꯤꯅ ꯅꯥꯕ ꯑꯃꯒꯨꯝꯅ ꯃꯁꯥ ꯄꯨꯝꯕ ꯁꯣꯟꯖꯤꯜꯂꯒ ꯅꯃꯥꯁꯦ ꯐꯒꯠꯂꯛꯅꯕ ꯍꯣꯠꯅꯖꯕꯗꯣ ꯉꯁꯤꯗꯤ ꯃꯥꯡꯂꯦꯗꯅ꯫" ꯑꯁꯨꯝꯅ ꯍꯥꯏꯔꯛꯄ ꯑꯁꯤꯗꯗꯤ ꯃꯆꯥꯅꯨꯄꯥ ꯑꯗꯨ ꯍꯦꯟꯅ ꯑꯉꯛꯄ ꯐꯥꯎꯈ꯭ꯔꯦ꯫ ꯑꯗꯨꯒ ꯑꯁꯨꯝꯅ ꯑꯃꯨꯛ ꯍꯪꯂꯛꯏ, "ꯍꯥ, ꯀꯔꯤꯅꯣ ꯏꯄꯨꯅ ꯍꯥꯏꯕꯤꯔꯤꯕꯗꯨꯕꯣ?" ꯀꯦꯁꯣꯅ, "ꯅꯪ ꯑꯩꯕꯨꯗꯤ ꯅꯨꯡꯉꯥꯏꯇꯕ ꯇꯧꯒꯅꯨ꯫ ꯅꯍꯥꯛꯀꯤ ꯏꯃꯥꯁꯦ ꯅꯉꯣꯟꯗꯒꯤ ꯂꯥꯞꯅ ꯆꯠꯈ꯭ꯔꯦ꯫" ꯋꯥꯍꯩ ꯑꯗꯨ ꯇꯥꯕ ꯃꯇꯝꯗ ꯃꯆꯥꯅꯨꯄꯥ ꯑꯗꯨ ꯈꯥꯝꯕ ꯅꯪꯍꯧꯗꯅ ꯀꯟꯅ ꯀꯟꯅ ꯀꯞꯂꯛꯏ꯫ ꯅꯥꯀꯟꯗ ꯂꯩꯔꯤꯕ ꯁꯥꯒꯩ ꯉꯥꯟꯕ ꯑꯃꯗꯤ ꯃꯥꯂꯦꯝꯁꯨ ꯈꯪꯍꯧꯗꯅ ꯄꯥꯈꯠꯄ ꯐꯥꯎꯔꯛꯂꯦ꯫ ꯀꯨꯏꯅ ꯃꯐꯝ ꯑꯗꯨꯗ ꯂꯩꯁꯤꯜꯂꯨꯔꯗꯤ ꯀꯔꯤ ꯀꯔꯤ ꯉꯥꯡꯅꯈꯤꯗ꯭ꯔꯥ ꯈꯟꯗꯨꯅ ꯇꯨꯃꯤꯟꯅ ꯏꯃꯨꯡ ꯑꯗꯨꯗꯒꯤ ꯊꯣꯛꯂꯛꯏ꯫ ꯑꯗꯨꯕꯨ ꯊꯣꯛꯂꯛꯄ ꯃꯇꯝ ꯑꯁꯤꯗꯁꯨ ꯊꯣꯡꯒꯥꯜꯗ ꯃꯤ ꯈꯔꯗꯤ ꯑꯗꯨꯃꯛ ꯂꯩꯔꯝꯃꯤ꯫ ꯃꯗꯨꯗ ꯃꯈꯣꯏ ꯑꯅꯤ ꯀꯤꯔꯗꯨꯅ ꯌꯦꯅꯈꯥꯔꯣꯝꯗ ꯐꯥꯎꯗꯣꯔꯛꯏ꯫ ꯑꯗꯨꯕꯨ ꯃꯅꯨꯡꯗ ꯀꯞꯂꯤꯕ ꯅꯨꯄꯥ ꯃꯆꯥ ꯑꯗꯨꯒꯤ ꯋꯥꯔꯣꯜ ꯈꯔ ꯇꯥꯔꯨꯕꯗ ꯃꯕꯥꯅꯤꯃꯛ ꯆꯞ ꯂꯦꯞꯄꯤ꯫ ꯋꯥꯔꯣꯜ ꯑꯗꯨꯗꯤ, "ꯍꯦ ꯐꯠꯇ꯭ꯔꯕꯤ ꯅꯨꯄꯤ, ꯅꯪꯅꯅꯤ ꯉꯁꯤ ꯏꯃꯥꯒꯤ ꯊꯋꯥꯏ ꯂꯧꯔꯤꯕꯁꯦ꯫ ꯅꯪꯕꯨ ꯑꯩꯅ ꯀꯩꯗꯧꯅꯨꯡꯗ ꯂꯦꯝꯅ ꯊꯥꯔꯣꯏꯀꯣ꯫ ꯑꯌꯣꯛꯄ ꯃꯐꯝ ꯃꯔꯥꯡꯁꯨ ꯈꯪꯗꯕ ꯅꯪꯒꯤ ꯃꯔꯝꯗꯒꯤ ꯉꯁꯤꯗꯤ ꯏꯃꯥꯁꯦ ꯃꯆꯥ ꯑꯩꯕꯨ ꯍꯨꯟꯗꯣꯛꯂꯝꯂꯦ꯫ ꯅꯪꯒꯤ ꯅꯊꯛꯇ ꯑꯩꯅ ꯁꯣꯏꯗꯅ ꯂꯃꯟ ꯈꯨꯝꯂꯛꯈꯤꯅꯤ꯫" ꯃꯇꯝ ꯑꯗꯨꯗ ꯃꯥꯂꯦꯝ ꯑꯃꯗꯤ ꯁꯥꯒꯩ ꯉꯥꯟꯕ ꯑꯣꯟꯁꯤꯟꯅꯗꯨꯅ ꯌꯦꯡꯅꯩ꯫ ꯈꯪꯂꯦ, ꯃꯈꯣꯏꯁꯨ ꯃꯇꯥꯡ ꯑꯁꯤ ꯂꯤꯡꯖꯦꯜꯒ ꯃꯔꯤ ꯂꯩꯅꯔꯦ ꯍꯥꯏꯕꯁꯦ꯫ ꯃꯗꯨꯗ ꯍꯦꯟꯅ ꯆꯤꯡꯅꯔꯤꯕꯗꯤ ꯁꯥꯒꯩ ꯉꯥꯟꯕꯅꯤ꯫ ꯃꯍꯥꯛꯇꯤ ꯉꯁꯥꯏꯒꯤ ꯂꯤꯡꯖꯦꯜꯒꯤ ꯁꯛꯐꯝꯗꯨ ꯎꯍꯧꯔꯤꯕꯅꯤ꯫ ꯃꯈꯣꯏ ꯑꯅꯤꯁꯨ ꯃꯐꯝ ꯑꯗꯨ ꯂꯥꯟꯊꯣꯔꯛꯂꯒ ꯂꯝꯕꯤꯗ ꯌꯧꯔꯛꯂꯦ꯫ ꯃꯗꯨꯗ ꯋꯥꯔꯤ ꯑꯁꯨꯝ ꯁꯥꯟꯅꯔꯛꯄ ꯍꯧꯏ꯫ ꯃꯥꯂꯦꯝꯅ ꯍꯥꯏ, "ꯉꯁꯥꯏꯒꯤꯗꯣ ꯃꯥꯅ ꯄꯜꯂꯤꯗꯣ ꯀꯅꯥ ꯑꯣꯏꯖꯥꯠꯅꯣ? ꯂꯤꯡꯖꯦꯜ ꯑꯣꯏꯖꯥꯠꯂꯣ?" ꯁꯥꯒꯩ ꯉꯥꯟꯕꯅ, "ꯃꯥꯅꯦ꯫" ꯃꯥꯂꯦꯝꯅ ꯍꯥꯏ, "ꯅꯪꯗꯤ ꯀꯃꯥꯏꯅ ꯈꯪꯉꯤꯕ?" ꯁꯥꯒꯩ ꯉꯥꯟꯕꯅ, "ꯉꯁꯥꯏ ꯅꯪꯅ ꯃꯅꯨꯡꯗ ꯂꯩꯔꯤꯉꯩꯗ ꯂꯤꯡꯖꯦꯜꯗꯣ ꯊꯣꯡꯒꯥꯟꯗꯒꯤ ꯃꯃꯤꯠ ꯈꯥꯅ ꯌꯦꯡꯂꯝꯃꯤ꯫" ꯃꯥꯂꯦꯝ ꯉꯥꯏꯍꯥꯛ ꯇꯨꯃꯤꯟꯅ ꯂꯩ, ꯑꯗꯨꯒ ꯇꯞꯅ ꯑꯃꯨꯛ ꯍꯥꯏꯔꯛꯏ, "ꯑꯗꯣ ꯂꯤꯡꯖꯦꯜꯁꯦ꯫" ꯃꯍꯥꯛꯅ ꯍꯥꯏꯅꯤꯡꯂꯤꯕ ꯋꯥ ꯑꯗꯨ ꯁꯥꯒꯩ ꯉꯥꯟꯕꯅ ꯈꯪꯂꯕꯅꯤꯅ ꯃꯍꯥꯛꯅ ꯑꯣꯏꯅ ꯋꯥ ꯁꯝꯊꯔꯛꯏ꯫ "ꯃꯍꯥꯛꯁꯤ ꯑꯆꯝꯕ ꯃꯤꯗꯤ ꯅꯠꯇ꯭ꯔꯦ꯫ ꯃꯗꯨꯃꯛꯅ ꯃꯥꯒ ꯁꯝꯅꯔꯨꯕ ꯂꯣꯏꯅꯔꯨꯕꯁꯤꯡꯁꯤ ꯀꯩꯅꯣꯝꯃꯗꯤ ꯂꯣꯏꯅ ꯇꯧꯔꯦ꯫ ꯅꯍꯥꯟ ꯃꯈꯣꯏꯒꯤ ꯊꯣꯡꯒꯥꯜꯗ ꯅꯨꯄꯥ ꯑꯃ ꯃꯀꯣꯛ ꯀꯥꯏꯗꯨꯅ ꯇꯥꯔꯝꯕꯗꯨꯁꯨ ꯃꯁꯤꯒ ꯃꯔꯤ ꯂꯩꯅꯔꯝꯒꯅꯤ꯫" ꯃꯥꯂꯦꯝꯅ ꯍꯥꯏꯔꯛꯏ, "ꯑꯗꯣ ꯑꯗꯨꯒꯤ ꯗꯁꯥꯁꯤꯡꯗꯣ ꯑꯩꯈꯣꯏꯗꯁꯨ ꯇꯥꯔꯗꯤ ꯀꯃꯥꯏ ꯇꯧꯗꯣꯏꯕ?" ꯃꯇꯥꯡꯁꯤꯗ ꯁꯥꯒꯩ ꯉꯥꯟꯕ ꯅꯣꯛꯐꯦꯠ ꯇꯧꯏ, ꯑꯗꯨꯒ ꯈꯨꯝꯂꯛꯏ, "ꯅꯪꯕꯨ ꯀꯤꯕ꯭ꯔꯥꯅꯦ?" ꯑꯁꯨꯛ ꯀꯨꯏꯕ ꯃꯇꯝ ꯑꯁꯤ ꯁꯥꯒꯩ ꯉꯥꯟꯕꯒꯤ ꯋꯥꯗ ꯍꯤꯛꯇꯣꯛꯄ ꯉꯝꯗꯅꯁꯨ ꯂꯥꯛꯄꯅꯤ꯫ ꯑꯋꯥꯕ ꯑꯀꯤꯕ ꯀꯌꯥ ꯊꯦꯡꯅꯔꯕꯁꯨ ꯁꯣꯛꯄ ꯄꯟꯕ ꯌꯥꯕꯃꯛꯇꯤ ꯀꯔꯤꯝꯇ ꯂꯩꯈꯤꯗꯦ꯫ ꯃꯗꯨꯃꯛꯅ ꯃꯥꯂꯦꯝꯁꯨ ꯃꯍꯥꯛꯀ ꯑꯗꯨꯝ ꯄꯨꯟꯗꯨꯅ ꯂꯩꯔꯤꯕꯅꯤ꯫ ꯁꯥꯒꯩ ꯉꯥꯟꯕꯅ ꯑꯗꯨꯝꯅ ꯈꯨꯝꯂꯛꯄ ꯑꯗꯨꯗꯗꯤ ꯃꯥꯂꯦꯝꯁꯨ ꯒ꯭ꯌꯥꯟ ꯇꯥꯔꯦ꯫ ꯃꯥꯂꯦꯝꯅ ꯍꯥꯏ, "ꯀꯤꯕꯩ ꯋꯥ ꯅꯠꯇꯦ, ꯁꯣꯏꯔꯛꯑꯗꯤꯅ ꯄꯥꯈꯠꯂꯤꯅꯤ꯫" ꯁꯥꯒꯩ ꯉꯥꯟꯕꯅ ꯍꯥꯏ, "ꯑꯩꯕꯨ ꯊꯥꯖꯧ, ꯑꯩꯅ ꯈꯟꯈꯤꯕ ꯍꯥꯏꯕꯁꯦ ꯁꯣꯏꯔꯔꯣꯏꯗꯕꯅꯤ꯫ ꯑꯗꯨꯒ ꯃꯇꯥꯡ ꯑꯁꯤꯗꯁꯨ ꯊꯣꯏꯅ ꯑꯁꯣꯛ ꯑꯄꯟꯗꯤ ꯂꯥꯛꯂꯔꯣꯏꯗꯕꯅꯤ꯫" ꯍꯥꯏꯅ ꯍꯥꯏꯅ ꯁꯨꯝ ꯂꯥꯛꯄ ꯑꯁꯤꯗ ꯂꯤꯡꯖꯦꯜ ꯍꯣꯏꯒꯤ ꯊꯣꯡꯒꯥꯜ ꯃꯄꯥ ꯑꯗꯨ ꯌꯧꯔꯦ꯫ ꯌꯨꯝ ꯑꯗꯨꯗ ꯍꯦꯛ ꯌꯦꯡꯂꯨꯏ꯫ ꯌꯨꯝꯗꯨꯗꯤ ꯏꯪꯅ ꯐꯖꯩ, ꯑꯗꯨꯕꯨ ꯅꯥꯛ ꯌꯦꯠ ꯑꯗꯨꯗꯤ ꯏꯁꯣꯡ ꯁꯣꯡꯖꯤꯜꯂꯦ꯫ ꯁꯣꯡꯖꯤꯜꯂꯤꯕꯒꯤ ꯃꯔꯝꯁꯨ ꯆꯥꯎꯅ ꯂꯩ꯫ ꯇꯣꯝꯊꯤꯟ ꯃꯆꯟꯅꯨꯄꯤ ꯑꯗꯨꯒꯤ ꯍꯥꯛꯇꯛꯇ ꯃꯤ ꯀꯌꯥꯒ ꯐꯨꯅꯔꯨꯔꯦ꯫ ꯑꯗꯨꯃꯛꯅ ꯃꯤꯁꯤꯡ ꯑꯗꯨꯅ ꯁꯣꯜꯂꯛꯄ ꯄꯥꯞ ꯀꯌꯥ ꯑꯗꯨ ꯐꯪꯂꯤꯕꯅꯤ꯫ ꯇꯞꯅ ꯇꯞꯅ ꯁꯣꯏꯅꯥꯏꯕ ꯑꯃꯒꯨꯝ ꯑꯣꯏꯔꯛꯂꯦ꯫ ꯃꯈꯣꯡ ꯃꯈꯨꯠ ꯆꯤꯡꯕ, ꯃꯆꯤꯟ ꯃꯔꯩ ꯊꯩꯔꯛꯄ ꯀꯌꯥ ꯑꯁꯤꯅ ꯃꯔꯝ ꯑꯣꯏꯔꯒ ꯆꯠꯄ ꯉꯝꯂꯕꯁꯨ ꯍꯥꯟꯅꯗꯧꯅ ꯊꯕꯛ ꯅꯤꯡꯊꯤ ꯅꯨꯡꯉꯥꯏꯅ ꯁꯨꯕꯗꯤ ꯉꯝꯗꯦ꯫ ꯏꯁꯝ ꯁꯝꯅ ꯁꯤꯕ ꯉꯥꯏꯅ ꯍꯤꯡꯂꯤꯕ ꯄꯨꯟꯁꯤ ꯍꯥꯏꯕꯗꯨ ꯑꯁꯤꯒꯨꯝꯕ ꯍꯥꯏꯕꯁꯤꯅꯤ꯫ ꯃꯃꯥ ꯏꯌꯥꯡꯂꯩꯃꯁꯨ ꯆꯍꯤ ꯌꯥꯝꯁꯤꯜꯂꯛꯄꯒꯤ ꯊꯕꯛ ꯑꯋꯥꯕ ꯀꯌꯥ ꯁꯨꯕ ꯉꯝꯗ꯭ꯔꯦ꯫ ꯏꯃꯨꯡꯗꯨꯗ ꯏꯃꯨꯡꯒꯤ ꯀꯨꯞꯅꯣꯝ ꯇꯧꯔꯤꯕꯁꯤ ꯂꯤꯡꯖꯦꯜ ꯃꯇꯣꯝꯇꯅꯤ꯫ ꯃꯥꯂꯦꯝꯅ ꯍꯥꯏ, "ꯏꯇꯥꯎ, ꯄꯟꯊꯔꯒꯨꯝꯁꯤ꯫ ꯉꯁꯤꯗꯤ ꯁꯣꯏꯗꯅ ꯊꯦꯡꯂꯅꯤ ꯑꯩꯈꯣꯏ ꯑꯅꯤ꯫" ꯁꯥꯒꯩ ꯉꯥꯟꯕꯅ, "ꯍꯥ? ꯊꯦꯡꯂꯕ꯭ꯔꯅꯦ?" ꯃꯥꯂꯦꯝꯅ ꯍꯥꯏ, "ꯉꯁꯥꯏ ꯌꯨꯝꯗꯨꯗ ꯆꯪꯂꯨꯕꯗ ꯃꯇꯝ ꯌꯥꯝꯅ ꯂꯧꯈ꯭ꯔꯦ, ꯑꯗꯨꯅꯅꯤ꯫" ꯁꯥꯒꯩ ꯉꯥꯟꯕꯅ, "ꯍꯣꯏ, ꯐꯔꯦ, ꯑꯗꯨꯗꯤ ꯍꯜꯂꯁꯤ꯫" ꯑꯗꯨꯕꯨ ꯃꯥꯂꯦꯝꯗꯨ ꯀꯤꯔꯛꯄ ꯃꯥꯜꯂꯤ꯫ ꯈꯣꯡꯊꯥꯡ ꯑꯗꯨ ꯆꯞ ꯂꯦꯞꯄꯤ꯫ ꯑꯗꯨꯒ ꯍꯥꯏꯔꯛꯏ, "ꯏꯇꯥꯎ, ꯑꯁꯣꯝ ꯂꯝꯕꯤꯗ ꯑꯣꯏꯅ ꯆꯠꯂꯁꯤꯔꯥ?" ꯁꯥꯒꯩ ꯉꯥꯟꯕꯅ, "ꯀꯩꯗꯧꯔꯒꯦ? ꯀꯤꯔꯤꯔꯣ?" ꯃꯥꯂꯦꯝꯅ ꯍꯥꯏ, "ꯑꯗꯨꯒꯤ ꯋꯥ ꯅꯠꯇꯦ꯫ ꯉꯁꯥꯏ ꯊꯣꯛꯂꯛꯇ꯭ꯔꯤꯉꯩꯗꯒꯤ ꯍꯧꯔꯒ ꯍꯧꯖꯤꯛ ꯐꯥꯎꯕꯗ ꯇꯧꯔꯤ ꯃꯌꯥꯝꯁꯤ ꯏꯄꯥ ꯄꯥꯈꯠꯂꯦ꯫" ꯁꯥꯒꯩ ꯉꯥꯟꯕꯅ, "ꯍꯦꯔꯥ, ꯑꯗꯨꯒꯤ ꯋꯥꯕꯨ ꯀꯔꯤꯝ ꯈꯟꯅꯨꯁꯦ꯫ ꯑꯩꯒꯤ ꯇꯨꯡꯗ ꯏꯜꯂꯨ꯫ ꯅꯇꯨ ꯅꯥꯝꯃ ꯁꯣꯛꯍꯜꯂꯣꯏ꯫" ꯆꯍꯤ ꯀꯌꯥ ꯑꯁꯨꯝꯅ ꯁꯥꯒꯩ ꯉꯥꯟꯕꯅ ꯊꯧꯅꯥ ꯐꯔ ꯐꯔꯗꯨꯅ ꯆꯠꯂꯛꯂꯤꯕ ꯈꯣꯡꯆꯠ ꯑꯁꯤ ꯉꯁꯤꯁꯨ ꯑꯗꯨꯃꯛ ꯃꯈꯥ ꯁꯝꯊꯔꯤ꯫ ꯑꯗꯨꯕꯨ ꯉꯁꯤꯅ ꯀꯝꯗꯧꯒꯗꯧꯔꯤꯕ? ꯀꯦꯅꯦꯜ ꯑꯗꯨꯗ ꯂꯥꯛꯄ ꯃꯇꯝ ꯑꯁꯤꯗꯗꯤ ꯊꯦꯡꯖꯤꯟꯈ꯭ꯔꯕ ꯀꯧꯕꯅꯤꯅ ꯃꯝꯁꯤꯜꯂꯛꯂꯦ꯫ ꯍꯧꯖꯤꯛꯇꯤ ꯀꯦꯅꯦꯜ ꯑꯁꯤꯁꯨ ꯃꯤ ꯃꯔꯛ ꯃꯔꯛꯇ ꯑꯊꯨ ꯑꯀꯥꯏꯒꯤ ꯑꯅꯛꯄ ꯂꯝꯕꯤ ꯁꯝꯅꯕꯁꯨ ꯌꯥꯎꯅꯔꯦ꯫ ꯑꯁꯨꯝꯅ ꯈꯔ ꯂꯥꯛꯄ ꯃꯇꯝꯗ ꯂꯥꯞꯇꯛꯅ ꯁꯟ ꯒꯥꯔꯤ ꯊꯧꯕ ꯑꯍꯜ ꯑꯃ ꯎꯔꯦ꯫ ꯃꯗꯨ ꯎꯕꯗ ꯃꯈꯣꯏ ꯑꯅꯤ ꯈꯔꯗꯤ ꯋꯥꯈꯜ ꯏꯪꯉꯤ꯫ ꯑꯗꯨꯕꯨ ꯈꯔ ꯅꯛꯁꯤꯜꯂꯛꯄ ꯀꯥꯟꯗꯗꯤ ꯁꯟ ꯒꯥꯔꯤ ꯑꯗꯨꯒꯤ ꯊꯦꯂꯥ ꯑꯗꯨꯗ ꯃꯈꯣꯡ ꯌꯥꯟꯊꯕꯒꯤ ꯃꯃꯤ ꯑꯃ ꯃꯈꯥꯗ ꯎꯔꯛꯏ꯫ ꯃꯤ ꯑꯃꯁꯨ ꯇꯣꯡꯂꯤ ꯃꯥꯜꯂꯦ ꯈꯜꯂꯤ꯫ ꯁꯨꯝ ꯈꯔ ꯑꯃꯨꯛ ꯅꯛꯁꯤꯜꯂꯛꯄꯗꯗꯤ ꯑꯍꯜ ꯑꯗꯨ ꯃꯃꯥꯏ ꯑꯗꯨ ꯐꯤꯅ ꯃꯅꯥꯇꯣꯟ ꯑꯗꯨꯋꯥꯏ ꯐꯥꯎꯕ ꯈꯨꯝꯃꯤ꯫ ꯃꯀꯣꯛ ꯑꯗꯨꯁꯨ ꯀꯣꯌꯦꯠ ꯑꯃ ꯌꯦꯠꯁꯤꯜꯂꯤ꯫ ꯎꯔꯤꯕꯁꯤ ꯃꯃꯤꯠ ꯑꯗꯨꯈꯛꯅꯤ꯫ ꯑꯗꯨꯕꯨ ꯑꯃꯝꯕ ꯃꯇꯝ ꯑꯣꯏꯕꯅꯤꯅ ꯃꯌꯦꯛ ꯁꯦꯡꯅꯗꯤ ꯍꯦꯛ ꯎꯗꯦ꯫ ꯑꯁꯨꯝ ꯑꯁꯨꯝ ꯅꯛꯁꯤꯜꯂꯛꯂꯦ꯫ ꯑꯗꯨꯒ ꯍꯦꯛ ꯊꯩꯅꯕ ꯃꯇꯝ ꯑꯁꯤꯗꯗꯤ ꯇꯨꯡꯗ ꯃꯤ ꯑꯃ ꯌꯥꯟꯊꯔꯒ ꯇꯣꯡꯕ ꯃꯥꯟꯕ ꯑꯗꯨ ꯌꯥꯎꯔꯝꯗ꯭ꯔꯦ꯫ ꯃꯈꯣꯏ ꯑꯅꯤꯃꯛ ꯁ꯭ꯋꯥꯏ ꯂꯥꯎꯏ꯫ ꯑꯗꯨꯕꯨ ꯁꯟ ꯒꯥꯔꯤ ꯊꯧꯔꯤꯕ ꯑꯗꯨꯃꯛꯇꯗꯤ ꯍꯪꯗ꯭ꯔꯦ꯫ ꯈꯔ ꯂꯥꯞꯊꯣꯔꯛꯂꯒ ꯃꯈꯣꯏ ꯑꯅꯤ ꯑꯃꯨꯛ ꯍꯪꯅꯩ꯫ ꯃꯥꯂꯦꯝꯅ, "ꯍꯧꯖꯤꯛꯀꯤꯗꯨꯕꯨ ꯀꯔꯤꯅꯣ?" ꯁꯥꯒꯩ ꯉꯥꯟꯕꯅ ꯍꯥꯏ, "ꯈꯪꯗꯦ, ꯃꯤ ꯑꯃꯗꯤ ꯇꯣꯡꯈꯤꯗꯥꯏꯅꯦ?" ꯃꯥꯂꯦꯝꯅ, "ꯑꯩꯁꯨ ꯑꯗꯨꯃꯥꯏꯅ ꯎꯏ꯫" ꯁꯥꯒꯩ ꯉꯥꯟꯕꯅ ꯍꯥꯏ, "ꯅꯠꯇ꯭ꯔꯒꯅ ꯑꯁ꯭ꯋꯥꯏꯗ ꯀꯨꯝꯃꯕ ꯑꯣꯏꯖꯥꯠꯂꯥ?" ꯃꯥꯂꯦꯝꯅ, "ꯍꯦꯔꯥ, ꯅꯪꯁꯨ ꯅꯥꯞ ꯆꯥꯗꯕ, ꯁ꯭ꯋꯥꯏꯁꯤꯗꯕꯨ ꯀꯅꯥꯅ ꯀꯩꯗꯧꯕ ꯀꯨꯝꯍꯧꯗꯣꯏꯅꯣ?" ꯁꯥꯒꯩ ꯉꯥꯟꯕꯅ ꯍꯥꯏ, "ꯑꯗꯨꯗꯤ ꯀꯔꯤ ꯑꯣꯏꯔꯝꯒꯅꯤ ꯍꯧꯖꯤꯛꯀꯤꯗꯣ?" ꯃꯥꯂꯦꯝꯅ, "ꯚꯨꯠ ꯑꯣꯏꯖꯥꯠꯂꯥ?" ꯁꯥꯒꯩ ꯉꯥꯟꯕ ꯍꯟꯗꯛꯇꯤ ꯃꯍꯥꯛꯀꯤ ꯃꯔꯨꯞꯀꯤ ꯄꯥꯎꯈꯨꯝ ꯄꯤꯕ ꯉꯝꯗ꯭ꯔꯦ꯫ ꯃꯗꯨꯒꯤ ꯃꯍꯨꯠ ꯍꯦꯟꯅ ꯑꯗꯨꯝ ꯑꯣꯟꯁꯤꯜꯂꯒ ꯋꯥ ꯍꯪꯉꯤ꯫ ꯁꯥꯒꯩ ꯉꯥꯟꯕꯅ, "ꯑꯗꯣ ꯃꯐꯝꯁꯤꯗ ꯀꯃꯥꯏꯅ ꯁꯟ ꯒꯥꯔꯤ ꯆꯠꯈꯤꯗꯣꯏꯅꯣ? ꯀꯦꯅꯦꯜ ꯑꯁꯤꯗꯤ ꯆꯤꯡꯒ ꯁꯝꯅꯕꯅꯤ꯫ ꯁꯟ ꯒꯥꯔꯤꯅ ꯀꯥꯕ ꯉꯝꯒꯗꯕ ꯃꯐꯝꯁꯨ ꯌꯥꯎꯗꯦ꯫ ꯑꯗꯨꯒ ꯅꯥꯛ ꯌꯦꯠꯇ ꯂꯩꯊꯕ ꯌꯥꯕ ꯂꯝꯕꯤꯁꯨ ꯑꯃꯠꯇ ꯂꯩꯕ ꯅꯠꯇꯦ꯫" ꯃꯍꯥꯛꯀꯤ ꯋꯥꯍꯩ ꯑꯁꯤꯗ ꯃꯥꯂꯦꯝ ꯆꯞ ꯂꯦꯞꯄꯤ꯫ ꯑꯗꯨꯒ ꯁꯥꯒꯩ ꯉꯥꯟꯕꯗ ꯌꯦꯡꯂꯛꯏ꯫ ꯃꯈꯣꯏ ꯑꯅꯤ ꯇꯤꯉꯛ ꯇꯤꯉꯛ ꯌꯦꯡꯅꯩ꯫ ꯑꯗꯨꯒ ꯇꯨꯡꯂꯣꯝꯗ ꯐꯠ ꯂꯩꯊꯣꯛꯇꯨꯅ ꯌꯦꯡꯕ ꯀꯥꯟꯗꯗꯤ ꯀꯅꯥꯁꯨ ꯎꯔꯝꯗ꯭ꯔꯦ꯫ ꯇꯁꯦꯡ ꯇꯁꯦꯡꯕ ꯇꯥꯏꯕꯪ ꯃꯤꯑꯣꯏꯕ ꯑꯃꯅ ꯆꯠꯈꯤꯕ ꯑꯣꯏꯔꯗꯤ ꯂꯥꯞꯅꯁꯨ ꯂꯥꯞꯅ ꯎꯒꯗꯕꯅꯤ꯫ ꯑꯗꯨꯕꯨ ꯁꯟ ꯒꯥꯔꯤꯁꯨ ꯀꯔꯤꯁꯨ ꯑꯃꯠꯇ ꯎꯗ꯭ꯔꯦ꯫ ꯃꯇꯥꯡ ꯑꯗꯨꯗ ꯃꯈꯣꯏ ꯑꯅꯤꯃꯛ ꯈꯪꯂꯦ, ꯇꯧꯔꯤꯕ ꯑꯁꯤ ꯃꯤꯇ꯭ꯔꯪꯅꯤ ꯍꯥꯏꯕꯁꯦ꯫ ꯋꯥ ꯃꯈꯥ ꯑꯃꯠꯇ ꯇꯥꯅꯗꯅ ꯃꯈꯣꯏ ꯑꯅꯤꯃꯛ ꯈꯣꯡꯂꯩ ꯊꯨꯅ ꯄ꯭ꯔꯞ ꯄ꯭ꯔꯞ ꯂꯥꯛꯏ꯫ ꯅꯨꯃꯤꯠꯁꯨ ꯊꯦꯡꯕ ꯌꯧꯅ ꯊꯦꯡꯊꯈ꯭ꯔꯕꯅꯤ꯫ ꯍꯦꯟꯅ ꯍꯦꯟꯅ ꯃꯝꯁꯤꯜꯂꯛꯂꯦ꯫ ꯃꯈꯣꯏꯅ ꯈꯜꯂꯤꯕꯁꯤ ꯁꯟꯖꯥꯕꯨꯡ ꯑꯗꯨꯇꯕꯨ ꯌꯧꯔꯕꯗꯤ ꯋꯥꯈꯜ ꯏꯪꯒꯅꯤ, ꯃꯈꯣꯏꯒꯤ ꯃꯌꯨꯝꯃꯛ ꯌꯧꯔꯦ ꯈꯟꯗꯨꯅ ꯁꯥꯐꯒꯅꯤ ꯈꯜꯂꯤꯕꯅꯤ꯫ ꯂꯥꯏꯕꯛ ꯐꯔꯗꯨꯅ ꯌꯧꯕꯁꯨ ꯌꯧꯔꯦ꯫ ꯃꯐꯝ ꯑꯗꯨ ꯌꯧꯕꯗꯒꯤ ꯃꯈꯣꯏ ꯑꯃꯨꯛ ꯃꯈꯣꯜ ꯊꯣꯛꯅ ꯋꯥꯔꯤ ꯁꯥꯟꯅꯕ ꯍꯧꯔꯛꯂꯦ꯫ ꯃꯥꯂꯦꯝꯅ ꯍꯥꯏ, "ꯏꯇꯥꯎ, ꯍꯌꯦꯡꯗꯒꯤ ꯁꯣꯝꯗ ꯆꯠꯂꯒꯨꯝꯁꯤ, ꯅꯠꯇ꯭ꯔꯗꯤ ꯅꯣꯡꯃ ꯏꯕꯥꯅꯤꯒꯤ ꯄꯥꯂꯤ ꯇꯥꯕ ꯁꯣꯏꯔꯔꯣꯏ꯫" ꯁꯥꯒꯩ ꯉꯥꯟꯕ ꯍꯟꯗꯛꯇꯤ ꯈꯨꯝꯐꯝ ꯈꯪꯗ꯭ꯔꯦ꯫ ꯃꯍꯥꯛꯅ ꯃꯔꯝ ꯑꯣꯏꯔꯒ ꯈꯨꯗꯣꯡꯊꯤꯕ ꯑꯃꯠꯇ ꯊꯣꯛꯇ꯭ꯔꯒꯁꯨ ꯍꯦꯛ ꯊꯣꯛꯂꯛꯄ ꯃꯤꯀꯨꯞꯇ ꯃꯔꯨꯞ ꯑꯁꯤꯅ ꯋꯥꯔꯧꯈꯤꯒꯗꯧꯕ ꯑꯗꯨꯒꯤꯁꯨ ꯈꯟꯕ ꯍꯧꯔꯛꯏ꯫ ꯑꯗꯨꯅ ꯃꯔꯝ ꯑꯣꯏꯔꯒ ꯋꯥꯈꯜ ꯈꯔ ꯍꯣꯡꯗꯣꯛꯂꯒꯦ ꯈꯜꯂꯦ꯫ ꯁꯥꯒꯩ ꯉꯥꯟꯕꯅ, "ꯍꯣꯏ ꯏꯇꯥꯎ, ꯏꯇꯥꯎꯅ ꯁꯤ ꯌꯧꯅ ꯅꯨꯡꯉꯥꯏꯇ꯭ꯔꯕꯗꯨꯗꯤ ꯃꯐꯝ ꯑꯁꯣꯝꯗ ꯆꯠꯂꯒꯨꯝꯁꯤ꯫ ꯆꯨꯝꯅꯒꯤ ꯂꯝꯕꯤ ꯑꯁꯦꯡꯕꯗꯨꯗ ꯑꯣꯏꯅ ꯆꯠꯂꯁꯤ꯫ ꯃꯗꯨ ꯑꯣꯏꯔꯕꯗꯤ ꯊꯦꯡꯂꯕꯁꯨ ꯉꯜꯂꯕꯁꯨ ꯑꯀꯥꯏꯕ ꯂꯩꯔꯔꯣꯏ꯫" ꯑꯁꯨꯝꯅ ꯋꯥ ꯂꯩꯈꯥꯏ ꯑꯃ ꯇꯥꯗꯨꯅ ꯍꯟꯕꯗꯤ ꯍꯟꯅꯔꯛꯂꯦ꯫ ꯂꯧꯕꯨꯛ ꯇꯥꯕ ꯂꯝꯕꯤ ꯑꯁꯤ ꯊꯦꯡꯂꯕꯅꯤꯅ ꯀꯅꯥꯁꯨ ꯂꯩꯔꯝꯗ꯭ꯔꯦ꯫ ꯃꯈꯣꯏ ꯑꯅꯤꯈꯛꯅꯤ ꯆꯠꯂꯤꯕꯁꯤ꯫ ꯑꯗꯨꯕꯨ ꯏꯈꯪ ꯈꯪꯍꯧꯗꯅ ꯋꯥꯄꯜ ꯃꯆꯥ ꯑꯃ ꯂꯩꯔꯤꯕ ꯑꯗꯣꯝꯗ ꯂꯦꯡꯕ ꯑꯣꯠꯄꯒꯤ ꯃꯈꯣꯜ ꯇꯥꯔꯛꯏ꯫ ꯋꯥꯄꯜ ꯑꯗꯨꯁꯨ ꯃꯁꯥ ꯃꯅꯥ ꯊꯣꯏꯅ ꯌꯥꯎꯗꯕꯅꯤꯅ ꯂꯝꯕꯤꯔꯣꯝꯗ ꯑꯅꯝꯕꯅ ꯍꯥꯏꯊꯩ꯫ ꯅꯨꯡꯁꯤꯠꯅ ꯁꯤꯠꯄꯒꯤ ꯂꯦꯡ ꯂꯦꯡꯗꯨꯅ ꯂꯩꯕ ꯑꯗꯨꯗ ꯑꯃꯨꯛꯁꯨ ꯈꯟꯗꯣꯛꯏ꯫ ꯋꯥꯈꯣꯡ ꯃꯔꯛꯇ ꯇꯥꯕ ꯐꯠꯇ ꯍꯥꯎꯗꯤ ꯅꯨꯡꯁꯤꯠꯅ ꯁꯤꯠꯄꯒꯤ ꯂꯦꯡꯕꯗ ꯃꯈꯣꯜ ꯊꯣꯛꯄ ꯑꯣꯏꯔꯝꯒꯅꯤ ꯍꯥꯏꯅ꯫ ꯑꯗꯨꯕꯨ ꯏꯈꯪ ꯈꯪꯍꯧꯗꯅ ꯁꯥꯒꯩ ꯉꯥꯟꯕꯒꯤ ꯃꯃꯥꯏꯗ ꯀꯔꯤꯒꯨꯝꯕ ꯃꯣꯟ ꯃꯣꯟ ꯂꯥꯎꯕ ꯑꯃ ꯊꯣꯝꯖꯤꯜꯂꯛꯈꯤ꯫ ꯃꯈꯣꯏ ꯑꯅꯤꯃꯛ ꯈꯪꯄ꯭ꯔꯦꯛ ꯈꯪꯏ꯫ ꯀꯔꯤꯅꯣ ꯊꯣꯝꯂꯛꯏꯗꯣ ꯍꯥꯏꯅ ꯃꯥꯂꯦꯝ ꯂꯩꯃꯥꯏꯗ ꯀꯣꯏꯌꯦꯡ ꯌꯦꯡꯏ꯫ ꯑꯗꯨꯕꯨ ꯁꯥꯒꯩ ꯉꯥꯟꯕꯗꯤ ꯀꯅꯥꯅ ꯊꯣꯝꯂꯛꯂꯤꯅꯣ ꯈꯟꯅ ꯋꯥꯄꯜꯂꯣꯝꯗ ꯌꯦꯡꯏ꯫ ꯃꯇꯝ ꯑꯗꯨꯗ ꯋꯥꯄꯜ ꯃꯔꯨꯝꯗ ꯑꯉꯥꯡꯒꯨꯝꯕ ꯑꯃ ꯃꯁꯤ ꯁꯨꯛꯂꯦꯡ ꯂꯦꯡꯗꯅ ꯂꯦꯞꯂꯒ ꯂꯩꯕꯗꯨ ꯎꯔꯛꯏ꯫ ꯃꯗꯨꯗ ꯃꯃꯤꯠ ꯀꯨꯞꯇꯕ ꯃꯈꯩ ꯌꯦꯡꯗꯨꯅ ꯂꯩꯔꯤ꯫ ꯑꯗꯨꯒ ꯁꯣꯝꯗꯁꯨ ꯃꯥꯂꯦꯝꯅ ꯊꯤꯔꯤꯕ ꯄꯣꯠꯁꯛ ꯑꯗꯨ ꯐꯪꯂꯦ꯫ ꯄꯣꯠꯁꯛ ꯑꯗꯨ ꯂꯥꯏꯙꯤꯕꯤ ꯁꯥꯕ ꯂꯣꯏꯗ꯭ꯔꯤꯕ ꯑꯃꯅꯤ꯫ ꯃꯕꯨꯛꯇꯁꯨ ꯌꯦꯇꯨꯝ ꯑꯃꯅ ꯊꯤꯜꯂꯤ꯫ ꯃꯗꯨ ꯃꯈꯣꯏ ꯑꯅꯤꯅ ꯈꯪꯗ꯭ꯔꯕꯁꯨ ꯂꯥꯏꯙꯤꯕꯤ ꯑꯗꯨꯅ ꯇꯥꯛꯂꯤꯕꯁꯤ ꯂꯤꯡꯖꯦꯜꯒꯤ ꯍꯛꯆꯥꯡꯕꯨꯅꯤ꯫ ꯑꯗꯨꯒ ꯃꯕꯨꯛꯇ ꯊꯤꯜꯂꯤꯕ ꯌꯦꯇꯨꯝ ꯑꯗꯨꯅ ꯇꯥꯛꯂꯤꯕꯁꯤ ꯃꯇꯧ ꯀꯔꯝꯅ ꯀꯔꯝꯕ ꯖꯒꯥꯗ ꯁꯣꯛꯇꯨꯅ ꯁꯤꯈꯤꯒꯅꯤ ꯍꯥꯏꯕꯁꯤꯅꯤ꯫ ꯑꯁꯨꯝꯅ ꯃꯥꯂꯦꯝ ꯂꯥꯏꯙꯤꯕꯤ ꯑꯗꯨꯕꯨ ꯈꯨꯟꯒꯠꯂꯒ ꯁꯥꯒꯩ ꯉꯥꯟꯕꯗ ꯎꯠꯂꯦ꯫ ꯃꯥꯂꯦꯝꯅ ꯍꯥꯏ, "ꯇꯨ, ꯏꯇꯥꯎ, ꯁꯤꯅꯤ ꯊꯣꯝꯖꯤꯜꯂꯛꯏꯗꯣ꯫" ꯁꯥꯒꯩ ꯉꯥꯟꯕ ꯃꯇꯥꯎ ꯑꯗꯨꯅ ꯄꯤꯔꯤꯕ ꯂꯥꯏꯙꯤꯕꯤ ꯑꯗꯨ ꯄꯥꯏꯔꯒ ꯌꯦꯡꯏ꯫ ꯂꯥꯏꯙꯤꯕꯤ ꯑꯗꯨꯒꯤ ꯃꯁꯛ ꯃꯇꯧꯗꯤ ꯀꯤ꯫ ꯑꯗꯨꯒ ꯃꯕꯨꯛ ꯈꯛꯇꯪꯗ ꯃꯅꯪꯒꯟ ꯐꯥꯎꯗꯣꯛꯇꯨꯅ ꯂꯦꯡꯕ ꯃꯇꯧ ꯑꯗꯨꯗ ꯃꯨꯟꯅ ꯌꯦꯡꯂꯤ꯫ ꯃꯗꯨ ꯌꯦꯡꯅ ꯌꯦꯡꯅ ꯉꯁꯥꯏꯒꯤ ꯑꯉꯥꯡ ꯑꯗꯨꯗ ꯑꯃꯨꯛ ꯌꯦꯡꯒꯦ ꯍꯥꯏꯗꯨꯅ ꯑꯣꯟꯊꯣꯔꯛꯄꯗꯗꯤ ꯀꯅꯥꯝꯇ ꯂꯩꯔꯝꯗ꯭ꯔꯦ꯫ ꯃꯇꯝ ꯑꯗꯨꯗ ꯆꯤꯡꯅꯔꯦ꯫ ꯃꯗꯨꯗꯤ ꯃꯈꯣꯏꯗ ꯑꯇꯝꯅꯅ ꯀꯅꯥꯒꯨꯝꯕ ꯈꯔꯅ ꯑꯌꯦꯠꯄ ꯇꯣꯏꯅ ꯄꯤꯔꯦ ꯍꯥꯏꯕꯁꯦ꯫ ꯁꯥꯒꯩ ꯉꯥꯟꯕ ꯃꯌꯨꯝꯗ ꯆꯪꯂꯛꯂꯦ꯫ ꯃꯥꯂꯦꯝꯁꯨ ꯃꯌꯨꯝꯗ ꯍꯟꯈ꯭ꯔꯦ꯫ ꯑꯗꯨꯕꯨ ꯊꯦꯡꯅꯔꯛꯄ ꯊꯧꯗꯣꯛꯁꯤꯡ ꯑꯁꯤꯗꯤ ꯋꯥꯈꯜ ꯑꯃꯠꯇ ꯂꯩꯇꯥꯍꯟꯗ꯭ꯔꯦ꯫ ꯃꯌꯨꯝꯗ ꯈꯔ ꯊꯦꯡꯅ ꯍꯟꯖꯤꯜꯂꯛꯄ ꯍꯥꯏꯕꯗꯨ ꯑꯣꯏꯔꯕꯅꯤꯅ ꯃꯃꯥꯒ ꯃꯄꯥꯒꯅꯁꯨ ꯈꯔꯗꯤ ꯆꯤꯡꯅꯔꯦ꯫ ꯏꯉꯦꯂꯩꯅ ꯍꯥꯏꯔꯛꯏ, "ꯏꯕꯨꯡꯉꯣ, ꯅꯨꯄꯥ ꯃꯆꯥ, ꯀꯩꯗꯧꯔꯦ ꯊꯦꯡꯂꯛꯏꯗꯤ?" ꯁꯥꯒꯩ ꯉꯥꯟꯕꯅ, "ꯀꯔꯤꯁꯨ ꯇꯧꯗꯦ ꯏꯃꯥ꯫" ꯃꯆꯥꯒꯤ ꯃꯥꯏꯊꯣꯡ ꯑꯗꯨ ꯏꯃꯛ ꯃꯛꯁꯤꯟꯕ ꯑꯗꯨꯗ ꯃꯄꯥ ꯏꯕꯨꯡꯉꯣ ꯑꯍꯣꯡꯖꯥꯎꯗꯤ ꯀꯔꯤꯒꯨꯝꯕ ꯈꯔ ꯑꯗꯨꯝ ꯈꯪꯂꯦ꯫ ꯊꯦꯝꯖꯤꯟ ꯋꯥꯍꯩ ꯑꯣꯏꯅ ꯇꯞꯅ ꯑꯃꯨꯛ ꯃꯄꯥꯗꯨꯅ ꯀꯧꯁꯤꯜꯂꯤ ꯃꯆꯥ ꯑꯗꯨꯕꯨ꯫ "ꯀꯗꯥꯏ ꯀꯗꯥꯏꯗꯒ ꯆꯠꯂꯒ ꯀꯣꯏꯔꯨꯔꯒꯦ ꯅꯪꯕꯨ?" ꯁꯥꯒꯩ ꯉꯥꯟꯕꯅ, "ꯀꯩꯁꯨ ꯆꯠꯇꯦꯗ ꯄꯥꯕ꯫" ꯑꯍꯣꯡꯖꯥꯎꯅ ꯃꯆꯥ ꯑꯗꯨꯕꯨ ꯀꯧꯁꯤꯜꯂꯒ ꯑꯃꯨꯛ ꯇꯨꯃꯤꯟꯅ ꯍꯪꯉꯤ, "ꯃꯃꯥꯒꯤ ꯃꯃꯥꯡꯗ ꯍꯥꯏꯕ ꯀꯤꯔꯁꯨ ꯁꯦ, ꯑꯩꯉꯣꯟꯗ ꯂꯣꯟꯅ ꯇꯨꯃꯤꯟꯅ ꯑꯣꯏꯅ ꯍꯥꯏꯔꯛꯑꯣ꯫ ꯀꯗꯥꯏ ꯀꯗꯥꯏꯗ ꯀꯣꯏꯔꯨꯒꯦꯕ?" ꯁꯥꯒꯩ ꯉꯥꯟꯕꯅ, "ꯄꯥꯕ, ꯀꯩꯁꯨ ꯂꯥꯞꯅ ꯆꯠꯊꯣꯛꯎꯗꯤꯌꯦ꯫ ꯁꯨꯝ ꯏꯃꯥꯟꯅꯕꯒ ꯄꯨꯜꯂꯨꯕꯅꯦ꯫" "ꯏꯍꯦ, ꯑꯗꯨ ꯅꯪꯒꯤ ꯄꯥꯕꯅꯗꯤ ꯈꯪꯉꯤꯅꯦ꯫ ꯅꯪ ꯀꯩꯅꯣꯝ ꯇꯧꯔꯦ ꯍꯥꯏꯁꯦ, ꯑꯗꯨ ꯍꯥꯏꯔꯛꯎꯁꯦ꯫ ꯑꯩꯅ ꯐꯅꯕ ꯂꯣꯏꯅ ꯇꯧꯒꯦ꯫ ꯏꯆꯥꯗꯕꯨ ꯀꯔꯤ ꯅꯨꯡꯉꯥꯏꯇꯕ ꯂꯩꯒꯦꯅꯦ?" ꯃꯇꯥꯡ ꯑꯗꯨꯗ ꯁꯥꯒꯩ ꯉꯥꯟꯕ ꯇꯨꯃꯤꯟꯅ ꯉꯥꯏꯍꯥꯛ ꯂꯩꯔꯒ ꯍꯥꯏꯔꯛꯏ, "ꯄꯥꯕ, ꯑꯩꯈꯣꯏ ꯃꯃꯥꯡꯒꯤ ꯆꯤꯡ ꯑꯁꯤꯗ ꯇꯥꯕ ꯈꯨꯟꯗꯣ ꯀꯔꯤ ꯃꯃꯤꯡ ꯀꯧꯒꯦ?" "ꯑꯗꯨꯒꯤꯔꯥ ꯅꯪꯅ ꯉꯁꯥꯏꯗꯒꯤ ꯅꯨꯡꯁꯨꯛ ꯅꯨꯡꯁꯥꯅꯔꯤꯕꯁꯦ?" "ꯑꯗꯨꯒꯤ ꯅꯠꯇꯦ꯫ ꯑꯗꯣ ꯀꯔꯤ ꯀꯧꯒꯦꯕ?" "ꯍꯣꯏꯅꯦ, ꯑꯩꯁꯨ ꯈꯪꯉꯤꯅꯦ꯫ ꯑꯗꯣ ꯑꯗꯨ ꯀꯩꯗꯧꯔꯒꯦꯕ ꯅꯪꯅ ꯍꯪꯂꯤꯁꯦ?" "ꯃꯐꯝꯗꯨꯒꯤ ꯃꯤꯁꯤꯡꯗꯣ ꯀꯃꯥꯏ ꯀꯃꯥꯏ ꯇꯧꯒꯦ?" "ꯌꯥꯝꯅ ꯐꯕꯅꯤ꯫ ꯑꯩꯈꯣꯏ ꯁꯤꯗꯁꯨ ꯂꯩꯔꯤꯁꯤꯉꯥꯏ ꯂꯣꯏꯅ ꯐꯔꯤꯁꯤꯅꯤ꯫ ꯀꯩꯗꯧꯔꯒꯦꯅꯦ ꯅꯪꯅ ꯑꯗꯨ ꯍꯪꯉꯤꯕꯕꯣ? ꯑꯗꯨꯗꯒ ꯆꯠꯂꯨꯔꯕ꯭ꯔꯣ?" "ꯎꯝ, ꯆꯠꯂꯨꯔꯦ꯫" ꯃꯇꯝ ꯑꯗꯨꯗ ꯑꯍꯣꯡꯖꯥꯎ ꯅꯣꯛꯐꯦꯠ ꯅꯣꯛꯐꯦꯠ ꯇꯧꯔꯝꯕ ꯑꯗꯨ ꯐꯠ ꯍꯟꯖꯤꯟꯈ꯭ꯔꯦ꯫ ꯃꯍꯥꯛꯀꯤꯁꯨ ꯐꯖꯗꯕ ꯋꯥꯐꯝ ꯈꯔ ꯂꯩꯕꯒꯤ ꯃꯑꯣꯡꯗ ꯃꯆꯥ ꯑꯗꯨꯗ ꯑꯊꯤꯡꯕ ꯊꯝꯂꯒꯦ ꯍꯥꯏꯅ ꯋꯥ ꯑꯃꯨꯛ ꯍꯧꯗꯣꯔꯛꯏ꯫ ꯑꯍꯣꯡꯖꯥꯎꯅ ꯍꯥꯏꯔꯛꯏ, "ꯀꯗꯣꯝꯗꯗꯤ ꯆꯠꯀꯦ ꯅꯪꯕꯣ?" ꯁꯥꯒꯩ ꯉꯥꯟꯕꯅ, "ꯀꯦꯅꯦꯜ ꯑꯃ ꯂꯩꯕꯗꯣ, ꯑꯗꯨꯗꯨꯅ ꯁꯝꯃꯦꯅ ꯑꯗꯨꯗ ꯐꯥꯎꯔꯒ ꯆꯠꯂꯦ꯫" ꯃꯗꯨ ꯍꯦꯛ ꯇꯥꯕꯗ ꯑꯃꯨꯛꯀ ꯍꯦꯟꯅ ꯑꯍꯣꯡꯖꯥꯎ ꯄꯥꯈꯠꯄ ꯄꯣꯛꯂꯦ꯫ "ꯅꯨꯄꯥ ꯃꯆꯥ, ꯅꯪ ꯑꯗꯨꯗ ꯅꯨꯡꯇꯤꯒꯤ ꯍꯦꯛ ꯆꯠꯄ꯭ꯔꯥ?" ꯍꯟꯗꯛꯇꯤ ꯁꯥꯒꯩ ꯉꯥꯟꯕ ꯈꯨꯝꯐꯝ ꯈꯪꯗ꯭ꯔꯦ꯫ ꯇꯨꯃꯤꯟꯅ ꯑꯗꯨꯃꯛ ꯂꯩ꯫ ꯑꯗꯨꯒ ꯑꯍꯣꯡꯖꯥꯎꯅ ꯍꯥꯏꯔꯛꯏ, "ꯁꯣꯏꯔꯦ, ꯁꯣꯏꯔꯦ꯫ ꯏꯆꯥꯁꯦ ꯄꯨꯡꯃꯥꯡ ꯃꯥꯡꯕ ꯇꯥꯔꯦ꯫ ꯅꯪꯅ ꯆꯠꯂꯨꯔꯤꯕ ꯃꯐꯝ ꯑꯗꯨꯒ ꯆꯠꯂꯤꯕ ꯂꯝꯕꯤ ꯄꯨꯡꯃꯥꯡ ꯃꯥꯡꯂꯅꯤ꯫" ꯃꯇꯝ ꯑꯗꯨꯗ ꯁꯥꯒꯩ ꯉꯥꯟꯕ ꯋꯥꯈꯜ ꯑꯃ ꯈꯪꯂꯥꯛ ꯂꯥꯛꯂꯦ꯫ ꯑꯗꯨꯒ ꯁꯥꯒꯩ ꯉꯥꯟꯕꯅ ꯍꯥꯏ, "ꯑꯦ, ꯄꯥꯕ, ꯍꯧꯖꯤꯛꯇ ꯄꯥꯕꯅ ꯍꯥꯏꯈꯤꯕꯗꯗꯤ ꯃꯐꯝꯗꯨ ꯌꯥꯝꯅ ꯐꯕꯅꯤ ꯍꯥꯏꯔꯒ ꯀꯔꯤꯒꯤꯅꯣ ꯍꯧꯖꯤꯛꯅ ꯑꯃꯨꯛ ꯃꯐꯝꯗꯨꯗ ꯆꯠꯍꯟꯅꯤꯡꯗ꯭ꯔꯤꯗꯤ?" ꯍꯟꯗꯛꯁꯨ ꯑꯍꯣꯡꯖꯥꯎꯒꯤ ꯁꯛꯐꯝ ꯑꯃ ꯏꯆꯨꯝ ꯆꯨꯝꯗꯦ꯫ ꯐꯅ ꯁꯦꯝ ꯁꯥꯗꯨꯅ ꯈꯨꯝꯂꯒꯁꯨ ꯃꯆꯥꯅ ꯀꯔꯤꯒꯨꯝꯕ ꯈꯔ ꯃꯄꯥ ꯑꯁꯤꯅ ꯂꯣꯠꯂꯦ ꯍꯥꯏꯕꯁꯤ ꯏꯔꯥꯏ ꯂꯥꯏꯅ ꯆꯤꯡꯅꯔꯦ꯫ ꯑꯍꯣꯡꯖꯥꯎꯅ ꯍꯥꯏꯔꯛꯏ, "ꯍꯦꯔꯥ, ꯑꯩꯅ ꯍꯥꯏꯕꯗꯤ ꯂꯝꯗꯨꯁꯨ ꯂꯥꯞꯄꯤ, ꯑꯗꯨꯒ ꯑꯁꯣꯡꯕ ꯑꯁꯨꯞꯄ ꯀꯦꯅꯦꯜ ꯑꯗꯨꯗ ꯐꯥꯎꯔꯒ ꯆꯠꯂꯦ ꯍꯥꯏꯗꯨꯅ ꯇꯤꯟꯃꯨ ꯂꯥꯏꯃꯨ ꯑꯣꯛꯅꯔꯗꯤ ꯐꯔꯣꯏ ꯍꯥꯏꯕꯒꯤꯅꯤꯗ꯫" ꯃꯇꯝ ꯑꯗꯨꯗ ꯑꯍꯣꯡꯖꯥꯎ ꯋꯥꯔꯤ ꯑꯃꯈꯛ ꯑꯃꯨꯛ ꯅꯤꯡꯁꯤꯡꯂꯛꯏ꯫ ꯃꯗꯨꯒꯤ ꯋꯥꯔꯤꯗꯨ ꯈꯜꯂꯨꯕꯗ ꯇꯨ ꯈ꯭ꯌꯥꯎ ꯆꯨꯡꯉꯤ ꯍꯥꯏꯗꯨꯅꯤ꯫ ꯑꯍꯣꯡꯖꯥꯎꯕꯨ ꯅꯨꯡꯁꯤꯕ ꯄꯥꯝꯖꯕ ꯂꯩꯁꯥ ꯀꯌꯥ ꯑꯃ ꯂꯩ꯫ ꯃꯗꯨꯒꯤ ꯃꯅꯨꯡꯗ ꯏꯌꯥꯡꯂꯩꯃꯁꯨ ꯑꯃꯅꯤ꯫ ꯑꯗꯨꯕꯨ ꯏꯌꯥꯡꯂꯩꯃ ꯑꯍꯣꯡꯖꯥꯎꯅ ꯑꯄꯥꯝꯕ ꯃꯆꯦꯠ ꯑꯃ ꯐꯥꯎꯕ ꯄꯣꯛꯇꯦ꯫ ꯄꯣꯛꯇꯕꯒꯤ ꯃꯔꯝꯁꯨ ꯌꯥꯝꯅ ꯂꯩ꯫ ꯑꯍꯥꯟꯕꯗ ꯏꯌꯥꯡꯂꯩꯃ ꯃꯁꯛ ꯃꯇꯧ ꯃꯤꯅ ꯀꯩꯁꯨ ꯌꯦꯡꯅꯤꯡꯕ ꯄꯣꯛꯇꯦ꯫ ꯇꯧꯊꯣꯔꯛꯄ ꯀꯌꯥꯁꯨ ꯏꯌꯦꯡ ꯌꯦꯡꯅꯤꯡꯗꯕ ꯄꯣꯛꯏ꯫ ꯑꯗꯨꯒ ꯍꯦꯟꯅ ꯇꯜꯂꯤꯕꯗꯤ ꯃꯥꯒꯤ ꯃꯤꯠꯌꯦꯡ ꯅꯥꯌꯦꯡ ꯑꯃꯗꯤ ꯃꯆꯤꯡ ꯑꯃꯨꯛ ꯑꯃꯨꯛ ꯍꯧꯕ ꯑꯗꯨꯕꯨꯅꯤ꯫ ꯑꯗꯨꯕꯨ ꯏꯌꯥꯡꯂꯩꯃꯅ ꯑꯍꯣꯡꯖꯥꯎꯕꯨ ꯄꯥꯝꯖꯕꯒꯤ ꯃꯇꯤꯛ ꯃꯤꯃꯥꯡ ꯇꯨꯃꯥꯡ ꯅꯥꯏꯗꯕ ꯃꯈꯩ, ꯅꯨꯄꯤꯅꯤ ꯍꯥꯏꯕ ꯐꯥꯎ ꯀꯥꯎꯕ ꯃꯈꯩ ꯃꯍꯥꯛꯀꯤ ꯅꯨꯡꯁꯤꯕ ꯐꯪꯅꯅꯕ ꯑꯗꯨꯃꯛ ꯇꯧꯏ꯫ ꯃꯥꯒꯤ ꯑꯁꯤꯒꯨꯝꯕ ꯍꯦꯟꯃꯟꯕ ꯑꯁꯤꯅ ꯑꯍꯣꯡꯖꯥꯎꯅꯁꯨ ꯍꯦꯟꯅ ꯇꯟꯈꯤꯕꯅꯤ꯫ ꯑꯗꯨꯕꯨ ꯑꯔꯣꯏꯕ ꯑꯣꯏꯅ ꯍꯥꯏꯅꯈꯤꯕ ꯋꯥꯐꯝ ꯈꯔꯗꯤ ꯍꯧꯖꯤꯛꯁꯨ ꯑꯍꯣꯡꯖꯥꯎꯒꯤ ꯃꯅꯥꯀꯣꯡꯗ ꯇꯥꯗꯨꯅ ꯂꯩꯔꯤ꯫ ꯏꯌꯥꯡꯂꯩꯃꯅ, "ꯇꯥꯇꯣꯟ, ꯇꯥꯇꯣꯟꯅ ꯑꯩꯕꯨ ꯅꯨꯡꯁꯤꯗ꯭ꯔꯁꯨ, ꯑꯩꯕꯨ ꯄꯥꯝꯕꯤꯗ꯭ꯔꯁꯨ, ꯃꯄꯣꯛ ꯈꯨꯗꯤꯡꯒꯤ ꯂꯩꯔꯥꯡ ꯂꯩꯁꯛ ꯋꯥꯠꯂꯕ ꯑꯩꯅ ꯇꯥꯇꯣꯟꯕꯨꯗꯤ ꯑꯗꯨꯝ ꯅꯨꯡꯁꯤꯗꯨꯅ, ꯅꯤꯡꯖꯗꯨꯅ ꯂꯩꯒꯅꯤ꯫ ꯇꯥꯇꯣꯟꯕꯨ ꯑꯩꯒꯤ ꯑꯣꯏꯕ ꯐꯪꯗ꯭ꯔꯒꯁꯨ, ꯑꯩꯒꯤꯅꯤ ꯍꯥꯏꯕ ꯀꯔꯤꯒꯨꯝꯕ ꯈꯔꯗꯤ ꯇꯥꯇꯣꯟꯒ ꯃꯔꯤ ꯑꯗꯨꯃꯛ ꯂꯩꯅꯍꯟꯗꯨꯅ ꯑꯩꯒꯤ ꯅꯨꯡꯁꯤꯕꯕꯨ ꯐꯪꯖꯔꯦ ꯈꯟꯖꯒꯅꯤ꯫" ꯋꯥꯍꯩꯁꯤꯡ ꯑꯁꯤꯗ ꯑꯍꯣꯡꯖꯥꯎ ꯃꯤꯀꯨꯞ ꯈꯨꯗꯤꯡꯒꯤ ꯆꯤꯡꯅꯩ꯫ ꯃꯗꯨꯒꯤ ꯃꯅꯨꯡꯗ ꯍꯧꯖꯤꯛ ꯍꯧꯖꯤꯛ ꯑꯣꯏꯊꯣꯛꯄ ꯌꯥꯕ ꯍꯥꯏꯕꯁꯤ ꯃꯍꯥꯛꯀꯤ ꯃꯆꯥ ꯁꯥꯒꯩ ꯉꯥꯟꯕ ꯑꯁꯤꯒꯤ ꯍꯥꯛꯇꯛꯇꯅꯤ꯫ ꯃꯗꯨꯁꯨ ꯏꯌꯥꯡꯂꯩꯃ ꯆꯤꯡꯒꯤ ꯋꯥꯡꯃꯒꯤ ꯈꯨꯟ ꯑꯁꯤꯗ ꯃꯌꯨꯝ ꯄꯥꯟꯗꯨꯅ ꯂꯩꯔꯦ ꯍꯥꯏꯕꯁꯨ ꯈꯪꯕꯅꯤꯅ, ꯀꯔꯤꯒꯨꯝꯕ ꯁꯥꯒꯩ ꯉꯥꯟꯕꯁꯨ ꯃꯍꯥꯛꯀꯤ ꯃꯆꯥꯅꯤ ꯈꯪꯈꯤꯕ ꯃꯤꯀꯨꯞꯇ ꯀꯔꯤꯒꯨꯝꯕ ꯈꯔꯗꯤ ꯁꯣꯏꯗꯅ ꯇꯧꯔꯛꯀꯅꯤ ꯄꯥꯈꯠꯂꯤ꯫ ꯑꯗꯨꯃꯛꯅ ꯃꯆꯥ ꯑꯁꯤꯗ ꯑꯊꯤꯡꯕ ꯊꯝꯒꯦ ꯈꯜꯂꯛꯂꯤꯕꯅꯤ꯫ ꯍꯥꯏꯅꯈꯤꯕꯒꯤ ꯃꯇꯨꯡ ꯏꯟꯅ ꯇꯧꯒꯦꯗ ꯉꯝꯃꯤ ꯃꯇꯥꯒꯨꯝ ꯇꯧꯔꯛꯂꯕꯗꯤ ꯃꯆꯥ ꯑꯁꯤꯗ ꯗꯁꯥ ꯁꯣꯏꯗꯅ ꯇꯥꯔꯅꯤ ꯍꯥꯏꯕꯗꯨ ꯆꯤꯡꯅꯔꯛꯏ꯫ ꯃꯗꯨꯅ ꯃꯔꯝ ꯑꯣꯏꯔꯒ ꯃꯐꯝ ꯑꯗꯨꯗ ꯆꯠꯅꯕ ꯊꯧꯔꯥꯡ ꯁꯤꯟꯕ ꯍꯧꯔꯛꯂꯦ꯫ ꯑꯍꯣꯡꯖꯥꯎꯅ, "ꯏꯆꯥ ꯏꯕꯨꯡꯉꯣ, ꯃꯐꯝ ꯑꯗꯨꯗ ꯆꯠꯂꯨꯕꯗꯤ ꯀꯥꯏꯗꯦ꯫ ꯑꯗꯨꯕꯨ ꯌꯥꯝꯁꯨ ꯂꯥꯞꯄꯤ꯫ ꯀꯦꯅꯦꯜ ꯑꯗꯨꯗ ꯐꯥꯎꯕꯗꯨꯁꯨ ꯏꯄꯥ ꯅꯨꯡꯉꯥꯏꯇꯦ꯫ ꯇꯤꯟꯃꯨ ꯂꯥꯏꯃꯨ ꯑꯣꯛꯅꯒꯗ꯭ꯔꯥ ꯍꯥꯏꯗꯨꯅ ꯄꯥꯈꯠꯂꯤ꯫ ꯑꯗꯨꯅ ꯏꯄꯥꯒꯤ ꯋꯥꯁꯦ ꯅꯪꯅ ꯑꯃꯨꯛꯇ ꯃꯨꯟꯅ ꯈꯜꯂꯒ ꯇꯧ꯫ ꯃꯐꯝ ꯑꯇꯣꯞꯄ, ꯑꯅꯛꯄ ꯑꯋꯥꯡꯒꯤ ꯈꯨꯜ ꯑꯁꯣꯝꯗ ꯆꯠꯂꯕꯁꯨ ꯀꯥꯏꯗꯦ꯫" ꯑꯁꯤ ꯍꯥꯏꯔꯝꯗꯨꯅ ꯃꯄꯥ ꯑꯗꯨ ꯆꯪꯈ꯭ꯔꯦ꯫ ꯑꯗꯨꯕꯨ ꯁꯥꯒꯩ ꯉꯥꯟꯕꯗꯤ ꯆꯤꯡꯅꯕꯒꯤ ꯃꯊꯛꯇ ꯆꯤꯡꯅꯕ ꯑꯃ ꯑꯃꯨꯛ ꯍꯥꯞꯆꯤꯜꯂꯛꯂꯦ꯫ ꯅꯨꯃꯤꯗꯥꯡꯒꯤ ꯃꯇꯝ ꯑꯁꯤꯗ ꯃꯄꯥꯒ ꯁꯥꯟꯅꯔꯤꯕ ꯋꯥꯔꯤꯁꯤꯡ ꯑꯁꯤꯗ ꯇꯨꯝꯊꯕꯒ ꯑꯃꯠꯇ ꯉꯝꯗ꯭ꯔꯦ꯫ ꯁꯣꯝꯗꯁꯨ ꯃꯄꯥ ꯇꯨꯝꯊꯕ ꯌꯥꯗ꯭ꯔꯦ꯫ ꯃꯆꯥ ꯑꯁꯤꯕꯨ ꯃꯇꯧ ꯀꯔꯝꯅ ꯈꯨꯟ ꯑꯗꯨꯗ ꯌꯥꯇꯥꯔꯨꯗꯅꯕ ꯀꯔꯝꯕ ꯂꯥꯂꯣꯡ ꯁꯤꯟꯁꯤꯒꯦ ꯀꯟꯅ ꯈꯜꯂꯤ꯫ ꯑꯃꯔꯣꯝꯗ ꯏꯟꯈꯠꯂꯛꯄ ꯄꯥꯈꯪ ꯐꯥꯒꯠꯂꯛꯄ ꯃꯇꯝ ꯑꯣꯏꯔꯤꯕ ꯃꯍꯥꯛꯀꯤ ꯃꯆꯥ ꯑꯁꯤꯕꯨ ꯍꯦꯛꯇ ꯐꯥꯖꯤꯟ ꯄꯨꯟꯁꯤꯟꯕ ꯇꯧꯔꯕꯗꯤ ꯍꯦꯟꯅ ꯑꯀꯥꯏꯕ ꯑꯣꯏꯒꯅꯤ ꯍꯥꯏꯗꯨꯅ ꯈꯟꯐꯝꯁꯨ ꯈꯪꯗ꯭ꯔꯤꯕꯅꯤ꯫ ꯁꯣꯝꯗ ꯁꯥꯒꯩ ꯉꯥꯟꯕ ꯇꯨꯝꯊꯕ ꯌꯥꯗ꯭ꯔꯕꯗꯨꯗ ꯃꯁꯥ ꯑꯗꯨ ꯏꯪꯊꯍꯜꯂꯒ ꯇꯨꯝꯕ ꯌꯥꯒꯅꯤ ꯍꯥꯏꯗꯨꯅ ꯐꯃꯨꯡꯗꯒꯤ ꯀꯨꯝꯊꯔꯛꯂꯦ꯫ ꯐꯃꯥꯡ ꯑꯗꯨꯗ ꯂꯩꯔꯤꯕ ꯐꯦꯅꯥꯠ ꯑꯗꯨꯕꯨ ꯇꯣꯡꯁꯤꯟꯒꯦ ꯈꯜꯂꯤ꯫ ꯑꯗꯨꯕꯨ ꯏꯪꯍꯟꯕ ꯄꯥꯝꯕꯅꯤꯅ ꯑꯗꯨꯃꯛꯁꯨ ꯍꯦꯛ ꯇꯣꯡꯗ꯭ꯔꯦ꯫ ꯇꯞꯅ ꯇꯞꯅ ꯌꯨꯝꯌꯥꯏ ꯇꯝꯅ ꯂꯥꯛꯄ ꯃꯇꯝꯗ ꯃꯁꯥꯗꯨ ꯇꯌꯤꯡ ꯇꯌꯤꯡꯏ꯫ ꯁꯣꯝꯗꯁꯨ ꯃꯄꯥ ꯑꯗꯨ ꯇꯨꯝꯗ꯭ꯔꯤꯕꯅꯤꯅ ꯌꯨꯝꯌꯥꯏꯗ ꯀꯅꯥꯒꯨꯝꯕ ꯑꯃ ꯆꯠꯄꯒꯤ ꯈꯣꯡꯊꯥꯡ ꯃꯅꯤꯜ ꯑꯗꯨ ꯐꯪꯂꯦ꯫ ꯃꯇꯝ ꯑꯗꯨꯗ ꯐꯃꯨꯡꯗꯒꯤ ꯑꯁꯨꯝꯅ ꯀꯧꯔꯛꯏ, "ꯅꯨꯄꯥ ꯃꯆꯥ, ꯇꯨꯝꯕ ꯌꯥꯗ꯭ꯔꯕ꯭ꯔꯥꯅꯦ?" ꯁꯥꯒꯩ ꯉꯥꯟꯕꯅ, "ꯑꯧ ꯄꯥꯕ, ꯏꯁꯥꯁꯤ ꯏꯪꯊꯍꯟꯗ꯭ꯔꯗꯤ ꯇꯨꯝꯕ ꯄꯥꯛ ꯌꯥꯔꯣꯏꯗꯧꯔꯤ꯫" ꯑꯍꯣꯡ ꯆꯥꯎꯅ, "ꯍꯣꯏ, ꯍꯣꯏ, ꯉꯥꯏꯍꯥꯛ ꯍꯦꯛ ꯑꯏꯪꯕ ꯅꯨꯡꯁꯤꯠ ꯍꯦꯛ ꯐꯨꯍꯜꯂꯣ꯫" ꯃꯇꯥꯡ ꯑꯗꯨꯗ ꯁꯥꯒꯩ ꯉꯥꯟꯕ ꯃꯃꯥꯡ ꯊꯣꯡ ꯑꯗꯨ ꯐꯠ ꯍꯥꯡꯗꯣꯛꯏ꯫ ꯑꯗꯨꯒ ꯊꯣꯛꯈ꯭ꯔꯦ꯫ ꯑꯍꯣꯡ ꯆꯥꯎꯁꯨ ꯃꯇꯝ ꯊꯣꯏꯅ ꯊꯦꯡꯕ ꯅꯠꯇ꯭ꯔꯗꯤ ꯁꯨꯃꯥꯡ ꯊꯦꯂꯣꯡꯗ ꯉꯥꯏꯍꯥꯛ ꯂꯩꯖꯅꯤ ꯍꯦꯛ ꯈꯟꯗꯣꯛꯏ꯫ ꯈꯟꯅ ꯈꯟꯅ ꯃꯍꯥꯛꯇꯤ ꯇꯨꯝꯊꯈ꯭ꯔꯦ꯫ ꯁꯥꯒꯩ ꯉꯥꯟꯕ ꯁꯨꯃꯥꯡ ꯑꯗꯨꯗ ꯍꯪꯒꯠ ꯍꯟꯗ ꯆꯠ ꯁꯥꯟꯅꯔꯤ꯫ ꯉꯁꯤ ꯃꯤꯀꯨꯞꯁꯤꯗ ꯃꯍꯥꯛꯅ ꯈꯜꯂꯤꯕ ꯋꯥꯈꯜ ꯑꯁꯤ ꯑꯃꯒ ꯑꯃꯒ ꯑꯃꯠꯇ ꯁꯝꯅꯗꯦ꯫ ꯉꯥꯏꯍꯥꯛ ꯂꯩꯔꯒ ꯂꯤꯡꯖꯦꯜꯒꯤ, ꯑꯗꯨꯒ ꯉꯥꯏꯍꯥꯛꯅ ꯈꯨꯟ ꯑꯗꯨꯗ ꯆꯠꯄ, ꯑꯗꯨꯒ ꯑꯃꯨꯛꯁꯨ ꯍꯦꯛ ꯅꯨꯃꯤꯗꯥꯡ ꯋꯥꯏꯔꯝꯗ ꯑꯉꯛ ꯑꯉꯛꯄ ꯊꯧꯗꯣꯛꯁꯤꯡ꯫ ꯑꯗꯨꯕꯨ ꯈꯜꯂꯤꯕ ꯋꯥꯈꯜ ꯃꯌꯥꯝꯁꯤꯡ ꯑꯁꯤ ꯊꯧꯗꯣꯛ ꯑꯃꯅ ꯄꯨꯡꯃꯥꯡ ꯃꯥꯡꯍꯟꯈ꯭ꯔꯦ꯫ ꯃꯤꯆꯤꯛ ꯃꯤꯔꯥꯎꯈꯣꯜ ꯇꯥꯔꯛꯇ꯭ꯔꯕ ꯇꯨꯝꯊꯅꯔꯛꯄꯒꯤ ꯇꯥꯟꯖꯥ ꯑꯁꯤꯗ ꯀꯗꯣꯝꯗꯩꯅꯣ ꯈꯪꯗꯕ ꯑꯔꯥꯞꯄꯗ ꯂꯝꯍꯨꯏ ꯈꯔꯅ ꯇꯦꯡꯊꯥ ꯇꯦꯡꯊꯥꯅ ꯈꯣꯡꯕꯗꯨ ꯇꯥꯔꯛꯏ꯫ ꯏꯀꯥꯟ ꯀꯥꯟꯅꯗꯅ ꯂꯩꯀꯥꯏ ꯑꯁꯤꯒꯤ ꯂꯣꯏꯅꯔꯤꯕ ꯁꯥꯃꯣꯛ ꯂꯥꯕꯁꯤꯡ ꯑꯗꯨꯁꯨ ꯈꯣꯡꯂꯛꯄ ꯑꯗꯨ ꯇꯥꯔꯛꯂꯦ꯫ ꯑꯗꯨꯕꯨ ꯃꯍꯥꯛ ꯊꯣꯏꯅ ꯈꯟꯖꯤꯜꯂꯨꯗ꯭ꯔꯒꯁꯨ ꯂꯤꯔꯤ ꯂꯤꯔꯤ ꯁꯤꯠꯄ ꯅꯨꯡꯁꯤꯠꯀꯤ ꯁꯥꯍꯨꯝꯅ ꯎꯄꯥꯜ ꯋꯥꯄꯥꯜꯒꯤ ꯎꯅꯥꯁꯤꯡ ꯑꯗꯨ ꯍꯥꯏ ꯍꯨꯝꯕꯒꯤ ꯃꯈꯣꯜ ꯑꯗꯨꯗ ꯀꯤꯔꯞꯇꯤ ꯇꯧꯏ꯫ ꯃꯇꯝ ꯑꯗꯨꯗ ꯃꯍꯥꯛꯅ ꯈꯜꯂꯛꯂꯤꯕꯁꯤ ꯑꯀꯤꯕꯒꯤ ꯋꯥꯈꯜ ꯉꯥꯛꯇꯅꯤ꯫ ꯏꯀꯨꯏ ꯀꯨꯏꯗꯅ ꯂꯩꯔꯤꯕ ꯃꯈꯣꯏꯒꯤ ꯏꯪꯈꯣꯜ ꯑꯗꯨꯗ ꯀꯔꯤꯒꯨꯝꯕ ꯑꯃꯅ ꯀꯟꯅ ꯀꯟꯅ ꯑꯀꯣꯏꯕ ꯑꯗꯨ ꯁꯤꯟ ꯊꯨꯡꯅ ꯆꯦꯟꯕ ꯃꯥꯟꯕꯒꯤ ꯁꯥꯍꯨꯝꯁꯨ ꯍꯦꯛ ꯐꯪꯂꯛꯏ꯫ ꯑꯗꯨꯕꯨ ꯂꯩꯀꯥꯏꯒꯤ ꯍꯨꯏ ꯈꯔꯅ ꯀꯣꯏꯆꯦꯟ ꯆꯦꯟꯕ ꯑꯣꯏꯔꯝꯒꯅꯤ ꯍꯥꯏꯅꯁꯨ ꯍꯦꯛ ꯈꯟꯗꯣꯛꯏ꯫ ꯑꯗꯨꯕꯨ ꯆꯦꯟꯕꯒꯤ ꯃꯈꯣꯜ ꯇꯥꯔꯝꯕ ꯑꯗꯨ ꯈꯔ ꯅꯛꯁꯤꯜꯂꯒ ꯌꯨꯝꯒꯤ ꯐꯛꯂꯥꯡ ꯑꯗꯣꯝꯗ ꯀꯟꯅ ꯃꯈꯣꯜ ꯊꯣꯛꯂꯝꯂꯒ ꯐꯛꯂꯥꯡꯗ ꯌꯩꯁꯤꯟꯈꯤꯕ ꯃꯥꯟꯕ ꯑꯗꯨꯗꯗꯤ ꯁꯥꯒꯩ ꯉꯥꯟꯕ ꯈꯪꯄ꯭ꯔꯦꯛ ꯈꯪꯏ꯫ ꯆꯪꯁꯤꯟꯗꯨꯅ ꯌꯦꯡꯗꯗꯤ ꯌꯦꯡꯂꯒꯦ ꯈꯟꯗꯨꯅ ꯆꯪꯁꯤꯜꯂꯤ꯫ ꯑꯗꯨꯕꯨ ꯃꯝꯕꯅꯤꯅ ꯀꯔꯤꯁꯨ ꯎꯗꯦ꯫ ꯃꯈꯣꯡ ꯃꯈꯨꯠꯇ ꯀꯣꯏꯃꯥ ꯃꯥꯗꯨꯅ ꯌꯦꯡꯕꯗꯗꯤ ꯐꯛꯂꯥꯡ ꯑꯗꯨꯗ ꯀꯔꯤꯒꯨꯝꯕ ꯄꯣꯠꯁꯛ ꯑꯃꯅ ꯊꯣꯝꯖꯤꯟꯈꯤꯕꯒꯤ ꯃꯃꯤ ꯇꯥꯔꯝꯂꯦ꯫ ꯃꯃꯤ ꯑꯗꯨ ꯃꯈꯨꯠꯅ ꯇꯞꯅ ꯃꯥꯗꯨꯅ ꯌꯦꯡꯕꯗ ꯈꯪꯂꯦ, ꯃꯗꯨꯗꯤ ꯄꯣꯠꯁꯛ ꯑꯗꯨ ꯑꯇꯩ ꯀꯔꯤꯁꯨ ꯑꯣꯏꯔꯔꯣꯏ, ꯃꯤ ꯑꯃꯒꯤ ꯃꯃꯥꯏꯒꯤ ꯃꯃꯤꯅꯤ꯫ ꯃꯇꯝ ꯑꯗꯨꯗ ꯃꯈꯨꯠ ꯑꯗꯨꯁꯨ ꯏꯪ ꯏꯪ ꯍꯦꯛ ꯂꯥꯎꯔꯛꯏ꯫ ꯃꯗꯨꯅ ꯑꯃꯨꯛ ꯀꯔꯤꯅꯣ ꯍꯥꯏꯗꯨꯅ ꯄ꯭ꯔꯞ ꯄ꯭ꯔꯞ ꯊꯣꯛꯂꯛꯂꯦ꯫ ꯑꯗꯨꯒ ꯀꯤꯔꯛꯄꯅ ꯃꯔꯝ ꯑꯣꯏꯔꯒ ꯌꯨꯝꯗ ꯆꯪꯉꯒꯦ ꯇꯧꯏ꯫ ꯑꯗꯨꯕꯨ ꯆꯨꯔꯤ ꯇꯥꯐꯝ ꯑꯗꯨ ꯍꯦꯛ ꯌꯧꯕꯒ ꯃꯀꯣꯛ ꯈꯪꯉꯥꯎ ꯉꯥꯎꯔꯛꯏ꯫ ꯏꯃꯨꯡꯗ ꯊꯥꯜꯂꯤꯕ ꯊꯥꯎꯃꯩ ꯑꯗꯨꯒꯤ ꯃꯉꯥꯜ ꯑꯗꯨ ꯃꯀꯣꯛ ꯉꯥꯎꯔꯛꯄꯅ ꯃꯔꯝ ꯑꯣꯏꯔꯒ ꯇꯞꯅ ꯇꯞꯅ ꯂꯥꯞꯊꯣꯛꯈꯤꯕꯒꯨꯝ ꯇꯧꯔꯛꯏ꯫ ꯆꯨꯔꯤ ꯇꯥꯐꯝ ꯑꯗꯨꯒ ꯙꯥꯔꯤ ꯑꯗꯨꯒꯁꯨ ꯃꯔꯛꯇ ꯑꯆꯧꯕ ꯈꯣꯡꯕꯥꯜ ꯑꯃ ꯂꯩꯕꯒꯤ ꯃꯑꯣꯡꯗ ꯎꯔꯛꯏ꯫ ꯃꯇꯝ ꯑꯗꯨꯗ ꯁꯥꯒꯩ ꯉꯥꯟꯕ ꯃꯃꯤꯠ ꯑꯗꯨ ꯁꯨꯔꯨ ꯁꯨꯔꯨ ꯅꯣꯏ, ꯑꯗꯨꯒ ꯑꯃꯨꯛꯁꯨ ꯌꯦꯡꯏ꯫ ꯑꯗꯨꯕꯨ ꯆꯞ ꯃꯥꯟꯅꯩ, ꯍꯥꯟꯅ ꯎꯈꯤꯕ ꯑꯗꯨꯒꯨꯝꯅ ꯑꯗꯨꯃꯛ ꯎꯔꯤ꯫ ꯃꯀꯣꯛ ꯑꯗꯨ ꯍꯥꯏꯔꯤ ꯍꯥꯏꯔꯤ ꯃꯁꯥꯗꯨꯁꯨ ꯍꯥꯏꯔꯛꯂꯦ꯫ ꯑꯗꯨꯒ ꯂꯦꯛꯊꯔꯛꯀꯗꯕꯒꯤ ꯃꯑꯣꯡ ꯑꯃ ꯑꯁꯨꯝ ꯇꯧꯔꯛꯄ ꯑꯁꯤꯗ ꯃꯁꯥ ꯃꯇꯣꯝꯇ ꯌꯥꯝꯅ ꯋꯥꯅ ꯇꯧꯔꯒ ꯇꯨꯊꯔꯛꯄ ꯑꯗꯨꯁꯨ ꯙꯥꯔꯤꯂꯣꯝꯗ, ꯃꯥꯡꯒꯣꯜꯂꯣꯝꯗ ꯇꯨꯁꯤꯜꯂꯦ꯫ ꯃꯇꯝ ꯑꯗꯨꯗꯗꯤ ꯃꯍꯥꯛꯅ ꯎꯔꯝꯕꯁꯤꯡ ꯑꯗꯨ ꯂꯣꯏꯅ ꯃꯥꯡꯈ꯭ꯔꯦ꯫ ꯑꯗꯨꯕꯨ ꯃꯀꯣꯛ ꯑꯗꯨꯗꯤ ꯉꯥꯎꯔꯤ ꯉꯥꯎꯔꯤ ꯇꯧꯔꯤ꯫ ꯃꯇꯝ ꯑꯗꯨꯗ ꯃꯁꯥ ꯃꯊꯟꯇꯅ ꯈꯜꯂꯤ, "ꯃꯗꯨꯗꯤ ꯀꯔꯤꯅꯣ ꯍꯧꯖꯤꯛꯀꯤꯗꯨꯕꯨ?" ꯍꯥꯏꯅ꯫ ꯇꯞꯅ ꯍꯧꯒꯠꯂꯦ, ꯑꯗꯨꯒ ꯇꯨꯁꯤꯜꯂꯨꯕꯒꯤ ꯑꯃꯣꯠꯄ ꯐꯤꯔꯣꯜꯁꯤꯡ ꯑꯗꯨ ꯇꯩꯊꯣꯛ ꯇꯩꯊꯣꯛꯇꯨꯅ ꯆꯪꯂꯛꯂꯦ꯫ ꯏꯃꯨꯡ ꯍꯦꯛ ꯀꯥꯟꯁꯤꯟꯈ꯭ꯔꯕ ꯃꯇꯨꯡꯗ ꯊꯣꯡ ꯑꯗꯨ ꯂꯣꯟꯁꯤꯟꯈ꯭ꯔꯦ꯫ ꯃꯇꯝ ꯑꯗꯨꯗꯗꯤ ꯁꯨꯃꯥꯡꯗ ꯀꯅꯥꯒꯨꯝꯕꯤ ꯑꯃ ꯂꯦꯞꯇꯨꯅ ꯂꯩꯔꯤ꯫ ꯃꯃꯤꯠꯇꯨ ꯏꯃꯨꯛ ꯉꯥꯡꯏ꯫ ꯃꯈꯨꯠꯇꯁꯨ ꯊꯥꯡꯁꯥꯡ ꯑꯃ ꯄꯥꯏꯔꯤ꯫ ꯃꯁꯝ ꯃꯅꯥ ꯏꯊꯥ ꯊꯥꯗꯣꯛꯂꯕ ꯐꯠꯇ꯭ꯔꯕ ꯊꯋꯥꯏ ꯑꯁꯤꯅ ꯃꯨꯟꯅ ꯌꯦꯡꯗꯨꯅ ꯂꯩꯍꯧꯔꯤ꯫ ꯊꯋꯥꯏ ꯑꯁꯤꯁꯨ ꯍꯦꯂꯣꯏꯁꯤꯡ ꯑꯗꯨꯒꯤ ꯃꯅꯥꯏꯅꯤ꯫ ꯃꯗꯨꯃꯛꯅ ꯁꯤꯟꯅꯔꯛꯄ ꯊꯧꯗꯥꯡ ꯄꯥꯡꯊꯣꯛꯀꯦ ꯇꯧꯔꯝꯕꯅꯤ꯫ ꯑꯗꯨꯕꯨ ꯇꯥꯏꯕꯪ ꯃꯤꯑꯣꯏꯕꯕꯨ ꯉꯥꯛꯄꯤ ꯁꯦꯟꯕꯤꯔꯤꯕ ꯏꯁꯣꯔꯅ ꯉꯥꯛꯊꯣꯛꯄꯤꯕ ꯑꯃꯒꯨꯝꯅ ꯐꯠꯇ꯭ꯔꯕ ꯊꯋꯥꯏ ꯑꯁꯤꯒꯤ ꯊꯕꯛꯇꯤ ꯑꯗꯨꯃꯛ ꯃꯥꯏ ꯄꯥꯛꯍꯟꯈꯤꯗ꯭ꯔꯦ꯫ ꯃꯇꯥꯡ ꯑꯁꯤꯗ ꯍꯪꯅꯤꯡꯂꯤꯕ ꯋꯥꯐꯝꯗꯤ, ꯀꯔꯤꯒꯤꯗꯃꯛ ꯍꯦꯂꯣꯏꯁꯤꯡꯅ ꯁꯥꯒꯩ ꯉꯥꯟꯕꯕꯨ ꯑꯁꯨꯛꯀꯤ ꯃꯇꯤꯛ ꯌꯦꯡꯊꯤꯔꯤꯕ? ꯃꯔꯝ ꯂꯩ꯫ ꯃꯔꯝ ꯑꯗꯨꯗꯤ ꯂꯤꯡꯖꯦꯜꯒꯤ ꯃꯇꯥꯡꯗꯅꯤ꯫ ꯂꯤꯡꯖꯦꯜꯒꯤ ꯇꯨꯡꯒꯤ ꯂꯝꯕꯤ ꯍꯦꯂꯣꯏꯁꯤꯡ ꯑꯁꯤꯅ ꯀꯔꯤꯒꯨꯝꯕ ꯈꯔ ꯑꯗꯨꯃꯛ ꯎꯔꯤ꯫ ꯃꯗꯨꯒꯤ ꯃꯅꯨꯡꯗ ꯁꯥꯒꯩ ꯉꯥꯟꯕꯁꯨ ꯆꯥꯎꯅ ꯃꯃꯤ ꯇꯥꯔꯤ꯫ ꯂꯤꯡꯖꯦꯜꯒꯤ ꯄꯨꯟꯁꯤ ꯂꯝꯕꯤꯗ ꯁꯔꯨꯛ ꯌꯥꯒꯗꯕ ꯃꯤꯁꯤꯡꯗꯤ ꯂꯥꯏꯔꯗꯅ, ꯀꯔꯤꯒꯨꯝꯕ ꯃꯤꯑꯣꯏꯕꯒ ꯏ ꯃꯔꯤ ꯄꯨꯟꯈ꯭ꯔꯕꯗꯤ ꯍꯦꯟꯅ ꯈꯨꯗꯣꯡ ꯊꯤꯒꯅꯤ ꯍꯥꯏꯕꯁꯤ ꯈꯜꯂꯨꯕꯗ ꯁꯥꯒꯩ ꯉꯥꯟꯕꯗ ꯌꯦꯡꯊꯤꯔꯛꯄ ꯇꯥꯈꯤ꯫ ꯃꯗꯨꯃꯛꯅ ꯍꯦꯂꯣꯏꯅ ꯃꯤꯑꯣꯏꯕꯒꯤ ꯐꯠꯇꯕ ꯊꯕꯛ ꯊꯧꯔꯝꯃꯛꯇꯤ ꯇꯧꯍꯩꯗꯕ ꯂꯩꯕꯅ ꯃꯔꯝ ꯑꯣꯏꯔꯒ ꯇꯤꯟꯃꯨ ꯂꯥꯏꯃꯨꯕꯨ ꯆꯥꯛꯊꯥꯛ ꯄꯤꯔꯒ ꯃꯈꯣꯏꯒꯤ ꯂꯤꯂꯥ ꯄꯥꯡꯊꯣꯛꯍꯟꯕꯅꯤ꯫ ꯁꯥꯒꯩ ꯉꯥꯟꯕ ꯏꯃꯨꯡꯗ ꯃꯃꯤꯠ ꯑꯗꯨ ꯅꯣꯏꯔ ꯅꯣꯏꯔꯗꯨꯅ ꯆꯪꯂꯛꯏ꯫ ꯑꯗꯨꯒ ꯉꯁꯥꯏ ꯃꯤ ꯃꯃꯥꯏꯒꯤ ꯃꯃꯤ ꯇꯥꯍꯧꯕ ꯐꯛꯂꯥꯡ ꯑꯗꯨ ꯈꯪꯅꯤꯡ ꯅꯤꯡꯁꯤꯡꯂꯛꯏ꯫ ꯃꯃꯤ ꯑꯗꯨ ꯃꯍꯥꯛꯀꯤ ꯀꯥ ꯑꯗꯨꯒꯤ ꯐꯛꯂꯥꯡꯅꯤ ꯈꯪꯂꯛꯂꯗꯨꯅ ꯑꯃꯨꯛ ꯍꯦꯛ ꯌꯦꯡꯏ꯫ ꯑꯗꯨꯕꯨ ꯃꯃꯤꯗꯤ ꯑꯃꯠꯇ ꯇꯥꯔꯝꯗ꯭ꯔꯦ꯫ ꯃꯍꯥꯛ ꯉꯁꯤꯗꯤ ꯐꯖꯅ ꯆꯤꯡꯅꯔꯦ꯫ ꯑꯗꯨꯕꯨ ꯃꯉꯣꯟꯗ ꯑꯌꯦꯠꯄ ꯑꯄꯟꯕ, ꯑꯀꯤ ꯑꯈꯪ ꯂꯩꯇꯅꯕ ꯃꯍꯥꯛꯀꯤ ꯏꯁꯣꯔꯕꯨ ꯆꯦꯠꯅ ꯅꯤꯡꯖꯗꯨꯅ ꯇꯨꯝꯅꯕ ꯁꯦꯝ ꯁꯥꯔꯦ꯫ ꯃꯊꯪꯒꯤ ꯅꯨꯃꯤꯠꯅꯤ꯫ ꯂꯤꯡꯖꯦꯜ ꯍꯥꯟꯅꯒꯨꯝꯅ ꯁꯣꯡꯖꯤꯜꯂꯤꯕ ꯅꯥꯄꯤꯁꯤꯡ ꯑꯗꯨ ꯉꯝꯕꯣꯏ ꯉꯝꯗꯕꯣꯏ ꯁꯦꯡꯗꯣꯛꯅꯕ ꯀꯟꯅ ꯍꯣꯠꯅꯔꯤ꯫ ꯃꯃꯥ ꯑꯗꯨꯁꯨ ꯉꯁꯤꯗꯤ ꯃꯁꯥ ꯌꯥꯝꯅ ꯆꯣꯛꯊꯕ ꯑꯃꯒꯨꯝ ꯃꯥꯡꯒꯣꯜ ꯑꯗꯨꯗ ꯐꯛ ꯊꯥꯔꯗꯨꯅ ꯐꯝꯂꯤ꯫ ꯃꯕꯨꯡ ꯑꯗꯨꯗꯤ ꯁꯣꯏꯅꯥꯏꯕ ꯑꯃꯒꯨꯝ ꯐꯃꯨꯡꯗ ꯍꯤꯞꯇꯨꯅ ꯂꯩꯔꯤ꯫ ꯁꯝꯕꯜ ꯐꯖꯅ ꯈꯥꯕꯤꯗ꯭ꯔꯕ ꯂꯩꯀꯣꯜ ꯑꯃꯗ ꯇꯅꯧꯔꯕꯤ, ꯄꯨꯛꯅꯤꯡ ꯍꯨꯅ ꯐꯖꯔꯕꯤ ꯂꯩꯔꯥꯡ ꯑꯁꯤꯕꯨ ꯍꯦꯛꯇꯨꯅ ꯅꯥꯞꯄꯗ ꯆꯤꯅꯤꯡꯂꯤꯕ ꯇꯝꯕ ꯀꯌꯥꯗꯤ ꯉꯁꯤꯁꯨ ꯂꯩꯀꯣꯜ ꯁꯪꯕ ꯂꯥꯛꯂꯤ꯫ ꯃꯗꯨꯗ ꯈꯔ ꯃꯉꯥꯎ ꯊꯤꯕ ꯈꯣꯏꯃꯨ ꯑꯃꯅ ꯍꯦꯛ ꯀꯥꯔꯟ ꯇꯥꯔꯛꯂꯦꯗꯣ꯫ ꯄꯥꯈꯪ ꯀꯌꯥꯒꯤ ꯊꯃꯣꯏꯕꯨ ꯁꯨꯝꯍꯠꯄ ꯉꯝꯂꯤꯕꯤ ꯅꯨꯖꯥꯅꯪꯒꯤ ꯁꯛꯇꯝꯁꯦ ꯉꯁꯤꯗꯤ ꯄꯥꯈꯪ ꯑꯩꯍꯥꯛꯀꯤꯁꯨ ꯊꯃꯣꯏ ꯍꯨꯈ꯭ꯔꯦ ꯅꯪꯅ꯫ ꯃꯟꯇꯤꯛꯅꯕꯗꯤ ꯅꯠꯆꯗꯦ꯫ ꯑꯗꯨꯕꯨ ꯑꯩꯒꯤ ꯊꯃꯣꯏ ꯑꯗꯨꯕꯨ ꯏꯁꯥꯃꯛꯇ ꯈꯨꯠꯁꯤꯟꯅꯔꯛꯄ ꯃꯇꯝ ꯑꯗꯨꯗꯗꯤ ꯏꯃꯣꯝ ꯅꯍꯥꯛꯀꯤ ꯅꯨꯡꯁꯤ ꯏꯔꯤꯛꯁꯨ ꯌꯥꯎꯍꯟꯕꯤꯔꯛꯎꯀꯣ꯫ ꯑꯁꯤ ꯍꯥꯏꯗꯨꯅ ꯂꯥꯛꯃꯤꯟꯅꯔꯤꯕ ꯃꯈꯣꯏ ꯑꯅꯤꯗꯨꯅ ꯊꯣꯡꯒꯥꯜ ꯑꯗꯨꯗ ꯋꯥ ꯋꯥ ꯅꯣꯛꯂꯤ꯫ ꯂꯤꯡꯖꯦꯜꯗꯤ ꯇꯥꯔꯕꯁꯨ ꯇꯥꯅ ꯇꯨꯃꯤꯟꯅ ꯑꯗꯨꯃꯛ ꯂꯩ꯫ ꯃꯥꯡꯒꯣꯜꯗ ꯐꯝꯂꯤꯕ ꯃꯃꯥ ꯑꯗꯨꯗꯤ ꯃꯃꯤꯠ ꯑꯗꯨ ꯈꯥꯅ ꯂꯥꯛꯂꯤꯕ ꯅꯨꯄꯥ ꯃꯆꯥꯁꯤꯡ ꯑꯗꯨꯗ ꯌꯦꯡꯂꯤ꯫ ꯑꯃꯨꯛꯀꯁꯨ ꯃꯈꯥ ꯇꯥꯅ ꯑꯁꯨꯝꯅ ꯅꯨꯄꯥ ꯃꯆꯥꯁꯤꯡ ꯑꯗꯨꯅ ꯍꯥꯏꯔꯛꯏ, "ꯄꯂꯦꯝꯒꯤ ꯁꯦꯕꯥ ꯃꯇꯣꯜ ꯂꯣꯝꯕ ꯉꯝꯗ꯭ꯔꯕꯁꯨ ꯄꯤꯕꯥ ꯑꯩꯍꯥꯛꯀꯤꯗꯤ ꯄꯥꯝꯖꯩꯗꯣ, ꯇꯅꯧꯔꯕꯤ ꯅꯍꯥꯛꯀꯤ ꯁꯦꯕꯥꯗꯣ꯫ ꯀꯔꯤꯕꯨ ꯀꯥꯏꯕꯒꯦ? ꯅꯨꯆꯥ ꯅꯪꯕꯨ ꯄꯥꯈꯪ ꯑꯩꯍꯥꯛꯀꯤ ꯄꯥꯎꯗꯝ ꯑꯁꯤꯕꯨ?" ꯑꯁꯤ ꯍꯥꯏꯔꯒ ꯃꯈꯣꯏ ꯑꯅꯤ ꯑꯍꯨꯝ ꯌꯥꯝꯅ ꯎꯁꯤꯠꯇꯕꯒꯤ ꯃꯑꯣꯡ ꯑꯃꯗ ꯅꯣꯛꯂꯤ꯫ ꯃꯇꯝ ꯑꯁꯤꯗꯗꯤ ꯃꯍꯥꯛꯀꯤ ꯃꯃꯥ ꯑꯗꯨꯕꯨ ꯄꯜꯂꯛꯄ ꯀꯥꯟꯗ ꯁꯥꯎꯅꯤꯡꯕ ꯐꯥꯎꯔꯛꯂꯦ꯫ ꯇꯧꯔꯝꯂꯤꯕ ꯊꯕꯛ ꯑꯗꯨ ꯇꯣꯛꯊꯣꯛꯂꯒ ꯐꯨꯛ ꯍꯧꯒꯠꯂꯛꯏ꯫ ꯑꯗꯨꯒ ꯂꯩꯔꯤꯕ ꯅꯍꯥꯁꯤꯡ ꯑꯗꯨꯗ ꯃꯃꯤꯠ ꯈꯥꯅ ꯌꯦꯡꯂꯝꯂꯒ ꯏꯃꯨꯡꯗ ꯆꯪꯈ꯭ꯔꯦ꯫ ꯃꯗꯨ ꯎꯕꯗ ꯍꯦꯟꯅ ꯂꯛꯅꯅꯤꯡꯕ ꯄꯣꯛꯂꯤꯕ ꯅꯍꯥꯁꯤꯡ ꯑꯗꯨ ꯍꯥꯟꯅꯒꯨꯝꯅ ꯃꯈꯥ ꯇꯥꯔꯛꯏ꯫ "ꯏ, ꯀꯔꯤ ꯃꯇꯧꯅꯒꯦ ꯇꯧꯔꯤꯕꯁꯤꯗꯤ? ꯈꯣꯏꯃꯨꯒꯤ ꯁꯥꯍꯨꯝ ꯐꯪꯕꯗ ꯂꯩꯔꯥꯡ ꯃꯥꯅ ꯀꯦꯅ ꯅꯧꯅ ꯁꯥꯊꯦꯛ ꯇꯝꯒꯗ꯭ꯔꯥ ꯍꯥꯏꯔꯒ, ꯂꯩꯔꯥꯡ ꯂꯩꯁꯥꯠ ꯂꯣꯏꯔꯒ ꯂꯩꯈꯣꯛꯇꯒꯤ ꯀꯦꯟꯈꯤꯕ ꯑꯃꯒꯨꯝꯅ ꯂꯩꯅꯥ ꯄꯨꯝꯕ ꯈꯣꯏꯖꯤꯟꯈꯤꯕ ꯑꯁꯤꯗꯤ ꯈꯣꯏꯃꯨ ꯑꯩꯈꯣꯏꯕꯨ ꯀꯔꯤꯅꯤ ꯍꯥꯏꯅ ꯈꯜꯂꯁꯤꯒꯦ?" ꯋꯥꯍꯩꯁꯤꯡ ꯑꯁꯤꯗ ꯏꯌꯥꯡꯂꯩꯃ ꯈꯥꯡꯕ ꯉꯝꯗ꯭ꯔꯦ꯫ ꯃꯍꯥꯛꯁꯨ ꯃꯈꯣꯏꯕꯨ ꯎꯁꯤꯠ ꯊꯑꯣꯏꯗꯅ ꯉꯥꯡꯕ ꯃꯇꯧ ꯑꯁꯤꯗ ꯐꯖꯕ ꯋꯥꯍꯩ ꯈꯔꯗ ꯆꯩꯔꯛꯏ꯫ "ꯇꯝꯕ ꯄꯥꯊꯧ ꯄꯥꯡꯒꯟꯕ ꯁꯥ, ꯅꯈꯣꯏ ꯍꯟꯈ꯭ꯔꯣ꯫ ꯏꯃꯥꯁꯨ ꯍꯛꯆꯥꯡ ꯊꯣꯏꯅ ꯉꯝꯕ ꯅꯠꯇꯦ꯫ ꯑꯗꯨꯅ ꯈꯔꯁꯨ ꯑꯆꯤꯛꯄ ꯄꯥꯝꯃꯤꯅꯦ꯫" ꯍꯥꯏꯔꯛꯂꯤꯕ ꯋꯥ ꯑꯁꯤ ꯀꯔꯤꯅꯣ ꯍꯥꯏꯕꯗꯤ ꯈꯟꯊꯗꯅ ꯍꯦꯟꯅ ꯎꯁꯤꯠꯇꯕ ꯑꯃꯒꯨꯝ ꯍꯥꯟꯅꯒꯨꯝꯅ ꯃꯈꯥ ꯍꯦꯛꯇ ꯇꯥꯔꯛꯏ꯫ ꯂꯥꯛꯂꯤꯕ ꯅꯨꯄꯥ ꯃꯆꯥꯁꯤꯡ ꯑꯁꯤꯁꯨ ꯏꯃꯥ ꯍꯥꯏꯒꯗ꯭ꯔꯥ, ꯏꯅꯦꯝ ꯍꯥꯏꯒꯗ꯭ꯔꯥ, ꯄꯥꯝꯖꯔꯨꯕ ꯀꯧꯕꯒꯤ ꯍꯦꯛ ꯂꯛꯅꯕꯁꯤ ꯂꯥꯟꯅꯁꯨ ꯍꯦꯛ ꯂꯧꯕꯤꯒꯅꯨꯗ꯫ ꯏꯌꯥꯡꯂꯩꯃꯅ, "ꯏꯆꯥ ꯁꯥ, ꯅꯃꯥꯒꯨꯝꯂꯕꯤ ꯑꯩꯅ ꯍꯥꯏꯔꯤꯕꯁꯦ ꯚꯥꯞ ꯇꯥꯔꯝꯅꯤ ꯍꯥꯏꯕꯁꯨ ꯈꯪꯏ꯫ ꯃꯤꯅ ꯎꯔꯒꯁꯨ ꯑꯩꯒꯤ ꯊꯣꯡꯒꯥꯜꯃꯛꯇ ꯑꯗꯨꯝꯅ ꯇꯧꯕꯗꯣ ꯐꯖꯗꯦ꯫ ꯍꯌꯦꯡ ꯑꯃꯨꯛ ꯂꯥꯛꯂꯣ, ꯆꯠꯂꯣ꯫" ꯑꯁꯤ ꯍꯥꯏꯅꯔꯤꯉꯩ ꯃꯤꯀꯨꯞ ꯑꯁꯤꯗ ꯊꯣꯡꯅꯥꯎ ꯑꯃꯗꯒꯤ ꯑꯀꯤꯕ ꯁꯛꯇꯝ ꯑꯃꯗ ꯂꯤꯡꯖꯦꯜꯅ ꯃꯈꯣꯏꯕꯨ ꯌꯦꯡꯗꯨꯅ ꯂꯩ꯫ ꯃꯇꯝ ꯑꯗꯨꯗ ꯂꯥꯛꯃꯤꯟꯅꯔꯤꯕ ꯃꯈꯣꯏꯒꯤ ꯃꯔꯛꯇꯒꯤ ꯑꯃꯅ ꯍꯦꯛ ꯎꯔꯨꯔꯦ꯫ ꯎꯔꯨꯕ ꯃꯇꯝ ꯑꯁꯤꯗ ꯃꯍꯥꯛ ꯈꯪꯄ꯭ꯔꯦꯛ ꯈꯪꯏ꯫ ꯑꯗꯨꯒ ꯑꯇꯩꯗꯨꯗ ꯆꯠꯂꯁꯤ ꯍꯥꯏꯗꯨꯅ ꯍꯥꯏꯔꯝꯃꯤ꯫ ꯑꯗꯨꯕꯨ ꯑꯇꯩꯗꯨꯗꯤ ꯈꯪꯗꯕꯅꯤꯅ ꯑꯗꯨꯃꯛ ꯅꯣꯛꯀꯦꯝ ꯍꯥꯏꯒꯦꯝꯅꯗꯨꯅ ꯂꯩꯔꯤ꯫ ꯊꯣꯡꯅꯥꯎꯗ ꯂꯤꯡꯖꯦꯜꯅ ꯌꯦꯡꯂꯤꯕ ꯑꯗꯨ ꯃꯈꯣꯏ ꯑꯇꯩꯁꯨ ꯎꯅꯅꯕ ꯍꯥꯏꯔꯛꯄ ꯃꯇꯝꯗ ꯑꯃꯨꯛꯁꯨ ꯍꯦꯛ ꯂꯩꯔꯝꯗ꯭ꯔꯦ꯫ ꯃꯗꯨꯕꯨ ꯇꯁꯦꯡꯅ ꯎꯍꯧꯕ ꯅꯨꯄꯥ ꯃꯆꯥ ꯑꯗꯨꯗꯤ ꯀꯤꯕꯅ ꯂꯣꯏꯔꯦ꯫ ꯃꯍꯥꯛꯅ ꯅꯝꯗꯨꯅ ꯑꯇꯩꯁꯤꯡ ꯑꯗꯨꯁꯨ ꯃꯐꯝ ꯑꯗꯨꯗꯒꯤ ꯄꯨꯊꯣꯔꯛꯂꯦ꯫ ꯁꯣꯝꯗꯗꯤ ꯃꯃꯥ ꯏꯌꯥꯡꯂꯩꯃꯁꯨ ꯁꯥꯎꯔꯗꯨꯅ ꯐꯤ ꯐꯤ ꯀꯥꯝꯕ ꯃꯈꯩ ꯂꯩꯍꯧꯔꯦ꯫ ꯂꯝꯕꯤꯗ ꯆꯠꯅ ꯆꯠꯅ ꯑꯁꯨꯝꯅ ꯃꯈꯣꯏꯁꯤꯡ ꯑꯗꯨ ꯋꯥꯔꯤ ꯁꯥꯟꯅꯩ꯫ ꯅꯨꯄꯥ ꯑꯃꯅ ꯍꯥꯏꯔꯛꯏ, "ꯏꯇꯥꯎ, ꯉꯁꯥꯏ ꯊꯣꯡꯅꯥꯎꯗ ꯂꯤꯡꯖꯦꯜꯅ ꯌꯦꯡꯂꯛꯄꯗꯣ ꯑꯃꯠꯇ ꯎꯍꯧꯗꯕ꯭ꯔꯣ?" ꯅꯨꯄꯥ ꯃꯆꯥ ꯑꯃꯅ ꯑꯃꯨꯛ ꯍꯥꯏꯔꯛꯏ, "ꯎꯍꯧꯗꯦꯗ, ꯅꯪ ꯚꯥꯞꯅꯁꯨ ꯑꯣꯏꯔꯝꯒꯅꯤ꯫" ꯑꯗꯨꯒ ꯑꯇꯣꯞꯄ ꯅꯨꯄꯥ ꯑꯃꯅ ꯑꯃꯨꯛ꯫ ꯑꯗꯨ ꯀꯩꯗꯧꯔꯒꯦꯕ ꯎꯔꯒ? ꯎꯍꯧꯕ ꯑꯩꯗꯤ ꯃꯤꯍꯨꯟꯁꯤ ꯀꯩꯅꯣꯝ ꯇꯧꯔꯦ꯫ ꯅꯍꯥꯟꯗꯒꯤ ꯑꯩꯈꯣꯏꯅ ꯐꯖꯩ ꯐꯖꯩ ꯍꯥꯏꯅꯕꯗꯣ ꯉꯁꯤꯗꯤ ꯑꯗꯨꯛꯀꯤ ꯃꯇꯤꯛ ꯑꯀꯤꯕ ꯑꯃꯒꯤ ꯁꯛꯂꯣꯟꯅꯤ꯫ ꯍꯦꯔꯥ, ꯅꯨꯄꯥ ꯃꯥꯟꯗꯕ ꯑꯗꯨꯝꯕ ꯋꯥꯉꯥꯡ ꯇꯧꯅꯨꯗ꯫ ꯑꯗꯨꯝꯅꯁꯨ ꯈꯟꯒꯅꯨ꯫ ꯑꯩꯅ ꯍꯥꯏꯔꯤꯁꯦ ꯑꯁꯦꯡꯕꯅꯤ꯫ ꯃꯈꯣꯏꯒꯤ ꯏꯃꯨꯡꯁꯦ ꯀꯔꯤꯒꯨꯝꯕ ꯑꯃꯗꯤ ꯁꯣꯏꯗꯅ ꯂꯩꯕ ꯃꯥꯜꯂꯤ꯫ ꯍꯦꯔꯥ, ꯑꯗꯨꯕꯨ ꯀꯩꯗꯧꯔꯒꯦꯕ? ꯊꯣꯛ ꯃꯣꯛ ꯉꯥꯡꯅꯨꯁꯦ꯫ ꯄꯥꯈꯪꯅ ꯂꯩꯁꯥꯕꯤꯗ ꯂꯛꯅꯕꯅꯤ꯫ ꯀꯔꯤꯁꯨ ꯑꯀꯤꯕ ꯄꯣꯛꯂꯨꯅꯨ꯫ ꯑꯁꯨꯝꯅ ꯍꯥꯏꯅꯔꯤꯉꯩ ꯇꯥꯟꯖꯥ ꯑꯁꯤꯗ ꯏꯈꯪ ꯈꯪꯍꯧꯗꯅ ꯅꯥꯛ ꯌꯦꯠꯇ ꯍꯧꯔꯤꯕ ꯂꯩꯔꯤꯕ ꯁꯝꯕꯜ ꯃꯣꯡꯁꯣꯡꯁꯤꯡ ꯑꯁꯤ ꯃꯈꯣꯜ ꯊꯣꯛꯂꯛꯄ ꯃꯈꯩ ꯅꯤꯛꯂꯛꯏ꯫ ꯃꯇꯝ ꯑꯗꯨꯗ ꯂꯤꯡꯖꯦꯜꯒꯤ ꯁꯛꯐꯝ ꯎꯍꯧꯕ ꯑꯗꯨꯗꯤ ꯄꯥꯈꯠꯄꯅ ꯌꯥꯗ꯭ꯔꯦ꯫ ꯃꯁꯝ ꯃꯅꯥ ꯆꯞ ꯆꯞ ꯌꯨꯡꯕ ꯃꯈꯩ ꯀꯤꯔꯗꯨꯅ ꯆꯦꯟꯒꯦ ꯐꯥꯎ ꯇꯧꯏ꯫ ꯑꯗꯨꯕꯨ ꯑꯇꯩꯗꯨꯅ ꯐꯩ꯫ ꯑꯗꯨꯕꯨ ꯇꯞꯅ ꯇꯞꯅ ꯋꯥꯔꯤ ꯑꯃꯠꯇ ꯁꯥꯗꯅ ꯑꯃꯨꯛ ꯂꯥꯛꯄ ꯃꯇꯝ ꯑꯁꯤꯗ ꯈ꯭ꯋꯥꯏꯗꯒꯤ ꯇꯨꯡꯗ ꯂꯥꯛꯂꯤꯕ ꯅꯨꯄꯥ ꯑꯁꯤ ꯇꯨꯃꯤꯟꯅ ꯂꯦꯞꯇꯨꯅ ꯂꯩꯍꯧꯔꯦ꯫ ꯂꯥꯛꯂꯤꯕ ꯂꯝꯕꯤ ꯑꯁꯤꯁꯨ ꯆꯤꯡ ꯑꯅꯤꯒꯤ ꯀꯥꯔꯛꯀꯤ ꯂꯝꯕꯤ ꯑꯣꯏꯕꯅꯤꯅ ꯍꯦꯟꯅ ꯁꯨꯛꯏ꯫ ꯃꯊꯟꯇ ꯂꯦꯞꯇꯨꯅ ꯂꯩꯍꯧꯕ ꯑꯁꯤꯗꯗꯤ ꯑꯅꯤꯗꯨꯗꯤ ꯈꯪꯗ꯭ꯔꯗꯨꯅ ꯑꯗꯨꯃꯛ ꯄ꯭ꯔꯞ ꯄ꯭ꯔꯞ ꯆꯠꯂꯤ꯫ ꯑꯣꯟꯊꯣꯔꯛꯄ ꯃꯇꯝ ꯑꯗꯨꯗ ꯃꯔꯨꯞ ꯑꯃ ꯂꯩꯔꯝꯗꯕ ꯑꯁꯤꯗꯗꯤ ꯁ꯭ꯋꯥꯏ ꯍꯦꯛ ꯂꯥꯎꯏ꯫ ꯑꯗꯨꯕꯨ ꯈꯔ ꯂꯥꯞꯊꯣꯛꯅ ꯇꯨꯃꯤꯟꯅ ꯃꯃꯥꯏ ꯅꯣꯟꯊꯗꯨꯅ ꯂꯦꯞꯂꯒ ꯂꯩꯔꯝꯕ ꯑꯗꯨꯗ ꯃꯅꯥꯛ ꯇꯝꯅ ꯑꯃꯨꯛ ꯆꯪꯁꯤꯜꯂꯤ꯫ ꯑꯗꯨꯒ ꯍꯥꯏꯔꯛꯏ, "ꯏꯇꯥꯎ, ꯀꯩꯗꯧꯔꯒꯦ? ꯇꯨꯃꯤꯟꯅ ꯂꯦꯞꯂꯒ ꯂꯩꯍꯧꯔꯤꯗꯤ? ꯂꯥꯛꯑꯣ, ꯆꯠꯂꯁꯦ, ꯑꯩꯈꯣꯏꯗ ꯑꯃꯨꯛ ꯀꯤꯍꯜꯂꯅꯨ꯫" ꯃꯃꯥꯟꯅꯕ ꯑꯅꯤꯁꯤꯅ ꯀꯧꯔꯕꯁꯨ ꯂꯦꯞꯂꯤꯕ ꯑꯗꯨꯗꯤ ꯁꯨꯈꯨꯝ ꯈꯨꯝꯂꯛꯇ꯭ꯔꯦ꯫ ꯈꯨꯝꯂꯛꯇꯕ ꯑꯁꯤꯗꯗꯤ ꯃꯁꯥ ꯑꯗꯨ ꯅꯣꯝꯗꯨꯅ ꯍꯦꯛ ꯀꯧꯔꯨꯏ꯫ ꯑꯗꯨꯕꯨ ꯀꯝꯗꯧꯅ, ꯀꯃꯥꯏꯅ ꯑꯣꯏꯔꯤꯅꯣ ꯈꯪꯍꯧꯗꯅ ꯂꯦꯞꯂꯤꯕ ꯃꯃꯥꯟꯅꯕ ꯑꯗꯨꯒꯤ ꯃꯀꯣꯛ ꯑꯗꯨ ꯂꯩꯃꯥꯏꯗ ꯄꯨꯞ ꯂꯥꯎꯅ ꯇꯥꯔꯛꯈꯤ꯫ ꯃꯗꯨꯗ ꯃꯁꯥ ꯍꯛꯆꯥꯡ ꯑꯗꯨꯅ ꯇꯞꯅ ꯑꯃꯨꯛ ꯂꯩꯃꯥꯏꯗ ꯕꯣꯝ ꯂꯥꯎꯅ ꯇꯨꯔꯛꯈꯤ꯫ ꯃꯗꯨꯗ ꯃꯈꯣꯏ ꯑꯅꯤꯗꯨ ꯍꯣꯏ ꯃꯥꯏ ꯍꯥꯏꯔꯝꯗꯅ ꯃꯥꯒꯤ ꯃꯥꯒꯤ ꯉꯝꯅ ꯉꯝꯅꯕ ꯆꯦꯟꯅꯔꯛꯏ꯫ ꯀꯤꯃꯟꯕꯗꯒꯤ ꯂꯥꯎꯕ ꯐꯥꯎꯕ ꯉꯝꯗꯅ ꯆꯦꯜꯂꯛꯂꯤꯕ ꯑꯅꯤ ꯑꯁꯤ ꯈꯪꯍꯧꯗꯅ ꯑꯃꯨꯕ ꯋꯥꯡꯗ꯭ꯔꯤꯡ ꯋꯥꯡꯕ ꯑꯃ ꯂꯝꯕꯤꯗ ꯆꯣꯡꯊꯣꯔꯛꯄ ꯑꯗꯨꯗꯗꯤ ꯈꯪꯂꯗꯨꯅ ꯇꯨꯁꯤꯜꯂꯤ꯫ ꯑꯗꯨꯒ ꯑꯃꯅ ꯆꯤꯡ ꯑꯃꯗ ꯆꯦꯟꯈꯠꯈ꯭ꯔꯦ꯫ ꯑꯗꯨꯒ ꯑꯃꯁꯤꯁꯨ ꯑꯇꯣꯞꯄ ꯆꯤꯡ ꯑꯗꯨꯗ ꯆꯦꯟꯈꯠꯈ꯭ꯔꯦ꯫ ꯑꯗꯨꯕꯨ ꯉꯁꯥꯏ ꯃꯀꯣꯛ ꯇꯠꯂꯒ ꯀꯦꯟꯈꯤꯕ ꯅꯨꯄꯥ ꯑꯗꯨꯗꯤ ꯀꯔꯤꯁꯨ ꯇꯧꯕ ꯅꯠꯇꯦ꯫ ꯁꯨꯞꯅꯒꯤ ꯃꯈꯣꯏ ꯑꯅꯤꯗꯨꯒꯤ ꯃꯃꯤꯠꯇ ꯎꯍꯟꯕ ꯈꯛꯇꯅꯤ꯫ ꯃꯍꯥꯛꯅ ꯐꯦꯅꯥꯠ ꯑꯗꯨ ꯅꯥꯟꯊꯣꯛꯂꯦ ꯍꯥꯏꯗꯨꯅ ꯂꯩꯊꯍꯧꯕꯅꯤ꯫ ꯑꯗꯨꯕꯨ ꯃꯈꯣꯏ ꯑꯅꯤ ꯑꯗꯨꯅ ꯑꯃꯨꯛ ꯍꯜꯂꯒ ꯂꯥꯛꯄ ꯃꯇꯝꯗ ꯃꯍꯥꯛꯁꯨ ꯂꯦꯞꯇꯨꯅ ꯂꯩ꯫ ꯃꯍꯥꯛꯅ ꯈꯨꯝꯕ ꯋꯥ ꯑꯃꯠꯇ ꯃꯈꯣꯏꯅ ꯇꯥꯗꯕꯗꯧꯅ ꯇꯧꯏ꯫ ꯑꯗꯨꯒ ꯃꯁꯥ ꯅꯣꯝꯗꯨꯅ ꯀꯧꯔꯝꯂꯒ ꯆꯦꯟꯈꯤꯕ ꯑꯗꯨꯗꯗꯤ ꯇꯤꯉꯛ ꯇꯤꯉꯛ ꯂꯩꯍꯧꯕꯅꯤ ꯃꯍꯥꯛꯇꯣ꯫ ꯃꯇꯥꯎ ꯑꯅꯤꯗꯨꯅ ꯆꯦꯟꯈꯤꯕ ꯑꯗꯨꯗꯗꯤ ꯃꯍꯥꯛꯁꯨ ꯆꯤꯡꯅꯕꯣꯏ ꯄꯥꯈꯠꯄꯣꯏ ꯑꯃꯨꯛ ꯃꯇꯨꯡ ꯏꯟꯅꯔꯒ ꯆꯦꯜꯂꯛꯄꯅꯤ꯫ ꯑꯗꯨꯕꯨ ꯎꯅ ꯎꯅ ꯃꯔꯨꯞ ꯑꯅꯤ ꯑꯗꯨꯗꯤ ꯂꯝꯕꯤ ꯑꯗꯨꯗꯒꯤ ꯑꯗꯨꯃꯛ ꯃꯥꯡꯈ꯭ꯔꯦ꯫ ꯁꯣꯝꯗ ꯑꯋꯥꯡꯒꯤ ꯆꯤꯡꯂꯣꯝꯗ ꯆꯦꯟꯈꯠꯈꯤꯕ ꯅꯨꯄꯥ ꯑꯗꯨꯁꯨ ꯃꯊꯣꯡ ꯃꯔꯝ ꯈꯪꯗꯅ ꯆꯦꯟꯈꯠꯂꯛꯄꯒꯤ ꯏꯉꯥꯎ ꯉꯥꯎꯔꯦ꯫ ꯌꯥꯆꯪꯂꯛꯄ ꯃꯇꯝꯒ ꯑꯣꯏꯕꯅꯤꯅ ꯍꯦꯟꯅ ꯃꯝꯁꯤꯜꯂꯛꯂꯦ꯫ ꯎꯔꯤꯕꯁꯤꯡ ꯑꯁꯤꯁꯨ ꯎꯏ ꯍꯥꯏꯕ ꯈꯛꯇꯅꯤ꯫ ꯃꯌꯦꯛꯇꯤ ꯑꯃꯠꯇ ꯁꯦꯡꯕ ꯅꯠꯇꯦ꯫ ꯑꯗꯨꯅ ꯃꯍꯥꯛꯅ ꯍꯦꯟꯅ ꯀꯤꯔꯗꯨꯅ ꯎꯈꯣꯡ ꯑꯃꯗ ꯉꯥꯊꯔꯗꯨꯅ ꯐꯝꯃꯤ꯫ ꯑꯗꯨꯕꯨ ꯑꯃꯨꯛꯁꯨ ꯅꯥꯛ ꯌꯦꯠꯇ ꯂꯩꯔꯤꯕ ꯑꯁꯣꯡꯕ ꯀꯌꯥ ꯑꯗꯨꯗꯒꯤ ꯀꯔꯤ ꯀꯔꯤꯒꯤ ꯃꯈꯣꯜꯅꯣ ꯈꯪꯗꯕ ꯃꯌꯥꯝ ꯑꯃ ꯇꯥꯔꯛꯂꯦ꯫ ꯀꯤꯃꯟꯕꯒꯤ ꯂꯥꯎꯕ ꯐꯥꯎꯕ ꯉꯝꯗ꯭ꯔꯕ ꯃꯍꯥꯛꯇꯨ ꯅꯥꯛ ꯌꯦꯠꯇ ꯀꯣꯏꯌꯦꯡ ꯌꯦꯡꯉꯤ꯫ ꯑꯗꯨꯕꯨ ꯈꯪꯍꯧꯗꯅ ꯃꯍꯥꯛꯀꯤ ꯀꯣꯛꯊꯛꯇ ꯏꯪ ꯏꯪ ꯂꯥꯎꯕ ꯏꯁꯤꯡꯒꯨꯝꯕ ꯃꯍꯤ ꯑꯃ ꯇꯞ ꯇꯞ ꯇꯥꯔꯛꯏ꯫ ꯃꯗꯨ ꯃꯥꯅ ꯀꯔꯤꯅꯣ ꯍꯥꯏꯗꯨꯅ ꯃꯈꯨꯠ ꯑꯗꯨꯅ ꯃꯥꯗꯨꯅ ꯌꯦꯡꯕ ꯃꯇꯝꯗꯗꯤ ꯏ ꯑꯣꯏꯔꯝꯈꯤ꯫ ꯍꯦꯟꯅ ꯀꯤꯔꯗꯨꯅ ꯃꯍꯥꯛꯅ ꯃꯊꯛꯇ ꯅꯣꯡꯈꯠꯇꯨꯅ ꯌꯦꯡꯂꯨꯕ ꯃꯇꯝꯗ ꯃꯍꯥꯛꯀꯤ ꯃꯔꯨꯞ ꯑꯃꯒꯤ ꯑꯀꯤꯕ ꯁꯛꯐꯝꯗ ꯃꯃꯥꯏ ꯃꯃꯤꯠ ꯀꯥꯏꯔꯤ ꯀꯥꯏꯔꯤ ꯇꯧꯕ, ꯃꯌꯥꯗꯒꯤ ꯏꯁꯨ ꯂꯦꯞꯇꯅ ꯇꯥꯕ ꯑꯗꯨꯅ ꯂꯣꯡꯅ ꯎ ꯑꯃꯗ ꯅꯞꯂꯒ ꯌꯦꯡꯗꯨꯅ ꯂꯩꯔꯝꯃꯤ꯫ ꯃꯗꯨ ꯎꯕꯗ ꯑꯃꯨꯛꯇꯪ ꯀꯟꯅ ꯂꯥꯎꯔꯝꯂꯒ ꯃꯐꯝ ꯑꯗꯨꯗꯒꯤ ꯆꯦꯟꯊꯣꯔꯛꯂꯦ꯫ ꯑꯗꯨꯕꯨ ꯆꯤꯡꯒꯤ ꯆꯤꯡꯆꯦꯞ ꯑꯣꯏꯕꯅꯤꯅ ꯈꯣꯡꯐꯝ ꯈꯔ ꯆꯥꯍꯧꯗ꯭ꯔꯗꯨꯅ ꯎꯆꯥꯟ ꯃꯅꯥꯒꯤ ꯌꯥꯝꯅ ꯅꯥꯜꯂꯕ ꯑꯗꯨꯗ ꯁꯤꯊꯔꯛꯇꯨꯅ ꯃꯆꯤꯟ ꯇꯨꯝꯕ ꯎꯆꯥꯟ ꯄꯥꯝꯕꯤ ꯀꯛꯈꯤꯕꯒꯤ ꯃꯆꯤ ꯂꯦꯝꯍꯧꯕ ꯑꯗꯨꯗ ꯃꯃꯥꯏ ꯑꯗꯨꯅ ꯌꯨꯡꯁꯤꯟꯈ꯭ꯔꯦ꯫ ꯂꯨꯈꯝ ꯐꯥꯎꯅ ꯂꯦꯡꯈ꯭ꯔꯕ ꯎ ꯃꯆꯤ ꯑꯗꯨꯒꯤ ꯃꯇꯣꯟꯗꯒꯤ ꯏꯁꯨ ꯇꯞ ꯇꯞ ꯇꯥꯔꯛꯂꯤ꯫ ꯁꯣꯝꯗꯁꯨ ꯃꯃꯥꯟꯅꯕ ꯑꯃ ꯃꯐꯝ ꯃꯔꯥꯡ ꯈꯪꯗꯅ ꯆꯤꯡꯊꯛ ꯑꯗꯨꯗ ꯀꯣꯏꯆꯦꯟ ꯆꯦꯜꯂꯤ꯫ ꯑꯃꯨꯛ ꯑꯃꯨꯛꯁꯨ ꯈꯣꯡꯐꯝ ꯆꯥꯍꯧꯗ꯭ꯔꯗꯨꯅ ꯇꯨꯁꯤꯟꯕꯁꯨ ꯌꯥꯎꯔꯤ꯫ ꯃꯗꯨꯗ ꯃꯁꯥ ꯄꯨꯝꯕ ꯑꯗꯨ ꯑꯅꯝꯕꯅ ꯍꯨꯕꯥꯠꯂꯦ꯫ ꯇꯁꯦꯡꯅ ꯇꯧꯔꯤꯕ ꯃꯑꯣꯡ ꯑꯁꯤꯗ ꯃꯍꯥꯛ ꯌꯥꯝꯅ ꯀꯤꯔꯦ꯫ ꯃꯈꯣꯏꯅ ꯃꯃꯥꯡꯊꯛꯇ ꯍꯦꯛ ꯍꯦꯛ ꯇꯥꯈꯤꯕ ꯂꯤꯡꯖꯦꯜꯗ ꯃꯤꯠꯌꯦꯡ ꯀꯥꯔꯟ ꯆꯜꯂꯨꯕ, ꯅꯠꯇꯕ ꯋꯥꯍꯩ ꯋꯥꯇꯥ ꯀꯔꯦꯝ ꯀꯊꯥꯏꯅꯕ ꯇꯧꯔꯨꯕꯁꯤꯡ ꯃꯐꯝ ꯃꯔꯥꯡ ꯈꯪꯗꯅ ꯁꯤꯔꯝꯃꯤ ꯑꯃꯗꯤ ꯃꯥꯡꯉꯤ ꯍꯥꯏꯕꯁꯤ ꯃꯁꯥꯗꯁꯨ ꯊꯣꯛꯂꯕ꯭ꯔꯥ ꯍꯥꯏꯕꯒꯤ ꯑꯀꯤꯕꯅ ꯊꯛ ꯊꯛ ꯅꯤꯛꯂꯦ꯫ ꯃꯈꯣꯏꯒꯤꯁꯨ ꯄꯥꯂꯤ ꯂꯥꯛꯂꯕꯣꯏꯔꯦ ꯈꯜꯂꯨꯕꯗ ꯅꯨꯄꯥ ꯑꯣꯏꯖꯔꯕꯁꯨ ꯎꯃꯪ ꯑꯁꯤꯗ ꯃꯄꯤ ꯇꯥꯕ ꯃꯈꯩ ꯀꯞꯇꯨꯅ ꯑꯀꯤꯕ ꯑꯗꯨ ꯃꯥꯌꯣꯛꯅꯔꯦ꯫ ꯀꯣꯏꯆꯦꯟ ꯆꯦꯜꯂꯝꯕ ꯑꯗꯨ ꯀꯤꯃꯜꯂꯗꯨꯅ ꯎꯀ꯭ꯔꯣꯡ ꯑꯍꯣꯕ ꯇꯨꯔꯒ ꯂꯩꯕ ꯑꯃꯒꯤ ꯃꯅꯨꯡꯗ ꯆꯪꯗꯨꯅ ꯂꯣꯠꯂꯤ꯫ ꯀꯞꯂꯝꯕ ꯑꯗꯨꯁꯨ ꯃꯁꯥ ꯃꯊꯟꯇ ꯃꯊ꯭ꯋꯥꯏ ꯀꯟꯖꯅꯕ ꯃꯆꯤꯟꯗꯨ ꯃꯦꯟꯁꯤꯜꯂꯒ ꯑꯇꯩ ꯀꯅꯥꯃꯠꯇꯅ ꯃꯥ ꯂꯩ ꯍꯥꯏꯕ ꯈꯪꯗꯅꯕ ꯃꯑꯣꯡꯗ ꯂꯣꯠꯇꯨꯅ ꯂꯩꯔꯤ꯫ ꯑꯗꯨꯕꯨ ꯈꯪꯍꯧꯗꯅ ꯎꯀ꯭ꯔꯣꯡ ꯑꯗꯨ ꯅꯤꯛꯄ ꯍꯧꯔꯛꯂꯦ꯫ ꯃꯇꯝ ꯑꯗꯨꯗ ꯍꯦꯟꯅ ꯄꯥꯈꯠꯂꯗꯨꯅ ꯀꯩꯗꯧꯁꯤꯒꯦ ꯈꯟꯅ ꯈꯟꯅ ꯂꯩꯔꯤꯉꯩ ꯎꯀ꯭ꯔꯣꯡ ꯑꯗꯨ ꯍꯦꯟꯅ ꯀꯟꯅ ꯅꯣꯝꯂꯛꯇꯨꯅ ꯊꯔꯣ ꯃꯥꯔꯣ ꯑꯣꯟꯊꯔꯛꯂꯦ꯫ ꯆꯤꯡꯒꯤ ꯆꯤꯡꯃꯥꯏ ꯑꯉꯝꯕ, ꯑꯇꯣꯡꯕ, ꯃꯦꯟ ꯃꯥꯟ ꯇꯥꯗꯕ ꯑꯁꯤꯗ ꯑꯣꯟꯊꯔꯛꯄ ꯃꯇꯝ ꯑꯁꯤꯗꯗꯤ ꯃꯅꯨꯡꯗ ꯌꯥꯎꯔꯤꯕ ꯃꯍꯥꯛꯁꯤ ꯃꯀꯣꯛꯅ ꯑꯃꯨꯛ ꯌꯩꯁꯤꯟ, ꯃꯈꯨꯠ ꯑꯃꯨꯛ ꯂꯩꯊꯦꯛ, ꯃꯈꯣꯡ ꯑꯃꯨꯛ ꯁꯨꯖꯤꯟ ꯇꯧꯕꯗ ꯇꯨꯃꯤꯟꯅ ꯂꯩꯕ ꯉꯝꯗ꯭ꯔꯗꯨꯅ ꯑꯣꯛ ꯈꯣꯡꯕ ꯃꯈꯩ ꯀꯞꯇꯨꯅ ꯈꯥꯡꯂꯤ꯫ ꯑꯗꯨꯕꯨ ꯈꯔ ꯑꯣꯟꯊꯣꯔꯛꯄ ꯍꯧꯔꯛꯄ ꯑꯗꯨꯗꯗꯤ ꯎꯀ꯭ꯔꯣꯡ ꯑꯗꯨ ꯆꯍꯤ ꯀꯨꯏꯔꯕ ꯑꯣꯏꯕꯅ ꯀꯥꯏꯊꯣꯛꯈ꯭ꯔꯦ꯫ ꯑꯗꯨꯒ ꯅꯨꯄꯥ ꯑꯗꯨ ꯃꯊꯟꯇ ꯑꯣꯟꯊꯔꯛꯂꯦ꯫ ꯂꯥꯏꯕꯛ ꯊꯤꯕꯗꯤ ꯃꯐꯝ ꯑꯗꯨꯗ ꯂꯩꯔꯝꯕ ꯅꯨꯡꯖꯥꯎ ꯑꯃꯗ ꯃꯅꯪꯒꯟ ꯑꯗꯨꯅ ꯍꯦꯛ ꯌꯩꯁꯤꯜꯂꯤ꯫ ꯃꯇꯝ ꯑꯗꯨꯗ ꯀꯟꯅ ꯌꯩꯁꯤꯟꯈꯤꯕ ꯑꯣꯏꯕꯅ ꯃꯊꯕꯥꯛꯀꯤ ꯁꯔꯨ ꯑꯗꯨ ꯂꯣꯏꯅ ꯀꯥꯞꯊꯣꯛꯂꯦ꯫ ꯃꯗꯨꯗ ꯎꯄꯥꯏ ꯂꯩꯇ꯭ꯔꯕ ꯅꯨꯄꯥ ꯑꯁꯤ ꯃꯌꯥꯗꯒꯤ ꯏ ꯑꯔꯩꯕ ꯃꯈꯩ ꯑꯣꯔꯗꯨꯅ ꯃꯐꯝ ꯑꯗꯨꯃꯛꯇꯗ ꯊꯋꯥꯏ ꯊꯥꯈ꯭ꯔꯦ꯫ ꯑꯗꯨꯕꯨ ꯁꯣꯝꯗ ꯅꯥꯏꯇꯣꯝ ꯇꯥꯍꯧꯔꯕ ꯅꯨꯄꯥ ꯑꯁꯤꯗꯤ ꯀꯝꯗꯧꯈ꯭ꯔꯕ? ꯃꯍꯥꯛꯁꯨ ꯃꯐꯝ ꯃꯔꯥꯡ ꯈꯪꯗꯅ ꯆꯦꯟꯈꯤꯕ ꯑꯣꯏꯕꯅ ꯀꯅꯥꯅꯁꯨ ꯃꯍꯥꯛꯄꯨ ꯎꯍꯧꯗ꯭ꯔꯦ꯫ ꯑꯁꯨꯝꯅ ꯂꯤꯡꯖꯦꯜꯕꯨ ꯄꯥꯝꯃꯤ ꯅꯨꯡꯁꯤ ꯍꯥꯏꯕꯒꯤ ꯅꯃꯥꯗ ꯀꯥꯔꯟ ꯇꯥꯔꯨꯕ ꯅꯨꯄꯥ ꯃꯆꯥ ꯑꯍꯨꯝ ꯑꯁꯤꯒꯤ ꯃꯊ꯭ꯋꯥꯏ ꯃꯥꯡꯗꯨꯅ ꯑꯔꯦꯝꯕ ꯇꯥꯈꯤ꯫ ꯑꯗꯨꯒ ꯈꯨꯟꯖꯥꯁꯤꯡ ꯑꯁꯤꯅꯁꯨ ꯃꯈꯣꯏꯒꯤ ꯑꯁꯤꯕ ꯍꯛꯆꯥꯡꯁꯤꯡ ꯑꯗꯨ ꯀꯥꯏꯅꯊꯪꯗ ꯊꯦꯡꯅꯔꯛꯈꯤ꯫ ꯃꯁꯤꯒꯤ ꯄꯥꯎꯁꯤꯗꯅ ꯈꯨꯟ ꯑꯗꯨ ꯄꯨꯝꯅꯤꯟ ꯅꯤꯟꯈꯤ꯫ ꯍꯥꯏꯔꯤꯕ ꯑꯁꯤꯁꯨ ꯍꯧꯖꯤꯛꯇꯤ ꯁꯥꯒꯩ ꯉꯥꯟꯕ ꯑꯃꯗꯤ ꯃꯥꯂꯦꯝꯒꯤ ꯅꯥꯀꯣꯡ ꯌꯧꯔꯦ꯫ ꯃꯇꯝ ꯑꯗꯨꯗ ꯃꯥꯂꯦꯝꯗꯤ ꯃꯈꯣꯏꯁꯨ ꯌꯧꯔꯛꯂꯅꯤ ꯈꯟꯕꯗ ꯂꯩꯐꯝ ꯆꯥꯐꯝ ꯈꯪꯗ꯭ꯔꯦ꯫ ꯑꯗꯨꯕꯨ ꯃꯍꯥꯛꯀꯤ ꯃꯔꯨꯞ ꯑꯁꯤꯅꯗꯤ ꯍꯟꯕ ꯂꯩꯇꯕꯅꯤꯅ ꯆꯦꯜꯂꯁꯨ ꯍꯤꯡꯂꯔꯣꯏ ꯍꯥꯏꯕꯒꯤ ꯋꯥꯈꯜꯗ ꯃꯇꯝ ꯆꯨꯞꯄ ꯑꯋꯥꯕ ꯑꯣꯏꯍꯜꯂꯦ꯫ ꯅꯣꯡꯃꯗꯤ ꯁꯥꯒꯩ ꯉꯥꯟꯕ ꯃꯍꯥꯛꯀꯤ ꯅꯨꯡꯁꯤꯕ ꯑꯗꯨ ꯐꯣꯡꯂꯒꯦ ꯆꯞ ꯌꯨꯡꯅ ꯈꯜꯂꯦ꯫ ꯊꯣꯛꯈ꯭ꯔꯤꯕ ꯊꯧꯗꯣꯛ ꯃꯌꯥꯝꯗꯨ ꯃꯉꯣꯟꯗꯗꯤ ꯑꯃꯠꯇ ꯅꯥꯆꯨꯡꯗꯦ꯫ ꯃꯗꯨꯃꯛꯅꯁꯨ ꯃꯍꯥꯛꯅ ꯐꯣꯡꯗꯣꯛꯀꯦ ꯍꯥꯏꯅ ꯈꯜꯂꯤꯕꯅꯤ꯫ ꯉꯁꯤ ꯃꯈꯣꯏ ꯑꯅꯤꯃꯛ ꯈꯨꯟ ꯑꯗꯨꯗ ꯆꯠꯅꯕꯗꯤ ꯁꯦꯝ ꯁꯥꯔꯦ꯫ ꯑꯗꯨꯕꯨ ꯃꯥꯂꯦꯝꯗꯤ ꯃꯃꯥꯏ ꯃꯃꯤꯠ ꯑꯗꯨ ꯏꯃꯛ ꯃꯛꯁꯤꯜꯂꯤ꯫ ꯃꯗꯨ ꯎꯕꯗ ꯁꯥꯒꯩ ꯉꯥꯟꯕ ꯁꯣꯔ ꯁꯥꯡꯅ ꯍꯣꯟꯗꯣꯛꯇꯨꯅ ꯃꯔꯨꯞ ꯑꯗꯨꯒꯤ ꯑꯄꯥꯝꯕꯗꯨ ꯈꯪꯅ ꯋꯥ ꯍꯥꯏꯔꯛꯏ꯫ ꯁꯥꯒꯩ ꯉꯥꯟꯕꯅ, "ꯏꯇꯥꯎ, ꯃꯇꯝ ꯑꯁꯨꯛ ꯀꯨꯏꯕꯁꯤ ꯏꯇꯥꯎꯒꯤ ꯊꯧꯅꯥ ꯑꯗꯨꯗꯒꯤ ꯑꯩ ꯉꯁꯤ ꯐꯥꯎꯕ ꯑꯩꯒꯤ ꯑꯄꯥꯝꯕꯁꯦ ꯊꯨꯡꯗꯨꯅꯇ ꯂꯥꯛꯈꯤꯕꯅꯤ꯫ ꯑꯗꯨꯕꯨ ꯏꯇꯥꯎꯅ ꯃꯃꯥꯡ ꯃꯃꯥꯡꯗꯒꯤ ꯍꯧꯔꯒ ꯉꯁꯤ ꯐꯥꯎꯕ ꯍꯥꯏꯗꯣꯛꯄꯗꯤ ꯉꯝꯗꯅ ꯋꯥꯅ ꯈꯥꯡꯂꯤꯕꯗꯣ ꯑꯩꯁꯨ ꯅꯨꯡꯉꯥꯏꯇꯦ꯫ ꯃꯔꯨꯞ ꯑꯃꯒꯤ ꯇꯧꯐꯝ ꯊꯣꯛꯄꯅꯤ ꯈꯟꯗꯨꯅ ꯅꯪ ꯅꯁꯥꯒꯤ ꯑꯄꯥꯝꯕ ꯐꯥꯎ ꯂꯣꯠꯁꯤꯟꯕꯗꯣ ꯑꯩꯁꯨ ꯉꯁꯤꯗꯤ ꯅꯨꯡꯉꯥꯏꯔꯛꯇ꯭ꯔꯦ꯫ ꯑꯗꯣ ꯑꯩꯁꯨ ꯉꯁꯤꯗꯒꯤꯗꯤ ꯏꯇꯥꯎꯅ ꯆꯤꯡꯅꯗꯧꯕ ꯄꯥꯝꯗꯕ ꯑꯣꯏꯔꯗꯤ ꯇꯧꯔꯔꯣꯏꯒꯦꯗ꯫" ꯃꯍꯥꯛꯀꯤ ꯋꯥꯍꯩ ꯑꯁꯤꯗ ꯍꯦꯟꯅ ꯑꯄꯦꯟꯕ ꯄꯣꯛꯇꯨꯅ ꯃꯥꯂꯦꯝꯁꯨ ꯃꯔꯨꯞ ꯑꯗꯨꯕꯨ ꯊꯦꯝꯖꯤꯜꯂꯛꯏ꯫ "ꯏꯇꯥꯎ, ꯑꯩ ꯏꯁꯥꯒꯤꯗꯤ ꯀꯔꯤꯁꯨ ꯈꯟꯕ ꯅꯠꯇꯦꯗ꯫ ꯑꯗꯨꯕꯨ ꯇꯥꯅꯔꯤꯕ ꯄꯥꯎ ꯑꯃꯗꯤ ꯊꯣꯛꯂꯤꯕ ꯀꯌꯥ ꯑꯁꯤꯗ ꯏꯇꯥꯎꯒꯤ ꯆꯝꯖꯔꯕ ꯊꯋꯥꯏ ꯑꯗꯨꯁꯨ ꯌꯥꯎꯈꯤꯒꯗ꯭ꯔꯥ ꯈꯟꯕꯗ ꯃꯔꯨꯞ ꯑꯃ ꯑꯣꯏꯅ ꯑꯩꯅ ꯋꯥꯖꯕꯅꯤ꯫ ꯑꯗꯣ ꯏꯇꯥꯎꯅꯕꯨ ꯂꯦꯞꯂꯒꯦ ꯌꯥꯎꯅ ꯂꯦꯞꯂꯕꯅꯤꯅ ꯑꯩ ꯀꯔꯤꯁꯨ ꯅꯤꯡꯍꯟꯅꯕ ꯂꯩꯇꯦꯗ꯫ ꯏꯇꯥꯎꯒꯤ ꯑꯄꯥꯝꯕꯗꯤ ꯑꯩꯒꯤꯁꯨ ꯑꯄꯥꯝꯕꯅꯤ꯫ ꯏꯇꯥꯎꯅꯕꯨ ꯄꯦꯟꯒꯅꯤ ꯍꯥꯏꯔꯕꯗꯤ ꯑꯩ ꯑꯀꯤꯕ ꯀꯔꯤꯝꯇ ꯂꯩꯇꯦ꯫" ꯃꯍꯥꯛꯀꯤ ꯄꯤꯛꯂꯤꯉꯩꯗꯒꯤ ꯂꯣꯏꯅꯖꯔꯛꯄ ꯃꯔꯨꯞ ꯑꯁꯤꯅꯁꯨ ꯑꯁꯨꯝꯅ ꯍꯥꯏꯔꯛꯄ ꯑꯁꯤꯗꯗꯤ ꯁꯥꯒꯩ ꯉꯥꯟꯕ ꯃꯃꯤꯠ ꯑꯗꯨ ꯅꯧꯊꯣꯔꯛꯏ꯫ ꯄꯤꯔꯥ ꯆꯦꯜꯂꯕ ꯃꯃꯤꯠ ꯑꯗꯨꯒ ꯂꯣꯏꯅꯅ ꯃꯔꯨꯞ ꯑꯗꯨꯒꯤ ꯈꯨꯗꯥꯡ ꯑꯗꯨ ꯆꯦꯠꯆꯦꯠꯅ ꯄꯥꯏꯁꯤꯟꯗꯨꯅ ꯋꯥꯁꯛꯂꯤ꯫ ꯁꯥꯒꯩ ꯉꯥꯟꯕꯅ, "ꯏꯇꯥꯎ, ꯉꯁꯤ ꯀꯣꯔꯧ ꯅꯣꯡꯖꯥ ꯑꯁꯤꯗ ꯑꯩꯅ ꯇꯧꯒꯦ ꯈꯜꯂꯤꯕ ꯅꯤꯡꯂꯤꯕ ꯋꯥꯐꯝ ꯑꯁꯦ ꯄꯥꯡꯊꯣꯛꯄ ꯃꯇꯝꯗ ꯃꯥꯏ ꯄꯥꯛꯇ꯭ꯔꯕꯗꯤ ꯑꯃꯨꯛ ꯍꯟꯅ ꯑꯩ ꯃꯐꯝ ꯑꯗꯨꯗ ꯆꯠꯂꯣꯏ꯫ ꯑꯗꯨꯒ ꯃꯍꯥꯛꯀꯤ ꯋꯥꯈꯜ ꯑꯗꯨꯁꯨ ꯑꯃꯨꯛ ꯍꯟꯅ ꯑꯩꯒꯤ ꯊꯃꯣꯏꯗ ꯆꯨꯁꯤꯟꯗꯅꯕ ꯑꯩꯅ ꯍꯣꯠꯅꯒꯅꯤ꯫ ꯃꯁꯤꯃꯇꯪꯗꯤ ꯏꯇꯥꯎꯅ ꯊꯥꯖꯕꯤꯌꯨ꯫" ꯃꯔꯨꯞ ꯑꯁꯦꯡꯕ ꯍꯥꯏꯕꯗꯨ ꯑꯣꯏꯕꯅꯤꯅ ꯃꯔꯨꯞ ꯑꯃꯒꯤ ꯏꯊꯤꯜꯗꯨ ꯐꯖꯅ ꯈꯪꯏ ꯃꯥꯂꯦꯝꯁꯨ꯫ ꯊꯥꯖꯕ ꯑꯁꯤ ꯂꯩꯅꯔꯕ ꯃꯇꯨꯡꯗꯗꯤ ꯃꯈꯣꯏ ꯑꯅꯤ ꯍꯥꯟꯅꯒꯤ ꯃꯇꯧꯒꯨꯝ ꯈꯨꯜ ꯑꯗꯨꯗ ꯂꯤꯡꯖꯦꯜꯕꯨ ꯎꯅꯕ ꯂꯥꯛꯂꯦ꯫ ꯀꯦꯅꯦꯜ ꯑꯗꯨꯗ ꯍꯥꯟꯅꯒꯨꯝꯅ ꯐꯥꯎꯔꯒ ꯂꯥꯛꯄ ꯃꯇꯝꯗ ꯉꯁꯤꯗꯤ ꯀꯔꯤꯝꯇ ꯑꯍꯣꯡꯕ ꯂꯩꯇ꯭ꯔꯦ꯫ ꯏꯁꯣꯔꯅꯁꯨ ꯏꯟꯁꯤꯟꯕ ꯑꯃꯒꯤ ꯃꯇꯧꯒꯨꯝꯅ ꯈꯨꯜ ꯑꯗꯨ ꯉꯁꯤꯗꯤ ꯅꯍꯥꯟꯈꯩꯗꯒꯤ ꯍꯦꯟꯅ ꯉꯟꯅ ꯌꯧꯏ꯫ ꯃꯐꯝ ꯑꯗꯨ ꯌꯧꯕꯒꯗꯤ ꯃꯈꯣꯏ ꯀꯝꯗꯧꯅ ꯂꯤꯡꯖꯦꯜꯒ ꯎꯅꯗꯨꯅ ꯑꯄꯥꯝ ꯄꯥꯝꯗ ꯐꯣꯡꯗꯣꯛꯅꯁꯤꯒꯦ ꯈꯜꯂꯤ꯫ ꯈꯟꯅ ꯈꯟꯅ ꯃꯈꯣꯏꯒꯤ ꯊꯣꯡꯒꯥꯜ ꯑꯗꯨꯗ ꯂꯩꯔꯤꯉꯩ ꯏꯃꯨꯡ ꯑꯗꯨꯗꯒꯤ ꯂꯤꯡꯖꯦꯜ ꯈ꯭ꯋꯥꯡꯗ ꯁꯅꯥꯕꯨꯟ ꯑꯗꯨ ꯌꯦꯞꯂꯒ ꯀꯣꯛꯇ ꯀꯣꯛꯁꯦꯠ ꯐꯤ ꯑꯃ ꯂꯣꯏꯅꯗꯨꯅ ꯃꯨꯔꯕ ꯁꯝꯂꯥꯡ ꯑꯗꯨ ꯍꯥꯏꯅ ꯍꯨꯝꯅ ꯃꯅꯤꯡ ꯇꯝꯅ ꯃꯣꯃꯣꯟ ꯅꯣꯛꯇꯨꯅ ꯊꯣꯛꯂꯛꯂꯦ꯫ ꯃꯇꯝ ꯑꯗꯨꯗ ꯁꯥꯒꯩ ꯉꯥꯟꯕ ꯈꯜꯂꯝꯕ ꯋꯥꯈꯜ ꯄꯨꯝꯕ ꯀꯥꯎꯈ꯭ꯔꯦ꯫ ꯃꯃꯤꯠ ꯑꯗꯨ ꯀꯨꯞꯇꯕ ꯃꯈꯩ ꯌꯦꯡꯗꯨꯅ ꯂꯩꯔꯤ꯫ ꯑꯗꯨꯕꯨ ꯁꯤꯟꯅꯈꯤꯕ ꯊꯧꯗꯥꯡ ꯑꯗꯨꯒꯤ ꯃꯇꯨꯡ ꯏꯟꯅ ꯇꯥꯟꯖꯥ ꯑꯁꯤ ꯃꯥꯡꯍꯟꯕ ꯌꯥꯗ꯭ꯔꯦ ꯈꯟꯗꯨꯅ ꯃꯥꯂꯦꯝꯅ ꯁꯥꯒꯩ ꯉꯥꯟꯕꯕꯨ ꯆꯤꯡꯊꯣꯛꯏ ꯃꯐꯝ ꯑꯗꯨꯗꯒꯤ꯫ ꯑꯗꯨꯒ ꯑꯁꯨꯝꯅ ꯍꯥꯏꯔꯛꯏ, "ꯀꯔꯤꯅꯣ? ꯀꯔꯤꯅꯣ ꯏꯇꯥꯎ? ꯑꯗꯨꯃꯥꯏꯅ ꯁꯨꯝ ꯂꯩꯔꯗꯤ ꯇꯥꯟꯖꯥꯁꯤ ꯃꯥꯡꯕ ꯇꯥꯔꯦ꯫ ꯂꯥꯛꯑꯣ, ꯂꯤꯡꯖꯦꯜꯅ ꯊꯣꯛꯂꯛꯂꯤꯁꯦ ꯂꯩꯀꯥꯏ ꯄꯨꯈ꯭ꯔꯤ ꯂꯩꯕ ꯑꯗꯨꯗ ꯏꯁꯤꯡ ꯁꯣꯛꯄ ꯂꯥꯛꯄ ꯁꯣꯏꯗꯅ ꯑꯣꯏꯔꯝꯒꯅꯤ꯫ ꯃꯐꯝꯗꯨꯗ ꯑꯣꯏꯅ ꯉꯥꯏꯔꯨꯔꯁꯤ꯫" ꯁꯥꯒꯩ ꯉꯥꯟꯕ ꯍꯣꯏꯁꯨ ꯍꯥꯏꯗꯦ, ꯃꯥꯏꯁꯨ ꯍꯥꯏꯗꯦ꯫ ꯎꯈꯤꯕ ꯂꯤꯡꯖꯦꯜꯒꯤ ꯅꯤꯡꯊꯤꯖꯔꯕ ꯁꯛꯇꯝ ꯑꯗꯨꯒꯤ ꯋꯥꯈꯜꯗ ꯀꯟꯅ ꯇꯥꯎꯔꯤ꯫ ꯑꯗꯨꯕꯨ ꯇꯥꯟꯖꯥ ꯃꯦꯟꯖꯥ ꯏꯪꯒꯤꯠ ꯏꯔꯥꯡ ꯈꯪꯂꯕ ꯃꯥꯂꯦꯝꯅ ꯃꯍꯥꯛꯄꯨ ꯃꯈꯨꯠ ꯄꯥꯏꯗꯨꯅ ꯄꯨꯈ꯭ꯔꯤ ꯑꯗꯨ ꯇꯝꯅ ꯄꯨꯔꯛꯂꯤ꯫ ꯃꯐꯝ ꯑꯗꯨꯗ ꯃꯈꯣꯏ ꯑꯅꯤꯃꯛ ꯐꯝꯗꯨꯅ ꯉꯥꯏꯗꯨꯅ ꯂꯩꯈ꯭ꯔꯦ꯫ ꯁꯣꯝꯗꯅ ꯂꯤꯡꯖꯦꯜ ꯊꯣꯛꯂꯛꯄ ꯃꯇꯝ ꯑꯁꯤꯗ ꯂꯩꯀꯥꯏ ꯑꯗꯨꯗ ꯂꯩꯕ ꯃꯤꯁꯤꯡ ꯑꯗꯨꯅ ꯃꯨꯟꯅ ꯃꯨꯟꯅ ꯌꯦꯡꯅꯔꯤ꯫ ꯐꯖꯕ ꯀꯧꯕꯅꯤꯅ ꯌꯦꯡꯉꯣꯏꯁꯨ ꯉꯝꯗꯦ꯫ ꯑꯗꯨꯕꯨ ꯃꯍꯥꯛꯀꯤ ꯍꯥꯛꯇꯛꯇꯅꯤ ꯍꯥꯏꯗꯨꯅ ꯆꯤꯡꯅꯔꯤꯕ ꯀꯌꯥ ꯑꯁꯤꯗꯒꯤ ꯑꯃꯨꯛ ꯑꯃꯨꯛ ꯃꯈꯣꯏ ꯄꯨꯝꯅꯃꯛ ꯅꯥꯊꯩꯔꯒ ꯆꯠꯂꯤ꯫ ꯂꯥꯏꯒꯤ ꯅꯨꯡꯁꯤꯠ ꯈꯔꯒ ꯆꯦꯟꯕ ꯀꯅꯥꯒꯨꯝꯕ ꯑꯃꯅꯗꯤ ꯃꯍꯥꯛꯄꯨ ꯎꯕ ꯃꯇꯝꯗ ꯃꯍꯥꯛꯀꯤ ꯅꯥꯛ ꯌꯦꯠ ꯑꯀꯣꯏꯕꯗ ꯏꯟꯅꯔꯤꯕ ꯁꯥꯔꯣꯏ ꯉꯥꯔꯣꯏ ꯃꯌꯥꯝ ꯑꯗꯨꯕꯨ ꯏꯔꯥꯏ ꯂꯥꯏꯅ ꯎꯔꯤ꯫ ꯃꯗꯨꯅ ꯃꯔꯝ ꯑꯣꯏꯔꯒ ꯃꯈꯣꯏꯗꯤ ꯂꯤꯡꯖꯦꯜꯒꯤ ꯃꯅꯥꯛꯇ ꯅꯣꯡꯃꯇ ꯆꯪꯁꯤꯟꯗꯦ꯫ ꯃꯈꯣꯏꯁꯤꯡꯗꯨꯒꯤ ꯃꯔꯛꯇ ꯍꯦꯟꯅ ꯍꯩꯁꯤꯡꯕ ꯂꯤꯟꯊꯣꯏ ꯂꯩꯀꯥꯏ ꯑꯁꯤꯒꯤ ꯃꯌꯥꯝꯅ ꯍꯥꯏꯅꯕ ꯃꯁꯤꯡ ꯊꯥꯅꯕ ꯂꯩꯁꯥꯕꯤ ꯑꯃꯈꯛꯅꯤ꯫ ꯃꯍꯥꯛꯁꯨ ꯂꯥꯏꯒꯤ ꯁꯛꯇꯤ ꯈꯖꯤꯛ ꯈꯖꯤꯛ ꯈꯪꯕꯅ ꯃꯔꯝ ꯑꯣꯏꯔꯒ ꯉꯁꯤ ꯐꯥꯎꯕ ꯃꯌꯨꯝ ꯄꯥꯟꯗꯅ ꯂꯩꯕꯅꯤ꯫ ꯆꯍꯤ ꯌꯥꯝꯁꯤꯜꯂꯛꯄꯩ ꯍꯧꯅꯕꯤ ꯑꯎ ꯑꯎꯕ ꯃꯤ ꯈꯨꯗꯤꯡꯒꯤ ꯑꯁꯣꯏ ꯑꯔꯥꯟ ꯊꯤꯗꯨꯅ ꯌꯦꯡꯁꯤꯜꯂꯤ꯫ ꯃꯗꯨꯃꯛꯅ ꯉꯁꯤꯁꯨ ꯂꯤꯡꯖꯦꯜꯒ ꯍꯦꯛ ꯂꯝꯕꯤ ꯑꯁꯤꯗ ꯂꯝꯃꯨꯛꯅꯔꯨꯔꯦ꯫ ꯂꯤꯡꯖꯦꯜꯁꯨ ꯑꯆꯝꯕ ꯃꯤꯗꯤ ꯅꯠꯇꯕꯅꯤꯅ ꯃꯍꯥꯛꯄꯨ ꯎꯕꯗ ꯃꯃꯤꯠ ꯑꯗꯨ ꯈꯥꯅ ꯌꯦꯡꯂꯦ꯫ ꯑꯗꯨꯒ ꯂꯤꯟꯊꯣꯏꯁꯨ ꯃꯉꯣꯟꯗꯗꯤ ꯍꯦꯟꯖꯤꯟꯕ ꯉꯝꯂꯔꯣꯏ ꯈꯜꯂꯗꯨꯅ ꯌꯥꯝꯅ ꯎꯁꯤꯠꯇꯕ ꯃꯑꯣꯡꯗ ꯂꯩꯔꯤ꯫ ꯂꯤꯟꯊꯣꯏꯒꯤ ꯃꯃꯤꯠꯇ ꯎꯔꯤꯕ ꯁꯥꯔꯣꯏ ꯉꯥꯔꯣꯏ ꯃꯌꯥꯝ ꯑꯁꯤꯅ ꯂꯤꯡꯖꯦꯜꯕꯨ ꯀꯣꯏꯁꯦꯟ ꯁꯦꯟꯅꯕ ꯑꯁꯤꯗ ꯑꯃꯨꯛꯇꯪꯗꯤ ꯃꯍꯥꯛꯀꯤ ꯃꯍꯩꯅ ꯄꯨꯝꯅꯃꯛ ꯃꯥꯡꯍꯟꯒꯦ ꯈꯟꯈ꯭ꯔꯦ꯫ ꯑꯗꯨꯕꯨ ꯏꯐꯣꯡ ꯐꯣꯡꯅ ꯇꯧꯕ ꯌꯥꯕ ꯊꯕꯛꯇꯤ ꯅꯠꯇꯕꯅꯤꯅ ꯃꯇꯝ ꯀꯨꯏꯔꯕꯒꯤ ꯃꯃꯥꯡꯗꯒꯤ ꯀꯨꯞꯅ ꯌꯦꯡꯁꯤꯟꯗꯨꯅ ꯑꯗꯨꯃꯛ ꯂꯥꯛꯄꯅꯤ꯫ ꯉꯁꯤꯗꯤ ꯃꯍꯥꯛꯀꯤꯁꯨ ꯂꯤꯂꯥ ꯍꯧꯔꯒꯦ ꯈꯜꯂꯕꯅꯤ꯫ ꯃꯔꯝꯗꯤ ꯂꯤꯡꯖꯦꯜ ꯊꯣꯡꯒꯥꯜ ꯋꯥꯡꯃ ꯂꯥꯟꯅ ꯃꯃꯥꯡꯊꯛꯇꯒꯤ ꯍꯧꯔꯒ ꯄꯥꯛꯅ ꯊꯣꯛꯇꯕꯅꯤ꯫ ꯑꯁꯨꯝꯅ ꯂꯤꯟꯊꯣꯏ ꯃꯐꯝ ꯈꯔ ꯆꯠꯊꯣꯛꯂꯒ ꯂꯩꯕ ꯃꯣꯡꯁꯣꯡ ꯑꯃꯗ ꯂꯨꯝꯗꯨꯅ ꯃꯍꯥꯛꯀꯤ ꯁꯛꯇꯤ ꯑꯗꯨ ꯇꯧꯅꯅꯕ ꯁꯦꯝ ꯁꯥꯈ꯭ꯔꯦ꯫ ꯁꯣꯝꯗꯁꯨ ꯂꯤꯡꯖꯦꯜ ꯇꯞꯅ ꯇꯞꯅ ꯂꯥꯛꯄꯅ ꯄꯨꯈ꯭ꯔꯤ ꯑꯗꯨ ꯌꯧꯁꯤꯜꯂꯛꯂꯦ꯫ ꯉꯁꯥꯏ ꯃꯈꯩ ꯁꯥꯎꯔꯒ ꯂꯥꯛꯂꯝꯕ ꯑꯗꯨꯁꯨ ꯄꯨꯈ꯭ꯔꯤ ꯃꯄꯥꯟꯗ ꯐꯝꯂꯤꯕ ꯅꯍꯥ ꯑꯅꯤꯁꯤ ꯎꯕꯗ ꯈꯤꯇꯪꯗꯤ ꯐꯕꯒꯨꯝ ꯇꯧꯏ꯫ ꯑꯗꯨꯕꯨ ꯍꯦꯟꯅ ꯉꯛꯂꯤꯕꯗꯤ ꯐꯝꯂꯤꯕ ꯑꯅꯤꯗꯨ ꯃꯥꯂꯦꯝ ꯑꯃꯗꯤ ꯁꯥꯒꯩ ꯉꯥꯟꯕꯅꯤ ꯈꯪꯂꯛꯄ ꯃꯇꯝꯗ ꯂꯤꯡꯖꯦꯜꯒꯤ ꯑꯁꯥꯎꯕ ꯄꯨꯝꯕ ꯃꯥꯡꯈ꯭ꯔꯦ꯫ ꯃꯍꯥꯛꯅꯁꯨ ꯃꯇꯝ ꯀꯨꯏꯔꯕꯒꯤ ꯃꯃꯥꯡꯗ ꯃꯍꯥꯛꯄꯨ ꯍꯦꯛ ꯍꯦꯛ ꯌꯦꯡꯖꯕ ꯂꯥꯛꯂꯤꯕ ꯁꯥꯒꯩ ꯉꯥꯟꯕꯕꯨ ꯄꯥꯝꯖꯔꯛꯄꯅꯤ꯫ ꯃꯗꯨꯅ ꯃꯔꯝ ꯑꯣꯏꯔꯒ ꯍꯦꯟꯅ ꯑꯗꯨꯝ ꯍꯔꯥꯎꯕ ꯃꯤꯀꯨꯞ ꯑꯃ ꯑꯣꯏꯈ꯭ꯔꯦ ꯉꯁꯤꯗꯤ꯫ ꯑꯗꯨꯕꯨ ꯀꯗꯣꯝꯗꯩꯅꯣꯗꯤ ꯈꯪꯍꯧꯗꯦ, ꯅꯣꯡꯊꯤ ꯅꯣꯡꯃꯪꯕ ꯃꯇꯝ ꯑꯃ ꯇꯞꯅ ꯇꯞꯅꯗꯤ ꯑꯣꯏꯁꯤꯜꯂꯛꯏ꯫ ꯃꯇꯝ ꯑꯗꯨꯗ ꯇꯟꯖꯥ ꯃꯥꯡꯍꯟꯕ ꯌꯥꯗ꯭ꯔꯦ ꯈꯟꯗꯨꯅ ꯃꯥꯂꯦꯝꯅ ꯑꯁꯨꯝꯅ ꯀꯧꯁꯤꯜꯂꯤ, "ꯂꯤꯡꯖꯦꯜ, ꯂꯤꯡꯖꯦꯜ, ꯑꯃꯨꯛꯇ ꯉꯥꯏꯈꯣꯕ꯫" ꯂꯤꯡꯖꯦꯜ ꯈꯨꯝꯕꯗꯤ ꯈꯨꯝꯗꯦ, ꯑꯗꯨꯕꯨ ꯆꯣꯏꯅ ꯇꯥꯔꯤꯕ ꯁꯝꯂꯥꯡ ꯑꯗꯨ ꯍꯨꯒꯠꯂꯒ ꯑꯗꯨꯃꯛ ꯌꯦꯡꯉꯤ꯫ ꯃꯥꯂꯦꯝꯅ ꯍꯥꯏ, "ꯋꯥ ꯑꯃꯇ ꯍꯥꯏꯒꯦꯕ꯫" ꯃꯇꯝ ꯑꯗꯨꯗ ꯄꯨꯈ꯭ꯔꯤꯗ ꯀꯨꯝꯊꯗꯨꯅ ꯏꯁꯤꯡ ꯁꯣꯛꯀꯦ ꯇꯧꯔꯝꯕꯗꯨ ꯇꯣꯛꯂꯒ ꯑꯃꯨꯛ ꯀꯥꯈꯠꯂꯛꯏ꯫ ꯑꯗꯨꯒ ꯀꯔꯤꯅꯣ ꯍꯥꯏꯅ ꯍꯪꯂꯛꯏ꯫ ꯂꯤꯡꯖꯦꯜꯅ, "ꯀꯩꯗꯧꯔꯒꯦ ꯏꯕꯨꯡꯈꯣꯏ?" ꯃꯥꯂꯦꯝꯅ, "ꯏꯆꯟ, ꯋꯥ ꯑꯁꯤ ꯍꯦꯛꯇ ꯁꯝꯖꯤꯜꯂꯒꯦ꯫ ꯑꯗꯨꯒ ꯅꯪ ꯂꯥꯟꯅꯁꯨ ꯈꯟꯒꯅꯨꯀꯣ꯫ ꯑꯩꯈꯣꯏ ꯏꯇꯥꯎꯁꯦ ꯁꯥꯒꯩ ꯉꯥꯟꯕ ꯀꯧꯕꯅꯤ꯫" ꯃꯍꯥꯛꯀꯤ ꯃꯃꯤꯡ ꯍꯦꯛ ꯄꯜꯂꯛꯄꯗ ꯁꯣꯝꯗꯗꯤ ꯂꯤꯡꯖꯦꯜ ꯃꯣꯃꯣꯟ ꯇꯧꯖꯔꯗꯨꯅ ꯌꯦꯡꯂꯤ꯫ ꯑꯃꯨꯛꯀꯁꯨ ꯃꯥꯂꯦꯝꯅ ꯋꯥ ꯃꯈꯥ ꯇꯥꯔꯛꯏ, "ꯏꯇꯥꯎꯁꯤꯅ ꯅꯉꯣꯟꯗ ꯀꯔꯤꯅꯣꯃꯗꯤ ꯍꯥꯏꯅꯤꯡꯗꯨꯅ ꯂꯥꯛꯂꯤꯁꯤ ꯀꯨꯏꯗꯤ ꯀꯨꯏꯔꯕꯅꯤ꯫ ꯑꯗꯨꯕꯨ ꯃꯇꯥꯡ ꯃꯇꯝ ꯇꯟꯖꯥ ꯐꯪꯗꯕꯅ ꯑꯗꯨꯃꯛ ꯍꯥꯏꯈꯤꯗ꯭ꯔꯦ꯫ ꯉꯁꯤꯗꯤ ꯇꯟꯖꯥ ꯆꯥꯔꯦ ꯈꯟꯗꯨꯅ ꯍꯥꯏꯔꯕꯅꯤ꯫" ꯋꯥꯍꯩ ꯃꯈꯥ ꯇꯥꯕ ꯅꯪꯗ꯭ꯔꯤꯉꯩ ꯀꯗꯣꯝꯗꯒꯤꯅꯣ ꯈꯪꯍꯧꯗꯅ ꯃꯪꯁꯤꯜꯂꯛꯂꯤꯕ ꯅꯣꯡ ꯑꯁꯤꯅ ꯅꯨꯡꯁꯤꯠꯁꯨ ꯁꯤꯠꯄ ꯍꯧꯔꯛꯂꯦ꯫ ꯑꯃꯨꯛ ꯑꯃꯨꯛꯁꯨ ꯅꯣꯡ ꯈꯣꯡꯕ ꯑꯁꯤꯗꯗꯤ ꯂꯤꯡꯖꯦꯜꯗꯨ ꯍꯦꯟꯅ ꯆꯤꯡꯅꯔꯛꯂꯦ꯫ ꯃꯉꯣꯟꯗ ꯀꯅꯥꯒꯨꯝꯕ ꯈꯔꯅ ꯑꯇꯝꯅꯅ ꯁꯤꯡꯅꯔꯦ ꯍꯥꯏꯕꯁꯦ꯫ ꯃꯁꯤ ꯈꯪꯂꯛꯇꯨꯅ ꯃꯕꯨꯡ ꯑꯅꯤꯁꯤꯁꯨ ꯆꯠꯈꯤꯅꯕ ꯋꯥ ꯍꯥꯏꯔꯛꯏ꯫ ꯂꯤꯡꯖꯦꯜꯅ, "ꯏꯕꯨꯡ, ꯅꯣꯡꯁꯤ ꯇꯥꯔꯛꯀꯗꯕ ꯃꯥꯜꯂꯦ꯫ ꯇꯥꯔꯛꯂꯒꯗꯤ ꯈꯔ ꯐꯤꯕꯝ ꯆꯥꯔꯔꯣꯏ꯫ ꯏꯕꯨꯡꯍꯣꯏꯗꯤ ꯂꯝ ꯂꯥꯞꯄꯁꯨ ꯃꯥꯜꯂꯦ꯫ ꯑꯗꯨꯅ ꯍꯟꯅꯅꯕ ꯇꯧꯕꯤꯔꯣ꯫ ꯅꯣꯡꯃ ꯑꯃꯨꯛ ꯐꯖꯅ ꯋꯥꯔꯤ ꯁꯥꯔꯁꯤ꯫" ꯑꯁꯤ ꯍꯥꯏꯗꯨꯅ ꯂꯤꯡꯖꯦꯜ ꯁꯅꯥꯕꯨꯟ ꯑꯗꯨ ꯏꯁꯤꯡ ꯁꯣꯛꯇꯅ ꯃꯃꯥꯏ ꯂꯩꯗꯨꯅ ꯃꯌꯨꯝꯂꯣꯝꯗ ꯍꯟꯒꯦ ꯇꯧꯏ꯫ ꯑꯗꯨꯕꯨ ꯈꯪꯍꯧꯗꯅ ꯁꯥꯒꯩ ꯉꯥꯟꯕꯅ ꯃꯍꯥꯛꯀꯤ ꯃꯈꯨꯠ ꯑꯗꯨ ꯇꯥꯞ ꯄꯥꯏꯔꯛꯏ꯫ ꯃꯇꯝ ꯑꯗꯨꯗ ꯂꯤꯡꯖꯦꯜꯗꯤ ꯁ꯭ꯋꯥꯏ ꯂꯥꯎꯏ꯫ ꯑꯣꯟꯊꯣꯛꯇꯨꯅ ꯌꯦꯡꯕ ꯃꯇꯝꯗ ꯁꯥꯒꯩ ꯉꯥꯟꯕꯅ ꯑꯁꯨꯝꯅ ꯍꯥꯏꯔꯛꯏ, "ꯃꯇꯝ ꯀꯨꯏꯔꯕꯩ ꯃꯃꯥꯡꯗꯒꯤ ꯉꯁꯤꯗꯤ ꯇꯥꯟꯖꯥꯁꯤꯗꯕꯨ ꯋꯥꯅ ꯉꯥꯏꯔꯛꯂꯒ ꯀꯔꯤꯒꯤ ꯑꯩꯅ ꯑꯃꯨꯛ ꯇꯥꯟꯖꯥꯁꯤ ꯃꯥꯡꯍꯜꯂꯨꯒꯅꯤ? ꯉꯁꯤꯗꯤ ꯑꯣꯏꯅꯤꯡꯕ ꯑꯣꯏꯔꯕꯁꯨ ꯑꯩꯒꯤ ꯊꯃꯣꯏꯒꯤ ꯋꯥ ꯅꯪꯅ ꯇꯥꯕꯤꯗꯅ ꯆꯠꯈꯤꯕꯗꯤ ꯌꯥꯔꯣꯏ꯫" ꯃꯇꯝ ꯑꯗꯨꯗ ꯂꯤꯡꯖꯦꯜ ꯇꯨꯃꯤꯟꯅ ꯑꯗꯨꯃꯛ ꯂꯦꯞꯇꯨꯅ ꯂꯩ꯫ ꯑꯃꯨꯛꯁꯨ ꯁꯥꯒꯩ ꯉꯥꯟꯕꯅ ꯋꯥ ꯃꯈꯥ ꯇꯥꯔꯛꯏ, "ꯉꯁꯤꯒꯤ ꯅꯨꯃꯤꯠ ꯑꯁꯤꯗꯒꯤ ꯅꯨꯖꯥ ꯅꯍꯥꯛꯄꯨ ꯑꯩꯒꯤ ꯅꯥꯞꯄꯒꯤ ꯅꯥꯆꯣꯝ ꯑꯣꯏꯅ ꯆꯤꯟꯖꯔꯒꯦ ꯍꯥꯏꯗꯨꯅ ꯂꯦꯞꯂꯦ꯫ ꯃꯁꯤꯕꯨ ꯑꯃꯨꯛ ꯅꯤꯡꯉꯣꯜ ꯅꯪꯅ ꯍꯤꯛꯇꯣꯛꯄꯤꯒꯗꯧꯔꯤꯕ꯭ꯔꯥ?" ꯍꯟꯗꯛꯁꯨ ꯂꯤꯡꯖꯦꯜ ꯀꯔꯤꯃꯠꯇ ꯈꯨꯝꯗꯦ꯫ ꯑꯗꯨꯕꯨ ꯌꯥꯝꯅ ꯍꯧꯕ ꯃꯈꯣꯜꯗ ꯅꯣꯡ ꯃꯃꯤꯠ ꯈꯥꯛꯂꯛꯄ ꯑꯗꯨꯗ ꯃꯥꯂꯦꯝꯗꯨ ꯈꯪꯄ꯭ꯔꯦꯛ ꯈꯪꯏ꯫ ꯑꯗꯨꯒ ꯃꯥꯂꯦꯝꯅ ꯍꯥꯏꯔꯛꯏ, "ꯏꯇꯥꯎ, ꯑꯩꯈꯣꯏꯁꯨ ꯍꯟꯅꯕ ꯇꯧꯔꯁꯦ꯫ ꯅꯠꯇ꯭ꯔꯒ ꯅꯣꯡꯁꯦ ꯀꯟꯅ ꯇꯥꯔꯛꯀꯗꯕ ꯃꯥꯜꯂꯦ꯫ ꯅꯣꯡ ꯊꯨꯞꯐꯝ ꯑꯃ ꯑꯣꯏꯅ ꯌꯦꯡꯂꯨꯔꯁꯤ꯫" ꯃꯇꯥꯡ ꯑꯁꯤꯗ ꯉꯁꯥꯏꯗꯒꯤ ꯂꯨꯝꯗꯨꯅ ꯂꯩꯔꯤꯕ ꯂꯤꯟꯊꯣꯏꯗꯤ ꯑꯉꯛꯄ ꯑꯃ ꯑꯣꯏꯈ꯭ꯔꯦ꯫ ꯇꯤꯟꯃꯨ ꯂꯥꯏꯃꯨꯅ ꯌꯣꯝꯗꯨꯅ ꯂꯩꯔꯝꯕ ꯂꯤꯡꯖꯦꯜꯒꯤ ꯍꯛꯆꯥꯡ ꯑꯁꯤ ꯃꯤꯀꯨꯞ ꯑꯁꯤꯗꯗꯤ ꯂꯣꯏꯅꯃꯛ ꯃꯥꯡꯈ꯭ꯔꯦ꯫ ꯂꯤꯡꯖꯦꯜꯒꯤ ꯃꯑꯣꯡ ꯃꯇꯧ ꯎꯕꯗꯨꯅꯁꯨ ꯍꯦꯟꯅ ꯑꯉꯛꯄ ꯑꯣꯏꯈ꯭ꯔꯦ꯫ ꯑꯃꯨꯛꯇ ꯑꯁꯤꯒꯨꯝꯕ ꯃꯇꯧ ꯑꯁꯤ ꯑꯣꯏꯈꯤꯗꯕꯅꯤ꯫ ꯑꯗꯨꯕꯨ ꯉꯁꯤ ꯑꯣꯏꯔꯤꯕ ꯑꯁꯤꯗꯗꯤ ꯃꯍꯥꯛꯅ ꯆꯞ ꯆꯥꯅ ꯈꯪꯂꯦ꯫ ꯃꯗꯨꯗꯤ ꯍꯟꯗꯛꯇꯤ ꯂꯤꯡꯖꯦꯜ ꯑꯃꯗꯤ ꯁꯥꯒꯩ ꯉꯥꯟꯕ ꯋꯥꯏꯊꯨꯡꯅꯕ ꯍꯥꯏꯕꯗꯨ ꯑꯣꯏꯔꯅꯤ꯫ ꯑꯗꯨꯅ ꯍꯥꯟꯅꯒꯨꯝꯅ ꯊꯣꯛꯂꯝꯕ ꯃꯤꯁꯤ ꯃꯤꯅꯥ ꯀꯌꯥ ꯑꯗꯨ ꯂꯩꯔꯔꯣꯏ ꯍꯥꯏꯕꯁꯦ꯫ ꯃꯇꯝ ꯑꯁꯤꯗ ꯈꯨꯜ ꯑꯁꯤꯒꯤ ꯍꯦꯟꯅ ꯑꯐꯕ ꯈꯣꯡꯊꯥꯡ ꯑꯣꯏꯔꯅꯤ ꯈꯟꯗꯨꯅ ꯃꯍꯥꯛꯁꯨ ꯂꯤꯡꯖꯦꯜꯗ ꯌꯦꯡꯉꯝꯕ ꯑꯈꯨꯕ ꯃꯤꯠꯌꯦꯡꯗꯨ ꯊꯥꯗꯣꯛꯂꯒꯦ ꯈꯜꯂꯦ꯫ ꯑꯗꯨꯕꯨ ꯍꯦꯟꯅ ꯈꯣꯡꯂꯩ ꯊꯨꯅ ꯈꯨꯜ ꯑꯁꯤꯕꯨ ꯊꯥꯗꯣꯛꯇꯨꯅ ꯆꯠꯈꯤꯅꯕꯒꯤꯗꯃꯛ ꯎꯄꯥꯏ ꯊꯤꯕ ꯍꯧꯔꯛꯂꯦ꯫ ꯂꯤꯡꯖꯦꯜꯒꯤ ꯃꯆꯦꯁꯤꯡ ꯑꯁꯤꯁꯨ ꯇꯧꯔꯤꯕ ꯀꯌꯥ ꯑꯁꯤ ꯏꯉꯥꯟ ꯉꯥꯟꯅ ꯎꯔꯤꯕꯅꯤ꯫ ꯑꯗꯨꯕꯨ ꯍꯦꯟꯅ ꯁꯣꯏꯔꯛꯂꯅꯤ ꯈꯟꯗꯨꯅ ꯃꯈꯣꯏ ꯑꯅꯤꯕꯨ ꯈꯥꯏꯕꯨꯝ ꯈꯥꯏꯕꯨꯝ ꯇꯥꯅꯅꯕ ꯁꯤꯜꯂꯛꯄ ꯊꯧꯔꯥꯡ ꯑꯃ ꯑꯣꯏꯅ ꯑꯈꯥꯛ ꯑꯔꯥꯎꯁꯤ ꯍꯦꯟꯅ ꯑꯀꯟꯕ ꯃꯑꯣꯡꯗ ꯑꯣꯏꯍꯜꯂꯦ꯫ ꯃꯇꯝ ꯑꯗꯨꯗ ꯅꯨꯡꯁꯤ ꯄꯨꯛꯃꯦꯟ ꯄꯥꯎꯃꯤꯟꯅꯒꯦ ꯇꯧꯔꯝꯕ ꯑꯗꯨ ꯄꯨꯡꯃꯥꯡ ꯍꯦꯛ ꯃꯥꯡꯏ꯫ ꯉꯁꯥꯏꯗꯒꯤ ꯁꯥꯒꯩ ꯉꯥꯟꯕꯅ ꯍꯥꯏꯔꯤꯕ ꯋꯥ ꯑꯗꯨ ꯄꯥꯎꯈꯨꯝꯗꯤ ꯑꯃꯠꯇ ꯄꯤꯗꯦ꯫ ꯃꯗꯨꯒꯤ ꯃꯍꯨꯠꯇ ꯑꯁꯨꯝꯅ ꯂꯤꯡꯖꯦꯜꯅ ꯍꯥꯏꯔꯛꯏ, "ꯏꯕꯨꯡ, ꯅꯣꯡꯁꯤ ꯃꯑꯣꯡ ꯑꯃ ꯇꯥꯔꯣꯏꯗꯧꯔꯤ꯫ ꯏꯕꯨꯡꯍꯣꯏꯒꯤ ꯌꯨꯝ ꯌꯧꯕ ꯅꯪꯗꯅ ꯅꯣꯡ ꯑꯁꯤꯅ ꯑꯌꯦꯠꯄ ꯄꯤꯒꯗꯧꯔꯤ꯫ ꯃꯗꯨꯕꯨ ꯉꯥꯛꯊꯣꯛꯅꯅꯕ ꯑꯩ ꯄꯥꯝꯕꯩ ꯁꯤꯟꯕꯤꯒꯦ꯫ ꯏꯕꯨꯡ, ꯑꯩꯒꯤ ꯏꯇꯨꯡ ꯏꯟꯅꯔꯛꯎ꯫" ꯑꯗꯨꯕꯨ ꯃꯇꯥꯡ ꯑꯁꯤꯗ ꯁꯥꯔꯣꯏ ꯉꯥꯔꯣꯏꯁꯤꯡ ꯑꯁꯤꯁꯨ ꯍꯦꯟꯅ ꯃꯊꯤ ꯐꯣꯡꯂꯛꯂꯦ꯫ ꯃꯍꯩ ꯃꯍꯩ ꯃꯤ ꯄꯨꯝꯕ ꯌꯨꯝꯗꯒꯤ ꯃꯄꯥꯟ ꯊꯣꯛꯅꯗꯕ ꯃꯇꯝ ꯑꯁꯤ ꯑꯀꯤꯕꯒꯤ ꯃꯁꯛ ꯑꯣꯏꯔꯦ꯫ ꯃꯪꯂꯤꯕ ꯅꯣꯡ, ꯇꯥꯔꯤꯕ ꯑꯈꯥꯛ ꯑꯔꯥꯎ ꯑꯗꯨꯒ ꯁꯤꯠꯂꯤꯕ ꯅꯨꯡꯁꯤꯠ ꯑꯁꯤꯗ ꯂꯣꯏꯅꯃꯛ ꯀꯤꯅꯔꯦ꯫ ꯂꯤꯡꯖꯦꯜꯅ ꯃꯥꯡ ꯊꯥꯔꯗꯨꯅ ꯑꯃꯨꯛꯇ ꯆꯠꯇ꯭ꯔꯤꯕ ꯁꯨꯔꯨꯡꯒꯨꯝꯕ ꯂꯝꯕꯤ ꯑꯃꯗ ꯄꯨꯁꯤꯜꯂꯦ꯫ ꯃꯐꯝ ꯑꯗꯨꯗ ꯀꯔꯤ ꯇꯧꯒꯗꯣꯏꯅꯣ ꯈꯟꯕꯗ ꯃꯥꯂꯦꯝꯗꯤ ꯍꯦꯟꯅ ꯑꯗꯨꯝ ꯀꯤꯁꯤꯜꯂꯛꯏ꯫ ꯀꯔꯤꯒꯨꯝꯕ ꯐꯠꯇ ꯅꯨꯡꯗ ꯊꯣꯛꯂꯕꯗꯤ ꯃꯥꯡꯒꯗꯧꯔꯤꯕꯁꯤ ꯃꯈꯣꯏꯇꯅꯤ ꯈꯜꯂꯨꯕꯗ ꯃꯥꯂꯦꯝ ꯍꯦꯟꯅ ꯐꯠꯇꯕ ꯋꯥꯈꯜ ꯊꯣꯛꯂꯛꯂꯦ꯫ ꯃꯤꯀꯨꯞ ꯑꯃ ꯈꯟꯊꯍꯧꯗꯕꯗ ꯗꯁꯥ ꯇꯥꯔꯅꯤ ꯍꯥꯏꯗꯨꯅ ꯁꯥꯒꯩ ꯉꯥꯟꯕꯗ ꯃꯈꯨꯠ ꯑꯗꯨꯅ ꯆꯤꯡꯉꯒ ꯏꯪꯒꯤꯠ ꯇꯧꯏ꯫ ꯃꯗꯨꯗ ꯁꯥꯒꯩ ꯉꯥꯟꯕꯁꯨ ꯚꯥꯞ ꯇꯥꯔꯦ꯫ ꯅꯣꯡꯒ ꯊꯤꯂꯤ ꯊꯤꯂꯤ ꯇꯥꯕ ꯍꯧꯔꯛꯄ ꯑꯗꯨꯗ ꯃꯐꯝ ꯑꯗꯨꯗ ꯅꯣꯡꯗꯤ ꯈꯔ ꯊꯨꯞꯂꯦ꯫ ꯑꯗꯨꯕꯨ ꯈꯪꯍꯧꯗꯅ ꯁꯥꯒꯩ ꯉꯥꯟꯕꯅ ꯋꯥꯐꯝ ꯑꯃꯈꯛ ꯍꯧꯗꯣꯔꯛꯏ꯫ "ꯂꯤꯡꯖꯦꯜ, ꯑꯩ ꯋꯥ ꯑꯃ ꯍꯥꯏꯒꯦ꯫" ꯂꯤꯡꯖꯦꯜ ꯀꯔꯤꯒꯨꯝꯕ ꯑꯃꯠꯇꯗꯤ ꯈꯨꯝꯂꯛꯇꯦ꯫ ꯃꯃꯥꯏ ꯑꯗꯨ ꯁꯥꯒꯩ ꯉꯥꯟꯕꯗ ꯑꯣꯟꯁꯤꯜꯂꯛꯏ꯫ ꯑꯃꯨꯛꯁꯨ ꯁꯥꯒꯩ ꯉꯥꯟꯕ ꯋꯥ ꯃꯈꯥ ꯇꯥꯔꯛꯂꯦ꯫ "ꯃꯇꯝꯁꯦ ꯑꯥ ꯌꯧꯅ ꯊꯦꯡꯂꯦ꯫ ꯅꯪꯁꯨ ꯁꯤꯗꯒꯤ ꯍꯟꯈꯤꯕꯗ ꯃꯤꯅ ꯐꯅꯁꯨ ꯍꯥꯏꯅꯔꯔꯣꯏ꯫ ꯑꯗꯨꯒꯤ ꯃꯊꯛꯇ ꯅꯕꯨꯡ ꯑꯃꯗꯤ ꯅꯪꯒꯤ ꯏꯃꯥꯒꯤ ꯃꯤꯆꯩꯗ ꯅꯪ ꯍꯦꯟꯅ ꯑꯋꯥꯕ ꯑꯣꯏꯔꯅꯤ꯫ ꯑꯗꯨꯅ ꯅꯪ ꯑꯩꯒꯤ ꯏꯇꯨꯡ ꯏꯜꯂꯛꯑꯣ꯫ ꯑꯩꯒꯤ ꯌꯨꯝꯗ ꯆꯠꯂꯁꯦ꯫ ꯅꯪꯕꯨ ꯑꯩꯅ ꯇꯁꯦꯡꯅ ꯅꯨꯡꯁꯤꯕꯅꯤꯅ ꯑꯩꯒꯤ ꯇꯥꯂꯣꯏ ꯑꯣꯏꯅꯤꯡꯏ꯫ ꯃꯁꯤꯗ ꯅꯪ ꯀꯔꯤ ꯍꯥꯏꯅꯤꯡꯕꯅꯣ?" ꯂꯤꯡꯖꯦꯜ ꯃꯃꯤꯠ ꯑꯗꯨ ꯁꯨꯛꯇꯣꯛꯂꯒ ꯌꯦꯡꯂꯛꯏ꯫ ꯃꯇꯧ ꯑꯗꯨꯗ ꯁꯥꯒꯩ ꯉꯥꯟꯕ ꯏꯀꯥꯏꯔꯞꯇꯤ ꯇꯧꯏ, ꯑꯗꯨꯒ ꯃꯥꯂꯦꯝꯁꯨ ꯏꯀꯥꯏꯔꯦ꯫ ꯃꯈꯣꯏ ꯑꯅꯤꯃꯛ ꯌꯥꯔꯛꯂꯔꯣꯏ ꯈꯟꯅ ꯃꯃꯥꯏ ꯑꯗꯨ ꯅꯣꯟꯊꯗꯨꯅ ꯂꯩ꯫ ꯑꯗꯨꯕꯨ ꯂꯤꯡꯖꯦꯜꯒꯤ ꯃꯈꯨꯠ ꯑꯗꯨꯅ ꯁꯥꯒꯩ ꯉꯥꯟꯕꯒꯤ ꯈꯨꯗꯥꯡꯗ ꯇꯥꯞ ꯄꯥꯏꯔꯛꯇꯨꯅ ꯃꯣꯃꯣꯟ ꯇꯧꯔꯛꯏ꯫ ꯑꯗꯨꯒ ꯂꯤꯡꯖꯦꯜꯅ ꯍꯥꯏꯔꯛꯏ, "ꯑꯩꯕꯨ ꯃꯐꯝꯁꯤꯗꯒꯤ ꯄꯨꯕꯤꯔꯣ꯫" ꯋꯥꯍꯩ ꯑꯁꯤ ꯇꯥꯕꯗ ꯁꯥꯒꯩ ꯉꯥꯟꯕ ꯍꯔꯥꯎꯕꯒꯤ ꯉꯝꯈꯩ ꯂꯩꯇ꯭ꯔꯦ꯫ ꯆꯨꯔꯤꯕ ꯅꯣꯡ, ꯃꯪꯂꯤꯕ ꯅꯣꯡ, ꯁꯤꯠꯂꯤꯕ ꯅꯨꯡꯁꯤꯠ ꯀꯔꯤꯁꯨ ꯅꯥꯆꯨꯡꯈꯤꯗ꯭ꯔꯦ ꯃꯍꯥꯛꯀꯤ ꯃꯐꯝꯗ꯫ ꯁꯝꯅꯔꯤꯕ ꯈꯨꯠ ꯑꯅꯤꯁꯤ ꯅꯣꯡ ꯊꯨꯞꯂꯝꯕ ꯑꯗꯨꯗꯒꯤ ꯊꯣꯛꯂꯛꯂꯦ꯫ ꯑꯗꯨꯒ ꯅꯣꯡꯂꯤꯛꯁꯤꯡ ꯑꯗꯨꯅ ꯍꯦꯟꯅ ꯏꯅꯣꯠ ꯑꯃ ꯍꯥꯞꯄꯒꯤ ꯃꯑꯣꯡ ꯇꯧꯔꯗꯨꯅ ꯁꯥꯒꯩ ꯉꯥꯟꯕꯒꯤ ꯃꯌꯨꯝ ꯃꯥꯏꯀꯩ ꯇꯝꯅ ꯊꯣꯛꯂꯛꯂꯦ꯫ ꯃꯇꯨꯡꯗ ꯏꯟꯅꯔꯛꯂꯤꯕ ꯃꯥꯂꯦꯝꯁꯨ ꯃꯈꯣꯏꯒꯤ ꯃꯇꯧ ꯑꯗꯨꯗ ꯃꯣꯃꯣꯟ ꯃꯣꯃꯣꯟ ꯇꯧꯖꯔꯤ꯫ ꯑꯗꯨꯕꯨ ꯇꯨꯡꯗ ꯀꯅꯥꯒꯨꯝꯕ ꯃꯤꯑꯣꯏ ꯈꯔꯁꯨ ꯏꯟꯅꯔꯛꯄꯒꯤ ꯁꯥꯎꯍꯨꯝꯗꯤ ꯑꯗꯨꯃꯛ ꯐꯪꯂꯤ꯫ ꯃꯗꯨꯗ ꯃꯥꯂꯦꯝ ꯑꯃꯨꯛ ꯑꯃꯨꯛꯁꯨ ꯀꯤꯗꯕꯁꯨ ꯅꯠꯇꯦ꯫ ꯇꯨꯡ ꯃꯥꯡ ꯑꯣꯟ ꯑꯣꯟꯗꯨꯅ ꯀꯣꯏꯌꯦꯡ ꯌꯦꯡꯏ꯫ ꯑꯃꯨꯛꯁꯨ ꯍꯦꯛ ꯇꯨꯡꯂꯣꯝꯗꯒꯤ ꯌꯦꯡꯕꯗ ꯂꯤꯡꯖꯦꯜ ꯑꯀꯤꯕꯒꯤ ꯃꯁꯛꯅꯤ꯫ ꯃꯁꯝ ꯑꯗꯨ ꯂꯩꯃꯥꯏꯗ ꯁꯣꯔꯣ ꯁꯣꯔꯣ ꯆꯤꯡꯏ꯫ ꯃꯈꯣꯡ ꯑꯗꯨꯁꯨ ꯂꯩꯕꯥꯛꯇ ꯇꯥꯕ ꯎꯗꯦ꯫ ꯃꯗꯨꯗ ꯑꯃꯨꯛꯁꯨ ꯁꯥꯒꯩ ꯉꯥꯟꯕꯗ ꯍꯥꯏꯁꯤꯔ ꯈꯜꯂꯤ꯫ ꯑꯗꯨꯕꯨ ꯈꯟꯖꯥꯟꯅꯔꯒ ꯑꯗꯨꯝ ꯂꯩꯔꯦ꯫ ꯊꯦꯡꯂꯕꯁꯨ ꯊꯦꯡꯅ, ꯃꯝꯂꯕꯁꯨ ꯃꯝꯅ ꯁꯥꯒꯩ ꯉꯥꯟꯕꯒꯤ ꯃꯌꯨꯝ ꯌꯧꯁꯤꯜꯂꯛꯂꯦ꯫ ꯃꯇꯝ ꯑꯗꯨꯗ ꯂꯤꯡꯖꯦꯜ ꯃꯁꯥ ꯑꯗꯨ ꯀꯔꯤꯅꯣꯃ ꯇꯧꯔꯛꯂꯦ꯫ ꯃꯍꯥꯛꯀꯤ ꯃꯃꯤꯠꯇ ꯑꯃꯨꯛ ꯑꯃꯨꯛꯁꯨ ꯃꯍꯥꯛꯀꯤ ꯃꯆꯦꯁꯤꯡ ꯑꯗꯨꯕꯨ ꯅꯣꯡꯊꯥꯡ ꯉꯥꯟꯕꯒꯤ ꯃꯑꯣꯡꯗ ꯎꯔꯤ꯫ ꯑꯗꯨꯕꯨ ꯋꯥꯈꯜꯅ ꯆꯤꯡꯁꯤꯟꯕꯗꯤ ꯉꯝꯗꯕꯅꯤꯅ ꯃꯁꯥ ꯃꯇꯣꯝꯇ "ꯑꯁ" ꯍꯥꯏꯗꯨꯅ ꯈꯥꯡꯂꯤ꯫ ꯃꯗꯨꯅ ꯁꯥꯒꯩ ꯉꯥꯟꯕꯁꯨ ꯆꯤꯡꯅꯔꯗꯨꯅ ꯑꯣꯟꯁꯤꯟꯗꯨꯅ ꯍꯪꯉꯤ, "ꯀꯩꯗꯧꯔꯦ? ꯅꯁꯥ ꯅꯨꯡꯉꯥꯏꯔꯛꯇꯕ꯭ꯔꯥ?" ꯂꯤꯡꯖꯦꯜꯅ, "ꯀꯔꯤꯁꯨ ꯇꯧꯗꯦ, ꯀꯣꯛꯁꯦ ꯏꯉꯥꯎ ꯉꯥꯎꯏ꯫" ꯁꯥꯒꯩ ꯉꯥꯟꯕꯅ ꯍꯥꯏ, "ꯅꯨꯡꯊꯤ ꯅꯣꯡꯃꯪꯕ ꯑꯁꯤꯗ ꯅꯁꯥ ꯊꯤꯟꯗꯣꯛꯄꯁꯨ ꯑꯣꯏꯔꯝꯕ ꯌꯥꯏ꯫ ꯁꯦ, ꯌꯧꯒꯗꯧꯔꯦ꯫ ꯑꯥꯗ ꯎꯔꯤꯕ ꯈꯥꯡꯄꯣꯛꯁꯪ ꯑꯁꯦ ꯑꯩꯒꯤ ꯁꯪꯒꯥꯏꯅꯤ꯫" ꯃꯗꯨ ꯍꯥꯏꯔꯛꯄ ꯃꯇꯝꯗꯗꯤ ꯑꯃꯨꯛꯁꯨ ꯍꯦꯛ ꯂꯤꯡꯖꯦꯜꯗꯤ ꯅꯣꯛꯐꯦꯠ ꯇꯧꯏ꯫ ꯑꯗꯨꯕꯨ ꯃꯍꯥꯛꯀꯤ ꯃꯅꯥꯀꯣꯡ ꯑꯗꯨꯗ ꯁꯥꯎꯍꯨꯝ ꯑꯣꯏ ꯀꯔꯤ ꯑꯣꯏ ꯑꯁꯨꯝꯅ ꯇꯥꯔꯛꯏ, "ꯁꯤꯟꯅꯈꯤꯕ ꯊꯧꯒꯥꯏ ꯑꯗꯨꯕꯨ ꯅꯥꯊꯩꯕꯗꯤ ꯅꯄꯥꯞ ꯁꯣꯏꯗꯅ ꯄꯨꯒꯅꯤꯗꯣ꯫" ꯋꯥꯍꯩꯁꯤꯡ ꯑꯁꯤꯗ ꯑꯃꯨꯛ ꯑꯃꯨꯛꯁꯨ ꯃꯍꯥꯛ ꯋꯥꯈꯜ ꯂꯥꯛꯀꯦ ꯇꯧꯏ, ꯑꯗꯨꯕꯨ ꯅꯤꯡꯁꯤꯡꯕꯗꯤ ꯄꯥꯛꯅ ꯉꯝꯗ꯭ꯔꯦ꯫ ꯌꯨꯝ ꯑꯁꯤꯒꯤ ꯀꯣꯟꯊꯣꯡ ꯍꯦꯛ ꯀꯥꯟꯁꯤꯟꯕꯗ ꯃꯁꯥꯗꯨ ꯁ꯭ꯋꯥꯏ ꯂꯥꯎꯕ ꯃꯈꯩ ꯖꯤꯡ ꯂꯥꯎꯕ ꯑꯃ ꯐꯥꯎꯔꯛꯏ꯫ ꯃꯇꯝ ꯑꯗꯨꯗ ꯃꯍꯥꯛꯅ ꯈꯜꯂꯤ, "ꯑꯩꯅ ꯊꯥꯡꯂꯤꯕ ꯈꯣꯡꯊꯥꯡꯁꯤ ꯁꯣꯏꯔꯕ꯭ꯔꯥ?" ꯍꯥꯏꯅ꯫ ꯑꯗꯨꯕꯨ ꯅꯨꯡꯁꯤꯕꯒꯤ ꯃꯤꯅꯣꯛ ꯈꯔ ꯑꯗꯨꯅ ꯑꯃꯨꯛꯁꯨ ꯍꯦꯛ ꯀꯥꯎꯍꯟꯈꯤꯗꯨꯅ ꯏꯃꯨꯡ ꯇꯝꯅ ꯆꯪꯂꯛꯂꯦ꯫ ꯁꯨꯃꯥꯡ ꯃꯆꯤ ꯑꯗꯨꯗ ꯂꯦꯞꯇꯨꯅ ꯁꯥꯒꯩ ꯉꯥꯟꯕ ꯏꯃꯨꯡꯗ ꯑꯣꯟꯁꯤꯟꯗꯨꯅ ꯀꯧꯏ, "ꯄꯥꯕ! ꯄꯥꯕ! ꯏꯃꯥ! ꯏꯃꯥ! ꯅꯆꯥ ꯍꯜꯂꯛꯂꯦ! ꯑꯃꯨꯛꯇ ꯊꯣꯛꯂꯛꯑꯣ!" ꯃꯤꯀꯨꯞ ꯑꯃ ꯂꯩꯔꯒ ꯏꯃꯨꯡꯗꯒꯤ ꯃꯍꯥꯛꯀꯤ ꯃꯃꯥ ꯑꯗꯨꯒ ꯃꯄꯥꯗꯨꯒ ꯊꯣꯛꯂꯛꯂꯦ꯫ ꯍꯦꯛ ꯊꯣꯛꯂꯛꯄ ꯃꯇꯝ ꯑꯗꯨꯗꯁꯨ ꯃꯈꯣꯏ ꯑꯅꯤꯗ ꯁꯥꯎꯍꯨꯝ ꯑꯃꯗꯤ ꯑꯗꯨꯃꯛ ꯄꯤꯔꯛꯂꯦ꯫ ꯃꯗꯨꯗ ꯑꯍꯣꯡꯖꯥꯎꯗꯤ ꯍꯦꯟꯅ ꯆꯤꯡꯅꯔꯦ꯫ ꯁꯨꯃꯥꯡꯗ ꯂꯦꯞꯂꯤꯕ ꯃꯈꯣꯏ ꯑꯍꯨꯝ ꯑꯗꯨꯗ ꯑꯣꯟꯁꯤꯟꯗꯨꯅ ꯑꯁꯨꯝꯅ ꯍꯪꯂꯛꯏ, ꯑꯍꯣꯡꯖꯥꯎꯅ, "ꯀꯅꯥꯅꯣ ꯅꯨꯄꯤ ꯃꯆꯥꯁꯤꯗꯤ?" ꯏꯉꯦꯂꯩꯗꯤ ꯀꯨꯝꯊꯗꯨꯅ ꯅꯨꯄꯤ ꯃꯆꯥ ꯑꯗꯨꯒꯤ ꯃꯅꯥꯛꯇ ꯆꯪꯁꯤꯜꯂꯤ꯫ ꯁꯥꯒꯩ ꯉꯥꯟꯕꯅ ꯍꯥꯏ, "ꯏꯃꯥ, ꯊꯃꯣꯏꯅ ꯈꯣꯏꯗꯥꯕ ꯑꯩꯒꯤ ꯇꯥꯂꯣꯏ ꯑꯣꯏꯔꯒꯦ ꯈꯟꯅ ꯄꯨꯔꯛꯄꯅꯤ꯫ ꯄꯂꯦꯝ ꯄꯟꯊꯧ ꯑꯅꯤꯒꯤ ꯃꯃꯧ ꯑꯣꯏꯅ ꯂꯧꯁꯤꯟꯕꯤꯌꯨꯀꯣ꯫" ꯋꯥꯍꯩꯁꯤꯡ ꯑꯁꯤꯗ ꯑꯍꯣꯡꯖꯥꯎꯗꯤ ꯀꯌꯥ ꯍꯔꯥꯎꯕ ꯑꯣꯏꯗꯦ, ꯃꯔꯝꯗꯤ ꯃꯉꯣꯟꯗ ꯄꯤꯔꯛꯂꯤꯕ ꯁꯈꯤꯅꯥ ꯑꯁꯤ ꯏꯆꯨꯝ ꯆꯨꯝꯗꯦ ꯍꯥꯏꯗꯨꯅ꯫ ꯑꯗꯨꯕꯨ ꯀꯝꯗꯧꯅꯤ? ꯃꯆꯥꯅ ꯈꯣꯏꯗꯥꯔꯦ ꯈꯟꯅ ꯄꯨꯔꯛꯂꯕꯅꯤꯅ ꯍꯤꯛꯇꯣꯛꯄꯗꯤ ꯉꯝꯗꯅ ꯁꯥꯁꯤꯟꯅꯕ ꯃꯤꯅꯣꯛ ꯑꯃ ꯅꯣꯛꯇꯨꯅ ꯃꯆꯥ ꯑꯗꯨꯒꯤ ꯄꯥꯎꯈꯨꯝ ꯄꯤꯔꯛꯏ꯫ "ꯏꯍꯦ, ꯏꯆꯥꯒꯤ, ꯏꯆꯥꯅ ꯍꯦꯛ ꯄꯥꯝꯖꯕ ꯏꯃꯧ ꯍꯥꯏꯕꯗꯨꯔꯥ ꯃꯥꯁꯦ? ꯂꯥꯛꯑꯣ, ꯂꯥꯛꯑꯣ, ꯏꯃꯨꯡꯗ ꯆꯪꯂꯁꯤ꯫ ꯃꯄꯥꯟꯗ ꯀꯨꯏꯅ ꯂꯦꯞꯇꯨꯅ ꯂꯩꯕꯁꯦ ꯅꯨꯡꯉꯥꯏꯔꯝꯂꯔꯣꯏ꯫" ꯑꯁꯤ ꯍꯥꯏꯗꯨꯅ ꯍꯥꯏꯔꯛꯄ ꯃꯇꯝꯗ ꯂꯤꯡꯖꯦꯜ ꯃꯀꯣꯛ ꯑꯗꯨ ꯈꯨꯝꯗꯨꯅ ꯃꯅꯦꯝ ꯃꯀꯨ ꯑꯣꯏꯒꯗꯧꯔꯤꯕ ꯑꯅꯤꯁꯤꯗ ꯃꯈꯣꯡ ꯁꯣꯛꯅ ꯈꯨꯔꯨꯝꯂꯤ꯫ ꯑꯗꯨꯕꯨ ꯇꯨꯡꯂꯣꯝꯗꯒꯤ ꯀꯅꯥꯒꯨꯝꯕ ꯑꯃꯅ ꯈꯥꯡꯇꯨ ꯇꯨꯁꯤꯜꯂꯛꯄ ꯑꯁꯤꯗ ꯃꯈꯣꯏ ꯄꯨꯝꯅꯃꯛ ꯑꯗꯨ ꯄꯥꯈꯠꯇꯨꯅ ꯌꯦꯡꯅꯩ꯫ ꯏꯃꯨꯡꯗ ꯅꯤꯉꯣꯜ ꯆꯪꯂꯛꯄꯗꯤ ꯂꯛꯈꯤꯃꯤ ꯂꯥꯛꯏ ꯍꯥꯏꯅꯩ꯫ ꯑꯗꯨꯕꯨ ꯆꯪꯂꯛꯀꯗꯧꯔꯤꯕ ꯅꯤꯉꯣꯜ ꯑꯁꯤꯒꯤ ꯃꯈꯥꯗꯤ ꯑꯗꯨꯛꯀꯤ ꯃꯇꯤꯛ ꯄꯣꯜꯂꯤ꯫ ꯈꯥꯏꯕꯨꯝ ꯈꯥꯏꯕꯨꯝ ꯂꯩꯔꯝꯕ ꯏꯃꯨꯡ ꯀꯌꯥ ꯑꯃꯁꯨ ꯃꯔꯥ ꯆꯦꯠꯅ ꯄꯥꯟꯈꯤꯕꯁꯨ ꯀꯌꯥ ꯑꯃꯅꯤ꯫ ꯑꯗꯨ ꯅꯠꯇ꯭ꯔꯒꯅ ꯏꯪꯅ ꯆꯤꯛꯅ ꯂꯩꯖꯔꯝꯕ ꯏꯃꯨꯡ ꯀꯥꯡꯈꯣꯡ ꯆꯥꯏꯕꯁꯨ ꯀꯣꯛꯊꯣꯡꯅꯤ꯫ ꯑꯁꯤꯒꯨꯝꯅ ꯁꯥꯒꯩ ꯉꯥꯟꯕꯒꯤꯗꯤ ꯀꯝꯗꯧꯒꯗꯧꯔꯤ? ꯀꯅꯥꯅꯁꯨ ꯍꯥꯏꯕꯗꯤ ꯉꯝꯗꯦ꯫ ꯑꯗꯨꯕꯨ ꯇꯧꯔꯤꯕ ꯃꯑꯣꯡ ꯑꯁꯤꯗ ꯑꯐ ꯅꯨꯡꯉꯥꯏꯗꯤ ꯑꯣꯏꯔꯔꯣꯏ ꯍꯥꯏꯕꯁꯤ ꯃꯈꯣꯏꯒꯤ ꯃꯃꯥ ꯃꯄꯥꯅꯗꯤ ꯀꯌꯥ ꯊꯥꯖꯗ꯭ꯔꯦ꯫ ꯑꯗꯨꯕꯨ ꯀꯝꯗꯧꯅꯤ? ꯃꯆꯥꯒꯤ ꯑꯄꯥꯝꯕꯅꯤ ꯈꯟꯅ ꯄꯦꯟꯊꯣꯛꯂꯦ ꯍꯥꯏꯗꯨꯅꯤ꯫ ꯃꯥꯂꯦꯝ ꯈꯪꯍꯧꯗꯅ ꯂꯦꯛꯊꯔꯛꯄ ꯑꯁꯤꯗ ꯃꯈꯣꯏ ꯄꯨꯟꯅ ꯑꯉꯛꯄ ꯐꯥꯎꯔꯦ꯫ ꯏꯃꯨꯡꯗ ꯄꯔꯞ ꯄꯔꯞ ꯊꯥꯡꯖꯤꯟꯗꯨꯅ ꯃꯀꯣꯛ ꯑꯗꯨꯗ ꯏꯁꯤꯡ ꯊꯥꯕꯤꯔꯤ꯫ ꯃꯈꯣꯡ ꯃꯈꯨꯠ ꯑꯗꯨ ꯆꯤꯡꯊꯦꯛꯄꯒꯤ ꯃꯑꯣꯡ ꯀꯟꯅ ꯇꯧꯔꯛꯏ꯫ ꯃꯇꯝ ꯑꯗꯨꯗ ꯏꯈꯪ ꯈꯪꯍꯧꯗꯅ ꯎꯏꯁꯤꯜꯂꯝꯕ ꯃꯃꯤꯠ ꯑꯗꯨ ꯈꯪꯄꯥꯡ ꯄꯥꯡꯊꯣꯔꯛꯏ꯫ ꯑꯗꯨꯒ ꯂꯤꯡꯖꯦꯜꯗ ꯃꯃꯤꯠ ꯈꯥꯅ ꯌꯦꯡꯂꯛꯏ꯫ ꯑꯗꯨꯒ ꯑꯃꯨꯛ ꯃꯃꯤꯠ ꯎꯏꯁꯤꯟꯈꯤꯗꯨꯅ ꯐ꯭ꯔꯪ ꯐ꯭ꯔꯪ ꯆꯣꯡꯂꯤ꯫ ꯑꯍꯣꯡꯖꯥꯎꯗꯤ ꯈꯔ ꯈꯔꯁꯨ ꯆꯤꯡꯅꯔꯞ ꯇꯧꯕꯅꯤꯅ ꯈꯨꯗꯛꯇ ꯃꯩꯈꯦꯠ ꯑꯃ ꯆꯨꯈꯠꯂꯒ ꯃꯩꯈꯦꯠꯇꯨꯒꯤ ꯃꯩꯅꯤꯜ ꯑꯃꯗꯤ ꯃꯩꯈꯨꯗꯨ ꯍꯨꯝꯖꯤꯜꯂꯤ꯫ ꯃꯇꯝ ꯑꯗꯨꯗꯗꯤ ꯃꯥꯂꯦꯝ ꯈꯔ ꯇꯞꯊꯔꯛꯇꯨꯅ ꯒ꯭ꯌꯥꯟ ꯂꯥꯛꯂꯦ꯫ ꯑꯗꯨꯒ ꯑꯍꯣꯡꯖꯥꯎꯅ ꯍꯥꯏꯔꯛꯏ, "ꯏꯆꯥꯅꯨꯄꯥ, ꯏꯆꯥꯅꯨꯄꯥ ꯅꯪꯕꯨ ꯒ꯭ꯌꯥꯟ ꯇꯥꯔꯕꯣ?" ꯃꯥꯂꯦꯝꯅ, "ꯑꯧ ꯕꯥꯕꯥ," ꯑꯁꯤ ꯍꯥꯏꯗꯨꯅ ꯐꯃꯨꯡꯗꯒꯤ ꯍꯧꯒꯠꯂꯛꯏ꯫ ꯑꯗꯨꯒ ꯑꯀꯣꯏꯕꯗꯨꯗ ꯀꯣꯏꯌꯦꯡ ꯌꯦꯡꯉꯤ꯫ ꯁꯥꯒꯩ ꯉꯥꯟꯕꯅ ꯍꯥꯏ, "ꯏꯇꯥꯎ, ꯀꯃꯥꯏ ꯇꯧꯔꯛꯏꯅꯣ ꯍꯧꯖꯤꯛꯀꯤꯗꯨꯕꯣ?" ꯃꯥꯂꯦꯝꯅ ꯍꯥꯏ, "ꯑꯦ, ꯈꯪꯍꯧꯗ꯭ꯔꯦ ꯏꯇꯥꯎ, ꯀꯣꯛꯁꯤ ꯈꯪꯉꯥꯎ ꯉꯥꯎꯔꯛꯏ, ꯑꯗꯨꯒ ꯑꯗꯨꯝ ꯒ꯭ꯌꯥꯟ ꯇꯥꯍꯧꯗ꯭ꯔꯦ꯫" ꯑꯍꯣꯡꯖꯥꯎꯅ, "ꯀꯩꯁꯨ ꯇꯧꯔꯣꯏꯁꯦ, ꯂꯝꯁꯥꯡ ꯂꯥꯛꯄꯗꯨꯗ ꯋꯥꯗꯅ ꯇꯧꯔꯤꯅꯤ꯫" ꯃꯥꯂꯦꯝꯅ ꯍꯥꯏ, "ꯑꯗꯣ ꯏꯇꯥꯎ, ꯕꯥꯕꯥ, ꯑꯩ ꯆꯠꯅꯕ ꯇꯧꯔꯒꯦ꯫ ꯌꯨꯝꯗꯁꯨ ꯑꯩ ꯍꯜꯂꯛꯇ꯭ꯔꯦꯅ ꯋꯥꯔꯝꯂꯅꯤ꯫" ꯁꯥꯒꯩ ꯉꯥꯟꯕꯅ, "ꯑꯦ, ꯍꯧꯖꯤꯛꯄꯨ ꯀꯃꯥꯏꯅ ꯑꯃꯨꯛ ꯆꯠꯇꯣꯏꯅꯣ? ꯉꯥꯏꯍꯥꯛ ꯄꯣꯊꯥꯈꯣ, ꯑꯩ ꯑꯃꯨꯛ ꯊꯤꯟꯕꯤꯒꯦ꯫" ꯑꯍꯣꯡꯖꯥꯎꯅ ꯍꯥꯏ, "ꯍꯣꯏꯅꯦ, ꯉꯥꯏꯍꯥꯛꯇꯁꯨ ꯂꯩꯈꯣ, ꯍꯜꯂꯛꯄꯗ ꯉꯥꯏꯔꯤꯗꯅ꯫" ꯃꯥꯂꯦꯝꯅ ꯍꯥꯏ, "ꯑꯩ ꯆꯠꯂꯒꯦ, ꯌꯨꯝꯗ ꯑꯣꯏꯅ ꯐꯖꯅ ꯄꯣꯊꯥꯔꯨꯔꯒꯦ, ꯍꯌꯦꯡ ꯉꯟꯇꯥꯅ ꯑꯃꯨꯛ ꯂꯥꯛꯂꯒꯦ꯫" ꯑꯁꯤ ꯍꯥꯏꯗꯨꯅ ꯐꯨꯛ ꯍꯧꯒꯠꯂꯒ ꯁꯦꯝ ꯁꯥꯏ꯫ ꯃꯗꯨꯗ ꯃꯈꯣꯏ ꯑꯇꯩꯁꯨ ꯎꯄꯥꯏ ꯂꯩꯇ꯭ꯔꯦ꯫ ꯑꯗꯨꯕꯨ ꯁꯥꯒꯩ ꯉꯥꯟꯕꯁꯨ ꯊꯤꯟꯕꯤꯔꯨꯔꯒꯦ ꯍꯥꯏꯕꯒꯤ ꯃꯑꯣꯡꯗ ꯃꯈꯣꯏ ꯑꯅꯤꯃꯛ ꯄꯨꯟꯅ ꯊꯣꯛꯈ꯭ꯔꯦ꯫ ꯌꯨꯝꯁꯤꯗꯅ ꯃꯧ ꯑꯅꯧꯕꯤꯅꯤ ꯍꯥꯏꯗꯨꯅ ꯃꯃꯥꯏ ꯑꯗꯨ ꯅꯣꯟꯊꯗꯨꯅ ꯐꯝꯂꯤ꯫ ꯃꯗꯨꯗ ꯃꯄꯥ ꯏꯕꯨꯡꯉꯣꯅ ꯋꯥꯍꯪ ꯈꯔ ꯁꯨꯝ ꯍꯪꯂꯛꯏ꯫ "ꯏꯆꯥ ꯏꯕꯦꯝꯃ, ꯅꯪꯗꯤ ꯀꯔꯤ ꯈꯨꯟꯗꯒꯤꯅꯣ? ꯏꯃꯥ ꯕꯕꯥꯒꯤ ꯃꯤꯡꯅ ꯀꯔꯤ ꯀꯧꯕꯒꯦ?" ꯂꯤꯡꯖꯦꯜꯅ ꯍꯥꯏ, "ꯄꯥꯕꯨꯡ, ꯑꯩ ꯃꯥꯡꯗ ꯂꯩꯔꯤꯕ ꯆꯤꯡ ꯑꯁꯤꯒꯤ ꯋꯥꯡꯃꯒꯤ ꯈꯨꯟ ꯑꯗꯨꯗꯒꯤꯅꯤ꯫" ꯃꯇꯝ ꯑꯗꯨꯗ ꯑꯍꯣꯡꯖꯥꯎ ꯍꯦꯟꯅ ꯆꯤꯡꯅꯔꯛꯂꯦ꯫ ꯑꯗꯨꯒ ꯑꯍꯣꯡꯖꯥꯎꯅ ꯍꯥꯏꯔꯛꯏ, "ꯏꯃꯥ ꯄꯥꯕꯗꯤ ꯁꯨꯅ ꯂꯩꯔꯤꯕ꯭ꯔꯥ?" ꯂꯤꯡꯖꯦꯜꯅ, "ꯄꯥꯕꯗꯤ ꯑꯩ ꯈꯪꯍꯧꯗ꯭ꯔꯦ꯫ ꯏꯃꯥꯗꯤ ꯂꯩꯔꯤ, ꯏꯕꯨꯡ ꯑꯃꯒ꯫" ꯑꯍꯣꯡꯖꯥꯎꯅ ꯍꯥꯏ, "ꯃꯤꯡꯗꯤ ꯀꯔꯤ ꯀꯧꯕ?" ꯂꯤꯡꯖꯦꯜꯅ, "ꯂꯤꯡꯖꯦꯜ ꯀꯧꯋꯦ ꯄꯥꯕꯨꯡ꯫ ꯏꯃꯥꯅ ꯏꯌꯥꯡꯂꯩꯃ, ꯏꯕꯨꯡꯒꯤꯅ ꯇꯣꯝꯊꯤꯟ꯫" ꯃꯃꯥꯒꯤ ꯃꯃꯤꯡ ꯑꯁꯤ ꯍꯦꯛ ꯄꯜꯂꯛꯄ ꯃꯇꯝꯗ ꯁ꯭ꯋꯥꯏ ꯍꯦꯛ ꯂꯥꯎꯏ꯫ ꯃꯍꯥꯛꯅ ꯈꯜꯂꯝꯕ, ꯆꯤꯡꯅꯔꯝꯕ ꯄꯨꯝꯅꯃꯛ ꯁꯪꯁꯪꯅ ꯊꯣꯛꯂꯛꯄ ꯑꯁꯤꯗ ꯍꯥꯏꯅꯤꯡꯉꯥꯏ ꯂꯩꯇꯅ ꯋꯥꯔꯝꯃꯤ꯫ ꯑꯗꯨꯕꯨ ꯀꯝꯗꯧꯔꯨꯅꯤ? ꯍꯟꯗꯣꯛꯎꯕ ꯌꯥꯕ ꯈꯣꯡꯐꯝꯗꯤ ꯑꯣꯏꯗ꯭ꯔꯕꯅꯤꯅ ꯀꯩꯗꯧꯔꯨꯅꯤ ꯈꯟꯗꯣꯛꯄ ꯍꯥꯏꯗꯨꯅꯤ꯫ ꯁꯣꯝꯗꯅ ꯁꯥꯒꯩ ꯉꯥꯟꯕꯅ ꯃꯥꯂꯦꯝꯕꯨ ꯃꯌꯨꯝ ꯌꯧꯅ ꯊꯤꯜꯂꯝꯂꯦ꯫ ꯍꯜꯂꯛꯄꯒꯤ ꯂꯝꯕꯤꯗꯤ ꯃꯊꯟꯇꯃꯛ ꯉꯥꯏꯔꯦ꯫ ꯑꯁꯨꯝ ꯑꯁꯨꯝ ꯂꯥꯛꯄꯗ ꯈꯪꯍꯧꯗꯅ ꯑꯃꯝꯕ ꯃꯔꯛ ꯑꯗꯨꯗ ꯍꯧꯗꯣꯡ ꯑꯃ ꯍꯦꯛ ꯅꯦꯠꯁꯤꯜꯂꯨꯔꯦ꯫ ꯃꯇꯝ ꯑꯗꯨꯗ ꯍꯧꯗꯣꯡ ꯑꯗꯨꯅ ꯀꯟꯅ ꯈꯣꯡꯂꯝꯂꯒ ꯆꯦꯟꯈꯤꯕ ꯑꯗꯨꯗ ꯁꯥꯒꯩ ꯉꯥꯟꯕ ꯈꯪꯄ꯭ꯔꯦꯛ ꯍꯦꯛ ꯈꯪꯉꯤ꯫ ꯑꯗꯨ ꯍꯦꯛ ꯂꯩꯊꯣꯔꯛꯄ ꯃꯇꯝ ꯑꯁꯤꯗꯅ ꯃꯍꯥꯛꯀꯤ ꯃꯃꯥꯏꯃꯛꯇꯗ ꯁꯦꯛꯄꯤ ꯑꯃꯅ ꯄꯥꯏꯁꯤꯜꯂꯛꯂꯒ ꯊꯣꯝꯖꯤꯜꯂꯛꯏ꯫ ꯃꯇꯝ ꯑꯗꯨꯗ ꯃꯍꯥꯛ ꯋꯥꯈꯜ ꯑꯃꯗꯤ ꯈꯜꯂꯤ꯫ ꯈꯜꯂꯛꯂꯤꯕ ꯋꯥꯈꯜ ꯑꯁꯤꯁꯨ ꯃꯍꯥꯛꯀꯤ ꯃꯔꯨꯞ ꯃꯥꯂꯦꯝꯅ ꯉꯁꯥꯏ ꯍꯥꯏꯔꯛꯈꯤꯕ ꯋꯥꯐꯝꯅꯤ꯫ "ꯏꯇꯥꯎ, ꯑꯩ ꯍꯥꯏꯗꯤ ꯍꯥꯏꯅꯤꯡꯗ꯭ꯔꯕꯅꯤ, ꯑꯗꯨꯕꯨ ꯑꯃꯕꯨ ꯑꯣꯏꯔꯁꯨ ꯑꯃꯕꯨ ꯑꯣꯏꯔꯁꯨ ꯏꯇꯥꯎꯒꯤ ꯌꯥꯏꯐꯅꯕꯒꯤꯗꯃꯛ ꯍꯥꯏꯔꯕꯅꯤ꯫ ꯂꯥꯟꯅꯗꯤ ꯂꯧꯒꯅꯨꯀꯣ꯫ ꯂꯤꯡꯖꯦꯜꯁꯤ ꯃꯍꯥꯛꯀ ꯁꯥꯒꯣꯟꯅꯔꯛꯏꯕ ꯀꯔꯤꯒꯨꯝꯕ ꯈꯔ ꯃꯤ ꯑꯩꯈꯣꯏꯅ ꯚꯥꯞꯅ ꯐꯥꯎ ꯁꯥꯒꯠꯂꯨꯕ ꯉꯝꯗꯕ ꯀꯔꯤꯅꯣꯃꯗꯤ ꯌꯥꯎꯔꯤ꯫ ꯃꯗꯨꯅ ꯃꯔꯝ ꯑꯣꯏꯔꯒ ꯑꯀꯤ ꯑꯈꯪ, ꯑꯋꯥ ꯑꯅꯥ ꯈꯔꯗꯤ ꯐꯪꯒꯗꯕ ꯃꯥꯜꯂꯤ꯫ ꯑꯗꯨꯅ ꯏꯇꯥꯎ, ꯅꯪ ꯆꯦꯛꯁꯤꯜꯂꯨꯀꯣ꯫" ꯋꯥꯍꯩ ꯑꯁꯤ ꯃꯍꯥꯛꯄꯨ ꯊꯤꯟꯕ ꯆꯠꯂꯨꯕ ꯃꯇꯝ ꯑꯁꯤꯗ ꯍꯥꯏꯔꯛꯄꯅꯤ꯫ ꯃꯁꯤꯕꯨ ꯆꯨꯝꯒꯗꯧꯔꯤꯕ꯭ꯔꯥ ꯍꯥꯏꯕꯁꯤ ꯃꯍꯥꯛ ꯃꯇꯣꯝꯇ ꯈꯟꯕ ꯍꯧꯔꯛꯂꯦ꯫ ꯃꯔꯝꯗꯤ ꯃꯉꯣꯟꯗ ꯄꯤꯔꯛꯂꯤꯕ ꯁꯈꯤꯅꯥꯁꯤꯡꯁꯤ ꯑꯆꯝꯕꯗꯤ ꯅꯠꯇ꯭ꯔꯦ꯫ ꯑꯁꯨꯝꯅ ꯉꯁꯤ ꯑꯍꯤꯡꯁꯤꯃ ꯍꯧꯈ꯭ꯔꯦ꯫ ꯅꯣꯡꯉꯥꯜꯂꯛꯄ ꯃꯇꯝ ꯑꯁꯤꯗꯁꯨ ꯅꯨꯄꯤ ꯃꯌꯨꯝꯗ ꯆꯠꯅꯕꯤꯒꯤ ꯃꯇꯨꯡ ꯏꯟꯅ ꯄꯥꯎ ꯍꯥꯏꯗꯣꯛꯄ ꯆꯠꯂꯦ꯫ ꯑꯍꯜ ꯃꯁꯦꯟꯁꯨ ꯋꯥ ꯊꯣꯏꯅ ꯁꯥꯡꯊꯅꯗ꯭ꯔꯦ꯫ ꯏꯀꯨꯏ ꯀꯨꯏꯗꯅ ꯂꯨꯍꯣꯡꯂꯁꯤ ꯂꯦꯞꯅꯔꯦ꯫ ꯑꯍꯣꯡꯖꯥꯎ ꯅꯤꯡꯉꯝꯗ ꯅꯤꯡꯉꯝꯗ ꯃꯆꯥꯒꯤꯗꯃꯛ ꯈꯜꯂꯒ ꯂꯨꯍꯣꯡꯕꯤꯔꯦ꯫ ꯑꯗꯨꯕꯨ ꯊꯃꯣꯏ ꯂꯥꯏꯃꯟꯗꯤ ꯑꯗꯨꯃꯛ ꯑꯣꯏꯔꯔꯦ꯫ ꯃꯁꯤꯅ ꯃꯔꯝ ꯑꯣꯏꯔꯒ ꯏꯀꯨꯏ ꯀꯨꯏꯗꯅ ꯊꯥ 3-4 ꯈꯔ ꯍꯦꯜꯂꯛꯄ ꯑꯗꯨꯋꯥꯏꯗ ꯈꯪꯍꯧꯗꯅ ꯁꯣꯟꯖꯤꯜꯂꯛꯈꯤ꯫ ꯃꯥꯏꯕ ꯄꯥꯟꯖꯤ ꯀꯌꯥ ꯀꯧꯔꯕꯁꯨ ꯐꯕ ꯀꯧꯕ ꯂꯩꯇ꯭ꯔꯦ꯫ ꯈꯔ ꯍꯦꯛ ꯁꯤꯡꯕ ꯃꯥꯏꯕ ꯄꯥꯟꯖꯤꯗꯤ ꯏꯃꯨꯡꯁꯤ ꯑꯋꯥ ꯑꯅꯥ ꯈꯔ ꯇꯥꯒꯗꯧꯔꯤ ꯍꯥꯏꯗꯨꯅ ꯍꯦꯛꯇ ꯄꯟꯊꯗꯅ ꯂꯩꯔꯝꯗꯅ ꯆꯠꯈꯤ꯫ ꯃꯇꯝ ꯑꯗꯨꯗ ꯁꯥꯒꯩ ꯉꯥꯟꯕ ꯏꯃꯨꯡꯁꯤꯗ ꯊꯣꯛꯂꯤꯕꯁꯤ ꯀꯔꯤꯅꯣ ꯈꯟꯕꯗ ꯑꯋꯥꯕ ꯑꯃꯗꯤ ꯑꯣꯏꯔꯦ꯫ ꯃꯃꯥ ꯏꯕꯦꯝꯃꯁꯨ ꯑꯣꯏꯔꯤꯕ ꯃꯇꯧ ꯑꯁꯤꯗ ꯆꯥꯒꯅꯤ ꯊꯛꯀꯅꯤ ꯀꯥꯎꯁꯤꯜꯂꯛꯇꯨꯅ ꯍꯦꯟꯅ ꯑꯋꯥꯕ ꯑꯃ ꯑꯣꯏꯁꯤꯜꯂꯛꯂꯦ꯫ ꯏꯀꯨꯏ ꯀꯨꯏꯗꯅ ꯂꯨꯍꯣꯡꯂꯕ ꯃꯇꯨꯡ ꯊꯥ 7ꯃꯨꯛ ꯁꯨꯔꯛꯄ ꯑꯗꯨꯋꯥꯏꯗ ꯑꯍꯣꯡꯖꯥꯎ ꯋꯥꯈꯜ ꯂꯩꯅꯥꯅ ꯅꯥꯗꯨꯅ ꯂꯩꯈꯤꯗ꯭ꯔꯦ꯫ ꯃꯗꯨꯒꯤ ꯃꯇꯨꯡ ꯇꯥꯔꯛꯄꯗꯗꯤ ꯃꯃꯥ ꯏꯉꯦꯂꯩꯒꯤ ꯁꯔꯨꯛ ꯑꯃꯨꯛ ꯑꯣꯏꯔꯛꯂꯦ꯫ ꯑꯗꯨꯕꯨ ꯏꯉꯦꯂꯩꯗ ꯊꯦꯡꯅꯔꯤꯕ ꯑꯋꯥꯕ ꯑꯁꯤꯗꯤ ꯆꯨꯝꯅꯒꯤ ꯑꯋꯥꯕ ꯅꯠꯇ꯭ꯔꯦ꯫ ꯑꯃꯨꯛ ꯑꯃꯨꯛ ꯏꯃꯨꯡ ꯑꯁꯤꯗ ꯑꯀꯤ ꯑꯈꯪ ꯀꯌꯥ ꯊꯦꯡꯅꯕ ꯍꯧꯔꯛꯈꯤ꯫ ꯃꯇꯝ ꯆꯥꯗꯅ ꯏꯃꯨꯡꯗ ꯊꯥꯟꯕ ꯊꯥꯎꯃꯩ ꯃꯊꯟꯇ ꯃꯨꯠꯈ꯭ꯔꯒ ꯑꯃꯨꯛꯁꯨ ꯍꯦꯛ ꯉꯥꯜꯂꯛꯄ, ꯃꯤꯠꯃꯥꯡꯗ ꯂꯩꯔꯝꯕ ꯄꯣꯠ ꯈꯨꯗꯛꯇ ꯃꯥꯡꯈꯤꯕ, ꯑꯗꯨꯒ ꯃꯇꯣꯝꯇ ꯂꯩꯔꯁꯨ ꯃꯤ ꯑꯃ ꯂꯩꯕꯒꯤ ꯁꯥꯍꯨꯝ ꯐꯪꯕ, ꯃꯁꯤ ꯇꯣꯏꯅ ꯇꯧꯔꯛꯂꯦ꯫ ꯅꯣꯡꯃꯗꯤ ꯏꯉꯦꯂꯩ ꯅꯨꯃꯤꯗꯥꯡꯒꯤ ꯁꯤꯡ ꯂꯩꯇ꯭ꯔꯦ ꯍꯥꯏꯗꯨꯅ ꯃꯅꯤꯡꯒꯤ ꯄꯂꯤ ꯑꯗꯨꯗ ꯁꯤꯡ ꯀꯟꯅ ꯊꯦꯛꯂꯤ꯫ ꯃꯁꯥꯁꯨ ꯆꯥꯗ ꯊꯛꯇꯕꯅ ꯋꯥꯈꯜ ꯂꯩꯅꯥꯅ ꯃꯔꯝ ꯑꯣꯏꯔꯒ ꯍꯦꯟꯅ ꯁꯣꯛꯆꯤꯜꯂꯦ꯫ ꯃꯇꯝ ꯑꯁꯤꯁꯨ ꯌꯥꯆꯪꯂꯛꯄꯒꯤ ꯃꯇꯝꯅꯤ꯫ ꯃꯗꯨꯗ ꯂꯤꯡꯖꯦꯜꯗꯨ ꯃꯅꯤꯡꯂꯣꯝꯗ ꯊꯣꯛꯂꯛꯏ꯫ ꯑꯗꯨꯒ ꯑꯁꯨꯝꯅ ꯀꯧꯔꯛꯏ꯫ ꯂꯤꯡꯖꯦꯜꯅ, "ꯏꯅꯦꯝ, ꯍꯣ ꯏꯅꯦꯝ, ꯀꯔꯤꯅꯣ ꯇꯧꯕꯤꯔꯤꯕꯗꯨꯕꯣ? ꯌꯥꯆꯪꯂꯦ, ꯏꯃꯨꯡꯗ ꯆꯪꯕꯤꯔꯛꯂꯣ꯫" ꯃꯗꯨꯗ ꯃꯃꯥꯏ ꯃꯃꯤꯠꯇꯨ ꯍꯨꯃꯥꯡ ꯈꯔ ꯇꯩꯊꯣꯔꯛꯂꯒ ꯏꯉꯦꯂꯩꯅ ꯑꯁꯨꯝꯅ ꯈꯨꯝꯂꯛꯏ, "ꯏꯃꯧ ꯏꯕꯦꯝꯃ, ꯉꯁꯤ ꯅꯨꯃꯤꯗꯥꯡꯒꯤ ꯃꯩꯆꯥꯛꯁꯤꯡ ꯂꯩꯇꯦꯅꯦꯍꯦ꯫ ꯅꯄꯨꯔꯣꯏꯕꯁꯨ ꯀꯥꯎꯔꯕ ꯃꯥꯜꯂꯦ, ꯆꯠꯊꯣꯛꯈ꯭ꯔꯦꯗꯅ꯫ ꯑꯗꯨꯗ ꯁꯣꯏꯔꯅꯤ ꯈꯟꯗꯅ ꯁꯤꯡ ꯈꯔ ꯊꯦꯛꯂꯝꯕꯅꯤꯗ꯫ ꯂꯣꯏꯁꯤꯜꯂꯛꯂꯦ, ꯀꯥꯔꯛꯂꯒꯦ, ꯀꯥꯔꯛꯂꯒꯦ꯫" ꯑꯗꯨꯕꯨ ꯂꯤꯡꯖꯦꯜꯒꯤ ꯁꯛꯐꯝ ꯑꯁꯤꯗꯤ ꯀꯔꯤꯅꯕꯨ ꯇꯝꯒꯅꯤ? ꯏꯉꯦꯂꯩ ꯇꯞꯂꯤꯈꯩ ꯄꯪꯐꯗ ꯐꯖꯩ, ꯄꯪꯌꯦꯡꯗ ꯌꯦꯡꯅꯤꯡꯉꯦ ꯍꯥꯏꯗꯨꯅꯤ꯫ ꯑꯗꯨꯕꯨ ꯁꯥꯎꯔꯛꯂꯕ ꯀꯥꯟꯗꯗꯤ ꯁꯥ ꯀꯩꯗꯒꯤꯁꯨ ꯍꯦꯟꯅ ꯑꯀꯤꯕ ꯄꯣꯛꯏ ꯍꯥꯏꯕꯗꯨꯃꯛꯅꯤ꯫ ꯂꯤꯡꯖꯦꯜꯗꯨ ꯁꯨꯛꯇꯣꯛꯇꯨꯅ ꯃꯃꯤꯠ ꯈꯥꯅ ꯌꯦꯡꯗꯨꯅ ꯂꯩꯔꯤ꯫ ꯃꯍꯥꯛꯀꯤ ꯃꯤꯠꯌꯦꯡ ꯑꯁꯤ ꯏꯉꯦꯂꯩꯗꯤ ꯁꯪ ꯁꯪꯅ ꯎꯔꯦ꯫ ꯃꯗꯨ ꯎꯕꯃꯛꯇꯗ ꯁ꯭ꯋꯥꯏ ꯁ꯭ꯋꯥꯏ ꯂꯥꯎꯏ꯫ ꯑꯗꯨꯕꯨ ꯂꯤꯡꯖꯦꯜꯗꯤ ꯃꯁꯤ ꯈꯪꯖꯕ ꯅꯠꯇꯦ꯫ ꯃꯍꯥꯛꯇꯤ ꯆꯨꯝꯅ ꯑꯗꯨꯃꯛ ꯂꯩꯖꯕꯅꯤ꯫ ꯑꯗꯨꯕꯨ ꯃꯍꯥꯛꯄꯨ ꯆꯥꯕ ꯊꯛꯄ, ꯇꯨꯝꯕ, ꯀꯣꯏꯁꯦꯟ ꯁꯦꯟꯅꯔꯤꯕ ꯐꯠꯇ꯭ꯔꯕ ꯊꯋꯥꯏ ꯀꯌꯥ ꯑꯗꯨꯅ ꯏꯉꯦꯂꯩꯗ ꯎꯍꯟꯕꯅꯤ꯫ ꯏꯉꯦꯂꯩꯅ ꯍꯩꯁꯤꯡꯅ ꯃꯃꯧ ꯅꯨꯄꯤ ꯑꯁꯤꯗ ꯃꯨꯟꯅ ꯌꯦꯡꯗꯨꯅ ꯑꯃꯨꯛ ꯍꯪꯂꯛꯏ, "ꯏꯃꯧ ꯏꯕꯦꯝꯃ, ꯅꯪꯕꯨ ꯅꯁꯥꯒ ꯉꯝꯗ꯭ꯔꯕ꯭ꯔꯅꯦ?" ꯂꯤꯡꯖꯦꯜꯅ, "ꯈꯔ ꯅꯨꯡꯉꯥꯏꯇꯤꯌꯦ꯫" ꯂꯤꯡꯖꯦꯜꯅꯗꯤ ꯏꯆꯝ ꯆꯝꯅ ꯈꯨꯝꯖꯕꯅꯤ꯫ ꯑꯗꯨꯕꯨ ꯏꯉꯦꯂꯩꯒꯤ ꯃꯅꯥꯀꯣꯡꯗꯗꯤ ꯌꯥꯝꯅ ꯑꯀꯤꯕ, ꯇꯝꯊꯤꯕ ꯑꯃꯒꯤ ꯈꯣꯟꯖꯦꯜꯗ ꯈꯣꯟ ꯀꯜꯂꯞꯅ ꯈꯨꯝꯂꯛꯄ ꯑꯣꯏꯅ ꯇꯥꯔꯦ꯫ ꯁꯛꯇꯝ ꯑꯗꯨꯁꯨ ꯁꯥꯎꯔꯞꯅ ꯌꯦꯡꯕ ꯃꯥꯟꯕ ꯑꯗꯨꯗꯗꯤ ꯍꯥꯏꯗꯣꯛꯇ꯭ꯔꯁꯨ ꯀꯤꯕꯗꯤ ꯀꯤꯔꯦ꯫ ꯀꯔꯝꯅꯗꯤ ꯀꯤꯔꯣꯏ? ꯂꯩꯔꯤꯕꯁꯤ ꯃꯈꯣꯏ ꯑꯅꯤ ꯈꯛꯇꯅꯤ꯫ ꯑꯗꯨꯁꯨ ꯅꯨꯃꯤꯗꯥꯡ ꯋꯥꯏꯔꯝꯒꯤ ꯃꯇꯝ꯫ ꯑꯗꯨꯗꯒꯤ ꯏꯉꯦꯂꯩ ꯁꯤꯡ ꯑꯊꯦꯛꯄ ꯈꯔ ꯑꯗꯨ ꯈꯣꯝꯖꯤꯟꯗꯨꯅ ꯄꯨꯔꯒ ꯊꯣꯛꯂꯛꯂꯦ꯫ ꯑꯗꯨꯒ ꯏꯃꯨꯡꯗ ꯆꯪꯃꯤꯟꯅꯔꯛꯏ꯫ ꯇꯨꯡꯗ ꯏꯟꯅꯔꯛꯂꯤꯕ ꯂꯤꯡꯖꯦꯜꯗꯨꯅ ꯀꯔꯤ ꯇꯧꯔꯛꯀꯅꯤ, ꯀꯔꯤ ꯍꯥꯏꯔꯛꯀꯅꯤ ꯈꯟꯕꯗ ꯍꯦꯟꯅ ꯁꯣꯜꯂꯕ ꯏꯉꯦꯂꯩꯗꯤ ꯀꯤꯕꯅ ꯃꯀ꯭ꯂꯥꯛ ꯑꯗꯨ ꯅꯤꯛꯇꯦꯗ ꯈꯥꯛꯏ꯫ ꯆꯥꯛꯈꯨꯝꯗ ꯄꯨꯟꯅ ꯐꯝꯃꯤꯟꯅꯗꯨꯅ ꯋꯥꯔꯤ ꯁꯥꯕ ꯍꯧꯔꯛꯏ꯫ ꯏꯉꯦꯂꯩꯅ, "ꯅꯄꯨꯔꯣꯏꯕꯗꯣ ꯀꯗꯥꯏꯗ ꯆꯠꯅꯤ ꯍꯥꯏꯔꯝꯕꯒꯦ?" ꯂꯤꯡꯖꯦꯜꯅ, "ꯑꯃꯥꯏꯕꯤ ꯑꯃ ꯍꯪꯂꯨꯅꯤ ꯆꯠꯈꯤꯕꯅꯤ꯫" ꯏꯉꯦꯂꯩꯅ, "ꯑꯦ, ꯍꯥꯟꯅꯒꯤ ꯃꯇꯥꯏ ꯈꯨꯟꯒꯤꯗꯨꯗꯤ ꯀꯩꯗꯧꯔꯦ ꯍꯥꯏꯒꯦꯅꯦ? ꯃꯉꯣꯟꯗ ꯑꯗꯨꯝ ꯇꯥꯟꯅꯔꯁꯨ ꯌꯥꯏꯗꯅ꯫" ꯂꯤꯡꯖꯦꯜꯅ, "ꯃꯥꯗꯤ ꯀꯌꯥ ꯈꯪꯕ ꯃꯥꯟꯗꯦ, ꯇꯣꯏꯅ ꯍꯥꯏꯌꯦ꯫ ꯑꯗꯨꯅ ꯑꯇꯣꯞꯄ ꯈꯔ ꯍꯦꯟꯅ ꯈꯪꯕ ꯍꯩꯕ ꯑꯃꯗ ꯍꯪꯍꯧꯁꯤ ꯍꯥꯏꯗꯨꯅ ꯑꯇꯣꯞꯄ ꯍꯪꯉꯨꯅꯤ ꯆꯠꯈꯤꯕꯅꯤ꯫" ꯏꯉꯦꯂꯩꯅ, "ꯑꯗꯨꯕꯨ ꯃꯥꯁꯨ ꯈꯔ ꯉꯜꯂꯤꯉꯩꯗ ꯆꯠꯄꯗꯤ ꯐꯩꯗꯅ꯫" ꯂꯤꯡꯖꯦꯜꯅ, "ꯉꯟꯅꯕꯨꯗꯤ ꯆꯠꯈꯤꯕꯅꯤ꯫" ꯏꯉꯦꯂꯩ ꯃꯃꯧ ꯅꯨꯄꯤ ꯑꯁꯤꯒꯤ ꯄꯤꯕꯨꯛꯅꯨꯡꯗ ꯌꯥꯎꯔꯤꯕ ꯅꯋꯥ ꯑꯗꯨꯕꯨ ꯎꯔꯦ, ꯈꯪꯂꯦ ꯍꯥꯏꯕꯒꯤ ꯃꯇꯧꯒꯨꯝꯅ ꯂꯤꯡꯖꯦꯜꯕꯨ ꯃꯕꯨꯛ ꯑꯁꯤꯗ ꯅꯣꯛꯐꯦꯠ ꯇꯧꯅ ꯌꯦꯡꯗꯨꯅ ꯍꯥꯏꯔꯛꯏ꯫ ꯏꯉꯦꯂꯩꯅ, "ꯏꯁꯨ ꯑꯣꯏꯅ ꯇꯝꯂꯛꯀꯗꯧꯔꯤꯕ ꯅꯋꯥ ꯑꯁꯤꯗꯤ ꯑꯩꯗꯤ ꯌꯥꯝꯅꯕꯨ ꯎꯅꯤꯡꯂꯛꯑꯦꯅꯦ꯫ ꯀꯝꯗꯧꯅꯤ ꯑꯩꯗꯤ? ꯃꯁꯤ ꯍꯦꯛ ꯄꯜꯂꯨꯕ ꯃꯇꯝꯗ ꯅꯨꯡꯁꯤꯠ ꯈꯥꯡꯁꯤꯠ ꯁꯤꯜꯂꯛꯇꯨꯅ ꯊꯥꯜꯂꯤꯕ ꯊꯥꯎꯃꯩ ꯑꯗꯨ ꯃꯨꯠꯀꯦ ꯇꯧꯅ ꯃꯝꯁꯤꯜꯂꯛꯏ꯫ ꯃꯇꯝ ꯑꯗꯨꯗ ꯂꯤꯡꯖꯦꯜꯒꯤ ꯁꯛꯐꯝ ꯑꯗꯨ ꯖꯔ ꯖꯔ ꯃꯨꯁꯤꯜꯂꯛꯇꯨꯅ ꯍꯦꯟꯅ ꯑꯀꯤꯕ ꯑꯃꯒꯤ ꯃꯁꯛꯇ ꯃꯌꯥ ꯑꯗꯨꯁꯨ ꯁꯥꯡꯇꯣꯔꯛꯏ꯫ ꯑꯗꯨꯕꯨ ꯃꯩ ꯑꯗꯨ ꯑꯃꯨꯛ ꯐꯖꯅ ꯉꯥꯜꯂꯛꯄ ꯃꯇꯝꯗꯗꯤ ꯀꯔꯤꯁꯨ ꯇꯧꯗ꯭ꯔꯦ꯫ ꯍꯟꯗꯛꯃꯨꯛꯇꯤ ꯏꯉꯦꯂꯩ ꯀꯤꯕꯅ ꯈꯝ ꯊꯦꯡꯂꯦ꯫ ꯀꯤꯔꯕꯁꯨ ꯀꯤꯅ ꯀꯔꯝꯅꯗꯤ ꯋꯥꯐꯝ ꯑꯗꯨ ꯍꯧꯗꯣꯛꯀꯅꯤ ꯈꯟꯐꯝ ꯈꯪꯗ꯭ꯔꯦ꯫ ꯆꯠꯊꯣꯛꯈ꯭ꯔꯤꯕ ꯃꯆꯥꯅꯨꯄꯥ ꯑꯗꯨꯕꯨ ꯍꯜꯂꯛꯅꯕ ꯃꯕꯨꯛꯅꯨꯡ ꯑꯗꯨꯗ ꯆꯦꯠꯅ ꯈꯟꯖꯔꯤ꯫ ꯑꯗꯨꯕꯨ ꯂꯤꯡꯖꯦꯜꯗꯤ ꯃꯁꯤ ꯄꯨꯝꯅꯃꯛꯁꯤ ꯀꯔꯤꯁꯨ ꯈꯪꯕ ꯅꯠꯇꯦ꯫ ꯑꯗꯨꯒꯤ ꯁꯔꯨꯛ ꯃꯃꯧ ꯑꯁꯤꯁꯨ ꯃꯁꯥ ꯐꯤꯕꯝ ꯆꯥꯗ꯭ꯔꯦ ꯈꯟꯗꯨꯅ ꯆꯥꯛ ꯏꯁꯤꯡ ꯃꯥꯅ ꯊꯣꯡꯒꯠꯅꯕ ꯁꯦꯝ ꯁꯥꯅꯕ ꯑꯣꯟꯊꯣꯛꯇꯨꯅ ꯍꯧꯈ꯭ꯔꯦ꯫ ꯐꯨꯡꯒꯥ ꯑꯗꯨꯗ ꯁꯤꯡ ꯑꯗꯨ ꯍꯧꯒꯠꯂꯦ꯫ ꯆꯐꯨ ꯃꯍꯤ ꯍꯥꯞꯇꯨꯅ ꯊꯥꯡꯒꯠꯂꯦ꯫ ꯆꯦꯡ ꯑꯗꯨꯁꯨ ꯀꯟꯅ ꯆꯥꯝꯂꯤꯉꯩ ꯃꯤꯀꯨꯞꯁꯤꯗ ꯇꯨꯡꯂꯣꯝꯗꯒꯤ ꯃꯍꯥꯛꯀꯤ ꯂꯦꯡꯖꯨꯝꯗ ꯂꯤꯡꯖꯦꯜꯅ ꯇꯥꯞ ꯄꯥꯏꯔꯛꯄꯗꯨꯗ ꯈꯪꯂꯗꯨꯅ ꯏꯁꯤꯡ ꯑꯗꯨ ꯍꯩꯗꯣꯛꯏ꯫ ꯃꯅꯦꯝ ꯑꯗꯨꯅ ꯑꯗꯨꯝꯅ ꯌꯥꯝꯅ ꯁꯥꯊꯤꯅ ꯈꯪꯕ ꯑꯗꯨꯗ ꯃꯃꯧ ꯑꯗꯨꯅ ꯅꯤꯡꯉꯝꯗꯅ ꯍꯪꯂꯛꯏ, "ꯏꯅꯦꯝ, ꯀꯩꯗꯧꯔꯒꯦ ꯏꯅꯦꯝꯕꯣ? ꯍꯛꯆꯥꯡꯗꯣ ꯏꯉꯝ ꯉꯝꯗꯕ ꯑꯣꯏꯔꯗꯤ ꯄꯣꯊꯥꯕꯤꯔꯨꯔꯣ, ꯑꯩ ꯇꯧꯖꯍꯧꯔꯒꯦ꯫" ꯏꯉꯦꯂꯩ ꯁꯣꯔ ꯃꯄꯤ ꯊꯕꯦꯠ ꯊꯕꯦꯠ ꯍꯣꯜꯂꯒ ꯃꯥꯒꯤ ꯈꯨꯝꯐꯝ ꯊꯣꯛꯄ ꯑꯗꯨꯝ ꯈꯨꯝꯂꯛꯏ꯫ ꯏꯉꯦꯂꯩꯅ ꯍꯥꯏ, "ꯌꯥꯅꯤꯁꯦ, ꯌꯥꯅꯤꯁꯦ, ꯏꯅꯦꯝ ꯑꯗꯨꯝ ꯇꯧꯒꯦ, ꯅꯪ ꯑꯗꯨꯝ ꯄꯣꯊꯥꯔꯒ ꯂꯩꯌꯨꯁꯦ꯫" ꯑꯗꯨꯕꯨ ꯂꯤꯡꯖꯦꯜ ꯃꯅꯦꯝ ꯑꯗꯨꯕꯨ ꯄꯣꯊꯥꯅꯕ ꯒꯤꯔꯤ ꯒꯤꯔꯤ ꯇꯛꯁꯤꯜꯂꯛꯏ꯫ ꯂꯤꯡꯖꯦꯜꯅ ꯍꯥꯏꯔꯛꯏ, "ꯏꯅꯦꯝ, ꯏꯅꯦꯝꯒꯤ ꯍꯛꯆꯥꯡ ꯅꯨꯡꯉꯥꯏꯇ꯭ꯔꯤꯗꯨ ꯑꯩꯁꯨ ꯈꯪꯏ꯫ ꯑꯗꯨꯝ ꯐꯃꯨꯡꯗ ꯍꯤꯞꯂꯒ ꯄꯣꯊꯥꯕꯤꯔꯨꯔꯣ꯫ ꯑꯩ ꯆꯥꯛ ꯏꯁꯤꯡꯁꯤ ꯂꯣꯏꯁꯤꯜꯂꯛꯂꯒꯦ꯫" ꯑꯁꯤ ꯍꯥꯏꯗꯨꯅ ꯅꯝꯗꯨꯅ ꯆꯥꯛꯈꯨꯝ ꯑꯗꯨ ꯂꯤꯡꯖꯦꯜꯅ ꯆꯪꯈ꯭ꯔꯦ꯫ ꯏꯉꯦꯂꯩꯁꯨ ꯌꯥꯝꯅ ꯆꯤꯡꯅꯅ ꯂꯤꯡꯖꯦꯜ ꯑꯗꯨꯗ ꯌꯦꯡꯕꯗꯤ ꯂꯦꯞꯇꯦ꯫ ꯑꯗꯨꯕꯨ ꯃꯥꯒꯤ ꯀꯥꯗ ꯆꯪꯗꯨꯅ ꯄꯣꯊꯥꯕꯅ ꯐꯔꯅꯤ ꯈꯟꯗꯨꯅ ꯆꯥꯛꯈꯨꯝ ꯑꯗꯨꯗꯒꯤ ꯊꯣꯛꯂꯛꯂꯦ꯫ ꯂꯤꯡꯖꯦꯜꯁꯨ ꯃꯁꯥ ꯃꯇꯣꯝꯇ ꯆꯤꯡꯅꯗꯕ ꯅꯠꯇꯦ꯫ ꯃꯍꯥꯛꯁꯨ ꯀꯔꯤꯅꯣ ꯏꯃꯨꯡꯁꯤꯗ ꯇꯧꯔꯤꯕ ꯃꯑꯣꯡꯁꯤ, ꯃꯉꯣꯟꯗ ꯌꯦꯡꯂꯤꯕ ꯃꯤꯠꯌꯦꯡ ꯑꯁꯤꯅ ꯀꯔꯤꯅꯣ ꯍꯥꯏꯗꯨꯅ ꯇꯠꯇꯅ ꯈꯟꯖꯔꯤꯕꯅꯤ꯫ ꯑꯗꯨꯕꯨ ꯃꯁꯥꯗꯤ ꯒ꯭ꯌꯥꯟ ꯇꯥꯖꯕ ꯅꯠꯇꯦ꯫ ꯏꯉꯦꯂꯩ ꯃꯁꯥꯒꯤ ꯐꯃꯨꯡꯗ ꯆꯪꯗꯨꯅ ꯍꯤꯞꯇꯨꯅ ꯂꯩꯈ꯭ꯔꯦ꯫ ꯆꯥꯛꯈꯨꯝꯗꯅ ꯃꯁꯥ ꯂꯨꯝꯁꯤꯜꯂꯕ ꯂꯤꯡꯖꯦꯜ ꯆꯥꯛ ꯏꯁꯤꯡ ꯀꯟꯅ ꯊꯣꯡꯗꯨꯅ ꯁꯦꯝ ꯁꯥꯔꯤ꯫ ꯏꯈꯪ ꯈꯪꯍꯧꯗꯅ ꯇꯨꯡꯂꯣꯝꯗ ꯂꯩꯔꯤꯕ ꯀꯣꯜ ꯂꯤꯛ ꯑꯗꯨ ꯃꯈꯥꯗ ꯇꯥꯔꯛꯄꯗ ꯂꯤꯡꯖꯦꯜꯗꯨ ꯈꯪꯄ꯭ꯔꯦꯛ ꯍꯦꯛ ꯈꯪꯉꯤ꯫ ꯃꯗꯨꯗ ꯌꯨꯝꯌꯥꯏꯗꯒꯤ ꯏꯉꯦꯂꯩꯅ ꯀꯧꯔꯛꯏ, "ꯏꯕꯦꯝꯃ, ꯅꯪꯕꯨ ꯀꯩꯗꯧꯔꯒꯦꯅꯦ?" ꯂꯤꯡꯖꯦꯜꯅ, "ꯀꯔꯤꯁꯨ ꯇꯧꯗꯦ ꯏꯅꯦꯝ꯫" ꯑꯁꯨꯝꯅ ꯈꯨꯝꯗꯣꯛꯈ꯭ꯔꯕꯁꯨ ꯂꯤꯡꯖꯦꯜ ꯍꯦꯟꯅ ꯆꯤꯡꯅꯕꯗꯤ ꯄꯣꯛꯂꯦ꯫ ꯃꯉꯣꯟꯗ ꯄꯤꯔꯛꯂꯤꯕ ꯁꯈꯤꯅꯥ ꯃꯌꯥꯝ ꯑꯁꯤ ꯃꯍꯥꯛꯀꯤ ꯈꯣꯡꯊꯥꯡ ꯑꯁꯤ ꯁꯣꯏꯔꯦ ꯇꯠꯇꯅ ꯍꯥꯏꯔꯛꯄꯒꯤ ꯈꯨꯗꯝꯅꯤ꯫ ꯑꯗꯨꯕꯨ ꯃꯗꯨ ꯃꯍꯥꯛꯅ ꯈꯪꯗ꯭ꯔꯦ꯫ ꯈꯪꯂꯛꯇꯕꯅ ꯍꯦꯜꯂꯛꯇꯨꯅ ꯃꯍꯥꯛꯀ ꯁꯣꯛꯅ ꯁꯝꯅꯔꯨꯕ ꯃꯤꯑꯣꯏꯁꯤꯡꯗ ꯑꯌꯦꯠ ꯑꯀꯥꯏ ꯄꯤꯔꯛꯄ ꯍꯧꯔꯛꯂꯤꯕꯅꯤ꯫ ꯃꯗꯨꯒꯤ ꯃꯇꯨꯡꯗ ꯏꯉꯦꯂꯩꯗꯁꯨ ꯇꯥꯔꯔꯦ꯫ ꯌꯨꯝꯌꯥꯏꯒꯤ ꯀꯥ ꯑꯗꯨꯗ ꯂꯩꯅ ꯂꯩꯅ ꯆꯥꯛꯈꯨꯝꯂꯣꯝꯒꯤ ꯃꯩ ꯑꯗꯨ ꯃꯨꯠꯈꯤꯕ ꯎꯕꯗꯒꯤ ꯀꯩꯗꯧꯔꯕꯅꯣ ꯍꯥꯏꯗꯨꯅ ꯏꯉꯦꯂꯩ ꯍꯧꯒꯠꯂꯛꯏ꯫ ꯃꯃꯧ ꯅꯨꯄꯤ ꯑꯗꯨꯕꯨ ꯑꯃꯨꯛ ꯀꯧꯔ ꯀꯧꯔꯗꯨꯅ ꯆꯪꯂꯛꯄ ꯃꯇꯝꯗ ꯀꯔꯤꯃꯠꯇ ꯈꯨꯝꯂꯛꯇ꯭ꯔꯦ꯫ ꯏꯉꯦꯂꯩ ꯃꯤꯍꯨꯜꯒꯤ ꯈꯣꯡꯖꯦꯜ ꯑꯗꯨꯛꯀꯤ ꯃꯇꯤꯛ ꯀꯟꯁꯤꯜꯂꯛꯏ꯫ ꯏꯃꯝ ꯃꯝꯕ ꯀꯥ ꯑꯣꯏꯔꯕꯁꯨ ꯇꯞꯅ ꯇꯞꯅ ꯆꯪꯁꯤꯜꯂꯛꯄꯗꯤ ꯂꯦꯞꯇꯦ꯫ ꯑꯗꯨꯕꯨ ꯏꯈꯪ ꯈꯪꯍꯧꯗꯅ ꯃꯍꯥꯛꯀꯤ ꯍꯦꯛ ꯃꯃꯥꯡꯗ ꯃꯩꯈꯦꯠ ꯐꯠ ꯈꯦꯠꯂꯛꯇꯨꯅ ꯂꯤꯡꯖꯦꯜ ꯑꯗꯨ ꯆꯞ ꯌꯨꯡꯅ ꯑꯀꯤꯕ ꯁꯛꯐꯝ ꯑꯃꯗ ꯂꯦꯞꯇꯨꯅ ꯂꯩꯔꯝꯕꯗ ꯈꯪꯄ꯭ꯔꯦꯛ ꯈꯪꯗꯨꯅ ꯃꯅꯤꯡ ꯍꯜꯂꯛꯄꯗ ꯇꯨꯡꯂꯣꯝꯗ ꯂꯩꯃꯥꯏꯗ ꯇꯥꯗꯨꯅ ꯂꯩꯔꯤꯕ ꯏꯁꯤꯡ ꯀꯣꯟ ꯈꯨꯖꯥꯏ ꯑꯗꯨꯗ ꯅꯥꯟꯊꯨꯗꯨꯅ ꯂꯣꯡꯅ ꯍꯥꯏꯊꯔꯛꯏ꯫ ꯃꯗꯨ ꯍꯥꯏꯊꯔꯛꯄ ꯇꯨꯡꯗ ꯂꯩꯔꯤꯕ ꯌꯣꯠꯁꯕꯤ ꯑꯗꯨꯗ ꯃꯀꯣꯛ ꯑꯗꯨꯅ ꯌꯩꯈ꯭ꯔꯦ꯫ ꯃꯇꯝ ꯑꯗꯨꯗ ꯏꯉꯦꯂꯩ ꯃꯆꯤ ꯂꯦꯡꯈꯤꯗ꯭ꯔꯦ꯫ ꯂꯤꯡꯖꯦꯜꯁꯨ ꯊꯥꯎꯃꯩ ꯑꯗꯨ ꯆꯨꯈꯠꯂꯒ ꯃꯅꯦꯝꯕꯨ ꯍꯨꯒꯠꯅꯕ ꯆꯪꯁꯤꯜꯂꯤ꯫ ꯑꯗꯨꯕꯨ ꯃꯇꯝ ꯑꯗꯨꯗꯤ ꯌꯥꯝꯅ ꯊꯦꯡꯈ꯭ꯔꯦ꯫ ꯌꯣꯠꯁꯕꯤ ꯑꯗꯨ ꯃꯈꯣꯡ ꯅꯥꯝꯃꯗꯤ ꯇꯦꯛꯂꯗꯨꯅ ꯑꯇꯦꯛꯄ ꯃꯈꯣꯡ ꯑꯗꯨꯒꯤ ꯃꯆꯤꯟ ꯇꯨꯝꯕ ꯑꯗꯨꯅ ꯏꯉꯦꯜꯂꯩꯒꯤ ꯂꯨꯈꯝꯗꯒꯤ ꯃꯔꯥꯏꯕꯛ ꯆꯞ ꯆꯥꯅ ꯐꯥꯎꯗꯣꯛꯂꯝꯂꯦ꯫ ꯃꯗꯨ ꯎꯕꯗ ꯂꯤꯡꯖꯦꯜ ꯀꯤꯔꯗꯨꯅ ꯀꯞꯂ ꯀꯞꯂꯒ ꯂꯥꯎꯏ꯫ ꯑꯗꯨꯕꯨ ꯌꯨꯝꯗꯣꯡꯄꯣꯛꯅꯤꯅ ꯀꯅꯥꯅ ꯇꯥꯕꯤꯒꯅꯤ? ꯇꯁꯦꯡꯕꯒꯤꯗꯤ ꯐꯤꯕꯝ ꯑꯁꯤ ꯀꯔꯤꯃꯠꯇ ꯈꯪꯖꯗꯕꯅꯤ꯫ ꯏꯉꯦꯜꯂꯩꯒꯤ ꯋꯥꯈꯜꯅ ꯁꯥꯒꯠꯆꯕꯒ ꯂꯤꯡꯖꯦꯜꯒꯤ ꯑꯁꯣꯏꯕꯒꯤ ꯇꯥꯏꯅꯐꯝ ꯑꯣꯏꯈ꯭ꯔꯦ꯫ ꯏꯀꯨꯏ ꯀꯨꯏꯗꯅ ꯁꯥꯒꯩ ꯉꯥꯟꯕꯁꯨ ꯃꯌꯨꯝ ꯃꯥꯏꯀꯩ ꯄꯥꯡꯂꯛꯂꯦ꯫ ꯃꯍꯥꯛꯅ ꯂꯝꯕꯤꯗ ꯂꯥꯛꯂꯤꯉꯩ ꯃꯇꯝꯗꯁꯨ ꯅꯨꯃꯤꯗꯥꯡ ꯑꯁꯤꯃꯛꯇꯗ ꯀ꯭ꯋꯥꯛꯅ ꯈꯣꯡꯕ ꯈꯣꯟꯖꯦꯜꯅ ꯄꯨꯝꯅꯤꯟ ꯅꯤꯟꯈꯤ꯫ ꯄꯥꯝꯕꯣꯝ ꯆꯣꯡꯕꯁꯨ ꯇꯣꯏꯅ ꯇꯧꯔꯦ꯫ ꯁꯣꯏꯗꯅ ꯃꯌꯨꯝꯗ ꯅꯠꯇ꯭ꯔꯒ ꯃꯍꯥꯛꯀꯤ ꯑꯣꯏꯕ ꯀꯔꯤꯅꯣꯃꯗꯤ ꯊꯣꯛꯂꯝꯂꯅꯤ ꯍꯥꯏꯕꯁꯤ ꯃꯍꯥꯛ ꯆꯞ ꯆꯥꯅ ꯆꯤꯡꯅꯔꯦ꯫ ꯈꯣꯡꯊꯥꯡ ꯈꯔ ꯊꯨꯖꯤꯟꯗꯨꯅ ꯒꯝ ꯒꯝ ꯂꯥꯛꯏ꯫ ꯑꯗꯨꯕꯨ ꯃꯍꯥꯛꯅ ꯆꯤꯡꯅꯕ ꯑꯗꯨꯃꯛ ꯆꯨꯝꯂꯝꯂꯦ꯫ ꯊꯣꯡꯒꯥꯜ ꯑꯗꯨ ꯌꯧꯐꯥꯠꯇ꯭ꯔꯤꯉꯩ ꯏꯃꯨꯡꯗꯒꯤ ꯇꯦꯡꯊꯥꯕꯒꯤ ꯈꯣꯟꯖꯦꯜ ꯑꯗꯨ ꯇꯥꯕꯗ ꯏꯃꯨꯡ ꯇꯝꯅ ꯆꯦꯟꯁꯤꯜꯂꯤ꯫ ꯆꯥꯛꯈꯨꯝꯗ ꯃꯍꯥꯛꯀꯤ ꯅꯨꯄꯤꯅ ꯃꯍꯥꯛꯀꯤ ꯃꯃꯥꯕꯨ ꯌꯦꯡꯂꯒ ꯑꯀꯤꯕ ꯃꯑꯣꯡꯗ ꯀꯞꯇꯨꯅ ꯇꯦꯡꯊꯥꯔꯝꯕꯗꯨ ꯍꯦꯛ ꯎꯔꯨꯔꯦ꯫ ꯃꯗꯨꯗ ꯁꯥꯒꯩ ꯉꯥꯟꯕꯁꯨ ꯄꯦꯟꯖꯗ꯭ꯔꯗꯨꯅ ꯇꯦꯡꯊꯥꯔꯤ꯫ ꯍꯧꯖꯤꯛꯇꯤ ꯁꯥꯒꯩ ꯉꯥꯟꯕ ꯂꯝꯖꯥ ꯁꯔꯥ ꯑꯃꯒꯤ ꯃꯆꯥ ꯍꯥꯏꯕꯗꯨ ꯑꯣꯏꯔꯦ꯫ ꯃꯍꯥꯛꯀꯤ ꯃꯔꯨꯞꯅ ꯍꯥꯏꯔꯝꯕ ꯋꯥ, ꯃꯍꯥꯛꯀꯤ ꯃꯃꯥꯡꯊꯛꯇꯒꯤ ꯆꯤꯡꯅꯔꯛꯄ ꯀꯌꯥ ꯑꯗꯨ ꯇꯞꯅ ꯇꯞꯅ ꯆꯨꯝꯕ ꯍꯧꯔꯛꯂꯦ꯫ ꯑꯗꯨꯕꯨ ꯍꯤꯛꯇꯣꯛꯄ ꯌꯥꯗ꯭ꯔꯕ ꯄꯨꯟꯁꯤꯔꯣꯜꯅꯤꯅ ꯀꯔꯤꯗꯤ ꯎꯄꯥꯏ ꯂꯩꯔꯤ? ꯃꯃꯥ ꯂꯩꯇꯕꯒꯤ ꯊꯧꯔꯝ ꯃꯄꯨꯡ ꯐꯥꯅ ꯂꯣꯏꯅꯃꯛ ꯂꯣꯏꯁꯤꯟꯈ꯭ꯔꯦ꯫ ꯌꯨꯝ ꯑꯁꯤꯗ ꯂꯩꯔꯤꯕꯁꯤ ꯃꯈꯣꯏ ꯑꯅꯤ ꯈꯛꯇꯃꯛ ꯉꯥꯏꯔꯦ꯫ ꯊꯧꯔꯝ ꯇꯧꯔꯤꯉꯩ ꯃꯅꯨꯡ ꯈꯛꯇ ꯅꯠꯇꯅ ꯃꯍꯥꯛꯀꯤ ꯃꯔꯤ ꯃꯇꯥ ꯃꯔꯨꯞ ꯃꯄꯥꯡ ꯂꯥꯛꯂꯝꯃꯤ꯫ ꯑꯗꯨꯕꯨ ꯍꯧꯖꯤꯛꯇꯤ ꯀꯅꯥꯁꯨ ꯂꯩꯇ꯭ꯔꯦ꯫ ꯑꯗꯨꯕꯨ ꯃꯇꯝ ꯃꯥꯅ ꯄꯤꯔꯛꯄ ꯑꯑꯣꯟꯕꯒꯤ ꯃꯇꯨꯡ ꯏꯟꯅ ꯂꯤꯡꯖꯦꯜꯗꯤ ꯃꯀꯨꯝ ꯃꯊꯥ ꯁꯨꯖꯤꯜꯂꯛꯂꯦ꯫ ꯅꯣꯡꯃ ꯅꯨꯃꯤꯗꯥꯡ ꯑꯃ ꯂꯤꯡꯖꯦꯜꯒꯤ ꯃꯃꯪꯗ ꯃꯆꯦꯁꯤꯡ ꯑꯗꯨꯅ ꯄꯦꯟꯗꯕ ꯀꯌꯥ ꯑꯗꯨ ꯋꯥꯀꯠꯂꯝꯃꯤ꯫ ꯑꯗꯨꯕꯨ ꯃꯍꯥꯛꯅꯗꯤ ꯆꯨꯝꯅꯒꯤ ꯃꯃꯪ ꯑꯣꯏꯔꯝꯒꯅꯤ ꯍꯥꯏꯗꯨꯅ ꯊꯥꯖꯔꯨꯗꯦ꯫ ꯃꯗꯨꯃꯛꯅ ꯁꯣꯝꯗꯗꯤ ꯃꯆꯦꯁꯤꯡ ꯑꯁꯤꯗꯤ ꯃꯩ ꯍꯧꯕ ꯃꯈꯩ ꯁꯥꯎꯔꯦ꯫ ꯃꯗꯨꯒꯤ ꯆꯞ ꯆꯥꯕ ꯄꯔꯥ ꯇꯝꯕꯤꯔꯒꯦ ꯍꯥꯏꯗꯨꯅ ꯁꯤꯡꯗꯨꯅ ꯂꯩꯈ꯭ꯔꯦ꯫ ꯃꯇꯝ ꯂꯩꯕ ꯈꯤꯕꯤꯛꯇ ꯁꯥꯒꯩ ꯉꯥꯟꯕ ꯃꯍꯥꯛꯀꯤ ꯅꯨꯄꯤꯒꯤ ꯃꯇꯦꯡ ꯑꯗꯨꯃꯛ ꯇꯧꯏ꯫ ꯅꯨꯄꯥꯁꯤꯟ, ꯅꯨꯄꯤꯁꯤꯟ ꯑꯃꯠꯇ ꯈꯥꯏꯗꯅ ꯇꯧꯔꯤꯕ ꯀꯌꯥ ꯑꯁꯤꯗ ꯂꯤꯡꯖꯦꯜꯁꯨ ꯍꯔꯥꯎꯗꯕ ꯅꯠꯇꯦ꯫ ꯍꯥꯟꯅꯗꯒꯤ ꯍꯦꯟꯅ ꯆꯦꯛꯁꯤꯟꯅ ꯂꯣꯏꯅꯕꯤꯕ ꯃꯇꯝ ꯍꯥꯏꯕꯗꯨ ꯑꯣꯏꯕꯅꯤꯅ ꯑꯗꯨꯛꯀꯤ ꯃꯇꯤꯛ ꯄꯤꯕꯥ ꯅꯤꯉꯣꯜ ꯑꯅꯤꯁꯤ ꯆꯥꯟꯅ ꯆꯨꯅꯖꯩ꯫ ꯅꯨꯄꯤ ꯑꯣꯏꯕꯤꯁꯤꯡꯒꯤꯁꯨ ꯑꯁꯤꯒꯨꯝꯕ ꯃꯇꯥꯡ ꯃꯇꯝ ꯈꯪꯅ ꯃꯈꯣꯏꯒꯤ ꯃꯄꯨꯔꯣꯏꯕꯁꯤꯡꯅ ꯃꯇꯦꯡ ꯄꯥꯡꯕꯤꯔꯛꯄ ꯃꯇꯝ ꯑꯁꯤ ꯑꯗꯨꯛꯀꯤ ꯃꯇꯤꯛ ꯄꯨꯛꯅꯤꯡ ꯅꯨꯡꯁꯤꯅꯤꯡꯉꯥꯏꯅꯤ꯫ ꯑꯁꯤꯒꯨꯝꯕ ꯅꯨꯄꯥ ꯑꯁꯤꯗꯤ ꯁꯦꯜ ꯄꯤꯗꯨꯅ ꯃꯟꯇꯤꯛꯅꯔꯨꯔꯕꯁꯨ ꯌꯥꯔꯣꯏ꯫ ꯅꯣꯡꯃ ꯁꯥꯒꯩ ꯉꯥꯟꯕ ꯏꯃꯨꯡꯒꯤ ꯏꯁꯤꯡ ꯑꯣꯏꯅꯅꯕ ꯈꯔ ꯁꯣꯛꯂꯨꯒꯦ ꯈꯟꯅ ꯀꯣꯔꯐꯨ ꯑꯆꯧꯕꯗꯨꯃ ꯄꯥꯏꯔꯒ ꯊꯣꯛꯂꯛꯏ꯫ ꯃꯇꯝ ꯑꯗꯨꯗ ꯃꯥꯡꯒꯣꯟꯗ ꯐꯝꯗꯨꯅ ꯂꯩꯔꯤꯕ ꯃꯍꯥꯛꯀꯤ ꯅꯨꯄꯤ ꯑꯗꯨꯅ ꯅꯣꯛꯐꯦꯠ ꯇꯧꯔꯒ ꯑꯁꯨꯝꯅ ꯍꯥꯏꯔꯛꯏ, "ꯃꯣꯏ ꯕꯕꯥꯗꯤ ꯍꯦꯟꯅꯕꯨ ꯄꯛꯆꯔꯦꯗ꯫" ꯁꯥꯒꯩ ꯉꯥꯟꯕꯁꯨ ꯃꯍꯥꯛꯀꯤ ꯅꯨꯄꯤꯅ ꯐꯥꯒꯤ ꯑꯣꯏꯅ ꯂꯛꯅꯔꯛꯄ ꯑꯗꯨ ꯈꯪꯏ꯫ ꯃꯗꯨꯃꯛꯅ ꯃꯍꯥꯛꯁꯨ ꯅꯣꯛꯊꯣꯛꯂꯒ ꯈꯨꯝꯂꯛꯏ, "ꯁꯤꯕꯨ ꯑꯩꯅ ꯑꯣꯏꯒꯦꯅ ꯑꯣꯏꯍꯜꯂꯤꯔꯅꯦ?" ꯂꯤꯡꯖꯦꯜꯅ, "ꯏꯁ, ꯈꯨꯝꯕꯒ ꯌꯥꯝ ꯍꯩꯔꯦ꯫ ꯑꯗꯣ ꯀꯗꯥꯏꯗꯒꯤ ꯁꯣꯛꯎꯗꯧꯔꯤꯅꯣ ꯏꯁꯤꯡꯗꯨꯕꯣ?" ꯁꯥꯒꯩ ꯉꯥꯟꯕꯅ, "ꯄꯥꯠꯇꯒꯤꯅꯤꯗ꯫ ꯂꯥꯛꯀꯦ ꯍꯥꯏꯔꯣ?" "ꯂꯥꯛꯑꯅꯨꯗ, ꯁꯨꯝ ꯄꯣꯊꯥꯔꯒ ꯂꯩꯔꯝꯃꯣ꯫" ꯂꯤꯡꯖꯦꯜꯅ, "ꯂꯥꯛꯀꯅꯤ꯫ ꯏꯄꯨꯔꯣꯏꯕꯒꯤ ꯃꯅꯥꯛꯇꯒꯤ ꯑꯩ ꯂꯥꯞꯅ ꯂꯩꯕ ꯄꯥꯝꯗꯦ꯫" ꯁꯥꯒꯩ ꯉꯥꯟꯕꯅ ꯍꯥꯏ, "ꯑꯗꯨꯒꯤ ꯅꯠꯇꯦ, ꯅꯪ ꯋꯥꯒꯅꯤ ꯍꯥꯏꯕꯒꯤꯅꯦ, ꯂꯝꯕꯤ ꯂꯥꯞꯄꯅꯤꯅ꯫" ꯂꯤꯡꯖꯦꯜꯅ, "ꯂꯥꯞꯆꯁꯅꯨ, ꯃꯁꯤꯅ ꯍꯛꯆꯥꯡ ꯁꯥꯖꯦꯜ ꯑꯃꯁꯨ ꯑꯣꯏꯗꯣꯏꯅꯤ꯫" ꯃꯍꯥꯛꯀꯤ ꯅꯨꯄꯤ ꯑꯁꯤꯒꯤ ꯅꯤꯡꯉꯥꯏ ꯑꯁꯤꯗ ꯎꯄꯥꯏ ꯂꯩꯇ꯭ꯔꯦ꯫ ꯅꯣꯛꯐꯦꯠ ꯅꯣꯛꯐꯦꯠꯇꯃꯛ ꯇꯧꯔꯒ ꯁꯥꯒꯩ ꯉꯥꯟꯕ ꯊꯣꯛꯂꯛꯂꯦ꯫ ꯇꯨꯡ ꯑꯣꯏꯔꯞꯅ ꯂꯤꯡꯖꯦꯜꯁꯨ ꯏꯟꯅꯔꯛꯏ꯫ ꯂꯝꯕꯤꯗ ꯆꯠꯅ ꯆꯠꯅ ꯂꯤꯡꯖꯦꯜꯅ ꯇꯨꯡꯗꯒꯤ ꯐꯥꯒꯤ ꯇꯧꯕꯗ ꯃꯈꯣꯏ ꯑꯅꯤꯃꯛ ꯄꯨꯟꯅ ꯄꯨꯟꯅ ꯅꯣꯛꯃꯤꯟꯅꯩ꯫ ꯑꯗꯨꯕꯨ ꯂꯤꯡꯖꯦꯜꯒꯤ ꯋꯥꯈꯜꯗꯗꯤ ꯑꯀꯤꯕꯒꯤ ꯃꯁꯛ ꯑꯣꯏꯔꯕ ꯅꯨꯄꯤ ꯈꯔꯅ ꯇꯠꯇꯅ ꯀꯤꯍꯜꯂꯤ꯫ ꯑꯗꯨꯕꯨ ꯑꯉꯥꯎꯕ ꯋꯥꯈꯜꯅꯤ ꯈꯟꯗꯣꯛꯇꯨꯅ ꯑꯗꯨꯃꯛ ꯏꯟꯅꯔꯛꯏ꯫ ꯃꯈꯣꯏ ꯑꯅꯤꯅ ꯄꯥꯠ ꯃꯄꯥꯟ ꯑꯁꯤ ꯌꯧꯔꯛꯄ ꯃꯇꯝ ꯑꯁꯤꯗ ꯍꯦꯟꯅ ꯐꯖꯍꯜꯂꯦ꯫ ꯁꯩꯊꯥꯕꯒꯤ ꯂꯣꯏꯕ ꯅꯥꯏꯗ꯭ꯔꯕ ꯃꯐꯝ ꯑꯁꯤꯒꯤ ꯐꯖꯕꯁꯤ ꯃꯈꯣꯏ ꯑꯅꯤꯃꯛꯀꯤ ꯃꯃꯤꯠꯃꯛꯅ ꯎꯕ ꯃꯇꯝꯗ ꯁꯔꯒꯒꯤ ꯃꯐꯝ ꯑꯃꯒꯨꯝꯕꯅꯤ ꯍꯥꯏꯅ ꯈꯜꯂꯦ꯫ ꯁꯥꯒꯩ ꯉꯥꯟꯕ ꯏꯁꯤꯡ ꯑꯗꯨ ꯁꯣꯛꯀꯦ ꯍꯥꯏꯗꯨꯅ ꯊꯣꯡꯒ꯭ꯔꯥ ꯃꯆꯥ ꯑꯃ ꯁꯥꯔꯤꯕ ꯑꯗꯨꯗ ꯀꯨꯝꯊꯗꯨꯅ ꯁꯣꯛꯂꯦ꯫ ꯑꯗꯨꯒ ꯀꯥꯈꯠꯂꯛꯄ ꯃꯇꯝ ꯑꯗꯨꯗ ꯂꯤꯡꯖꯦꯜꯗꯤ ꯃꯃꯤꯠ ꯀꯨꯞꯇꯕ ꯃꯈꯩ ꯏꯁꯤꯡꯒꯤ ꯏꯄꯣꯝ ꯑꯗꯨꯗ ꯌꯦꯡꯗꯨꯅ ꯂꯩꯔꯝꯃꯤ꯫ ꯃꯇꯝ ꯑꯗꯨꯗ ꯃꯍꯥꯛ ꯋꯥꯈꯜ ꯑꯃ ꯂꯥꯛꯄ ꯃꯥꯜꯂꯤ꯫ ꯂꯤꯡꯖꯦꯜꯅ ꯍꯥꯏ, "ꯃꯣꯏ ꯕꯕꯥ, ꯏꯁꯤꯡꯁꯤ ꯌꯥꯝꯅ ꯐꯖꯩ꯫ ꯏꯁꯤꯡꯗ ꯌꯥꯝ ꯁꯥꯟꯅꯅꯤꯡꯉꯤ꯫ ꯀꯥꯈꯠꯂꯛꯑꯣ, ꯑꯩ ꯑꯗꯨꯗ ꯐꯝꯒꯦ꯫" ꯑꯁꯨꯝꯅ ꯃꯥꯒꯤ ꯅꯨꯄꯤꯅ ꯃꯉꯣꯟꯗ ꯊꯣꯡꯒ꯭ꯔꯥꯗ ꯐꯝꯗꯨꯅ ꯏꯁꯤꯡꯗꯨꯗ ꯃꯈꯣꯡ ꯌꯥꯟꯊꯗꯨꯅ ꯁꯥꯟꯅꯕꯗꯨ ꯄꯥꯝꯃꯤ ꯍꯥꯏꯔꯛꯄꯗ ꯁꯥꯒꯩ ꯉꯥꯟꯕꯗꯤ ꯄꯥꯝꯂꯝꯗꯦ꯫ ꯑꯗꯨꯒ ꯁꯥꯒꯩ ꯉꯥꯟꯕꯅ ꯍꯥꯏꯔꯛꯏ, "ꯑꯁ, ꯑꯗꯨꯃꯥꯏꯅ ꯇꯧꯅꯨꯁꯦ, ꯐꯠꯇꯦꯕ꯫ ꯍꯧꯖꯤꯛ ꯅꯪ ꯇꯨ ꯂꯥꯛꯄꯒ ꯌꯥꯕ ꯅꯠꯇꯦ꯫ ꯑꯩꯗꯤ ꯅꯪꯅ ꯁꯤꯗ ꯂꯥꯛꯏꯕꯁꯤꯁꯨ ꯂꯥꯛꯍꯟꯅꯤꯡꯗꯕꯅꯤ꯫" ꯂꯤꯡꯖꯦꯜꯅ ꯍꯥꯏ, "ꯑꯩꯕꯨ ꯏꯊꯟꯇ ꯌꯨꯝꯗ ꯂꯩꯍꯧ ꯍꯥꯏꯔꯣ?" ꯁꯥꯒꯩ ꯉꯥꯟꯕꯅ ꯍꯥꯏ, "ꯑꯗꯨꯏ ꯋꯥ ꯅꯠꯇꯦꯗ꯫ ꯅꯪꯗꯤ ꯍꯧꯖꯤꯛ ꯑꯗꯨꯝ ꯄꯣꯊꯥꯔꯒꯇ ꯂꯩꯒꯗꯕꯅꯤ꯫ ꯑꯩꯅ ꯇꯧꯕ ꯌꯥꯕ ꯊꯕꯛ ꯂꯣꯏꯅ ꯅꯨꯄꯥꯁꯤꯟ ꯅꯨꯄꯤꯁꯤꯟ ꯈꯥꯏꯗꯈꯩ ꯇꯧꯔꯤꯁꯦ ꯅꯉꯣꯟꯗ ꯑꯁꯣꯏ ꯑꯉꯥꯝ ꯊꯣꯛꯍꯟꯅꯤꯡꯗꯕꯩꯅꯤ꯫" ꯐꯅ ꯀꯟꯅ ꯊꯦꯝꯂꯕꯁꯨ ꯂꯤꯡꯖꯦꯜꯒꯤ ꯑꯄꯥꯝꯕꯗꯤ ꯍꯣꯡꯗꯦ꯫ ꯃꯥꯒꯤ ꯍꯥꯏꯕꯕꯨ ꯑꯉꯥꯡ ꯃꯆꯥꯗꯧꯅ ꯏꯁꯤꯡ ꯑꯗꯨꯗ ꯃꯈꯣꯡ ꯌꯥꯟꯊꯗꯨꯅ ꯁꯥꯟꯅꯕꯁꯤ ꯌꯥꯝꯅ ꯄꯥꯝꯖꯩ꯫ ꯍꯥꯏꯅꯕꯗꯤ ꯂꯩꯔꯤꯕꯅꯤ, ꯅꯨꯄꯤꯅ ꯃꯤꯔꯣꯜꯂꯛꯄ ꯃꯇꯝꯗꯗꯤ ꯄꯨꯝꯅꯧ ꯅꯧꯊꯣꯛꯏ ꯍꯥꯏꯅ꯫ ꯆꯥꯅꯤꯡꯕꯁꯨ ꯌꯥꯝꯅ ꯄꯣꯛꯄ, ꯆꯥꯅꯤꯡꯗ꯭ꯔꯒꯅ ꯀꯔꯤꯝꯇ ꯍꯦꯛ ꯆꯥꯅꯤꯡꯗꯕ, ꯍꯔꯥꯎꯔꯒꯁꯨ ꯄꯟꯈꯩ ꯂꯩꯇꯕ, ꯅꯨꯡꯉꯥꯏꯇ꯭ꯔꯒꯅ ꯋꯥꯈꯜ ꯄꯤꯁꯛ ꯄꯤꯛꯁꯤꯟꯕ꯫ ꯋꯥꯐꯝ ꯑꯁꯤ ꯃꯍꯥꯛꯀꯤ ꯃꯄꯨꯔꯣꯏꯕꯅ ꯈꯪꯗꯕꯗꯤ ꯅꯠꯇꯦ, ꯑꯗꯨꯕꯨ ꯅꯨꯡꯁꯤꯖꯕꯅ ꯍꯦꯟꯃꯟꯗꯅ ꯆꯦꯛꯁꯤꯟꯖꯕ ꯍꯥꯏꯗꯨꯅꯤ꯫ ꯈꯔꯁꯨ ꯅꯨꯡꯉꯥꯏꯊꯣꯛꯆꯅꯤ ꯍꯥꯏꯅ ꯈꯜꯂꯛꯄꯗꯒꯤ ꯂꯤꯡꯖꯦꯜꯕꯨ ꯇꯞꯅ ꯃꯈꯨꯠꯇꯨ ꯁꯝꯕꯤꯔꯒ ꯊꯣꯡꯒ꯭ꯔꯥꯗꯨꯗ ꯄꯨꯊꯔꯛꯏ꯫ ꯑꯗꯨꯕꯨ ꯏꯁꯣꯔꯒꯤ ꯂꯤꯂꯥ ꯑꯉꯛꯄꯒꯤ ꯃꯇꯧꯅꯤ꯫ ꯃꯔꯝ ꯏꯆꯥ ꯆꯥꯗꯅ ꯍꯦꯛ ꯀꯨꯝꯊꯒꯦ ꯇꯧꯕꯒ ꯂꯤꯡꯖꯦꯜꯗꯨ ꯈꯣꯡꯐꯝ ꯆꯥꯍꯧꯗꯅ ꯃꯈꯣꯡꯗꯨ ꯂꯩꯊꯦꯛꯏ꯫ ꯑꯗꯨꯒ ꯊꯣꯡꯒ꯭ꯔꯥꯗꯨꯗ ꯅꯨꯡꯁꯤꯔꯕ ꯃꯈꯣꯏ ꯑꯅꯤꯒꯤ ꯏ ꯃꯇꯨꯝ ꯅꯥꯎꯄꯨꯔꯤꯕ ꯃꯕꯨꯛ ꯑꯗꯨꯅ ꯌꯩꯁꯤꯟꯈꯤ꯫ ꯃꯇꯧ ꯑꯗꯨꯗ ꯁꯥꯒꯩ ꯉꯥꯟꯕ ꯍꯨꯒꯠꯅꯕ ꯍꯣꯠꯅꯩ, ꯑꯗꯨꯕꯨ ꯏꯁꯤꯡ ꯃꯔꯛꯀ ꯑꯣꯏꯕꯒ ꯄꯥꯛꯅꯁꯨ ꯌꯥꯗ꯭ꯔꯦ꯫ ꯂꯤꯡꯖꯦꯜꯗꯤ ꯀꯞꯅ ꯀꯞꯅ ꯂꯥꯎꯔꯒ ꯌꯥꯝꯅ ꯋꯥꯅ ꯈꯥꯡꯂꯤ꯫ ꯑꯀꯤꯕꯒꯤ ꯃꯁꯛꯅꯤ꯫ ꯇꯧꯔꯤꯕ ꯃꯇꯧꯁꯤ ꯀꯔꯝꯅ ꯇꯝꯒꯅꯤ? ꯐꯤꯕꯝ ꯊꯤꯅ ꯇꯨꯁꯤꯜꯂꯕ ꯂꯤꯡꯖꯦꯜ ꯇꯞꯅ ꯇꯞꯅ ꯏ ꯇꯩꯕ ꯍꯧꯔꯛꯈꯤ꯫ ꯃꯗꯨ ꯎꯕꯗ ꯁꯥꯒꯩ ꯉꯥꯟꯕꯗꯤ ꯃꯃꯤꯠꯇꯒꯤ ꯃꯄꯤ ꯇꯥꯅ ꯃꯍꯥꯛꯀꯤ ꯅꯨꯄꯤꯕꯨ ꯋꯥꯅ ꯄꯝꯈꯠꯆꯩ꯫ ꯑꯗꯨꯒ ꯈꯣꯡꯂꯩ ꯊꯨꯅ ꯃꯌꯨꯝ ꯇꯝꯅ ꯄꯨꯔꯛꯈꯤ꯫ ꯀꯅꯥ ꯂꯩꯖꯗꯕ ꯏꯃꯨꯡꯒ ꯑꯣꯏꯕꯒ ꯁꯥꯒꯩ ꯉꯥꯟꯕ ꯇꯧꯐꯝ ꯑꯃꯠꯇ ꯈꯪꯗ꯭ꯔꯦ꯫ ꯃꯍꯥꯛꯀꯤ ꯅꯨꯄꯤꯕꯨ ꯂꯥꯏꯀꯟꯅꯒꯗ꯭ꯔꯥ ꯅꯠꯇ꯭ꯔꯒ ꯃꯗꯨ ꯍꯨꯟꯗꯣꯛꯂꯝꯂꯒ ꯑꯈꯪ ꯑꯍꯩꯕꯨ ꯀꯧꯔꯨꯒꯗ꯭ꯔꯥ ꯍꯥꯏꯅ꯫ ꯑꯗꯨꯕꯨ ꯀꯨꯏꯅ ꯄꯟꯊꯔꯕꯗꯤ ꯍꯦꯟꯅ ꯈꯨꯗꯣꯡ ꯊꯤꯔꯅꯤ ꯍꯥꯏꯗꯨꯅ ꯁꯥꯒꯩ ꯉꯥꯟꯕ ꯀꯞꯅ ꯀꯞꯅ ꯌꯨꯝꯗꯒꯤ ꯆꯦꯟꯊꯣꯔꯛꯂꯦ꯫ ꯂꯩꯀꯥꯏꯗꯨꯒꯤ ꯑꯈꯪ ꯑꯍꯩ ꯊꯤꯔꯛꯄ ꯃꯇꯝꯗ ꯃꯍꯥꯛꯅ ꯃꯕꯣꯛ ꯊꯣꯛꯄ ꯑꯍꯜ ꯑꯃ ꯍꯥꯏꯔꯨꯔꯦ꯫ ꯑꯗꯨꯕꯨ ꯄ꯭ꯔꯞ ꯄ꯭ꯔꯞ ꯍꯦꯛ ꯂꯥꯛꯄꯁꯨ ꯑꯍꯟꯗꯨꯅ ꯉꯝꯗꯕꯅꯤꯅ ꯍꯦꯟꯅ ꯑꯋꯥꯕꯒꯤ ꯃꯁꯛ ꯑꯣꯏꯔꯦ꯫ ꯁꯥꯒꯩ ꯉꯥꯟꯕ ꯃꯌꯨꯝꯂꯣꯝꯗ ꯑꯃꯨꯛꯁꯨ ꯍꯣꯕꯦ ꯍꯣꯕꯦ ꯂꯥꯛꯂꯦ꯫ ꯑꯗꯨꯕꯨ ꯊꯣꯡꯒꯥꯜ ꯍꯦꯛ ꯆꯪꯂꯛꯄꯗꯒꯤ ꯑꯍꯣꯡꯕ ꯑꯃ ꯂꯩꯔꯝꯂꯦ꯫ ꯉꯁꯥꯏꯈꯩ ꯃꯍꯥꯛꯀꯤ ꯅꯨꯄꯤꯅ ꯏꯃꯨꯡꯗ ꯀꯞꯇꯨꯅ ꯋꯥꯅ ꯈꯥꯡꯍꯧꯕꯒꯤ ꯈꯣꯟꯖꯦꯜ ꯑꯗꯨ ꯇꯥꯔꯛꯇ꯭ꯔꯦ꯫ ꯌꯥꯝꯅ ꯄꯥꯈꯠ ꯄꯥꯈꯠꯅ ꯏꯃꯨꯡꯗꯨꯗ ꯆꯪꯂꯛꯏ꯫ ꯏꯃꯨꯡꯗ ꯍꯦꯛ ꯈꯣꯡ ꯊꯥꯡꯖꯤꯜꯂꯨꯕ ꯃꯇꯝꯗꯗꯤ ꯂꯥꯏꯕꯛ ꯊꯤꯕ ꯍꯥꯏꯕꯗꯨ ꯑꯣꯏꯔꯦ꯫ ꯌꯦꯠ ꯑꯣꯏ ꯈꯪꯗꯅ ꯊꯔꯣ ꯊꯔꯣ ꯑꯣꯟꯗꯨꯅ ꯑꯅꯥꯕ ꯈꯥꯡꯍꯧꯕ ꯃꯍꯥꯛꯀꯤ ꯅꯨꯄꯤꯗꯨ ꯃꯆꯤ ꯑꯃꯠꯇ ꯂꯦꯡꯗꯅ ꯇꯨꯃꯤꯟꯅ ꯂꯩꯔꯝꯈꯤ꯫ ꯑꯅꯥꯕ ꯈꯥꯡꯕ ꯉꯝꯗꯕ ꯃꯈꯩ ꯃꯩꯆꯥꯛꯅ ꯃꯃꯤꯠ ꯑꯅꯤꯃꯛꯁꯨ ꯏꯔꯥ ꯆꯦꯜꯂꯗꯨꯅ ꯃꯃꯥꯏꯁꯨ ꯍꯨꯃꯥꯡꯇꯅ ꯂꯨꯞꯄꯤ꯫ ꯑꯗꯨꯕꯨ ꯑꯔꯣꯏꯕ ꯁꯣꯔꯗꯤ ꯍꯣꯟꯗꯣꯛꯂꯝꯂꯦ꯫ ꯃꯗꯨ ꯎꯕꯗ ꯁꯥꯒꯩ ꯉꯥꯟꯕ ꯆꯦꯟꯁꯤꯟꯗꯨꯅ ꯃꯍꯥꯛꯀꯤ ꯅꯨꯄꯤꯕꯨ ꯀꯣꯜꯂꯒ ꯀꯞꯄꯤ꯫ ꯂꯣꯏꯅꯅ ꯍꯦꯛ ꯅꯥꯀꯟꯗꯅ ꯐꯤ ꯑꯃꯅ ꯀꯨꯞꯁꯤꯟꯗꯨꯅ ꯊꯝꯂꯤꯕ ꯃꯆꯥ ꯑꯗꯨꯁꯨ ꯀꯞꯂꯛꯏ꯫ ꯃꯍꯥꯛꯅ ꯐꯤ ꯑꯗꯨ ꯍꯥꯏꯗꯣꯛꯇꯨꯅ ꯌꯦꯡꯕꯗꯗꯤ ꯈꯣꯏꯔꯤ ꯇꯠꯇ꯭ꯔꯤꯕ ꯃꯍꯥꯛꯀꯤ ꯑꯍꯥꯟꯕ ꯃꯆꯥ ꯑꯗꯨ ꯑꯣꯏꯔꯝꯂꯦ꯫ ꯃꯆꯥꯗꯨ ꯇꯞꯅ ꯄꯝꯈꯠꯇꯨꯅ ꯃꯍꯥꯛꯀꯤ ꯅꯨꯄꯤꯗ ꯄꯦꯟꯗꯅ ꯌꯦꯡꯖꯔꯒ ꯁꯥꯒꯩ ꯉꯥꯟꯕ ꯀꯞꯅ ꯀꯞꯅ ꯇꯦꯡꯊꯥꯈꯤ꯫ ꯃꯁꯤꯒꯤ ꯃꯇꯨꯡ ꯑꯉꯥꯡ ꯑꯁꯤꯒꯤ ꯃꯃꯥ ꯀꯅꯥꯅ ꯑꯣꯏꯒꯅꯤ ꯍꯥꯏꯗꯨꯅ ꯂꯩꯀꯥꯏꯒꯤ ꯑꯍꯜꯁꯤꯡꯅ ꯁꯦꯝꯕꯤ ꯁꯥꯕꯤꯔꯒ ꯅꯨꯄꯤ ꯑꯃ ꯂꯨꯍꯣꯡꯅꯕꯗꯤ ꯁꯤꯜꯂꯤ꯫ ꯑꯗꯨꯕꯨ ꯁꯥꯒꯩ ꯉꯥꯟꯕ ꯃꯗꯨꯗ ꯀꯔꯤꯝꯇ ꯊꯧꯁꯥꯔꯨꯗꯦ꯫ ꯀꯔꯝꯅꯗꯤ ꯄꯦꯟꯒꯅꯤ? ꯃꯍꯥꯛꯀꯤ ꯏꯃꯨꯡꯕꯨ ꯎꯠ ꯇꯥꯕ ꯃꯈꯩ ꯅꯩꯈꯥꯏꯕꯤꯔꯒ ꯍꯧꯖꯤꯛ ꯂꯩꯍꯧꯔꯤꯕ ꯃꯆꯥ ꯑꯁꯤꯃꯇ ꯉꯥꯏꯔꯦ꯫ ꯑꯗꯨꯕꯨ ꯃꯃꯥꯅ ꯁꯥꯒꯣꯟꯅꯕꯤꯗ꯭ꯔꯕ ꯑꯉꯥꯡ ꯋꯥꯌꯣꯡ ꯀꯌꯥ ꯆꯥꯗꯦ ꯍꯥꯏꯕꯗꯨꯁꯨ ꯃꯍꯥꯛ ꯈꯔ ꯃꯈꯩꯗꯤ ꯈꯪꯏ꯫ ꯃꯗꯨꯅ ꯃꯔꯝ ꯑꯣꯏꯔꯒ ꯑꯍꯜꯁꯤꯡ ꯑꯗꯨꯅ ꯇꯥꯛꯂꯛꯄꯒꯤ ꯃꯇꯨꯡ ꯏꯟꯅ ꯊꯪꯅꯕ ꯈꯨꯟꯗꯒꯤ ꯃꯁꯛ ꯃꯇꯧ ꯆꯪꯈꯣꯜꯂꯕꯤ ꯁꯅꯥꯒ ꯑꯃꯨꯛ ꯅꯧꯅ ꯌꯨꯝꯕꯥꯟꯃꯤꯟꯅꯈꯤ꯫ ꯁꯅꯥ, ꯁꯅꯥꯗ ꯁꯅꯥꯅꯤ꯫ ꯃꯕꯨꯛ ꯊꯣꯛꯀꯤ ꯃꯆꯥ ꯅꯠꯇ꯭ꯔꯕꯁꯨ ꯑꯗꯨꯛꯀꯤ ꯃꯇꯤꯛ ꯃꯆꯥꯃꯛꯅꯤ ꯈꯟꯅ ꯂꯨꯅ ꯌꯣꯛꯆꯩ꯫ ꯃꯍꯥꯛꯅ ꯏꯃꯨꯡ ꯑꯁꯤꯗ ꯆꯪꯂꯛꯄꯗꯒꯤ ꯑꯋꯥ ꯑꯅꯥ ꯄꯨꯝꯕ ꯃꯥꯡꯈ꯭ꯔꯦ꯫ ꯏꯃꯨꯡꯗ ꯂꯟ ꯆꯪꯂꯛꯄꯗꯨ ꯃꯉꯥꯏ ꯑꯣꯏꯔꯤꯕ ꯃꯑꯣꯡ ꯑꯁꯦ꯫ ꯏꯪꯅ ꯆꯤꯛꯅ ꯄꯥꯟꯕ ꯍꯧꯔꯛꯂꯤꯕ ꯏꯃꯨꯡ ꯑꯁꯤꯗ ꯃꯌꯥꯝꯒꯤ ꯃꯤꯠꯌꯦꯡꯐꯝ ꯍꯥꯏꯕꯗꯨ ꯑꯣꯏꯔꯦ꯫ ꯍꯦꯟꯅ ꯑꯃꯨꯛꯀ ꯀꯂꯛꯅꯔꯛꯄ ꯃꯇꯝ ꯑꯁꯤ ꯃꯨꯛꯇꯥꯅ ꯇꯥꯏꯕꯪ ꯃꯪꯐꯥꯎꯅꯔꯛꯄ ꯃꯇꯝ ꯑꯁꯤꯗꯅꯤ꯫ ꯑꯗꯨꯕꯨ ꯀꯨꯏꯍꯧꯗꯦ꯫ ꯁꯤꯔꯕꯁꯨ ꯃꯔꯨꯅ ꯌꯨꯔꯝꯃꯤ ꯍꯥꯏꯕꯒꯤ ꯃꯇꯧꯒꯨꯝ ꯃꯇꯝ ꯈꯔ ꯏꯪꯅ ꯆꯤꯛꯅ ꯄꯥꯜꯂꯨꯔꯕ ꯏꯃꯨꯡ ꯑꯁꯤ ꯂꯤꯡꯖꯦꯜꯒꯤ ꯐꯠꯇ꯭ꯔꯕ ꯊꯋꯥꯏꯅ ꯏꯃꯨꯡ ꯃꯍꯤ ꯂꯥꯡꯕ ꯍꯥꯏꯕꯗꯨ ꯑꯣꯏꯍꯜꯂꯛꯈꯤ꯫